Hello, good evening. Welcome to North East Window. North East Windowꯅ ꯁꯟꯗꯣꯛꯆꯕ North East Dialogueꯇ ꯆꯟ ꯃꯥꯏꯕꯝꯅ ꯇꯔꯥꯝꯅ ꯑꯣꯛꯆꯔꯤ꯫ ꯃꯇꯝ ꯃꯇꯝꯒꯤ ꯊꯣꯛꯂꯛꯄ ꯇꯣꯉꯥꯟ ꯇꯣꯉꯥꯟꯕ ꯏꯁꯨꯁꯤꯡꯒꯤ ꯃꯇꯥꯡꯗ ꯈꯟꯅ ꯅꯩꯅꯅꯕ ꯁꯦꯝꯖꯔꯤꯕ ꯄ꯭ꯂꯦꯠꯐꯣꯔꯝ ꯅꯣꯔꯠ ꯏꯁ ꯗꯥꯏꯂꯣꯒꯀꯤ ꯉꯁꯤ ꯊꯝꯖꯔꯤꯕ ꯑꯈꯟꯅꯕ ꯇꯣꯄꯤꯛꯇꯤ Modi visit, reality and expectations ꯍꯥꯏꯕꯅꯤ꯫ ꯑꯩꯈꯣꯏꯒꯤ ꯃꯅꯤꯄꯨꯔꯒꯤ ꯀꯣꯟꯐ꯭ꯂꯤꯛꯁꯦ ꯊꯣꯛꯂꯛꯑꯕ ꯃꯇꯨꯡꯗ ꯆꯍꯤ ꯑꯅꯤꯒ ꯃꯈꯥꯏꯔꯣꯝꯁꯦ ꯑꯩꯈꯣꯏꯒꯤ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯁꯦ ꯃꯅꯤꯄꯨꯔꯒꯤ ꯀꯣꯟꯐ꯭ꯂꯤꯛꯁꯤꯒꯤ ꯃꯇꯥꯡꯗ ꯑꯃꯨꯛꯇꯪꯗꯤ ꯒ꯭ꯔꯥꯎꯟ ꯔꯤꯌꯦꯂꯤꯇꯤ ꯌꯦꯡꯕꯤꯅꯕ ꯃꯅꯤꯄꯨꯔꯒꯤ ꯂꯩꯃꯥꯏꯗ ꯑꯃꯨꯛꯇꯪꯗꯤ ꯂꯥꯛꯄꯤꯌꯨ ꯍꯥꯏꯅ ꯍꯥꯏꯗꯨꯅ ꯂꯥꯛꯄꯗꯨ ꯊꯦꯡꯉꯁꯨ ꯊꯦꯡꯅ ꯍꯥꯏꯕ ꯇꯥꯔꯦ, ꯑꯥꯐꯇꯔ ꯆꯍꯤ ꯑꯅꯤ ꯃꯈꯥꯏ ꯍꯦꯟꯅ ꯍꯥꯏꯕ ꯇꯥꯔꯦ, ꯉꯥꯏꯔꯕ ꯃꯇꯨꯡꯗ ꯉꯔꯥꯡ ꯁꯦꯞꯇꯦꯝꯕꯔꯒꯤ ꯗꯦꯠ 13ꯁꯤꯗ ꯃꯅꯤꯄꯨꯔꯗ ꯑꯩꯈꯣꯏ ꯄꯨꯡ ꯈꯔꯒꯤ ꯚꯤꯖꯤꯠꯇ ꯑꯩꯈꯣꯏ ꯃꯅꯤꯄꯨꯔꯗ ꯂꯥꯛꯂꯝꯃꯤ꯫ ꯃꯅꯤꯄꯨꯔꯗ ꯂꯥꯛꯄ ꯃꯇꯝꯁꯤꯗ ꯆꯨꯔꯆꯥꯟꯄꯨꯔ ꯑꯃꯗꯤ ꯑꯩꯈꯣꯏꯒꯤ ꯏꯝꯐꯥꯜꯒꯤ ꯀꯪꯂꯥꯗ ꯇꯣꯉꯥꯟ ꯇꯣꯉꯥꯟꯕ ꯄꯕ꯭ꯂꯤꯛ ꯃꯤꯇꯤꯡ ꯇꯧꯕ, ꯋꯥ ꯉꯥꯡꯕ, ꯑꯗꯨꯒ IDPꯁꯤꯡ ꯎꯅꯕꯒꯤ ꯄꯣꯠ ꯑꯃꯈꯛ ꯂꯩ꯫ ꯑꯗꯨꯕꯨ ꯃꯇꯥꯡꯁꯤꯗ ꯂꯥꯛꯏꯕꯁꯤ ꯑꯩꯈꯣꯏꯒꯤ ꯊꯦꯡꯉꯁꯨ ꯊꯦꯡꯅ ꯂꯥꯛꯎ ꯂꯥꯛꯎ ꯍꯥꯏꯕꯗꯣ ꯂꯥꯛꯇꯤ ꯂꯥꯛꯑꯦ, ꯑꯗꯨꯕꯨ ꯂꯥꯛꯏꯕ ꯈꯣꯡꯆꯠꯁꯤ ꯃꯌꯥꯝꯅ ꯄꯦꯟꯅꯤꯡꯉꯥꯏ ꯑꯣꯏꯔꯕ꯭ꯔꯥ, ꯃꯌꯥꯝꯅ ꯊꯝꯃꯨꯔꯤꯕ ꯑꯁꯥꯗꯨꯒ ꯈꯜꯂꯨꯕꯗꯨꯒ ꯍꯥꯏꯕ ꯇꯥꯔꯦ, ꯈꯜꯂꯨꯕꯅ ꯑꯃ, ꯑꯣꯏꯔꯛꯄꯅ ꯑꯃ ꯑꯣꯏꯗꯣꯔꯤꯕ꯭ꯔꯥ ꯍꯥꯏꯕ, ꯑꯣꯏꯔꯕ꯭ꯔꯥ ꯍꯥꯏꯕꯒꯤ ꯄꯣꯠꯇꯨꯅꯦ ꯍꯧꯖꯤꯛ ꯂꯩꯔꯤꯕꯁꯦ꯫ ꯑꯗꯨꯕꯨ ꯃꯥꯒꯤ ꯈꯣꯡꯆꯠꯁꯦ ꯄꯦꯟꯗꯕꯒꯤ ꯋꯥꯐꯝꯁꯤꯡ ꯃꯌꯥꯝ ꯑꯃ ꯐꯣꯡꯗꯣꯛꯅꯔꯛꯄꯁꯨ ꯂꯩꯔꯤ꯫ ꯑꯗꯨꯕꯨ ꯃꯅꯤꯄꯨꯔꯒꯤ ꯀꯣꯟꯐ꯭ꯂꯤꯛꯁꯤꯒ ꯔꯤꯂꯦꯇꯦꯗ ꯑꯣꯏꯕ ꯋꯥꯐꯝ ꯑꯃꯠꯇ ꯐꯣꯡꯗꯣꯛꯑꯝꯗꯕ, ꯃꯥꯒꯤ ꯑꯩꯈꯣꯏꯒꯤ ꯏꯟꯐ꯭ꯔꯥꯁ꯭ꯇ꯭ꯔꯛꯆꯔ ꯏꯅꯣꯒ꯭ꯔꯦꯠ ꯇꯧꯕꯗꯨ ꯈꯛꯀꯤ ꯑꯣꯏꯅ ꯍꯥꯏꯔꯝꯕ, ꯑꯗꯨꯒ ꯃꯅꯤꯄꯨꯔꯁꯤ ꯁ꯭ꯄꯣꯔꯠꯁꯀꯤ ꯄꯥꯋꯔ ꯍꯥꯎꯁꯅꯤ, ꯑꯗꯨꯒ ꯑꯇꯣꯞ ꯑꯇꯣꯞꯄ ꯋꯥꯐꯝꯁꯤꯡꯗꯤ ꯐꯣꯡꯗꯣꯛꯑꯀꯥꯟꯗ ꯃꯤꯌꯥꯝꯅ ꯌꯥꯝꯅ ꯐꯣꯡꯗꯣꯛꯍꯟꯅꯤꯡꯉꯤꯕ ꯋꯥꯐꯝ ꯍꯥꯏꯕ ꯇꯥꯔꯦ, ꯑꯩꯈꯣꯏꯒꯤ 2023ꯒꯤ ꯃꯦ 3ꯗꯒꯤ ꯍꯧꯔꯛꯏꯕ ꯃꯅꯤꯄꯨꯔꯒꯤ ꯏꯔꯥꯡꯒꯤ ꯃꯇꯥꯡꯗ ꯌꯥꯝ ꯊꯨꯅ ꯁꯣꯂꯨꯁꯟ ꯄꯨꯔꯛꯅꯕ ꯍꯣꯠꯅꯔꯒꯅꯤ, ꯅꯥꯀꯜ ꯑꯅꯤꯃꯛꯀꯤ ꯋꯥꯐꯝꯁꯤꯡ ꯑꯩꯈꯣꯏꯒꯤ ꯇꯥꯔꯀꯥꯟꯗ ꯍꯥꯏꯕꯒꯤ ꯄꯣꯠ, ꯑꯗꯨꯒꯨꯝꯕ ꯄ꯭ꯔꯖꯥꯁꯤꯡꯅ ꯄꯥꯝꯒꯗꯕ ꯋꯥꯐꯝꯁꯤꯡ ꯍꯥꯏꯕ ꯇꯥꯔꯦ, ꯃꯁꯤꯒꯨꯝꯕ ꯐꯣꯡꯗꯣꯛꯑꯝꯗꯕꯗꯨꯅ ꯃꯔꯝ ꯑꯣꯏꯔꯀꯥꯟꯗꯅꯤ ꯔꯤꯌꯦꯂꯤꯇꯤ ꯚꯔꯁꯦꯁ ꯑꯦꯛꯁꯄꯦꯛꯇꯦꯁꯟꯒꯤ ꯄꯣꯠ ꯑꯃꯈꯛ ꯂꯥꯛꯏꯕꯁꯤ꯫ ꯍꯤꯔꯝꯁꯤꯗ ꯈꯟꯅ ꯅꯩꯅꯅꯕ ꯑꯩꯈꯣꯏꯒꯤ ꯁ꯭ꯇꯨꯗꯤꯑꯣꯗ ꯍꯧꯖꯤꯛ ꯂꯦꯡꯁꯤꯟꯗꯨꯅ ꯂꯩꯕꯤꯔꯤꯕ ꯑꯦꯛꯁꯄꯔꯠ ꯄꯦꯅꯦꯂꯤꯁ ꯃꯌꯥꯝꯗ ꯁꯛ ꯇꯥꯛꯆꯒꯦ꯫ ꯑꯍꯥꯟꯕꯗ ꯏꯀꯥꯏ ꯈꯨꯝꯅꯕ ꯎꯠꯆꯒꯦ former chairperson, Manipur Human Rights Commission, ꯄꯥꯕꯨꯡ ꯈꯥꯏꯗꯤꯝ ꯃꯅꯤ ꯄꯥꯕꯨꯡꯕꯨ ꯏꯀꯥꯏ ꯈꯨꯝꯅꯕ ꯎꯠꯆꯔꯤ꯫ ꯑꯅꯤꯁꯨꯕ ꯄꯦꯅꯦꯂꯤꯁꯇ ꯏꯃꯥꯒꯤ ꯃꯩꯔꯥꯒꯤ ꯄ꯭ꯔꯁꯤꯗꯦꯟꯠ ꯑꯣꯏꯕꯤꯔꯤꯕꯤ ꯏꯃꯥ Th ꯁꯨꯖꯥꯇꯥꯅꯤ, ꯏꯃꯥꯕꯨꯁꯨ ꯏꯀꯥꯏ ꯈꯨꯝꯅꯕ ꯎꯠꯆꯔꯤ꯫ ꯑꯍꯨꯝꯁꯨꯕ ꯄꯦꯅꯦꯂꯤꯁꯇ ꯑꯃꯨꯀꯣꯛꯀꯤ ꯄ꯭ꯔꯁꯤꯗꯦꯟꯠ ꯑꯣꯏꯕꯤꯔꯤꯕ ꯑꯣꯖꯥ SM ꯖꯂꯥꯜ ꯑꯇꯦꯟꯕ ꯃꯇꯝꯒꯤ ꯃꯅꯨꯡꯗ ꯑꯩꯈꯣꯏꯒꯤ ꯁ꯭ꯇꯨꯗꯤꯑꯣꯗ ꯖꯣꯏꯟ ꯇꯧꯕꯤꯔꯛꯀꯅꯤ꯫ ꯑꯩ ꯑꯍꯥꯟꯕꯁꯦ ꯄꯥꯕꯨꯡꯗꯒꯤ ꯑꯗꯨꯃꯛ ꯂꯥꯛꯆꯔꯒꯦ꯫ ꯄꯥꯕꯨꯡ, ꯑꯩꯈꯣꯏꯅ ꯇꯣꯄꯤꯛꯇꯁꯨ ꯑꯗꯨꯃꯛ ꯌꯥꯎꯖꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯅꯤꯄꯨꯔ ꯚꯤꯖꯤꯠ, Reality and expectation, reality versus expectationꯗꯨꯅꯤ꯫ ꯃꯅꯤꯄꯨꯔ ꯄ꯭ꯔꯖꯥ ꯃꯤꯌꯥꯝꯅ ꯈꯜꯂꯨꯕ, ꯑꯦꯛꯁꯄꯦꯛ ꯇꯧꯔꯨꯕ ꯄꯣꯠꯁꯤ ꯌꯥꯝꯅ ꯍꯦꯟꯅ 100%ꯃꯛ ꯑꯦꯛꯁꯄꯦꯛꯇꯦꯁꯟꯗꯤ ꯇꯧꯔꯨꯗꯦ ꯍꯥꯏꯕ ꯌꯥꯏ, ꯑꯗꯨꯕꯨ ꯈꯔꯈꯛ ꯇꯧꯔꯨꯕꯗꯨꯒꯤ ꯔꯤꯌꯦꯂꯤꯇꯤꯗ ꯂꯥꯛꯄ ꯃꯇꯝꯗ ꯍꯦꯟꯅ ꯇꯥꯏꯑꯣꯟꯅꯕꯒꯤ ꯄꯣꯠ ꯑꯃꯈꯛ ꯂꯥꯛꯄ ꯍꯥꯏꯇꯥꯔꯦ꯫ ꯑꯩꯈꯣꯏ IDPꯁꯤꯡ ꯎꯅꯈꯤꯕꯒꯤ ꯄꯣꯠ ꯑꯃꯈꯛꯇꯤ ꯂꯩ꯫ ꯆꯨꯔꯆꯥꯟꯄꯨꯔ ꯑꯃꯗꯤ ꯏꯝꯐꯥꯜꯒꯤ ꯀꯪꯂꯥꯗ IDPꯁꯤꯡ ꯎꯅꯈꯤ, ꯑꯗꯨꯕꯨ IDPꯁꯤꯡ ꯎꯅꯕꯗꯨꯗ ꯀꯔꯤ ꯀꯔꯤ ꯋꯥꯔꯤ ꯁꯥꯟꯅꯈꯤꯕꯅꯣ ꯍꯥꯏꯕꯒꯤ ꯄꯣꯠꯇꯨꯃꯗꯤ ꯌꯥꯝꯅ ꯀ꯭ꯂꯤꯌꯥꯔ ꯑꯣꯏꯅ ꯊꯝꯗꯕꯒꯤ ꯄꯣꯠ ꯑꯃꯈꯛ ꯂꯩꯕ ꯍꯥꯏꯕ ꯇꯥꯔꯦ꯫ ꯑꯗꯨꯒ ꯃꯍꯥꯛꯀꯤ ꯈꯣꯡꯆꯠꯇꯨꯗꯁꯨ ꯃꯅꯤꯄꯨꯔꯒꯤ ꯀꯣꯟꯐ꯭ꯂꯤꯛꯁꯤꯒꯤ ꯃꯇꯥꯡꯗ ꯏꯄꯟ ꯄꯟꯗꯕꯁꯤꯅ ꯃꯌꯥꯝꯅ ꯌꯥꯝꯅ ꯄꯦꯟꯗꯕ ꯑꯃꯈꯛꯇꯤ ꯑꯣꯏꯔꯒꯗꯤ ꯂꯩꯍꯧꯔꯦ꯫ ꯂꯥꯛꯇꯦ ꯂꯥꯛꯇꯦ ꯍꯥꯏꯕꯗꯨ ꯂꯥꯛꯇꯥꯔꯒꯁꯨ ꯂꯥꯛꯏꯕ ꯈꯣꯡꯆꯠꯁꯦ ꯑꯃꯨꯛ ꯄꯦꯟꯗꯕꯒꯤ ꯄꯣꯠ ꯑꯃꯈꯛ ꯂꯩꯍꯧꯕ ꯍꯥꯏꯕ ꯇꯥꯔꯦ꯫ ꯄꯥꯕꯨꯡ, ꯀꯃꯥꯏꯅ ꯊꯝꯕꯤꯅꯤꯡꯉꯦ ꯍꯥꯏꯕꯤꯌꯨꯅꯦ꯫ ꯍꯧꯖꯤꯛꯀꯤ ꯉꯁꯤꯒꯤ ꯇꯣꯄꯤꯛꯁꯤ Modi visit, reality and expectations꯫ ꯃꯣꯗꯤꯒꯤ ꯃꯅꯤꯄꯨꯔꯗ ꯂꯥꯛꯑꯝꯕ ꯚꯤꯖꯤꯠꯁꯦ, ꯃꯁꯤꯒꯤ ꯇꯁꯦꯡ ꯇꯁꯦꯡꯕ ꯔꯤꯌꯦꯂꯤꯇꯤꯁꯤꯅ ꯀꯔꯤꯅꯣ, ꯑꯗꯨꯒ ꯊꯥꯖꯕ ꯌꯥꯕ, ꯑꯩꯈꯣꯏꯅ ꯑꯁꯥ ꯇꯧꯕ ꯌꯥꯕ, ꯑꯦꯛꯁꯄꯦꯛ ꯇꯧꯕ ꯌꯥꯕꯅ ꯀꯔꯤꯅꯣ ꯍꯥꯏꯕꯒꯤ ꯃꯇꯥꯡꯗ ꯃꯥꯜꯂꯤ꯫ ꯃꯁꯤ ꯌꯥꯝꯅ ꯃꯑꯣꯡ ꯇꯥꯗꯕ ꯄꯣꯠ ꯑꯃ ꯑꯣꯏꯈ꯭ꯔꯦꯗ꯫ ꯑꯩꯈꯣꯏꯒꯤ ꯈꯨꯟꯅꯥꯏꯁꯤ, ꯑꯩꯈꯣꯏꯒꯤ ꯃꯅꯤꯄꯨꯔꯒꯤ ꯄ꯭ꯔꯖꯥꯁꯤꯡ ꯍꯦꯛ ꯂꯩꯔꯤꯕ ꯄꯨꯝꯅꯃꯛꯁꯦ, ꯑꯩꯈꯣꯏꯁꯤ ꯌꯥꯝꯅ ꯁꯣꯟꯃꯟꯈ꯭ꯔꯕ꯭ꯔꯥ, ꯑꯩ ꯏꯁꯥꯁꯨ ꯌꯥꯎꯅ꯫ ꯑꯩꯈꯣꯏꯁꯦ ꯀꯩꯅꯣꯗ, ꯆꯐꯨ ꯃꯅꯨꯡꯗ ꯂꯩꯕ ꯉꯥꯒꯨꯝꯅ, ꯑꯗꯒꯤ ꯁꯥ ꯉꯥꯒꯨꯝꯕ ꯂꯨꯍꯨꯞꯇ ꯎꯞꯄꯒ ꯂꯩꯕꯗꯨꯅ, ꯁꯥ ꯉꯥꯅ ꯈꯔꯕꯨ ꯐꯩꯅꯦ, ꯇꯨꯃꯤꯠ ꯀꯥꯡꯒꯨꯝꯅ ꯎꯔꯕ ꯃꯥꯟꯕꯒꯤ ꯃꯑꯣꯡ ꯑꯃꯗ ꯑꯩꯈꯣꯏꯁꯤ ꯂꯥꯛꯈ꯭ꯔꯦꯕ꯫ ꯑꯗꯨꯅ ꯃꯥꯏ ꯚꯤꯖꯤꯠꯁꯦ ꯀꯔꯤ ꯇꯧꯕꯒꯤ ꯚꯤꯖꯤꯠꯅꯣ? ꯂꯝ ꯀꯣꯏꯔꯛꯄꯒꯤ ꯍꯥꯏꯕ ꯑꯃ, ꯁꯨꯝ ꯊꯕꯛ ꯑꯃꯒꯤ ꯂꯥꯛꯄ ꯍꯥꯏꯕ ꯑꯃ ꯂꯩ꯫ ꯑꯗꯨ ꯍꯧꯖꯤꯛ ꯂꯥꯛꯏꯕꯁꯤ ꯄ꯭ꯔꯥꯏꯝ ꯃꯤꯅꯤꯁꯇꯔꯅꯤ꯫ ꯂꯩꯄꯥꯛꯁꯤꯒꯤ ꯃꯄꯤ ꯃꯄꯥ ꯈ꯭ꯋꯥꯏꯗꯒꯤ ꯃꯀꯣꯛ ꯑꯣꯏꯔꯕ ꯀꯟꯁꯇꯤꯇ꯭ꯌꯨꯁꯅꯦꯜ ꯍꯦꯗ ꯍꯥꯏꯕ ꯇꯥꯔꯦ, ꯀꯟꯁꯇꯤꯇ꯭ꯌꯨꯁꯟꯒꯤ ꯑꯦꯛꯖꯤꯀ꯭ꯌꯨꯇꯤꯚ ꯍꯦꯗ, ꯂꯩꯄꯥꯛ ꯉꯥꯛꯄꯒꯤ ꯈ꯭ꯋꯥꯏꯗꯒꯤ ꯃꯀꯣꯛ ꯑꯣꯏꯔꯕ, ꯅꯝꯕꯔ 1 ꯑꯣꯏꯔꯕ, ꯃꯣꯁ ꯄꯥꯋꯔꯐꯨꯜꯅꯤ ꯍꯥꯏꯕ ꯌꯥꯔꯕ ꯑꯃ ꯑꯅꯤꯁꯨꯕꯒꯤ ꯃꯅꯨꯡꯗ ꯄ꯭ꯔꯤꯊꯤꯕꯤꯒꯤꯗ ꯂꯩꯔꯕ ꯅꯨꯄꯥ ꯑꯁꯤꯅ ꯃꯅꯤꯄꯨꯔꯁꯤꯗ ꯂꯥꯛꯇ꯭ꯔꯦ, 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 ꯂꯥꯛꯐꯝ ꯊꯣꯛꯄꯗ ꯂꯥꯛꯇ꯭ꯔꯦ, ꯉꯥꯡꯐꯝ ꯊꯣꯛꯄꯗ ꯉꯥꯡꯗ꯭ꯔꯦ꯫ ꯆꯍꯤ 2ꯒ ꯊꯥ 4, ꯍꯥꯏꯗꯤ ꯆꯨꯝꯅ ꯊꯥ 28, ꯃꯁꯤ ꯃꯧꯅ ꯕ꯭ꯔꯇ ꯇꯧꯅ ꯂꯩꯔꯦ꯫ ꯑꯗꯩꯗ ꯃꯥꯕꯨ ꯌꯥꯕ ꯃꯥꯒꯤ ꯅꯞꯆꯨꯔꯤ ꯇꯧꯕ ꯀꯥꯡꯕꯨꯅꯗꯤ ꯄꯥꯔꯂꯤꯌꯥꯃꯦꯟꯗ ꯃꯆꯤꯟ ꯑꯃꯨꯛꯇꯪꯗꯤ ꯂꯦꯡꯈꯤ, ꯃꯅꯤꯄꯨꯔ ꯍꯥꯏꯕ ꯋꯥꯍꯩ ꯑꯃꯗꯤ ꯄꯟꯈꯤꯗ ꯀꯥ ꯍꯥꯏꯕꯒꯨꯝꯕ ꯋꯥ ꯅꯠꯇꯕꯀꯣ꯫ ꯑꯁꯤꯅ ꯄꯥꯔꯂꯤꯌꯥꯃꯦꯟꯗ ꯑꯅꯤꯔꯛꯄꯨ ꯑꯣꯏꯔꯝꯒꯅꯤ ꯃꯥꯅ ꯃꯅꯤꯄꯨꯔ ꯄꯟꯕꯁꯦ ꯍꯥꯏꯅ꯫ ꯑꯗꯨ ꯄꯜꯂꯒ ꯀꯩꯗꯧꯗꯣꯏꯅꯣ? ꯑꯗꯨ ꯅꯠꯇꯦꯅꯦ ꯋꯥ ꯉꯥꯡꯗꯕ ꯍꯥꯏꯗꯤ꯫ ꯃꯅꯤꯄꯨꯔꯁꯤ ꯁꯤ ꯇꯧꯔꯅꯤ, ꯁꯤ ꯇꯧꯔꯦ, ꯁꯤ ꯇꯧꯔꯤꯕꯁꯦ ꯁꯤ ꯇꯧꯔꯅꯤ ꯍꯥꯏꯕꯗꯨꯅꯦꯕ꯫ ꯑꯗꯨ ꯅꯠꯇꯅ ꯃꯅꯤꯄꯨꯔꯁꯦ ꯑꯃꯨꯛꯇꯪ ꯄꯟꯈꯤꯑꯅ ꯁꯨꯡꯄꯟ ꯄꯟꯗꯦ ꯍꯥꯏꯕꯗꯨꯗꯤ ꯌꯥꯔꯣꯏꯗ ꯀꯥ ꯍꯥꯏꯗꯅ ꯃꯈꯟ ꯊꯤ ꯀꯥ ꯇꯧꯔꯗꯅ ꯃꯁꯤ ꯃꯥꯕꯨ ꯁꯧꯒꯠꯄ ꯅꯞꯆꯨꯔꯔ ꯍꯥꯏꯕ ꯇꯥꯔꯦ, ꯅꯞꯆꯨꯔꯤ ꯇꯧꯕ ꯃꯤꯁꯤꯡ ꯑꯁꯤꯅ ꯌꯥꯝ ꯇꯣꯏꯅ ꯇꯧꯋꯦꯕ꯫ ꯑꯗꯩꯗ ꯍꯧꯖꯤꯛ ꯂꯨꯔꯤꯕꯁꯤ ꯀꯔꯤꯅꯣ? ꯃꯥꯅ, ꯃꯥ ꯂꯥꯛꯑꯒ ꯑꯩꯈꯣꯏ, ꯍꯣꯏ, ꯊꯦꯡꯉꯕꯗꯤ ꯊꯦꯡꯅ ꯑꯩꯈꯣꯏꯁꯨ ꯃꯥꯒꯤ ꯃꯥꯌꯣꯛꯇ ꯀ꯭ꯔꯤꯇꯤꯁꯤꯖꯝ ꯄꯤꯔꯤꯕꯅꯤꯀꯣ꯫ ꯏꯟꯗꯤꯌꯥꯒꯤ ꯂꯩꯔꯤꯕ BJPꯒꯤ ꯗꯕꯜ ꯏꯟꯖꯤꯟꯒꯤ ꯃꯀꯣꯛ ꯑꯁꯤꯅ ꯑꯃꯨꯛ ꯐꯥꯎ ꯂꯥꯛꯄꯤꯗꯦ꯫ ꯑꯗꯣ ꯃꯥ ꯑꯗꯨ ꯇꯧꯕ ꯑꯗꯥ ꯇꯧꯕ ꯂꯥꯛꯄ ꯂꯥꯛꯑꯗꯤ ꯑꯩꯈꯣꯏꯗꯤ ꯌꯦꯁ ꯂꯥꯛꯑꯗꯤ ꯐꯕꯨ ꯐꯩꯅꯦ꯫ ꯊꯦꯡꯉꯕꯗꯤ ꯊꯦꯡꯅ ꯑꯩꯈꯣꯏꯅ ꯁꯥꯎꯅꯤꯡꯉꯁꯨ ꯁꯥꯎꯅꯤꯡꯉ ꯄꯣꯛꯇꯕꯤ ꯑꯩꯈꯣꯏꯒꯤ ꯑꯇꯣꯝꯕꯤꯒꯤ ꯃꯆꯥꯗꯧꯅ ꯑꯩꯈꯣꯏꯕꯨ ꯇꯧꯕꯤꯔꯕꯁꯨ ꯏꯄꯥꯗꯨ ꯂꯥꯛꯄ ꯂꯥꯛꯑꯗꯤ ꯑꯩꯒꯤ ꯑꯄꯥꯝꯕ ꯈꯔ ꯂꯩꯕꯤꯔꯝꯕ, ꯑꯩꯒꯤ ꯑꯄꯥꯝꯕ ꯈꯔ ꯄꯤꯕꯤꯔꯝꯃꯗꯤ ꯐꯕꯨ ꯐꯩꯅꯦꯅ ꯈꯜꯂꯦꯕꯀꯣ꯫ ꯑꯗꯨꯒꯤ ꯄꯣꯠꯇꯨꯗ ꯁꯨꯡꯇꯧ ꯍꯦꯛ ꯇꯧꯗꯅ ꯅꯣꯏꯅ ꯍꯥꯏꯕꯗꯨꯒꯤ ꯃꯇꯨꯡ ꯏꯟꯅ ꯑꯩ ꯂꯥꯛꯑꯦꯒ ꯍꯥꯏꯔꯒ ꯏꯆꯝ ꯆꯝꯅ ꯂꯥꯛꯑꯒ ꯋꯥ ꯈꯔ ꯉꯥꯡꯉꯒ ꯆꯥ ꯈꯔ ꯊꯛꯑꯒ ꯄ꯭ꯔꯃꯥ ꯑꯃꯅꯤ꯫ ꯑꯗꯨ ꯇꯧꯔꯒ ꯑꯗꯨꯝ ꯆꯠꯄ ꯄꯔꯄꯁꯇꯨ ꯁꯥꯔꯞ ꯇꯧꯗ꯭ꯔꯦꯕꯅꯤ꯫ ꯗꯤꯕꯦꯂꯞꯃꯦꯟꯒꯤ ꯋꯥꯔꯛ ꯄ꯭ꯔꯣꯖꯦꯛ, ꯗꯤꯕꯦꯂꯞꯃꯦꯟ ꯍꯥꯏꯗꯤ ꯃꯥ ꯅꯠꯇ꯭ꯔꯁꯨ ꯀꯅꯥꯒꯨꯝꯕ ꯑꯃ ꯂꯥꯛꯄꯗ ꯑꯦꯅꯤ ꯒꯚꯔꯟꯃꯦꯟ ꯑꯃꯅ ꯑꯣꯏꯔꯣ ꯑꯃꯅꯕꯨ ꯑꯣꯏꯔꯣ ꯗꯤꯕꯦꯂꯞꯃꯦꯟꯒꯤ ꯄ꯭ꯔꯣꯖꯦꯛꯁꯤꯗꯤ ꯑꯗꯨꯝ ꯇꯧꯒꯗꯕꯅꯤ꯫ ꯁꯪꯒꯥꯕ ꯆꯨꯡꯒꯥꯕ ꯍꯥꯏꯃ ꯁꯪꯒꯥꯕ ꯅꯨꯡꯉꯥꯏꯕꯗꯨ ꯃꯣꯏꯒꯤ ꯔꯥꯖꯅꯤꯇꯤ ꯃꯁꯦꯟ ꯍꯥꯏꯅꯕꯒꯤ ꯋꯥ ꯅꯠꯇꯦ꯫ ꯍꯥꯟꯅꯒꯤ ꯃꯃꯥꯡꯒꯤ ꯒꯚꯔꯟꯃꯦꯟꯅ ꯆꯍꯤ 5 10ꯒꯤ ꯃꯃꯥꯡꯗ ꯁꯥꯒꯠꯂꯝꯕ ꯇꯧꯔꯝꯕ ꯑꯗꯨ ꯃꯌꯥꯝꯗꯨ ꯅꯠꯇ꯭ꯔꯣ? ꯍꯧꯖꯤꯛ ꯁꯪꯒꯥꯔꯤꯁꯦ ꯃꯣꯏꯒꯤ ꯑꯅꯧꯕ ꯀꯔꯝꯕ ꯁꯪꯒꯥꯏ? ꯍꯥꯟꯅꯒꯤ ꯉꯥꯛꯇꯅꯦꯕ꯫ ꯏꯚꯟ ꯍꯥꯟꯅꯗꯒꯤ ꯂꯧꯕ ꯍꯥꯏꯕꯨ ꯑꯩꯈꯣꯏꯒꯤ ꯃꯌꯥꯝꯅ ꯌꯥꯅꯗ꯭ꯔꯤꯕ, ꯑꯩꯈꯣꯏꯒꯤ ꯁꯨꯖꯥꯇꯥ ꯍꯣꯏꯅ ꯌꯥꯗ꯭ꯔꯤꯕ ꯁꯨ ꯍꯥꯏꯔꯤꯁꯦ, ꯁꯨ ꯇꯧꯒꯅꯨ ꯍꯥꯏꯔꯤꯁꯦ, ꯁꯨꯁꯦ ꯐꯠꯇ꯭ꯔꯦ ꯍꯥꯏꯅ ꯀꯣꯡꯒ꯭ꯔꯦꯁꯅ 2005, 2008ꯇꯒꯤ ꯇꯧꯔꯝꯃꯤ꯫ ꯁꯤ ꯑꯁꯨꯛ ꯌꯥꯝꯅ ꯐꯠꯇꯕꯁꯨ, ꯌꯥꯝ ꯐꯠꯇꯕꯁꯤꯕꯨ ꯀꯩꯗꯧ ꯇꯧꯔꯝꯃꯤꯅꯣ ꯍꯥꯏꯅ ꯆꯩꯔꯤꯕꯗꯣ BJPꯅ ꯑꯃꯨꯛ ꯗꯥꯛ ꯁꯧꯒꯠꯂꯒ, ꯁꯤꯅ ꯈ꯭ꯋꯥꯏꯗꯒꯤ ꯍꯦꯟꯅ ꯐꯕꯅꯦꯅ ꯑꯃꯨꯛ ꯁꯥꯡꯊꯔꯦꯕ꯫ ꯀꯣꯡꯒ꯭ꯔꯦꯁꯀꯤ ꯐꯠꯇꯕꯅꯦ ꯍꯥꯏꯕ ꯄꯣꯠ ꯑꯗꯨ BJPꯅ ꯑꯃꯨꯛ ꯂꯧꯊꯣꯛꯑꯒ, ꯑꯃꯨꯛ ꯔꯪ ꯀꯥꯝ ꯍꯥꯏꯔꯒ ꯃꯣꯏꯅ ꯑꯃꯨꯛꯀ ꯁꯤꯖꯤꯟꯅꯔꯦꯕ ꯁꯦꯀꯦꯟ ꯍꯦꯟꯗ꯫ ꯑꯗꯨꯅ ꯑꯗꯨꯒꯨꯝꯕꯒꯤ ꯄꯣꯠ ꯑꯃ ꯁꯨꯝ ꯂꯩꯕꯁꯤꯅ ꯑꯩꯈꯣꯏꯅ ꯑꯐꯕ ꯅꯨꯡꯉꯥꯏꯕ ꯂꯩꯄꯥꯛꯀꯤ ꯆꯥꯎꯈꯠ ꯊꯧꯔꯥꯡꯒꯤ ꯈꯔ ꯍꯥꯏꯔꯝꯒꯅꯤ ꯍꯥꯏꯗꯅ, ꯁꯝꯅ ꯍꯥꯏꯔꯕꯗ ꯄ꯭ꯔꯃꯥꯟ ꯑꯃ ꯍꯥꯏꯒꯦꯅꯦ, ꯃꯤꯇꯩꯒꯤ ꯑꯩꯈꯣꯏꯒꯤ ꯍꯥꯃꯦꯡ ꯑꯅꯤ ꯋꯥꯏꯅꯕ, ꯍꯥꯃꯦꯡ ꯑꯅꯤ ꯋꯥꯏꯅꯕꯁꯤꯗ, ꯍꯥꯃꯦꯡ ꯋꯥꯏꯅꯕꯁꯤ ꯌꯦꯡꯕ ꯌꯥꯝ ꯅꯨꯡꯉꯥꯏꯕꯖꯥꯠꯅꯤ꯫ ꯑꯗꯨꯗ ꯃꯤꯌꯥꯏ ꯑꯃ, ꯅꯍꯥ ꯑꯃ, ꯄꯣꯠ ꯑꯔꯨꯝꯕ ꯑꯃ ꯄꯨꯔꯒ ꯂꯥꯛꯄ, ꯃꯤꯅ ꯊꯣꯡꯒꯠꯄꯤꯔꯤꯕꯅꯤꯀꯣ ꯃꯀꯣꯛꯇ, ꯃꯣꯟ 2ꯒꯨꯝꯕ ꯂꯨꯝꯕ ꯑꯃ꯫ ꯃꯁꯤ ꯃꯥ ꯃꯊꯟꯇꯅ ꯑꯃꯨꯛ ꯊꯥꯔꯒ ꯑꯃꯨꯛ ꯍꯥꯞꯀꯠꯆꯕ ꯉꯝꯃꯣꯏ ꯍꯥꯏꯕ꯫ ꯑꯗꯨꯕꯨ ꯍꯥꯃꯦꯡ ꯑꯅꯤ ꯋꯥꯏꯅꯕꯒꯤ ꯁꯕꯗ ꯇꯧꯅꯕꯗꯨꯅ ꯃꯥꯅ ꯌꯥꯡꯅꯤꯡꯃꯟꯈꯗꯅ ꯑꯃꯨꯛ ꯍꯟꯅ ꯄꯣꯠ ꯍꯥꯞꯀꯠꯄ ꯍꯥꯞꯀꯠꯇꯗꯨꯗꯤ ꯑꯔꯥꯛꯄ ꯃꯤ ꯑꯃ ꯇꯧꯔꯒ ꯇꯧꯔ ꯂꯣꯏꯔꯦ, ꯃꯁꯤꯗꯗꯤ ꯌꯦꯡꯉꯒꯦꯅ ꯄꯣꯠꯁꯤ ꯃꯥꯅ ꯗꯪ ꯂꯥꯎꯅ ꯊꯥꯏꯌꯦꯕ꯫ ꯑꯗꯨꯒ ꯍꯥꯃꯦꯡ ꯑꯅꯤꯗꯨꯅ ꯁꯨꯝ ꯇꯧꯔꯝꯃꯦꯒ ꯑꯗꯨꯝ ꯆꯠꯈ꯭ꯔꯦꯕ꯫ ꯑꯗꯨ ꯇꯥꯔꯦꯅꯦ, ꯍꯥꯃꯦꯡ ꯋꯥꯏꯅꯕꯒꯤ ꯅꯨꯡꯉꯥꯏꯕ ꯑꯗꯨ ꯌꯦꯡꯒꯦꯅ ꯇꯧꯔꯒ ꯄꯣꯠꯁꯨ ꯊꯥꯗꯣꯛꯈ꯭ꯔꯦ, ꯍꯥꯞꯀꯠꯄꯁꯨ ꯑꯃꯨꯛ ꯌꯥꯗ꯭ꯔꯦ꯫ ꯑꯗꯨꯒꯤ ꯐꯤꯕꯝꯗ ꯑꯩꯈꯣꯏ ꯁꯤ ꯇꯥꯔꯦꯕ꯫ ꯑꯗꯨꯅ ꯍꯧꯖꯤꯛꯀꯤꯁꯤꯗ, ꯑꯗꯒꯤ ꯍꯧꯖꯤꯛꯀꯤ ꯍꯥꯏꯔꯤꯕꯁꯤꯗ ꯑꯅꯤꯃꯛ ꯑꯁꯤꯗ ꯃꯐꯝ ꯑꯃꯠꯇꯗ ꯂꯥꯛꯄꯗ ꯑꯅꯤ ꯊꯣꯛꯅ ꯆꯨꯔꯆꯥꯟꯄꯨꯔꯗ ꯑꯃꯨꯛ ꯆꯠꯂꯦ, ꯏꯝꯐꯥꯜꯗ ꯑꯃꯨꯛ ꯂꯥꯛꯑꯦ꯫ ꯄꯣꯠ ꯑꯁꯤ ꯃꯤꯖꯣꯔꯥꯝꯒꯤ ꯇꯣꯉꯥꯟꯕ ꯑꯃ, ꯑꯁꯥꯝꯒꯤ ꯑꯃ, ꯃꯅꯤꯄꯨꯔꯒꯤ ꯑꯃ ꯍꯥꯏꯕꯗꯨꯅ ꯑꯃꯅꯤꯀꯣ꯫ ꯈꯥꯏꯗꯣꯛꯑꯦ꯫ ꯈꯥꯏꯗꯣꯛꯄꯁꯤꯅ ꯃꯥꯅ ꯀꯔꯤꯝ ꯈꯪꯗꯕ꯭ꯔꯥ ꯍꯥꯏꯕ ꯀꯥꯟꯁꯤꯗ, ꯈꯪꯐꯝ ꯊꯣꯛꯇ꯭ꯔꯦ꯫ ꯆꯨꯔꯆꯥꯟꯄꯨꯔꯗ ꯃꯥꯅ ꯆꯠꯄꯗ ꯃꯩꯇꯩ ꯑꯆꯧ ꯑꯁꯥꯡ, ꯁꯦꯀ꯭ꯔꯦꯇꯔꯤ ꯐꯦꯀ꯭ꯔꯦꯇꯔꯤ, ꯑꯦꯛꯁ MLA ꯅꯠꯇ꯭ꯔꯒ MLA, X minister ꯀꯅꯥ ꯌꯥꯎꯏ? ꯑꯩꯗꯤ ꯈꯪꯗꯕꯅꯤ, ꯑꯃ ꯐꯥꯎꯕ ꯌꯥꯎꯗ ꯃꯥꯅꯦ ꯃꯌꯥꯝꯅ ꯍꯥꯏꯕꯗ꯫ ꯃꯩꯇꯩ ꯍꯥꯏꯕꯁꯦ ꯑꯟꯗꯔ ꯁꯦꯀ꯭ꯔꯦꯇꯔꯤꯗꯒꯤ, ꯀ꯭ꯂꯥꯔꯛꯇꯒꯤ, ꯑꯗꯨꯗꯒꯤ ꯃꯟꯇ꯭ꯔꯤ ꯃꯟꯗꯣꯜ, ꯔꯥꯖꯅꯤꯇꯤꯋꯥꯂꯥꯗꯒꯤ, BJPꯗꯒꯤ, ꯑꯃꯗꯒꯤ ꯑꯃꯗꯒꯤ ꯆꯨꯔꯆꯥꯟꯄꯨꯔꯗꯨꯗ ꯃꯩꯇꯩ ꯑꯃ ꯐꯥꯎꯕ ꯌꯥꯎꯗꯅ ꯆꯠꯄ꯫ ꯑꯁꯤ ꯐꯅ ꯌꯥꯝꯅ ꯃꯥꯅ ꯈꯪꯉꯝꯃꯔꯣꯏꯅ ꯈꯪꯉꯁꯨ ꯃꯥ ꯉꯛꯑꯝꯃꯣꯏꯗ꯭ꯔꯥ? ꯃꯥꯒꯤ ꯄꯥꯔꯇꯤꯒꯤ ꯐꯣꯔꯃꯔ ꯆꯤꯐ ꯃꯤꯅꯤꯁꯇꯔ ꯂꯩꯔꯤ, ꯄꯥꯔꯇꯤ ꯄ꯭ꯔꯁꯤꯗꯦꯟ ꯂꯩꯔꯤ, ꯑꯗꯨꯗꯒꯤ ꯁꯦꯀ꯭ꯔꯦꯇꯔꯤ ꯐꯦꯀ꯭ꯔꯦꯇꯔꯤ ꯃꯩꯇꯩ ꯃꯆꯥ ꯂꯩꯔꯤꯗꯅꯀꯣ꯫ ꯑꯁꯤ ꯌꯥꯎꯗ꯭ꯔꯤꯕꯁꯤ ꯀꯔꯤꯒꯤꯅꯣ ꯍꯥꯏꯕꯁꯤ ꯃꯥꯅ ꯈꯪꯉꯨꯒꯅꯦꯕ꯫ ꯃꯥꯅ ꯈꯤꯇꯪ ꯈꯪꯈꯤꯕ ꯍꯥꯏꯗꯨꯗꯤ ꯍꯦꯛꯇ ꯑꯦꯛꯁꯟ ꯂꯧꯔꯒꯗꯕꯅꯦꯕ꯫ ꯑꯦꯁ, ꯃꯥ ꯈꯪꯈ꯭ꯔꯗꯤ ꯂꯣꯏꯔꯦꯍꯦ ꯍꯥꯏꯕꯤ ꯚꯥꯞꯇꯣ꯫ ꯃꯥꯗꯤ ꯑꯗꯨꯝ ꯈꯪꯅ ꯈꯪꯅ ꯑꯗꯨꯝ ꯂꯩꯔꯦꯅ ꯑꯗꯨꯝ ꯌꯥꯔꯕꯒꯤ ꯚꯥꯞꯇ꯫ ꯑꯗꯨꯅ ꯍꯣꯏ, ꯑꯣꯟꯂꯤ ꯊꯤꯡ ꯃꯥꯒꯤꯕꯨ 100ꯒꯤ ꯃꯅꯨꯡꯗ ꯑꯐꯕ ꯑꯃꯇꯪ ꯍꯥꯏꯌꯨ ꯍꯥꯏꯔꯕꯗꯤ ꯆꯨꯔꯆꯥꯟꯄꯨꯔꯗ ꯋꯥ ꯉꯥꯡꯕꯗ "ꯅꯣꯏ ꯀꯨꯀꯤꯖꯣ" ꯍꯥꯏꯕ ꯋꯥꯍꯩ ꯑꯃ ꯄꯟꯗꯦ꯫ ꯃꯅꯤꯄꯨꯔ, ꯆꯨꯔꯆꯥꯟꯄꯨꯔꯁꯤ ꯃꯅꯤꯄꯨꯔꯒꯤ ꯁꯔꯨꯛ ꯑꯃꯅꯤ꯫ ꯑꯗꯨꯅ ꯃꯅꯤꯄꯨꯔ ꯄ꯭ꯔꯖꯥꯒꯤ ꯑꯅꯤꯡꯕꯗꯣ ꯑꯩ ꯈꯪꯉꯤ꯫ ꯆꯨꯔꯆꯥꯟꯄꯨꯔꯒꯤ ꯄ꯭ꯔꯖꯥꯒꯤ, ꯍꯥꯏꯕꯗꯤ ꯃꯅꯤꯄꯨꯔꯒꯤ ꯄ꯭ꯔꯖꯥꯒꯤ ꯑꯅꯤꯡꯕꯗꯨ ꯈꯪꯉꯤ ꯍꯥꯏꯕ ꯑꯃ ꯍꯥꯏꯌꯦꯕ꯫ ꯍꯥꯏꯕꯗꯤ ꯑꯇꯩ ꯑꯇꯩꯅ ꯑꯃꯤꯠ ꯁꯥꯍ ꯍꯣꯏ ꯀꯔꯤ ꯍꯣꯏꯅ ꯀꯨꯀꯤ-ꯖꯣꯒꯤ ꯁꯝꯄ꯭ꯔꯗꯥꯏꯒ ꯃꯤꯇꯩ ꯁꯝꯄ꯭ꯔꯗꯥꯏꯒ ꯇꯧꯅꯕꯅꯤ ꯈꯣꯠꯅꯕꯅꯤ ꯑꯅꯤ ꯊꯣꯛꯇꯣꯛꯏꯗꯅ꯫ ꯑꯗꯨꯃꯛꯄꯨꯗꯤ ꯃꯥꯒꯤ ꯋꯥꯉꯥꯡ ꯑꯗꯨꯗ ꯃꯅꯤꯄꯨꯔ ꯉꯥꯛꯇꯅ ꯃꯥꯅ ꯄꯜꯂꯤꯁꯦ꯫ ꯃꯅꯤꯄꯨꯔ ꯋꯥꯍꯩꯁꯦ ꯑꯩꯅ ꯃꯁꯤꯡ ꯊꯤꯕꯗ ꯏꯝꯐꯥꯜꯗꯁꯨ ꯆꯨꯔꯆꯥꯟꯄꯨꯔꯗꯁꯨ ꯌꯥꯝ ꯄꯜꯂꯦꯕꯀꯣ꯫ ꯑꯗꯨꯒ ꯄꯨꯂꯞꯅ ꯈꯔ ꯈꯤꯇꯪ ꯇꯣꯉꯥꯟꯅ ꯍꯥꯏꯕ ꯇꯥꯔꯁꯨ ꯇ꯭ꯔꯥꯏꯕꯦꯜ ꯀꯥꯡꯕꯨꯒꯤ ꯆꯥꯎꯈꯠꯅꯕ ꯇꯧꯒꯅꯤ꯫ ꯇ꯭ꯔꯥꯏꯕꯦꯜ ꯍꯥꯏꯕꯗꯨꯗ ꯀꯨꯀꯤ ꯍꯥꯏꯗꯦ, ꯄꯨꯂꯞꯀꯤ ꯑꯣꯏꯅ ꯆꯤꯡꯒꯤ, ꯚꯦꯂꯤꯒꯤ, ꯍꯤꯜꯁꯀꯤ ꯃꯁꯤ ꯑꯩ ꯀꯨꯞꯅ ꯌꯦꯡꯁꯤꯟꯒꯅꯤ ꯍꯥꯏꯕꯒꯨꯝꯕ ꯑꯗꯨꯕꯨꯗꯤ ꯂꯩꯔꯦꯀꯣ꯫ ꯑꯗꯨꯅ 100 ꯊꯣꯛꯄꯤ ꯃꯅꯨꯡꯗ ꯑꯃꯈꯛꯇꯪꯗꯤ ꯍꯣꯏ, ꯑꯗꯨꯅ ꯑꯗꯨ ꯅꯠꯇꯦꯕ ꯊꯕꯛꯇꯨꯗꯤ, ꯑꯗꯨꯕꯨꯗꯤ ꯀꯩꯁꯨ ꯀꯥꯏꯗ꯭ꯔꯦ꯫ ꯃꯅꯤꯄꯨꯔꯒꯤ ꯂꯝꯕꯤ ꯆꯠꯄ ꯌꯥꯗ꯭ꯔꯤꯕ, ꯀꯣꯟꯁꯇꯤꯇ꯭ꯌꯨꯁꯟꯁꯤ ꯑꯀꯥꯏꯕ ꯑꯣꯏꯍꯜꯂꯤꯕ, against the Constitution, Article 19(1)(d), freedom of speech, expression, freedom of assembly, ꯑꯗꯨꯗꯒꯤ ꯐ꯭ꯔꯤ ꯃꯨꯚꯃꯦꯟ, ꯐ꯭ꯔꯤ ꯁꯦꯇꯜꯃꯦꯟ, ꯑꯁꯤꯒꯤ ꯂꯩꯔꯤꯕ ꯃꯌꯥꯝ, ꯑꯗꯒꯤ ꯍꯧꯖꯤꯛ ꯅꯥꯀꯟ ꯅꯥꯀꯟꯒꯤ ꯀꯨꯀꯤ ꯍꯥꯏꯕꯅꯤ ꯍꯥꯏꯅ ꯈꯪꯅꯔꯤꯕ ꯀꯝꯃꯨꯅꯤꯇꯤ ꯑꯁꯤꯒꯤ ꯇꯝꯄꯥꯛꯇ 30,000, 40,000 ꯑꯁꯤ ꯃꯣꯏ ꯇꯥꯕ ꯌꯥꯗꯗꯅ ꯂꯩꯔꯤꯕ ꯃꯩꯇꯩ ꯍꯥꯏꯕ ꯑꯩꯈꯣꯏꯒꯤ 20,000, 30,000 ꯄ꯭ꯔꯃꯥ ꯑꯃꯅꯤ꯫ ꯑꯁꯤ ꯑꯃꯨꯛ ꯆꯨꯔꯆꯥꯟꯄꯨꯔꯗ, ꯇꯦꯡꯅꯧꯄꯜꯗ, ꯀꯥꯡꯄꯣꯛꯄꯤꯗ ꯆꯥꯕ ꯌꯥꯗ꯭ꯔꯤꯕ ꯅꯥꯀꯟ ꯅꯥꯀꯜ ꯑꯅꯤ ꯄꯟ ꯈꯥꯒꯠꯅꯗꯅ ꯑꯁꯤꯒꯤ ꯇꯧꯔꯤꯕ ꯃꯑꯣꯡ ꯑꯁꯦ ꯃꯁꯤ ꯃꯥ ꯈꯪꯉꯕꯅꯦꯕ꯫ ꯃꯁꯤꯒꯤ ꯑꯦꯔꯤꯌꯥꯁꯤꯗ ꯃꯥꯅ ꯄ꯭ꯔꯥꯏꯝ ꯃꯤꯅꯤꯁꯇꯔ ꯑꯃ ꯍꯥꯏꯕꯁꯦ ꯌꯥꯝꯈ꯭ꯔꯦꯗ꯫ ꯑꯗꯨꯒꯤ ꯃꯔꯛꯇ ꯏꯟꯗꯤꯌꯥꯒꯤ ꯃꯃꯥꯡꯒꯤ ꯂꯩꯔꯤꯕ ꯄ꯭ꯔꯥꯏꯝ ꯃꯤꯅꯤꯁꯇꯔ ꯃꯌꯥꯝꯁꯤꯒꯤ ꯃꯅꯨꯡꯗꯒꯤ BJPꯒꯤ ꯗꯕꯜ ꯏꯟꯖꯤꯟꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯁꯦ ꯃꯥꯅ ꯈꯔ ꯍꯦꯟꯅ ꯀꯜꯂꯦꯕ꯫ ꯃꯥ ꯇꯧꯅꯤꯡꯕ ꯇꯧꯕꯗ ꯀꯅꯥꯒꯨꯝꯕ ꯁ꯭ꯇꯦꯠꯀꯤ BJPꯒꯤ ꯆꯤꯐ ꯃꯤꯅꯤꯁꯇꯔ ꯑꯃꯠꯇꯅ ꯅꯠꯇ꯭ꯔꯒ ꯀꯥꯎꯟꯁꯤꯜ ꯑꯣꯐ ꯃꯤꯅꯤꯁꯇꯔꯒꯤ ꯑꯃꯤꯠ ꯁꯥꯍꯅ, ꯑꯗꯒꯤ ꯔꯥꯖꯅꯥꯊꯅ, ꯑꯗꯒꯤ ꯀꯅꯥꯅ ꯀꯅꯥꯅ ꯀꯔꯤꯝꯇ ꯌꯦꯠꯄ ꯉꯝꯗꯦꯕ꯫ ꯑꯗꯨꯅ ꯃꯥꯒꯤ ꯑꯣꯏꯅ ꯇꯧꯋꯦꯕ ꯁꯥꯁꯣꯟꯁꯦ, BJPꯒꯤ ꯁꯥꯁꯣꯟ ꯑꯣꯏꯅ ꯅꯠꯇꯦ, ꯃꯣꯗꯤꯒꯤ ꯁꯥꯁꯣꯟ, ꯃꯣꯗꯤ, ꯃꯣꯗꯤ, ꯃꯣꯗꯤꯒꯤ ꯒꯥꯔꯦꯟꯇꯤ, ꯃꯣꯗꯤꯒꯤ ꯃꯥꯅ ꯇꯧꯅꯤꯡꯕ ꯄ꯭ꯂꯥꯟ ꯄꯨꯝꯅꯃꯛ ꯑꯁꯦ ꯃꯥꯒꯤ ꯃꯈꯥꯗ ꯇꯧꯋꯦꯕ ꯂꯤꯗꯔꯁꯤꯞꯁꯦ꯫ ꯍꯣꯏ, ꯗꯦꯃꯣꯀ꯭ꯔꯦꯁꯤꯅꯤ, ꯗꯦꯃꯣꯀ꯭ꯔꯦꯇꯤꯀꯦꯜꯂꯤꯗꯤ ꯃꯊꯪ ꯃꯊꯪ ꯂꯥꯛꯑꯒ ꯈꯟꯗꯅ ꯃꯥꯒꯤ ꯄꯥꯔꯇꯤꯅ ꯃꯦꯖꯣꯔꯤꯇꯤ ꯇꯥꯗ꯭ꯔꯁꯨ ꯑꯇꯩ ꯈꯔ ꯇꯤꯟꯅꯔꯒ ꯃꯤ ꯀꯔꯣꯔ 145 ꯔꯣꯝ ꯂꯩꯕꯁꯤꯗ ꯀꯔꯣꯔ 65 ꯔꯣꯝꯒꯤ ꯚꯣꯠ ꯑꯁꯤꯅ, ꯃꯥꯒꯤꯁꯤ ꯀꯔꯣꯔ 65 ꯃꯨꯛꯇꯅꯦꯕ, ꯃꯣꯏ ꯑꯦꯛꯁꯄꯥꯔꯠꯁꯤꯡꯅ ꯄꯥꯅꯕꯗ꯫ ꯃꯥꯒꯤ ꯄꯥꯔꯇꯤ ꯃꯌꯥꯝꯗ ꯄꯨꯜꯂꯦ ꯍꯥꯏꯔꯒ ꯀꯔꯣꯔ 65ꯁꯤꯅ BJPꯅꯦ, ꯑꯗꯨ ꯃꯥꯒꯤ ꯃꯄꯥꯡ ꯇꯔꯦꯠ ꯅꯤꯄꯥꯜ ꯂꯩꯔꯤꯕ ꯃꯌꯥꯝꯁꯤꯅ ꯄꯨꯟꯁꯤꯜꯂꯒ ꯀꯔꯣꯔ 65ꯒꯤ ꯚꯣꯠꯅ ꯁꯥꯕ, ꯑꯗꯨꯒꯤ ꯐꯥꯔꯁ ꯄꯥꯁ ꯗ ꯄꯣꯁ, ꯑꯗꯨꯒꯤ ꯄꯣꯠꯁꯛ ꯑꯗꯨꯅ ꯑꯣꯏꯕꯅꯤꯅ ꯀꯔꯣꯔ 145 ꯑꯁꯦ ꯀꯔꯣꯔ 60ꯒꯤ ꯚꯣꯠꯇꯒꯤ ꯂꯥꯛꯄ ꯑꯗꯨꯒꯨꯝꯕꯒꯤ ꯀꯥꯡꯕꯨꯅ ꯑꯣꯏꯕ ꯃꯥꯏꯅꯣꯔꯤꯇꯤ ꯑꯣꯏꯕ ꯃꯦꯖꯣꯔꯤꯇꯤ ꯒꯚꯔꯟꯃꯦꯟꯠꯅꯦꯕ꯫ ꯑꯗꯨꯅ ꯁꯤꯒꯤ ꯄꯣꯠ ꯑꯁꯤꯗ ꯑꯩꯈꯣꯏꯒꯤ ꯂꯩꯔꯤꯕ ꯃꯌꯥꯝꯁꯤꯗ ꯑꯩꯈꯣꯏꯅ ꯇꯧꯍꯟꯅꯤꯡꯕ ꯃꯌꯥꯝ ꯑꯃ ꯁꯦ, ꯂꯝꯕꯤ ꯆꯠꯄ ꯌꯥꯗꯕꯒꯤ ꯁꯦ, ꯁꯨꯖꯥꯇꯥ ꯈꯣꯏꯅ ꯁꯦꯛꯃꯥꯏꯗ ꯇꯧꯔꯒ ꯉꯁꯤ ꯅꯤꯄꯥꯟ ꯃꯥꯄꯟꯅꯤ ꯁꯨꯗꯅ ꯇꯧꯔꯤ꯫ ꯃꯣꯏ ꯀꯣꯖ ꯑꯃꯗꯅꯤ, ꯑꯩꯈꯣꯏꯁꯨ ꯑꯗꯨꯝ ꯁꯞꯄꯣꯔꯠ ꯇꯧꯔꯤꯕꯅꯤ꯫ ꯑꯁꯤꯒꯤꯁꯤꯗ ꯇꯧꯍꯜꯂꯅꯤ, ꯅꯠꯇ꯭ꯔꯒ ꯍꯧꯖꯤꯛ ꯇꯧꯗꯣꯏꯁꯦ ꯑꯩꯅ ꯑꯥꯗ ꯌꯧꯈ꯭ꯔꯀꯥꯟꯗ, ꯗꯦꯜꯂꯤ ꯌꯧꯔꯀꯥꯟꯗ, ꯌꯦꯡꯉꯣ, ꯁꯣꯏꯗꯅ ꯅꯨꯃꯤꯠ 5ꯅꯤ ꯃꯅꯨꯡꯗ ꯑꯗꯨ ꯇꯧꯔꯛꯑꯅꯤ, ꯑꯗꯨ ꯇꯧꯔꯛꯑꯅꯤ, ꯑꯗꯨ ꯇꯧꯔꯛꯑꯅꯤ꯫ IDPꯁꯤꯡꯒꯤꯗꯃꯛꯇ ꯍꯥꯟꯅ ꯀꯝꯄꯦꯟꯁꯦꯁꯟ ꯄꯤꯈꯤꯕ ꯈꯣꯠꯈꯤꯕ, ꯑꯗꯨꯒꯤ ꯃꯊꯛꯇ ꯑꯁꯤ ꯇꯧꯔꯒꯅꯤ, ꯌꯨꯝ ꯁꯥꯕꯤꯔꯒꯅꯤ, ꯑꯗꯩ ꯁꯦꯀꯨꯔꯤꯇꯤ ꯑꯦꯔꯦꯟꯖꯃꯦꯟ ꯇꯧꯔꯅꯤ, ꯑꯗꯨꯒꯤ ꯇꯣꯉꯥꯟꯅ ꯄꯣꯂꯤꯁꯤ ꯄ꯭ꯔꯣꯒ꯭ꯔꯥꯝ ꯑꯃ ꯇꯧꯔꯅꯤ ꯍꯥꯏꯕ ꯑꯗꯨꯅꯦꯕ ꯑꯩꯈꯣꯏꯅ ꯄꯥꯝꯃꯤꯕꯁꯦ꯫ ꯑꯗꯩꯗ ꯍꯧꯖꯤꯛꯀꯤ ꯈꯠꯅꯔꯤꯕꯁꯦ ꯀꯟꯅ ꯇꯥꯏꯁꯤꯟꯅꯅꯕ ꯍꯣꯠꯅꯔꯤꯕꯅꯤ, ꯍꯣꯠꯅꯒꯨꯝ ꯇꯧꯕꯅꯤ ꯍꯥꯏꯅ ꯃꯥꯃꯛꯅꯁꯨ ꯇꯧꯕ ꯅꯠꯇꯕ ꯑꯣꯏꯅ ꯍꯥꯏ꯫ ꯅꯥꯀꯜ ꯑꯅꯤꯒꯤꯁꯦ ꯇꯥꯏꯁꯤꯟꯅꯕ ꯀꯟꯅ ꯇꯧꯔꯤꯕꯅꯤ, ꯇꯧꯔꯤꯒꯨꯝ ꯇꯧꯕꯅꯤ꯫ ꯑꯗꯨꯅ ꯃꯁꯤꯗ ꯇꯧꯔꯅꯤ ꯍꯥꯏꯕꯗ ꯑꯃ ꯇꯦꯛ ꯍꯥꯏꯗꯅ ꯐꯥꯒꯤ ꯁꯥꯟꯅꯕ ꯂꯛꯅꯕꯒꯨꯝꯕ ꯃꯥꯜꯂꯤꯗ꯫ ꯑꯇꯩ ꯑꯇꯩ ꯁ꯭ꯇꯦꯠꯇ ꯆꯠꯂꯤꯕ, ꯑꯁꯥꯝꯗꯒ ꯉꯁꯤꯒ ꯇꯧꯔꯤꯕ, ꯉꯔꯥꯡꯒ ꯇꯧꯔꯤꯕ, ꯑꯗꯩ ꯍꯌꯦꯡ ꯍꯪꯆꯤꯠ ꯕꯦꯡꯒꯣꯜꯗꯒ ꯇꯧꯗꯣꯔꯤꯕ, ꯃꯥꯒꯤ ꯑꯦꯃꯥꯎꯟ ꯈꯔ ꯂꯥꯎꯊꯣꯛꯄ ꯑꯗꯨꯅ, "ꯐꯔꯦ, ꯐꯔꯦ, ꯉꯁꯤ ꯑꯩ ꯂꯥꯛꯄꯅꯦ, ꯅꯣꯏꯁꯦ ꯉꯥ ꯊꯣꯡꯕ ꯑꯃꯗꯤ ꯄꯤꯖꯔꯒꯦ" ꯍꯥꯏꯕꯅꯦꯕ꯫ ꯅꯨꯃꯤꯠꯇꯨꯒꯤꯗꯤ ꯉꯥ ꯊꯣꯡꯕ ꯆꯥꯕꯗꯨꯒꯤꯗꯤ ꯉꯥꯏꯍꯥꯛ ꯅꯨꯡꯉꯥꯏꯅꯤꯀꯣ꯫ ꯀꯔꯣꯔ 8000ꯒ ꯁꯝꯊꯤꯡ꯫ ꯑꯗꯨꯗꯤ ꯃꯁꯥꯅ ꯗꯦꯕꯂꯞꯃꯦꯟ ꯋꯥꯔꯛꯇꯨꯗꯤ ꯑꯗꯨꯝ ꯇꯧ ꯇꯥꯕꯅꯤꯗꯅ꯫ ꯉꯁꯥꯏꯁꯨ ꯍꯥꯏꯈ꯭ꯔꯦ, ꯍꯥꯟꯅꯒꯤ ꯒꯚꯔꯟꯃꯦꯟꯠꯀꯤ ꯂꯣꯏꯔꯝꯗꯕ ꯃꯌꯥꯝ ꯑꯗꯨ ꯅꯠꯇ꯭ꯔꯣ ꯇꯧꯔꯤꯕꯁꯦ? ꯁꯦꯀ꯭ꯔꯦꯇꯔꯤꯌꯦꯠ ꯁꯥꯔꯤꯕ ꯍꯥꯟꯅꯒꯤ ꯒꯚꯔꯟꯃꯦꯟꯠꯗꯨꯅ ꯇꯧꯔꯝꯕꯅꯤ, ꯑꯗꯒꯤ ꯄꯨꯂꯤꯁ ꯍꯦꯗꯀ꯭ꯋꯥꯔꯇꯔ ꯁꯥꯔꯤꯕ ꯍꯥꯟꯅꯒꯤꯗꯨꯅ ꯇꯧꯔꯝꯕꯅꯤ꯫ ꯍꯦꯛ ꯇꯧꯔꯝꯗꯕ ꯑꯝꯇ ꯂꯩꯇꯦꯕ꯫ ꯍꯥꯟꯅꯒꯤꯗꯨꯅꯕꯨ ꯃꯁꯤ ꯀꯣꯡꯒ꯭ꯔꯦꯁꯅ ꯇꯧꯏ, ꯃꯣꯏ ꯌꯥꯝ ꯐꯔꯦ ꯍꯥꯏꯕꯒꯤ ꯋꯥ ꯅꯠꯇꯦ꯫ ꯃꯣꯏꯁꯨ ꯂꯣꯏꯁꯤꯜꯂꯝꯗꯦ꯫ ꯂꯣꯏꯁꯤꯜꯂꯝꯗꯕꯁꯨ ꯃꯣꯏꯅ ꯇꯧꯔꯝꯕ ꯃꯌꯥꯝꯗꯣ ꯒꯚꯔꯟꯃꯦꯟꯠꯅ ꯁꯤꯗꯤ ꯀꯟꯇꯤꯅ꯭ꯌꯨ ꯑꯣꯏꯕꯅꯤꯅ ꯃꯣꯏꯒꯤ ꯃꯈꯥꯗ ꯆꯠꯊꯕꯅꯦꯕ꯫ ꯑꯗꯨꯃꯛꯅꯅꯤ ꯁꯨꯗꯨ ꯐꯠꯇ꯭ꯔꯦ ꯍꯥꯏꯗꯅ BJPꯅ ꯍꯥꯏꯔꯤꯕꯗꯣ, ꯁꯨ ꯑꯗꯨ ꯃꯈꯥ ꯆꯠꯊꯗꯕ ꯌꯥꯗꯗꯅ ꯃꯣꯏꯅ ꯑꯃꯨꯛ ꯆꯠꯊꯔꯤꯕꯅꯦꯕ, ꯈꯤꯇꯪ ꯁꯦꯝꯗꯣꯛꯑꯒ꯫ ꯑꯗ ꯃꯣꯏꯅ ꯆꯠꯊꯕꯗꯗꯤ BJPꯒꯤ ꯒꯚꯔꯟꯃꯦꯟꯠꯁꯤꯅ ꯇꯧꯕ ꯁꯨꯗꯗꯤ ꯍꯥꯟꯅꯒꯤ ꯁꯨꯗꯨꯒ ꯃꯥꯟꯅꯗ꯭ꯔꯦꯕ꯫ ꯃꯣꯏꯗꯤ ꯈꯨꯠꯂꯥꯏ ꯄꯥꯏꯔꯒ ꯊꯣꯛꯑꯦ, ꯄꯨꯝꯂꯥꯡ ꯂꯥꯡꯉꯦ, ꯄ꯭ꯔꯖꯥ ꯄꯨꯝꯅꯃꯛꯅ ꯁꯨꯁꯤ ꯌꯥꯅꯤꯡꯗꯕ ꯄꯣꯠ ꯑꯃ ꯑꯣꯏꯈꯠꯂꯛꯏꯕꯅꯦꯕ, ꯃꯣꯏꯅ ꯁꯤꯖꯤꯟꯅꯕ ꯍꯩꯇꯕꯗꯒꯤ꯫ ꯑꯗꯨꯅ ꯁꯤꯒꯨꯝꯕ ꯃꯌꯥꯝ ꯂꯩꯕꯁꯤꯗ ꯑꯩꯈꯣꯏꯒꯤ, ꯑꯗꯒꯤ BJPꯒꯤ ꯅꯦꯁꯅꯦꯜ ꯂꯤꯗꯔꯁꯤꯞꯀꯤ ꯃꯅꯨꯡꯗ ꯃꯣꯏꯒꯤ ꯁ꯭ꯄꯣꯛꯁ ꯄꯥꯔꯁꯟ ꯅꯨꯄꯤ ꯑꯃꯅꯒꯁꯨ ꯍꯥꯏꯈꯤꯕ ꯌꯥꯎꯔꯤꯌꯦ, ꯄꯥꯎꯈꯨꯝꯁꯦ ꯃꯥ ꯆꯠꯄꯁꯦ ꯌꯥꯝ ꯀꯥꯟꯅꯩꯌꯦꯅ꯫ ꯀꯔꯤꯒꯤꯅꯣ ꯍꯥꯏꯕꯨ, 1993ꯗ ꯕꯪꯒꯥꯜꯒ ꯃꯩꯇꯩꯒ ꯇꯧꯅꯕꯗꯨ ꯃꯤ 100 ꯍꯦꯟꯅ ꯁꯤ, ꯑꯗꯨꯗ ꯄ꯭ꯔꯙꯥꯟ ꯃꯟꯇ꯭ꯔꯤ ꯆꯠꯄ꯭ꯔꯥ? ꯑꯗꯒꯤ ꯅꯥꯒꯥ ꯀꯨꯀꯤꯒꯤ ꯇꯧꯕꯗ 97, 93, 4ꯗꯒꯤ ꯇꯧꯔꯛꯄ ꯑꯗꯨꯅ ꯆꯍꯤ ꯀꯌꯥꯝ ꯁꯥꯡꯅ ꯇꯧꯉꯤ, ꯑꯗꯨꯏꯗꯨ ꯃꯤ ꯂꯤꯁꯤꯡ ꯍꯦꯟꯅ ꯁꯤ, ꯑꯗ ꯄ꯭ꯔꯥꯏꯝ ꯃꯤꯅꯤꯁꯇꯔ ꯑꯝꯇ ꯆꯠꯄ꯭ꯔꯥ ꯃꯇꯝꯗꯨꯒꯤ ꯀꯣꯡꯒ꯭ꯔꯦꯁꯀꯤ ꯍꯥꯏꯕꯒꯨꯝꯕ꯫ ꯑꯗꯒꯤ ꯑꯗꯨ ꯇꯧꯔꯀꯥꯟꯗ ꯑꯗꯨ ꯆꯠꯄ꯭ꯔꯥ, ꯑꯗꯨ ꯆꯠꯄ꯭ꯔꯥ ꯍꯥꯏꯅ ꯃꯣꯏꯗꯤ ꯆꯠꯇ꯭ꯔꯦ꯫ ꯑꯗꯨꯅ ꯑꯩꯈꯣꯏꯁꯨ ꯆꯠꯂꯣꯏ꯫ ꯃꯣꯏꯅ ꯐꯠꯇꯕ ꯁꯨꯁꯤ ꯇꯧꯔꯝꯃꯦ, ꯑꯗꯨꯗꯤ ꯑꯩꯈꯣꯏꯁꯨ ꯃꯣꯏ ꯑꯗꯨꯒꯤ ꯃꯈꯥ ꯑꯗꯨꯝ ꯆꯠꯊꯅꯤ꯫ ꯃꯣꯏꯅ ꯐꯠꯇꯕ ꯇꯧꯔꯁꯨ ꯑꯩꯈꯣꯏ ꯐꯠꯇꯕ ꯇꯧꯒꯅꯤ, ꯑꯗꯩ ꯃꯣꯏꯅ ꯑꯐꯕ ꯇꯧꯔꯁꯨ ꯑꯗꯨꯝ ꯆꯠꯊꯅꯤ ꯍꯥꯏꯕꯒꯤ ꯄꯣꯠ ꯑꯃ, ꯑꯐꯕ ꯇꯧꯕꯒꯤ ꯆꯠꯊꯕꯗꯨꯗꯤ ꯐꯩ꯫ ꯑꯗꯨꯅ ꯍꯧꯖꯤꯛꯀꯤ ꯍꯥꯏꯔꯤꯕ ꯄꯣꯠ ꯑꯁꯤꯗ ꯃꯥꯁꯦ, ꯃꯥꯅ ꯂꯥꯛꯏꯕꯁꯦ ꯍꯧꯖꯤꯛ ꯏꯔꯥꯡꯁꯤꯒ ꯃꯔꯤ ꯂꯩꯅꯕ ꯄꯣꯠꯇ ꯂꯥꯛꯄ ꯅꯠꯇꯦ꯫ ꯆꯍꯤ 2.5 ꯁꯨꯔꯦ꯫ ꯏꯔꯥꯡꯁꯤ ꯈꯥꯝꯕ ꯉꯝꯗꯕ, ꯌꯦꯡꯁꯤꯟꯕ ꯉꯝꯗꯕ ꯄꯣꯠ ꯑꯃ ꯑꯣꯏꯔꯦ꯫ ꯑꯗꯨꯅ ꯑꯍꯥꯟꯕꯒꯤ ꯐꯥꯔꯁ ꯔꯥꯎꯟꯗ ꯑꯩꯅ ꯍꯥꯏꯅꯤꯡꯉꯤꯕꯁꯦ, ꯌꯥꯝ ꯁꯣꯟꯃꯟꯈꯔꯦ ꯑꯩꯈꯣꯏꯒꯤ ꯄ꯭ꯔꯖꯥꯁꯦ꯫ ꯃꯤ ꯅꯠꯇꯕꯗꯧꯅ ꯌꯥꯝ ꯇꯣꯏꯅ ꯍꯥꯏꯃꯜꯂꯗꯅ, "ꯅꯪꯗꯤ ꯃꯤꯔꯥ?" ꯍꯥꯏꯔꯛꯀꯅꯤ꯫ ꯑꯩꯁꯨ ꯃꯤ ꯅꯠꯇ꯭ꯔꯦ꯫ ꯑꯩꯅ ꯀꯔꯤꯝꯇ ꯇꯧꯕ ꯉꯝꯗ꯭ꯔꯦꯕ꯫ ꯃꯌꯥꯝ ꯑꯁꯣꯟꯕ ꯃꯔꯛꯀꯤ, ꯑꯁꯣꯟꯕꯒꯤ ꯁꯦꯅꯥꯄꯇꯤ ꯑꯣꯏꯕ ꯑꯣꯏꯅ ꯊꯣꯛꯑꯗꯅ ꯀꯔꯤꯝ ꯉꯝꯗꯦꯕ꯫ ꯑꯗꯨꯃꯛꯄꯨ ꯑꯩꯈꯣꯏꯅ ꯁꯨꯃꯥꯏꯅ ꯅꯩꯅꯔꯤꯕ, ꯈꯟꯅꯔꯤꯕ ꯃꯌꯥꯝꯁꯦ ꯀꯅꯥ ꯀꯅꯥꯒꯨꯝꯕꯅ ꯇꯥꯅꯤꯡꯗꯕꯁꯨ ꯌꯥꯎꯒꯅꯤ꯫ ꯑꯁꯤ ꯀꯥꯟꯅꯕ ꯑꯃ ꯁꯨꯝ ꯇꯧꯔꯅ, ꯁꯨꯝ ꯇꯧꯔꯅ, ꯁꯨꯝ ꯇꯧꯗꯅ, ꯑꯩ ꯍꯥꯟꯅꯁꯨ ꯍꯥꯏꯈ꯭ꯔꯦ, ꯏꯟꯁꯤꯟꯕ ꯅꯠꯇꯦ꯫ ꯖꯨꯟ 18ꯒꯤ ꯌꯥꯍꯧ, ꯑꯗꯨꯒꯤ ꯗꯕꯜꯗ ꯖꯨꯟ 36ꯀꯤ ꯃꯨꯞꯃꯦꯟ ꯑꯃ ꯇꯧꯒꯗꯕꯅꯤ ꯍꯥꯏꯗꯅ ꯃꯌꯥꯝꯁꯤꯗ ꯑꯩꯅ ꯑꯄꯤꯜ ꯇꯧꯋꯦꯕ꯫ ꯃꯗꯨ ꯍꯥꯏꯔꯒ ꯑꯦꯁꯦꯝꯕ꯭ꯂꯤ ꯃꯩ ꯊꯥꯁꯦ ꯑꯃ ꯍꯥꯏꯕ ꯅꯠꯇꯦ꯫ ꯇꯣ, ꯑꯩꯈꯣꯏꯅ ꯍꯥꯏꯕ ꯖꯨꯟ 18ꯒꯤꯗ ꯑꯣꯐꯤꯁ ꯃꯌꯥꯝ ꯑꯃ, ꯔꯥꯖꯅꯤꯇꯤ ꯗꯣꯜꯒꯤ ꯑꯣꯐꯤꯁ ꯃꯌꯥꯝ ꯑꯃ ꯃꯩ ꯊꯥꯕ, ꯃꯇꯝꯗꯨꯒꯤ ꯁ꯭ꯄꯤꯀꯔ ꯑꯃꯁꯨꯡ ꯑꯣꯅꯔꯦꯕꯜ MLA ꯑꯣꯏꯈꯤꯕ ꯂꯧꯕꯒ ꯌꯥꯎꯈ꯭ꯔꯤꯕꯀꯣ, ꯑꯁꯤ ꯀꯩꯅꯣ ꯅꯦꯄꯥꯜꯅ ꯄꯨꯈꯤꯕꯅꯤꯁꯦ꯫ ꯑꯩꯈꯣꯏꯁꯨ MLA ꯂꯧꯈꯤꯕ ꯌꯥꯎꯋꯦꯕ, ꯃꯁꯛ ꯃꯃꯤꯡꯗ ꯍꯥꯏꯔꯔꯣꯏ꯫ ꯑꯗꯒꯤꯗꯤ ꯀꯩꯅꯣ ꯍꯥꯎꯁꯀꯤ ꯑꯊꯣꯔꯤꯇꯤ ꯂꯩꯔꯤꯕ ꯃꯤꯁꯛ ꯑꯗꯣ ꯑꯗꯨ ꯃꯌꯥꯝꯅ ꯁꯦꯟꯗꯜ ꯇꯧꯔꯒ ꯌꯥꯜꯂꯒ ꯊꯣꯔꯛꯈꯤꯕ ꯂꯩꯈ꯭ꯔꯕꯅꯦꯕ꯫ ꯑꯗꯨꯒꯨꯝꯕ ꯂꯩꯔꯤꯕ ꯄꯣꯂꯤꯇꯤꯀꯦꯜ ꯄꯥꯔꯇꯤ ꯃꯌꯥꯝꯒꯤ ꯑꯣꯐꯤꯁ ꯃꯩ ꯊꯥꯈ꯭ꯔꯕ ꯇꯧꯋꯦ꯫ ꯃꯗꯨꯒꯤ ꯐꯣꯔ ꯗ ꯐꯥꯔꯁ ꯇꯥꯏꯝ ꯑꯩꯈꯣꯏꯒꯤ ꯄ꯭ꯔꯤꯊꯤꯕꯤꯗ ꯁꯦꯀꯦꯟ ꯋꯥꯔꯜ ꯋꯥꯔꯒꯤ ꯃꯇꯨꯡꯗ ꯒꯤꯅꯤꯁ ꯕꯨꯛ ꯑꯣꯐ ꯋꯥꯔꯜ ꯔꯦꯀꯣꯔꯠꯇ ꯌꯥꯎꯒꯗꯕꯅꯤ꯫ ꯖꯨꯟ 18ꯒꯤ ꯃꯨꯚꯃꯦꯟ, ꯑꯦꯁꯦꯝꯕ꯭ꯂꯤ ꯐꯥꯎꯕ ꯃꯩ ꯊꯥꯕ ꯉꯝꯅ ꯇꯧꯈꯤꯕ, ꯍꯧꯅꯔꯨꯕ ꯇꯧꯗꯅ, ꯏꯟꯁꯤꯜꯂꯨꯕ ꯇꯧꯗꯅ ꯇꯧꯔꯤꯕ ꯄꯣꯠ ꯑꯁꯦ ꯅꯦꯄꯥꯜꯅ ꯑꯩꯈꯣꯏꯒ ꯊꯪꯅꯕ ꯂꯩꯄꯥꯛ ꯑꯣꯏꯕꯅꯤꯅ ꯅꯦꯄꯥꯜꯅ ꯀꯣꯛ ꯂꯧꯈꯤꯕꯅꯦꯕ꯫ ꯕꯪꯒ꯭ꯂꯥꯗꯦꯁꯁꯨ ꯂꯧꯏ꯫ ꯕꯪꯒ꯭ꯂꯥꯗꯦꯁꯅ ꯄꯥꯔꯂꯥꯃꯦꯟ ꯃꯩ ꯊꯥꯕ ꯈꯣꯠꯄꯃꯛꯇꯤ ꯇꯧꯗꯦ꯫ ꯃꯣꯏꯒꯤ ꯄ꯭ꯔꯥꯏꯝ ꯃꯤꯅꯤꯁꯇꯔ ꯑꯣꯐꯤꯁ ꯆꯦꯛꯈꯥꯏꯕ, ꯑꯗꯨꯒ ꯑꯇꯩ ꯑꯇꯩ ꯆꯦꯛꯈꯥꯏꯕ, ꯑꯗ ꯃꯤ ꯑꯩꯈꯣꯏꯒꯤ ꯄ꯭ꯔꯥꯏꯝ ꯃꯤꯅꯤꯁꯇꯔ ꯑꯗꯨ ꯀꯅꯥ ꯀꯅꯥ ꯃꯌꯥꯝꯁꯦ ꯂꯧꯕ ꯈꯣꯠꯄ, ꯍꯥꯠꯄ ꯇꯨꯞꯄꯗꯤ ꯇꯧꯗꯦ꯫ ꯅꯦꯄꯥꯜꯗꯗꯤ ꯃꯟꯇ꯭ꯔꯤ ꯑꯌꯥꯝꯕ, ꯑꯗꯒꯤ ꯃꯣꯏꯒꯤ MP ꯍꯥꯏꯒꯗ꯭ꯔꯥ, MLA ꯍꯥꯏꯒꯗ꯭ꯔꯥ, ꯃꯌꯥꯝ ꯑꯁꯤ ꯁꯣꯔꯣꯛ ꯃꯌꯥꯏꯗ ꯄꯨꯊꯣꯛꯇꯨꯅ ꯉꯁꯤ ꯐꯥꯎꯕꯅꯤ, ꯉꯔꯥꯡ ꯐꯥꯎꯕꯅꯤ, ꯑꯁꯤ ꯇꯧ ꯂꯩꯔꯦ꯫ ꯑꯗꯒꯤ ꯑꯥꯏꯟꯕꯨ ꯈꯪꯕ, ꯂꯣ ꯎꯀꯤꯜ ꯑꯣꯏꯔꯛꯄ, ꯁꯨꯄ꯭ꯔꯤꯝ ꯀꯣꯔꯠꯀꯤ ꯅꯨꯄꯤ ꯖꯖ ꯑꯍꯥꯟꯕ ꯑꯣꯏꯕ ꯅꯦꯄꯥꯜꯒꯤ ꯑꯩꯈꯣꯏꯒꯤ ꯁꯨꯁꯤꯂꯥ ꯀꯔꯀꯤ ꯍꯥꯏꯕ ꯑꯁꯤꯅ ꯃꯤꯌꯥꯏ ꯆꯜꯂꯕꯅꯤ꯫ ꯃꯥꯕꯨ ꯏꯟꯇꯔꯤꯝ ꯑꯣꯏꯅ ꯃꯉꯣꯟꯗ ꯄ꯭ꯔꯁꯤꯗꯦꯟꯅ ꯁꯤꯟꯅꯔꯒ ꯃꯥꯅ ꯑꯃꯨꯛ ꯃꯌꯥꯝꯁꯤ ꯗꯤꯁꯣꯂꯨꯁꯟ ꯇꯧꯔꯒ ꯃꯥꯔꯆꯀꯤ ꯍꯧꯒꯠꯂꯛꯄꯗ ꯖꯦꯅꯔꯦꯜ ꯏꯂꯦꯛꯁꯟ ꯇꯧꯅꯤ ꯇꯧꯔꯤ꯫ ꯍꯥꯏꯅꯤꯡꯉꯤꯕ ꯑꯔꯊꯗꯤ, ꯑꯔꯣꯏꯕꯗ ꯖꯂꯥꯟꯁꯨ ꯂꯥꯛꯄꯗ ꯑꯩꯅ ꯑꯔꯣꯏꯕꯗ ꯍꯥꯏꯅꯤꯡꯉꯤꯕꯗꯤ, ꯍꯧꯖꯤꯛꯀꯤ ꯅꯦꯄꯥꯜ ꯇꯥꯏꯞꯁꯦ ꯑꯩ ꯂꯥꯛꯍꯟꯅꯤꯡꯗꯦ꯫ ꯅꯦꯄꯥꯜ ꯇꯥꯏꯞꯇꯨ ꯂꯥꯛꯄꯗ ꯑꯩꯈꯣꯏ ꯌꯥꯝ ꯋꯥꯒꯅꯤ꯫ ꯃꯔꯝꯗꯤ ꯖꯨꯟ 18ꯒꯤ ꯃꯇꯝꯗ ꯑꯩꯈꯣꯏ ꯃꯨꯚꯃꯦꯟꯗꯨꯗ ꯌꯥꯎꯖꯔꯛꯄ ꯈꯔ ꯑꯍꯜ ꯑꯣꯏꯅ, ꯁꯦꯅꯤꯌꯔ ꯑꯣꯏꯅ ꯍꯥꯏꯇꯥꯔꯦ, ꯑꯦꯗꯚꯥꯏꯖꯔ ꯑꯣꯏꯅ ꯇꯧꯖꯔꯛꯄꯗꯣ, ꯑꯗꯨꯒꯤ ꯑꯋꯥꯕꯁꯦ ꯑꯩꯈꯣꯏ ꯐꯪꯈꯤꯑꯕ꯫ ꯃꯔꯝ ꯑꯗꯨꯅ ꯅꯦꯄꯥꯜ ꯇꯥꯏꯞꯀꯤ ꯃꯨꯚꯃꯦꯟꯗ, ꯅꯦꯄꯥꯜꯁꯤ ꯀꯔꯞꯁꯟ, ꯅꯦꯄꯣꯇꯤꯖꯝ, ꯅꯪꯒꯤ ꯏꯟꯇꯔꯅꯦꯠ ꯕꯦꯟ ꯇꯧꯕ ꯈꯣꯠꯄ ꯍꯥꯏꯗꯨ ꯁꯦꯀꯦꯟꯗꯔꯤꯅꯤ, ꯑꯗꯨꯁꯨ ꯃꯄꯨꯡꯅꯤ꯫ ꯑꯗꯨꯒꯤ ꯀꯔꯞꯁꯟꯗ, ꯑꯗꯨꯒ ꯅꯦꯄꯣꯇꯤꯖꯝꯗ ꯂꯥꯛꯄꯗꯨꯅ ꯇꯧꯈꯤꯕꯅꯦ꯫ ꯑꯩꯈꯣꯏꯒꯤꯁꯤꯁꯨ ꯅꯦꯄꯥꯜꯗꯒꯤ ꯇꯥꯕ ꯅꯠꯇꯦ꯫ ꯑꯗꯨꯅ ꯑꯩꯈꯣꯏꯒꯤ ꯔꯥꯖꯅꯤꯇꯤ ꯋꯥꯂꯥꯁꯤꯡ, ꯃꯔꯨꯑꯣꯏꯅ ꯔꯨꯂꯤꯡ ꯀ꯭ꯂꯥꯁꯇ ꯂꯩꯕ ꯀꯥꯡꯕꯨꯒꯤ ꯕꯤꯋꯦꯌꯔ, ꯕꯤꯋꯦꯌꯔ ꯑꯣꯐ ꯗꯣꯒ ꯍꯥꯏꯗꯣ, beware of Nepali type of agitation꯫ ꯑꯗꯨꯒ ꯇꯧꯔꯛꯇꯕꯁꯨ ꯑꯣꯏꯁꯅꯨ꯫ ꯑꯗꯨ ꯇꯧꯍꯟꯗꯅꯅꯕ ꯍꯧꯖꯤꯛꯇꯒꯤ ꯍꯧꯅ, ꯑꯦꯖ ꯑꯣꯟ ꯇꯨꯗꯦ, ꯉꯁꯤꯗꯒꯤ ꯍꯧꯅ MLAꯁꯤꯡ ꯚꯥꯞ ꯇꯥꯕꯤꯔꯣ, ꯂꯨꯆꯤꯡꯕꯁꯤꯡ ꯚꯥꯞ ꯇꯥꯕꯤꯔꯣ ꯍꯥꯏꯗꯅ ꯑꯍꯥꯟꯕꯗ ꯁꯨꯃꯥꯏꯅ ꯊꯝꯅꯤꯡꯉꯤ꯫ ꯑꯣꯀꯦ, ꯑꯩꯈꯣꯏꯒꯤ ꯁꯤꯆꯨꯋꯦꯁꯟ ꯍꯥꯏꯕ ꯇꯥꯔꯦ, ꯃꯁꯤ ꯌꯥꯝꯅ ꯍꯦꯟꯅ ꯁꯣꯛꯆꯤꯟꯗ꯭ꯔꯤꯀꯥꯟꯗ ꯑꯩꯈꯣꯏꯒꯤ ꯂꯤꯗꯔꯁꯤꯡꯅ ꯇꯧꯕ ꯌꯥꯕ ꯊꯕꯛꯁꯤꯡ ꯇꯧꯕꯤꯍꯧꯔꯣ, ꯅꯠꯇ ꯇꯥꯔꯒꯗꯤ ꯄ꯭ꯔꯖꯥꯁꯤꯡꯅ ꯈꯣꯏꯁꯥꯎꯅꯕꯁꯦ ꯍꯦꯜꯂꯛ ꯇꯥꯔꯒꯗꯤ ꯌꯥꯝꯅ ꯑꯩꯈꯣꯏꯒꯤ ꯊꯣꯛꯍꯟꯅꯤꯡꯗꯕ ꯊꯧꯗꯣꯛꯁꯤꯡ ꯊꯣꯛꯂꯛꯄ ꯌꯥꯕꯒꯤ ꯄꯣꯠ ꯐꯥꯎꯕ ꯂꯩ ꯍꯥꯏꯕ ꯋꯥꯐꯝꯗꯨꯅꯤ ꯊꯝꯕꯤꯔꯤꯁꯦ꯫ ꯌꯥꯝ ꯅꯨꯡꯉꯥꯏꯖꯩ꯫ ꯃꯊꯪꯁꯦ ꯏꯃꯥ ꯁꯨꯖꯥꯇꯥꯗ ꯂꯥꯛꯆꯒꯦ꯫ ꯏꯃꯥ, ꯑꯩꯈꯣꯏꯒꯤ ꯄ꯭ꯔꯥꯏꯝ ꯃꯤꯅꯤꯁꯇꯔꯒꯤ ꯈꯣꯡꯆꯠ ꯑꯗꯨꯝ ꯃꯌꯥꯝꯁꯨ ꯂꯣꯏꯅꯃꯛ ꯑꯗꯨꯝ ꯉꯁꯤ ꯅ꯭ꯌꯨꯁꯄꯦꯄꯔꯁꯤꯡꯗꯁꯨ ꯌꯥꯝ ꯂꯣꯏꯅꯃꯛ ꯐꯣꯡꯅꯔꯕ ꯉꯥꯛꯇꯅꯤ꯫ ꯑꯩꯈꯣꯏꯒꯤ ꯄ꯭ꯔꯥꯏꯝ ꯃꯤꯅꯤꯁꯇꯔꯒꯤ ꯈꯣꯡꯆꯠꯁꯦ ꯄ꯭ꯔꯖꯥꯁꯤꯡꯅ ꯄꯦꯟꯗ꯭ꯔꯦ ꯍꯥꯏꯕꯒꯤ ꯋꯥꯐꯝ, ꯑꯩꯈꯣꯏꯒꯤ ꯁꯥꯟꯇꯤ ꯄꯨꯔꯛꯅꯕ ꯅꯠꯇ꯭ꯔꯒ ꯃꯅꯤꯄꯨꯔꯗ ꯅꯣꯔꯃꯦꯜꯁꯤ ꯍꯟꯖꯤꯜꯂꯛꯅꯕꯒꯤ ꯑꯩꯈꯣꯏꯒꯤ ꯄꯥꯟꯗꯝ ꯑꯃꯒ ꯂꯣꯏꯅꯅ ꯂꯥꯛꯄ ꯑꯣꯏꯔꯝꯗ꯭ꯔꯦ, ꯏꯟꯐ꯭ꯔꯥꯁ꯭ꯇ꯭ꯔꯛꯆꯔ ꯈꯛ ꯏꯅꯣꯒ꯭ꯔꯦꯠ ꯇꯧꯕ ꯂꯥꯛꯄ ꯑꯣꯏꯔꯝꯃꯦ ꯍꯥꯏꯕ ꯋꯥꯐꯝꯁꯤꯡ ꯐꯣꯡꯗꯣꯔꯛꯏ꯫ ꯑꯗꯨꯕꯨ ꯑꯩꯈꯣꯏꯒꯤ ꯃꯍꯥꯛ ꯂꯥꯛꯄꯁꯤ ꯈꯨꯗꯣꯡꯆꯥꯕ ꯂꯧꯔꯀꯥꯟꯗ ꯑꯩꯈꯣꯏꯒꯤ ꯆꯨꯔꯆꯥꯟꯄꯨꯔꯗꯗꯤ ꯑꯩꯈꯣꯏꯒꯤ MLA ꯋꯨꯡꯖꯥꯒꯦꯟ ꯚꯥꯜꯇꯦꯅ ꯃꯦꯃꯣꯔꯦꯟꯗꯝ ꯑꯃꯈꯛ ꯗ꯭ꯔꯥꯐ ꯇꯧꯏ꯫ ꯃꯁꯤꯗ ꯀ꯭ꯂꯤꯌꯥꯔ ꯑꯣꯏꯅ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯇꯧꯏ꯫ ꯑꯗꯨꯕꯨ ꯑꯩꯈꯣꯏ ꯁꯣꯝ ꯅꯥꯀꯟꯒꯤꯗꯗꯤ ꯀꯔꯝꯕ ꯂꯤꯗꯔꯅ ꯀꯔꯝꯕ ꯃꯦꯃꯣꯔꯦꯟꯗꯝ ꯄꯤꯁꯤꯟꯈꯤꯒꯦ ꯍꯥꯏꯕꯁꯦ ꯍꯧꯖꯤꯛꯐꯥꯎ ꯈꯪꯗꯕ, ꯑꯩꯈꯣꯏꯒꯤ ꯌꯨꯠ ꯀꯣꯡꯒ꯭ꯔꯦꯁꯀꯤ ꯂꯤꯗꯔ ꯑꯃꯈꯛꯅ ꯃꯦꯃꯣꯔꯦꯟꯗꯝ ꯄꯤꯁꯤꯟꯅꯕ, IDPꯁꯤꯡꯒ ꯔꯤꯂꯦꯇꯦꯗ ꯑꯣꯏꯕ ꯃꯦꯃꯣꯔꯦꯟꯗꯝ ꯑꯃ ꯄꯤꯁꯤꯟꯅꯕ ꯕꯥꯏ ꯐꯨꯠꯇ ꯂꯥꯛꯄ ꯃꯇꯝꯗꯗꯤ ꯑꯩꯈꯣꯏ ꯄꯨꯂꯤꯁꯅ ꯂꯧꯁꯤꯟꯈ꯭ꯔ ꯐꯥꯖꯤꯜꯂꯕ ꯃꯇꯨꯡꯗ ꯊꯦꯡꯉꯀꯥꯟꯗ ꯊꯥꯗꯣꯔꯛꯄꯒꯤ ꯄꯣꯠ ꯑꯃꯈꯛꯁꯨ ꯂꯩꯔꯤ꯫ ꯑꯗꯨ ꯑꯣꯏꯇꯥꯔꯒꯗꯤ ꯑꯣꯜꯔꯦꯗꯤ ꯀꯨꯀꯤ ꯁꯥꯏꯠꯀꯤꯗꯤ ꯃꯦꯃꯣꯔꯦꯟꯗꯝ ꯗ꯭ꯔꯥꯐ ꯇꯧꯗꯨꯅ ꯃꯣꯏꯒꯤ ꯀ꯭ꯂꯤꯌꯥꯔ ꯑꯣꯏꯕ ꯚꯤꯖꯟ ꯑꯃꯒ ꯂꯣꯏꯅꯅ ꯊꯕꯛ ꯇꯧꯏ꯫ ꯁꯣꯝ ꯅꯥꯀꯟꯒꯤꯗꯤ ꯄ꯭ꯔꯥꯏꯝ ꯃꯤꯅꯤꯁꯇꯔ ꯂꯥꯛꯄꯒꯤ ꯑꯩꯈꯣꯏ ꯐꯪꯁꯟꯗ ꯌꯥꯎꯔꯦ, ꯑꯩꯈꯣꯏ ꯃꯤ ꯌꯥꯝ ꯇꯤꯟꯈ꯭ꯔꯦ ꯍꯥꯏꯕꯒꯤ ꯑꯗꯨꯃꯥꯏꯅ ꯆꯥꯎꯔꯞꯇ ꯑꯗꯨꯝ ꯌꯦꯡꯕꯒꯤ ꯄꯣꯠ ꯑꯃꯈꯛ ꯂꯩꯕꯁꯦ ꯀꯃꯥꯏꯅ ꯇꯧꯕꯤꯅꯤꯡꯉꯤ? ꯑꯍꯥꯟꯕꯃꯛꯇꯗ ꯑꯩꯈꯣꯏꯒꯤ ꯋꯤꯟꯗꯣ TVꯕꯨ ꯌꯦꯡꯕꯤꯔꯤꯕ ꯄ꯭ꯔꯖꯥ ꯈꯨꯗꯤꯡꯃꯛꯇ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯄꯥꯕꯨꯡ ꯃꯅꯤꯒꯤ ꯃꯐꯝꯗꯁꯨ, ꯑꯗꯨꯒ ꯑꯣꯖꯥ ꯖꯂꯥꯟꯒꯤ ꯃꯐꯝꯗꯁꯨ꯫ ꯆꯟ, ꯃꯗꯨꯗꯤ ꯃꯃꯥꯡ ꯃꯃꯥꯡꯗꯒꯤ ꯑꯗꯨꯝ ꯈꯦꯠꯅꯅꯤ ꯍꯥꯏꯗꯨꯗꯤ꯫ ꯑꯩꯈꯣꯏꯅ ꯑꯗꯨꯝ 2000 ꯃꯦ 30ꯗꯒꯤꯅꯤ ꯃꯣꯏꯒꯤ ꯑꯗꯨ 12ꯇ ꯌꯧꯔꯝꯒꯅꯤ ꯃꯦꯒꯤꯀꯣ꯫ ꯃꯣꯏꯅ ꯁꯦꯄꯔꯦꯠ ꯇꯥꯜꯂꯛꯄ ꯈꯣꯠꯂꯛꯄ, ꯑꯗꯨ ꯏꯃꯥ ꯍꯣꯏꯅꯁꯨ ꯑꯗꯨꯝ ꯑꯦꯁꯦꯝꯕ꯭ꯂꯤꯗꯒ ꯆꯪꯉꯒ ꯃꯣꯏ ꯃꯇꯝ ꯄꯥꯕꯨꯡꯃꯛꯅꯕꯁꯨ ꯑꯗꯨꯝ ꯀꯩꯅꯣꯒ ꯊꯥꯗꯅ FIRꯒ ꯇꯧꯈꯤꯗꯥꯏꯅꯦ ꯄꯥꯕꯨꯡ, ꯅꯠꯇ꯭ꯔꯥ? ꯂꯣꯏꯅꯃꯛꯇ ꯇꯧꯕꯗ ꯀꯩꯒꯨꯝꯕꯤ ꯑꯝꯇ ꯉꯝꯗꯗꯅ ꯂꯩꯈ꯭ꯔꯕꯅꯦꯕ꯫ ꯑꯗꯨꯅ ꯉꯔꯥꯡꯃꯛꯇꯁꯨ ꯌꯦꯡꯉꯣꯗꯅ, ꯃꯤꯒꯤꯅ ꯁꯦꯄꯔꯦꯠ ꯗꯤꯃꯥꯟꯒꯤꯗꯃꯛꯇ ꯃꯦꯃꯣꯔꯦꯟꯗꯝ ꯄꯤꯁꯟꯕ ꯉꯝꯃꯦ, ꯑꯗꯨꯒ ꯑꯩꯈꯣꯏꯒꯤ ꯃꯤꯍꯨꯠꯅꯦꯅ ꯂꯩꯔꯤꯕꯁꯤꯡꯗꯨꯅ ꯒꯦꯠ ꯀꯤꯄꯔ ꯑꯣꯏꯔ ꯂꯩꯔꯦꯕ꯫ ꯍꯥꯏꯕꯗꯤ ꯁꯦꯀ꯭ꯌꯨꯔꯤꯇꯤ ꯒꯥꯔꯗ ꯇꯥꯔꯦꯕꯀꯣ꯫ ꯍꯥꯏꯕꯗꯤ ꯁꯣꯝꯗ ꯂꯦꯡꯁꯤꯟꯕꯤꯌꯨ, ꯁꯣꯝꯗ ꯂꯦꯡꯁꯤꯟꯕꯤꯌꯨꯅ ꯃꯣꯏ ꯃꯌꯥꯝ ꯂꯦꯞꯄꯒ ꯇꯧꯔꯤ ꯃꯌꯥꯝꯗꯨꯅꯤꯅꯦ꯫ ꯑꯗꯨꯅ ꯗꯤꯐ꯭ꯔꯦꯟꯁ, ꯚꯣꯂꯟꯇꯤꯌꯔ꯫ ꯍꯣꯏ, ꯑꯩꯈꯣꯏꯒꯤ ꯁꯦꯡꯅ ꯍꯥꯏꯔ ꯊꯥꯕꯜ ꯆꯣꯡꯕꯗꯒ ꯀꯩꯅꯣ ꯇꯧꯕꯗꯣ, ꯉꯥꯛꯄꯗꯣ, ꯑꯩꯈꯣꯏꯒꯤ ꯈꯨꯠꯀ ꯇꯠꯅꯕꯗꯒ ꯑꯃꯨꯛ ꯁꯝꯖꯟꯕꯤꯌꯨ ꯀꯥꯏꯅ ꯇꯧꯕꯗꯣ, ꯑꯗꯨꯒꯤ ꯈꯣꯡꯐꯝꯅꯤ꯫ ꯗꯤꯐ꯭ꯔꯦꯟꯁꯇꯣ ꯌꯦꯡꯉꯣꯕ꯫ ꯑꯩꯅ ꯍꯥꯏꯗꯤ, ꯑꯗꯨꯅ ꯁꯤꯒꯨꯝꯕ ꯃꯌꯥꯝꯁꯦ ꯂꯩꯔꯤꯈꯩꯗꯤ ꯑꯩꯈꯣꯏ, ꯑꯗꯨꯅꯅꯦ ꯑꯩꯈꯣꯏꯅ ꯍꯥꯏꯖꯔꯤꯗꯣ꯫ ꯃꯔꯝꯗꯤ ꯃꯣꯏꯒꯤ ꯂꯦꯚꯦꯜꯒꯤꯗꯤ ꯏꯃꯥꯅꯁꯨ ꯍꯥꯟꯅꯗꯩ ꯑꯗꯨꯝ ꯍꯥꯏꯕꯗꯣ, ꯋꯥꯔꯤ ꯑꯣꯏꯅ ꯑꯩ ꯁꯥꯖꯅꯤꯡꯗ꯭ꯔꯦ꯫ ꯑꯗꯨ ꯁꯔꯨꯛꯄꯨꯗꯤ ꯍꯥꯏꯔꯛꯏꯕ ꯇꯧꯔꯤꯕꯗꯣ ꯑꯣꯟ ꯒ꯭ꯔꯥꯎꯟꯗ ꯑꯩꯈꯣꯏꯅ ꯃꯣꯏꯅ ꯉꯥꯡꯉꯛꯏꯕ ꯄꯣꯠꯇꯨꯒꯤ ꯑꯩꯈꯣꯏꯒꯤ ꯑꯗꯨꯒꯤ, ꯁꯦꯡꯅ ꯍꯥꯏꯔꯕꯗ ꯅꯣꯡꯃꯩ ꯀꯥꯞꯅꯔꯛꯄ ꯃꯇꯝꯗꯁꯨ ꯗꯤꯐꯦꯟꯁ ꯇꯧꯕ ꯍꯥꯏꯅ ꯑꯩꯈꯣꯏ ꯉꯥꯛꯊꯣꯛꯏꯗꯅ꯫ ꯑꯗꯨꯃꯥꯏꯅ ꯇꯧꯗꯅ ꯃꯣꯏꯅ ꯃꯦꯗꯤꯌꯥꯗ ꯀꯩꯗ ꯉꯥꯡꯉꯤꯕ ꯁꯥꯟꯇꯤ ꯑꯗꯨ ꯑꯗꯥ, ꯅꯦꯁꯅꯦꯜ ꯍꯥꯏꯋꯦ ꯐ꯭ꯔꯤ ꯃꯨꯚꯃꯦꯟ ꯀꯥꯏ ꯍꯥꯏꯕ ꯇꯧꯕꯗꯣ, ꯑꯗꯨꯅ ꯑꯩꯈꯣꯏꯅ ꯑꯥꯗ ꯆꯠꯂꯒ ꯏꯃꯥꯅꯒ ꯅꯨꯃꯤꯠ 10ꯅꯤ ꯂꯩꯔꯨꯏꯁꯦ ꯑꯇꯩꯒꯤ ꯅꯠꯇꯦꯕ꯫ ꯍꯥꯏꯕꯗꯤ ꯑꯗꯨꯃꯥꯏꯅ ꯑꯣꯟ ꯒ꯭ꯔꯥꯎꯟꯒꯤ ꯁꯤꯆꯨꯋꯦꯁꯟꯁꯦ ꯏꯟ ꯄ꯭ꯔꯦꯛꯇꯤꯀꯦꯜ ꯇꯥꯛꯇꯕ ꯌꯥꯗ꯭ꯔꯦꯕ꯫ ꯃꯔꯝꯗꯤ ꯑꯩꯈꯣꯏꯒꯤ ꯃꯤꯗꯤ ꯎꯄꯥꯏ ꯂꯩꯇ꯭ꯔꯦꯕ꯫ ꯑꯗꯨꯒꯤ ꯂꯦꯚꯦꯜꯗꯨꯗ ꯀꯔꯤꯅꯣꯕ ꯑꯩꯅ ꯋꯥꯔꯤ ꯁꯥꯔꯨꯗꯣꯏꯁꯦ? ꯃꯣꯏꯒꯤꯗꯃꯛꯇ ꯑꯩꯈꯣꯏꯅ ꯗꯤꯁꯀꯁꯟ ꯑꯣꯏꯅꯒ ꯈꯅꯥꯎꯒ ꯇꯤꯡꯉꯒ ꯉꯥꯡꯕꯗꯣ ꯉꯥꯡꯅꯤꯡꯗ꯭ꯔꯦꯕ꯫ ꯅꯣꯏ ꯂꯣꯏ ꯎꯔꯗꯨ, ꯁꯣꯁꯤꯌꯦꯜ ꯃꯦꯗꯤꯌꯥꯗ ꯚꯥꯏꯔꯦꯜ ꯆꯠꯂꯗꯨꯅꯤ, ꯌꯦꯡꯉꯣꯗꯅ꯫ ꯇꯧꯔꯤꯕ ꯁ꯭ꯇꯦꯞ ꯑꯅꯤꯗꯨ ꯗꯤꯐ꯭ꯔꯦꯟꯁꯇꯨ ꯌꯦꯡꯉꯣꯕ, ꯏꯆꯟ꯫ ꯁꯤꯅ ꯃꯔꯝ ꯑꯣꯏꯔꯒ ꯑꯩꯈꯣꯏ ꯑꯗꯨꯝ ꯀꯩꯅꯣ ꯇꯧꯕꯅꯤ꯫ ꯑꯩꯅ ꯑꯩꯈꯣꯏꯒꯤ ꯍꯟꯊꯕꯒꯤ ꯅꯠꯇꯦ, ꯑꯩꯈꯣꯏꯗꯤ ꯍꯥꯏꯖꯕꯗꯤ ꯅꯣꯏꯁꯨ ꯅꯇꯤꯡ ꯅꯥ ꯐꯨꯗꯣꯛꯎ, ꯑꯩꯈꯣꯏ ꯂꯥꯟꯕ ꯑꯝꯇ ꯅꯠꯇ꯭ꯔꯤꯅ꯫ ꯇꯥꯜꯂꯛꯏꯕ ꯃꯣꯏꯒꯤ MLA 10ꯗꯨꯗꯤ ꯁꯦꯄꯔꯦꯠ ꯄꯤꯌꯨ ꯍꯥꯏꯅꯤ꯫ ꯑꯩꯈꯣꯏꯒꯤ ꯃꯅꯤꯄꯨꯔ ꯍꯥꯏꯕ ꯂꯝꯁꯤꯗ ꯃꯥ, ꯍꯣꯏ, ꯃꯦ 3rd ꯇꯧꯕꯗꯨꯗꯒꯤ ꯃꯉꯣꯟꯗ ꯈꯔ, ꯍꯣꯏ, ꯁꯣꯛꯅꯔꯦ, ꯄꯟꯅꯔꯦꯀꯣ꯫ ꯁꯣꯛꯅꯔꯁꯨ ꯄꯟꯅꯔꯁꯨ ꯑꯗꯨꯗ ꯃꯤꯗꯤ ꯆꯥꯟꯁ ꯂꯧꯔꯒ ꯇꯧꯔꯤꯅꯦꯕ꯫ ꯑꯗꯣ ꯑꯩꯈꯣꯏꯒꯤꯁꯨ ꯃꯌꯥꯝ ꯑꯃ ꯁꯣꯛꯄ, ꯑꯩꯈꯣꯏꯁꯨ ꯁꯤꯕ ꯅꯥꯕ ꯃꯌꯥꯝ, ꯖꯦꯅꯣꯁꯥꯏꯠ ꯇꯧꯗꯅ ꯂꯣꯏ ꯍꯥꯠꯄ ꯇꯨꯞꯄ ꯃꯌꯥꯝ ꯌꯥꯎꯈꯤꯕ ꯃꯌꯥꯝꯗꯨꯗꯤ꯫ ꯅꯠꯇ꯭ꯔꯣ? ꯑꯗꯨꯒꯨꯝꯕꯗꯣ ꯗꯤꯐꯦꯟꯁ ꯇꯧꯅꯒꯗꯕ ꯅꯠꯇ꯭ꯔꯥ ꯍꯥꯏꯕꯅꯤꯗ꯫ ꯃꯣꯏꯕꯨ ꯈꯟꯅꯧ ꯍꯥꯏꯕꯒꯤ ꯅꯠꯇꯦ꯫ ꯑꯗꯨꯒ ꯇꯁꯦꯡꯅ ꯍꯥꯏꯕꯗꯤ ꯃꯗꯨꯒꯤ ꯂꯦꯚꯦꯜꯗ ꯀꯨꯝꯊꯔꯛꯑꯕꯅꯤꯅ ꯑꯩꯈꯣꯏꯅ ꯀꯔꯤꯗꯣ, ꯑꯗꯨꯅꯅꯦ ꯑꯩꯅ ꯄ꯭ꯔꯖꯥꯗ ꯑꯣꯏꯅ ꯋꯥꯔꯧꯖꯔꯤꯕ, ꯄ꯭ꯔꯖꯥꯗ ꯑꯣꯏꯅ ꯄꯦꯟꯖꯗ꯭ꯔꯤꯕꯁꯦ꯫ ꯑꯩꯈꯣꯏꯒꯤ ꯐꯟꯗꯥꯃꯦꯟꯇꯦꯜ ꯔꯥꯏꯠ, ꯑꯩꯈꯣꯏꯒꯤ ꯏꯁꯥꯒꯤ ꯃꯨꯚꯃꯦꯟ ꯇꯧꯕ, ꯑꯩꯈꯣꯏꯒꯤ ꯁꯦꯡꯅ ꯍꯥꯏꯔꯕꯗ ꯅꯦꯁꯅꯦꯜ ꯍꯥꯏꯋꯦꯁꯦ ꯑꯩꯈꯣꯏꯒꯤ ꯂꯥꯏꯐ ꯂꯥꯏꯟꯅꯤ꯫ ꯅ ꯂꯥꯏꯐ ꯂꯥꯏꯟꯕꯨ ꯆꯍꯤ 2ꯒ ꯊꯥ 4 ꯊꯥꯗꯠꯂꯒ ꯁꯨꯝ ꯊꯝꯃꯒ ꯑꯩꯈꯣꯏ ꯃꯣꯏꯅ ꯁꯦꯟꯇꯔꯅ ꯑꯃꯁꯨꯡ ꯁ꯭ꯇꯦꯠꯅ ꯑꯣꯔꯗꯔ ꯇꯧꯈ꯭ꯔꯕ ꯄꯣꯠꯇꯨꯗ ꯑꯗꯨꯐꯥꯎꯗ ꯆꯠꯍꯟꯕ ꯉꯝꯃꯣꯏ ꯍꯥꯏꯕ ꯃꯤꯑꯣꯏ ꯈꯔꯒꯤꯗꯃꯛꯇ ꯑꯩꯈꯣꯏ ꯉꯁꯤ ꯑꯗꯨꯝ ꯊꯤꯡꯉ ꯊꯝꯃꯤꯁꯤꯅꯦꯕ꯫ ꯑꯗꯨꯒꯤ ꯃꯊꯛꯇꯗꯤ ꯑꯦꯛꯁꯟ ꯂꯧꯈꯠꯇꯦꯕ ꯖꯂꯥꯟ, ꯈꯪꯕ꯭ꯔꯥ? ꯑꯗꯨꯒ ꯑꯩꯈꯣꯏꯅ ꯆꯠꯍꯟꯕꯤꯌꯨ ꯍꯥꯏꯕ ꯁꯤꯠ ꯏꯟ ꯄ꯭ꯔꯣꯇꯦꯁ ꯇꯧꯕꯗꯗꯤ DC permit ꯂꯧꯔꯕ꯭ꯔꯥ? ꯐꯝꯕ ꯌꯥꯔꯣꯏ꯫ ꯇꯧꯔꯤꯕꯅꯦ ꯑꯥꯗ꯫ ꯑꯗꯨ ꯈꯠꯅ ꯈꯠꯅꯔꯒꯅꯤ ꯃꯣꯏꯅ ꯑꯃꯨꯛ ꯁꯤꯗꯣꯛꯀꯅꯤ, ꯑꯩꯈꯣꯏꯅ ꯑꯃꯨꯛ ꯈꯟꯅꯤ꯫ ꯄꯨꯔꯥ ꯃꯦꯂꯥ ꯑꯃꯅꯦꯕ꯫ ꯑꯗꯨꯒꯤ ꯁꯤꯒꯤ ꯂꯦꯚꯦꯜꯗ ꯂꯩꯈ꯭ꯔꯕꯅꯦ ꯑꯩꯈꯣꯏꯗꯤ꯫ ꯑꯗꯨꯅ ꯑꯩꯈꯣꯏꯅ ꯍꯥꯏꯖꯒꯗꯕꯗꯤ ꯄ꯭ꯔꯖꯥꯗ, ꯁꯤꯒꯨꯝꯕ ꯃꯌꯥꯝꯁꯦ ꯀꯌꯥꯝ ꯀꯨꯏꯅ ꯊꯝꯗꯣꯏꯅꯣ? ꯃꯣꯏ ꯊꯝꯃꯤꯈꯩꯗꯤ ꯑꯩꯈꯣꯏ ꯍꯦꯟꯅ ꯍꯦꯟꯅ ꯋꯥꯁꯤꯜꯂꯛꯀꯅꯤ꯫ ꯍꯧꯖꯤꯛ ꯀꯪꯂꯥꯇꯣꯝꯕꯤꯗ ꯍꯦꯟꯅ ꯆꯠꯄ ꯌꯥꯗꯕꯗꯣ ꯍꯌꯦꯡꯗꯤ ꯈꯔ ꯂꯩꯔꯒꯗꯤ ꯑꯩꯈꯣꯏꯒꯤ ꯀꯪꯂꯥꯗꯒꯤ ꯊꯣꯛꯂꯛꯑꯅꯨ ꯀꯥꯏ ꯍꯥꯏꯔꯛꯇ꯭ꯔꯣꯕꯅꯦ ꯑꯩꯈꯣꯏꯁꯦ꯫ ꯖꯂꯥꯟ, ꯁꯣꯏꯗ꯭ꯔꯕꯅꯦ ꯁꯦ꯫ ꯑꯗꯨꯅ ꯑꯩꯅ ꯑꯃꯨꯛ ꯄꯥꯝꯖꯕꯗꯤ ꯇꯁꯦꯡꯅ ꯖꯂꯥꯟꯁꯨ ꯐꯝꯕꯤꯔꯤ, ꯔꯤꯂꯤꯖꯟ ꯃꯌꯥꯝ ꯑꯃ ꯇꯥꯃꯤꯟꯅꯕꯅꯤꯅ, ꯔꯤꯂꯤꯖꯟ ꯑꯃꯗ ꯑꯗꯨꯒꯨꯝꯕ ꯃꯁꯥꯒꯤ ꯔꯥꯏꯠ ꯑꯣꯏꯕ, ꯃꯁꯥꯒꯤ ꯂꯣꯅ ꯌꯥꯔꯕ ꯄꯣꯠ, ꯃꯁꯥꯒꯤ ꯍꯛꯄꯨ ꯅꯝꯊꯕ ꯁꯨꯝꯕꯁꯤꯗꯗꯤ ꯂꯩꯔꯤꯕ ꯐꯨꯔꯨꯞ ꯃꯌꯥꯝꯅꯁꯨ ꯃꯇꯦꯡ ꯄꯥꯡꯁꯤꯟꯃꯤꯟꯅꯔꯒ ꯍꯣꯠꯅꯃꯤꯟꯅꯁꯤ꯫ ꯃꯔꯝꯗꯤ ꯃꯁꯤ ꯌꯥꯝꯅ ꯁꯦꯡꯅ ꯍꯥꯏꯔꯕꯗ ꯖꯂꯥꯜ ꯍꯣꯏꯗ ꯇꯧꯔꯒꯁꯨ ꯑꯩꯈꯣꯏꯅ ꯄꯥꯡꯁꯤꯟꯕ, ꯃꯔꯝꯗꯤ ꯁꯤꯗꯤ ꯏꯁꯥꯒꯤ ꯍꯛ, ꯏꯁꯥꯒꯤ ꯐꯟꯗꯥꯃꯦꯟꯇꯦꯜ ꯔꯥꯏꯠꯅꯦꯕ꯫ ꯑꯩꯒꯤ ꯂꯥꯏꯐ ꯂꯥꯏꯟꯗ ꯆꯠꯍꯟꯕ ꯍꯥꯏꯕꯁꯤꯗꯤ, ꯁꯤꯗꯤ ꯑꯩꯈꯣꯏꯅ ꯃꯥꯒꯤ ꯄꯥꯔꯁꯣꯅꯦꯜ ꯀꯩꯅꯣꯝꯗ ꯆꯠꯂꯨꯒꯦ ꯍꯥꯏꯕ ꯅꯠꯇꯦꯕ꯫ ꯑꯗꯨꯒꯨꯝꯕꯗꯗꯤ ꯑꯗꯨꯝꯅ ꯆꯟ, ꯃꯣꯏꯁꯤꯗꯤ ꯇꯣꯞꯄ ꯃꯤ ꯉꯥꯛꯇꯅꯤ꯫ ꯃꯣꯏꯒꯤ ꯍꯧꯖꯤꯛꯁꯨ ꯀꯩꯝꯇ ꯈꯟꯗ꯭ꯔꯤ꯫ ꯃꯁꯥꯅ ꯉꯥꯡꯈꯤꯕ ꯁꯨꯒꯤ ꯃꯇꯥꯡꯗ ꯃꯣꯏ ꯀꯦꯕꯤꯅꯦꯠ ꯃꯤꯐꯝ ꯐꯝꯗꯅ, ꯑꯦꯁꯦꯝꯕ꯭ꯂꯤꯗ ꯃꯗꯨꯒꯤ ꯇꯛꯁꯟꯕ ꯍꯥꯏꯗꯅ ꯂꯦꯞꯅꯈꯤꯕ ꯈꯨꯗꯤꯡꯃꯛꯇꯣ, ꯑꯗꯨꯐꯥꯎꯗ ꯑꯗꯨ ꯁꯥꯡꯗꯣꯛꯄ ꯅꯨꯃꯤꯠꯇ, ꯀꯩꯅꯣ, MLA ꯈꯔꯒꯗꯤ ꯑꯩꯈꯣꯏ ꯐ꯭ꯔꯤ ꯃꯨꯚꯃꯦꯟ ꯑꯣꯏꯔꯦ ꯍꯔꯥꯎꯔꯤꯗꯨꯅꯤꯗꯅ꯫ ꯑꯃꯨꯛꯇ ꯂꯦꯡꯕꯤꯔꯛꯑꯣ ꯍꯥꯏꯔꯤꯕꯅꯦ꯫ ꯑꯩꯗꯤ ꯅꯍꯥꯟꯁꯨ ꯀꯅꯥꯝ ꯂꯥꯛꯄꯤꯗꯦ꯫ ꯀꯔꯝꯕ ꯒ꯭ꯔꯥꯎꯟꯗ ꯆꯠꯇꯣꯏꯅꯣꯕ ꯃꯣꯏ? ꯑꯩꯈꯣꯏꯗꯤ ꯇꯣꯛꯈ꯭ꯔꯣ, ꯃꯁꯥ ꯃꯁꯥꯗꯨꯕꯨ ꯀꯃꯥꯏꯅ ꯆꯠꯍꯜꯂꯤꯒꯦꯕ? ꯑꯗꯨꯒꯨꯝꯕ ꯇꯧꯕ ꯃꯤꯗꯨꯗ ꯉꯁꯤ ꯌꯦꯡꯉꯨ, ꯃꯣꯏꯅ ꯑꯦꯌꯥꯔꯄꯣꯔꯠ ꯌꯧꯔꯕꯅꯤ ꯃꯥꯁꯦ꯫ ꯍꯣꯏ, ꯍꯥꯟꯅꯗꯤ ꯃꯥ ꯍꯦꯂꯤꯀꯣꯞꯇꯔꯗ ꯂꯥꯛꯑꯒ ꯇꯧꯒꯅꯤ ꯍꯥꯏꯕꯗꯨ, ꯐ꯭ꯂꯥꯏꯠ ꯀꯩꯅꯣꯗ ꯂꯥꯛꯑꯒ ꯃꯥ ꯑꯦꯌꯥꯔꯄꯣꯔꯠꯁꯤꯗ ꯂꯩꯔꯕꯅꯤ꯫ ꯑꯗꯣ ꯀꯦꯄꯤꯇꯦꯜꯁꯦ ꯑꯩꯈꯣꯏ ꯑꯅꯤ ꯊꯣꯛꯑꯕ꯭ꯔꯥ? ꯑꯩ ꯉꯁꯥꯏꯁꯨ ꯄ꯭ꯔꯦꯁ ꯃꯤꯠꯇ ꯍꯥꯏꯔꯤꯗꯣ꯫ ꯃꯅꯤꯄꯨꯔꯗ ꯀꯦꯄꯤꯇꯦꯜ ꯑꯅꯤ ꯂꯩꯕ꯭ꯔꯥ? ꯆꯨꯔꯆꯥꯟꯄꯨꯔ ꯑꯃꯁꯨꯡ ꯏꯝꯐꯥꯜ ꯑꯅ ꯂꯩꯔꯕ꯭ꯔꯥ ꯍꯥꯏꯗꯣ꯫ ꯃꯔꯝꯗꯤ ꯃꯥ ꯚꯥꯔꯠꯀꯤ ꯄ꯭ꯔꯥꯏꯝ ꯃꯤꯅꯤꯁꯇꯔꯅꯤ, ꯃꯥꯅ ꯂꯩꯔꯤꯕ ꯃꯅꯤꯄꯨꯔꯒꯤ ꯀꯦꯄꯤꯇꯦꯜ ꯏꯝꯐꯥꯜ ꯍꯥꯏꯅꯔꯤꯕꯁꯤꯗ ꯍꯥꯟꯅ ꯌꯧꯁꯤꯜꯂꯛꯇꯒꯤ ꯃꯥꯁꯨ ꯍꯖꯤ ꯀꯥꯕ ꯍꯥꯟꯅ ꯆꯠꯂꯨꯔꯦꯕ꯫ ꯁꯦꯟꯇꯔꯅ ꯍꯖꯤ ꯀꯥꯏ ꯆꯨꯔꯆꯥꯟꯄꯨꯔꯗ ꯃꯣꯏꯒꯤ ꯃꯤꯑꯣꯏ ꯃꯈꯥꯗ, ꯑꯗꯨꯒ ꯑꯩꯈꯣꯏꯒꯤ ꯁ꯭ꯇꯦꯠꯀꯤ ꯃꯤ ꯃꯌꯥꯝꯅ ꯀꯅꯥꯗ ꯍꯖꯤ ꯀꯥꯏ? ꯁꯦꯟꯇꯔꯒꯤ ꯃꯈꯥꯗ꯫ ꯁꯤꯅꯤ ꯑꯩꯈꯣꯏꯒꯤ ꯍꯧꯖꯤꯛ ꯂꯩꯔꯤꯕ ꯁꯤꯆꯨꯋꯦꯁꯟ ꯀꯣ꯫ ꯑꯗꯨꯅ ꯃꯔꯝ ꯑꯣꯏꯔꯒ ꯁꯤꯒꯨꯝꯕ ꯃꯌꯥꯝꯁꯤꯒꯤ ꯄꯣꯠꯁꯤꯗ ꯑꯩꯈꯣꯏꯅ ꯁꯨꯝ ꯍꯤꯡ ꯂꯩꯕꯗꯤ ꯌꯥꯗꯕꯅꯤꯅ, ꯃꯣꯏꯒꯤ ꯋꯥꯔꯤꯗꯤ ꯁꯥꯟꯅꯅꯤꯡꯗꯦ꯫ ꯑꯗꯨꯕꯨ ꯁꯔꯨꯛꯄꯨꯗꯤ ꯄ꯭ꯔꯖꯥ ꯃꯌꯥꯝꯗ ꯑꯩꯒꯤ ꯑꯩꯒꯤ ꯍꯛꯁꯦ ꯑꯩꯒꯤ ꯑꯩꯒꯤ ꯑꯆꯨꯝꯕ ꯂꯣꯗ ꯗꯤꯃꯥꯟ ꯇꯧꯕꯅ ꯐꯔꯅꯤ꯫ ꯃꯣꯏꯒ ꯑꯣꯟꯁꯤꯟꯅꯔꯒ ꯀꯥꯟꯅꯔꯔꯣꯏ꯫ ꯆꯧꯀꯤꯗꯥꯔ ꯑꯣꯏꯈꯠꯂꯛꯑꯕ, ꯑꯩꯈꯣꯏꯒꯤ ꯚꯣꯂꯟꯇꯤꯌꯥꯔ ꯑꯣꯏꯈꯠꯂꯛꯑꯕ, ꯑꯗꯨ ꯃꯌꯥꯝꯗꯨꯅ ꯁꯨꯝ ꯂꯩꯔꯤꯈꯩꯗꯤ ꯑꯩꯈꯣꯏꯁꯦ ꯎꯄꯥꯏ ꯁꯨꯡꯂꯩ ꯂꯩꯔꯔꯣꯏ꯫ ꯁ꯭ꯄꯤꯀꯔꯒ ꯑꯗꯨꯗꯤ ꯑꯩ ꯅꯍꯥꯟ ꯍꯥꯏꯔꯝꯃꯤꯗꯤ ꯄꯣꯁꯃꯦꯟ ꯑꯣꯜꯂꯦꯅ꯫ ꯑꯣꯜꯂꯕꯅꯦ꯫ ꯆꯦꯟꯊꯣꯛꯀ ꯆꯦꯟꯁꯤꯟꯒ ꯋꯥꯖꯈ꯭ꯔꯕ ꯖꯥꯠꯅꯤ꯫ ꯀꯌꯥꯝ ꯋꯥꯔꯝꯒꯅꯤ ꯃꯥꯅ ꯋꯥꯔꯝꯒꯗꯕꯗꯣ? ꯑꯗꯨꯒꯨꯝꯕ ꯉꯥꯛꯇ ꯉꯥꯏꯔꯕꯅꯤ꯫ ꯁꯤꯒꯨꯝꯕ ꯃꯌꯥꯝ, ꯁ꯭ꯄꯤꯀꯔ ꯑꯁꯦ ꯕꯣꯔ ꯕꯥꯕꯨꯗꯣ ꯄꯥꯕꯨꯡ ꯍꯥꯏ ꯀꯣꯔꯠꯅ ꯀꯧꯕꯗ ꯆꯠꯇꯦ ꯍꯥꯏꯔꯤꯕꯅꯦꯕ꯫ ꯈꯪꯕ꯭ꯔꯥ? ꯑꯗꯣ ꯁꯤꯒꯨꯝꯕ ꯃꯌꯥꯝꯁꯤꯅ ꯑꯩꯈꯣꯏ ꯊꯝꯃꯤꯕ ꯃꯤꯍꯨꯠꯅꯦꯅ, ꯑꯩꯈꯣꯏ ꯀꯦꯟꯗ꯭ꯔꯒꯤ ꯑꯩꯈꯣꯏꯒꯤ ꯐꯔꯤꯌꯦꯅ꯫ ꯑꯗꯨꯅ ꯁꯨꯝꯕ ꯃꯌꯥꯝꯁꯤꯅ ꯂꯩꯔꯤꯉꯩꯗꯤ ꯑꯩꯈꯣꯏ ꯎꯄꯥꯏ꯫ ꯑꯗꯨꯒ ꯑꯩꯅ ꯑꯃꯨꯛ ꯉꯛꯆꯅꯤꯡꯉꯤꯁꯤꯅ, ꯉꯔꯥꯡ ꯑꯩꯅ ꯁꯣꯁꯤꯌꯦꯜ ꯃꯦꯗꯤꯌꯥꯗ ꯎꯖꯕꯅꯤ, ꯑꯩꯈꯣꯏꯒꯤ ꯑꯪꯒꯟꯋꯥꯗꯤꯒꯤ ꯋꯥꯀꯔ ꯑꯣꯏꯔ ꯃꯥꯜꯂꯦ, ꯃꯣꯏꯅꯒ ꯇꯧꯕ꯫ ꯑꯗꯣ ꯑꯩꯅ ꯍꯪꯅꯤꯡꯉꯤꯗꯤ, ꯑꯣꯐꯤꯁꯀꯤ ꯊꯕꯛ ꯇꯧꯔꯤꯕ ꯁ꯭ꯇꯥꯐꯁꯤꯡꯁꯨ ꯃꯇꯝꯗꯨꯗ ꯃꯦ 3ꯔꯗꯒꯤ ꯃꯩ ꯆꯥꯛꯂꯛꯄ ꯃꯇꯝꯗꯗꯤ ꯀꯅꯥꯒꯨꯝꯕꯤ ꯑꯝꯇ ꯏꯃꯥ ꯏꯕꯦꯜꯅ, ꯃꯩꯔꯥ ꯄꯥꯏꯕꯤꯅ ꯀꯧꯊꯣꯛꯄ ꯅꯨꯄꯤ ꯑꯣꯏꯔꯣ ꯅꯨꯄꯥ ꯑꯣꯏꯔꯣ ꯇꯧꯕ ꯃꯇꯝꯗꯅ ꯑꯩꯈꯣꯏꯗꯤ ꯁꯥꯔꯚꯤꯁ ꯇꯧꯕꯅꯤꯅ, ꯒꯣꯔꯃꯦꯟ ꯁꯥꯔꯚꯤꯁ ꯇꯧꯕꯅꯤꯅ ꯑꯗꯨꯒꯨꯝꯕ ꯌꯥꯎꯕ ꯌꯥꯗꯦ ꯍꯥꯏꯔꯒ ꯉꯁꯤ ꯉꯔꯥꯡꯒꯤꯗꯨꯅ ꯀꯔꯝꯕ ꯒ꯭ꯔꯥꯎꯟꯗ ꯌꯥꯎꯔꯤꯅꯣꯕ? ꯏꯆꯥ ꯊꯋꯥꯏ ꯊꯥꯗꯅ ꯃꯥꯡꯉꯤꯕ ꯃꯣꯏꯒꯤ ꯁꯥꯔꯚꯤꯁ ꯑꯗꯨꯕꯨ ꯂꯝꯁꯤꯅ ꯂꯩꯔꯒ, ꯏꯔꯝꯗꯝꯁꯤꯅ ꯂꯩꯔꯒ ꯂꯩꯗꯣꯏ ꯅꯠꯇ꯭ꯔꯣ? ꯏꯔꯝꯗꯝ ꯀꯟꯗꯕ ꯌꯥꯗꯦ꯫ ꯑꯩꯗꯤ ꯑꯩꯗꯒ ꯊꯕꯛ ꯇꯧꯔꯝꯕꯗꯤ ꯑꯩ ꯊꯕꯛꯀ ꯇꯣꯛꯊꯣꯛꯀꯅꯦꯕ꯫ ꯃꯔꯝꯗꯤ ꯃꯗꯨꯒꯤ ꯚꯦꯂꯨꯗꯣ ꯑꯩꯒꯤ ꯏꯔꯝꯗꯝꯁꯤꯅ ꯂꯩꯔꯒ ꯂꯣꯏ ꯂꯩꯗꯣꯏꯅꯦꯕ꯫ ꯑꯩ ꯏꯔꯝꯗꯝꯁꯤꯅ ꯃꯥꯡꯈꯤꯕ ꯃꯇꯝꯗ ꯑꯩꯈꯣꯏꯅ ꯉꯁꯤ ꯉꯥꯛꯆꯔꯤꯕ ꯄ꯭ꯔꯣꯇꯣꯀꯣꯜꯗꯨꯒꯤ ꯑꯥꯔꯊ ꯀꯩ ꯂꯩꯗꯣꯏꯅꯣꯕ? ꯐꯥꯔꯁ ꯄ꯭ꯔꯣꯇꯣꯀꯣꯜ ꯑꯩꯈꯣꯏꯅ ꯍꯧꯖꯤꯛ ꯑꯣꯏꯒꯗꯕꯁꯦ, ꯃꯅꯤꯄꯨꯔꯗ ꯂꯩꯕ ꯄ꯭ꯔꯖꯥꯅ ꯃꯅꯤꯄꯨꯔ ꯀꯥꯏꯕ ꯌꯥꯔꯣꯏ, ꯑꯥꯏꯗꯤꯌꯥ ꯑꯣꯐ ꯃꯅꯤꯄꯨꯔꯁꯤꯗ ꯍꯤꯡꯃꯤꯟꯅꯒꯗꯕꯅꯤ ꯍꯥꯏꯕꯁꯤꯗ ꯐꯥꯔꯁ ꯁ꯭ꯇꯦꯟ ꯑꯣꯏꯒꯗꯕꯅꯦꯕ ꯑꯩꯈꯣꯏꯒꯤꯗꯤ꯫ ꯈꯪꯕ꯭ꯔꯥ? ꯁꯤꯒꯨꯝꯕ ꯑꯝꯇ ꯂꯩꯇ꯭ꯔꯦꯕ꯫ ꯑꯗꯨꯒ ꯃꯥꯒꯤ, ꯑꯩꯒꯤ ꯔꯥꯏꯠ, ꯃꯔꯝꯗꯤ ꯃꯣꯏꯁꯨ ꯌꯥꯏꯅ꯫ PM, ꯑꯩ ꯌꯥꯝꯅ ꯆꯟ ꯁꯨꯝꯕ ꯌꯥꯝꯅꯁꯨ ꯉꯥꯡꯅꯤꯡꯗ꯭ꯔꯦ꯫ ꯃꯣꯏꯁꯨ ꯃꯣꯏ ꯃꯁꯥꯅ ꯋꯥꯈꯜ ꯈꯟꯕꯤꯌꯨ꯫ ꯀꯔꯝꯕꯅ ꯍꯥꯟꯅ ꯐꯥꯔꯁ ꯄ꯭ꯔꯥꯏꯌꯣꯔꯤꯇꯤ ꯄꯤꯗꯣꯏꯅꯣ ꯍꯥꯏꯕꯗꯣ꯫ ꯑꯩꯅ ꯍꯤꯡꯉꯕ ꯃꯇꯝꯗ ꯑꯩꯒꯤ ꯊꯕꯛꯇꯣ ꯇꯧꯗꯣꯏꯅꯤ ꯀꯣ꯫ ꯑꯩꯒꯤ ꯏꯆꯥ ꯏꯁꯨ ꯃꯌꯥꯝꯅ ꯉꯁꯤ ꯊꯋꯥꯏ ꯈꯨꯕꯥꯛ ꯍꯥꯠꯈꯤꯕ ꯃꯇꯝꯗꯨꯒꯤꯗꯤ ꯉꯥꯏꯍꯥꯛꯇꯪ ꯊꯣꯛꯑꯒ ꯃꯌꯥꯝ ꯂꯥꯎꯃꯤꯟꯅꯕꯁꯤ ꯍꯥꯏꯕ ꯃꯇꯝꯗꯅ ꯑꯩꯈꯣꯏ ꯒꯣꯔꯃꯦꯟ ꯁꯥꯔꯚꯤꯁꯇ ꯂꯩꯕꯅꯤꯅ ꯊꯣꯛꯄ ꯌꯥꯗꯦ ꯍꯥꯏ꯫ ꯁꯤꯗꯅ ꯀꯔꯤꯒꯤ ꯌꯥꯔꯤꯕ? ꯑꯗꯨꯒꯨꯝꯕ ꯃꯤꯑꯣꯏ ꯃꯌꯥꯝꯁꯤꯅ ꯑꯩꯈꯣꯏ ꯌꯣꯝꯃꯤꯑꯕ, ꯈꯪꯕ꯭ꯔꯥ? ꯃꯁꯥꯒꯤ ꯑꯥꯏꯗꯦꯟꯇꯤꯇꯤ ꯃꯁꯥ ꯐꯨꯗꯣꯛꯄ ꯉꯝꯗꯦꯕ꯫ ꯑꯦ, ꯑꯩꯈꯣꯏ ꯁꯥꯔꯚꯤꯁꯇ ꯂꯩꯕꯅꯤꯅ ꯑꯩꯈꯣꯏ ꯅꯍꯥꯟꯈꯩ ꯀꯩꯅꯣꯝꯃ ꯌꯥꯎꯔꯨꯕ ꯃꯇꯝꯗ ꯅꯣꯏ ꯁꯁꯄꯦꯟ ꯆꯠꯍꯜꯂꯤꯗꯨꯗꯤ꯫ ꯁꯤꯅ ꯀꯔꯝꯕ ꯒ꯭ꯔꯥꯎꯟꯗ ꯂꯥꯛꯇꯣꯏꯅꯣ? ꯍꯥꯏꯒꯗꯕꯗꯨꯗꯤ ꯑꯃꯠꯇ ꯍꯥꯏꯕ ꯉꯝꯗꯦꯕ꯫ ꯈꯪꯕ꯭ꯔꯥ? ꯗꯥꯛꯇꯔ ꯐꯥꯎ ꯀꯧꯋꯦ ꯍꯥꯏꯔꯤ, ꯅꯔꯁ ꯐꯥꯎ ꯀꯧꯋꯦ ꯍꯥꯏꯔꯤ, ꯈꯪꯕ꯭ꯔꯥ? ꯌꯦꯡꯉꯣꯕ꯫ ꯃꯤ ꯑꯗꯨꯒꯤ ꯇꯥꯏꯃꯤꯡꯗꯨꯒꯤ ꯃꯥꯅ ꯃꯤꯇꯤꯡꯗꯣ ꯐꯝꯃꯤꯉꯩꯗꯨꯗ ꯁꯣꯝ ꯅꯥꯀꯟꯗ ꯄꯦꯁꯦꯟꯗꯣ ꯁꯤꯕ ꯇꯥꯔꯒꯗꯤ ꯀꯅꯥꯅ ꯔꯤꯁꯛ ꯇꯧꯗꯣꯔꯤꯒꯦ, ꯄꯥꯕꯨꯡ, ꯑꯩꯅ ꯍꯥꯏꯖꯩꯁꯦ? ꯍꯥ? ꯁꯤꯒꯨꯝꯕ ꯀꯧꯕ ꯉꯝꯕ MLA ꯐꯝꯃꯤꯕ ꯃꯌꯥꯝꯁꯤꯕꯨ ꯀꯔꯤꯅꯣꯕ ꯇꯧꯔꯤꯁꯦ? ꯃꯤ ꯈꯣꯝꯃꯤꯅꯤ ꯍꯥꯏꯗꯅꯁꯨ ꯅꯤꯌꯣꯝ ꯅꯤꯇꯤ ꯑꯩꯅ ꯍꯥꯏꯁꯦ, ꯃꯤꯒꯤꯗꯤ ꯂꯥꯜꯂꯁꯨ ꯄꯥꯕꯨꯡ ꯍꯧꯖꯤꯛ ꯍꯥꯏꯒꯤꯗꯣ, ꯁꯦꯄꯔꯦꯠ ꯍꯥꯏꯕꯁꯤ ꯂꯥꯟꯕ ꯄꯣꯠꯅꯤ ꯍꯥꯏꯔꯦ꯫ ꯃꯣꯏꯅ ꯆꯠꯂꯤꯕ ꯂꯤꯆꯠꯁꯦ BJPꯒꯤ ꯀꯥꯡꯂꯣꯟꯗꯁꯨ ꯌꯥꯗꯕꯅꯤ, ꯃꯣꯏꯒꯤ BJPꯒꯤꯗꯁꯨ ꯅꯦꯁꯟ ꯐꯥꯔꯁ ꯍꯥꯏꯔꯤꯕꯅꯤ꯫ ꯑꯗꯨꯒꯤ ꯄꯣꯠꯇꯨꯗ ꯉꯁꯤ ꯇꯧꯔꯛꯑꯒ ꯉꯁꯤꯐꯥꯎꯗ ꯑꯗꯨꯝ ꯑꯩꯈꯣꯏꯅ ꯌꯥꯗꯦ ꯍꯥꯏꯕ ꯑꯟꯂꯤꯒꯦꯜ ꯑꯣꯏꯕ ꯁꯨꯒꯤ ꯃꯈꯥꯗ ꯂꯩꯅꯤ ꯍꯥꯏꯔꯤꯕ ꯄꯥꯎꯈꯨꯝ ꯄꯤꯕ ꯉꯝꯕꯗꯨꯒꯤꯗꯤ ꯐꯣꯡꯗꯅ ꯃꯨꯛꯇꯅ ꯉꯥꯡꯉꯦꯕ꯫ ꯂꯣꯅ ꯐꯅ ꯌꯥꯗ꯭ꯔꯒꯁꯨ ꯑꯩꯈꯣꯏꯗꯤ ꯍꯥꯏꯅꯦꯅ ꯃꯨꯛꯄ ꯑꯃ ꯌꯥꯎꯔꯤꯕ ꯃꯣꯏꯗ꯫ ꯑꯗꯨꯒ ꯑꯩꯈꯣꯏꯅ ꯂꯣꯅꯁꯨ ꯌꯥꯖꯕ, ꯑꯩꯈꯣꯏꯅꯁꯨ ꯀꯩꯝ ꯇꯧꯔꯨꯗꯦꯁꯨ ꯍꯥꯏꯖꯕ, ꯑꯩꯈꯣꯏꯒꯤ ꯃꯇꯝꯗꯨꯒꯤ CMꯅꯁꯨ ꯍꯥꯏꯔꯨꯕ, ꯑꯩꯈꯣꯏꯗꯤ ꯁꯦꯡꯅ ꯍꯥꯏꯔꯕꯗ ꯐꯣꯔꯦꯁ ꯀꯜꯂꯨꯕꯅꯤ, ꯄꯣꯄꯤ ꯄ꯭ꯂꯥꯟꯇꯦꯁꯟ ꯌꯥꯟꯊꯠꯂꯨꯕꯅꯤ ꯍꯥꯏꯕ, ꯇꯁꯦꯡꯅ ꯃꯣꯏꯅ ꯍꯥꯏꯈꯤꯕꯗꯨꯅꯤꯀꯣ ꯑꯩꯅ ꯍꯥꯏꯖꯔꯤꯁꯦ꯫ ꯍꯥ? ꯑꯟꯂꯤꯒꯦꯜ ꯑꯣꯏꯕ ꯄꯣꯠ ꯃꯌꯥꯝꯗꯨꯒꯤ ꯊꯕꯛꯇꯣ ꯆꯪꯁꯤꯜꯂꯨꯕꯗ ꯁꯨꯃꯥꯏꯅ ꯁꯥꯎꯔꯛꯄꯅꯤ ꯍꯥꯏꯔꯒ ꯉꯁꯤ ꯑꯩꯈꯣꯏꯒꯤꯗ ꯈꯣꯜꯂꯥꯎ ꯊꯣꯛꯄ ꯉꯝꯗꯦꯅ ꯀꯔꯤꯒꯤ ꯖꯂꯥꯟ? ꯍꯥ? ꯃꯇꯝꯗꯨꯗ ꯍꯥꯏꯈꯤꯗꯥꯏꯅꯦ? ꯑꯩꯈꯣꯏꯒꯤ ꯑꯐꯕ ꯊꯕꯛ ꯇꯧꯔꯨꯕ ꯃꯌꯥꯝꯅ ꯈꯣꯜꯂꯥꯎ ꯊꯣꯛꯄ ꯉꯝꯗꯔꯦ, ꯃꯤꯒꯤ ꯐꯠꯇꯅ ꯇꯧꯕꯗꯨꯅ ꯍꯧꯖꯤꯛꯐꯥꯎ ꯂꯦꯞꯇ꯭ꯔꯤꯕ꯫ ꯑꯗꯨꯅ ꯆꯟ, ꯁꯨꯝꯕ ꯋꯥꯁꯦ ꯑꯩꯗꯤ ꯌꯥꯝꯅꯁꯨ ꯉꯥꯡꯅꯤꯡꯗꯦ, ꯉꯥꯡꯃꯟꯗꯅꯁꯨ ꯁꯨꯖꯥꯇꯥꯁꯨ ꯎꯅꯤꯡꯉꯔꯣꯏ ꯁꯪꯁꯥꯔꯁꯤꯗ꯫ ꯑꯗꯨꯕꯨ ꯑꯩꯅ ꯍꯥꯏꯖꯕꯗꯤ, ꯉꯁꯤ ꯑꯩꯅ ꯉꯥꯡꯉꯤꯁꯦ ꯍꯌꯦꯡ ꯇꯨꯡꯒꯤ ꯏꯆꯥꯒꯤꯗꯃꯛꯅꯤ꯫ ꯃꯇꯝ ꯃꯇꯝꯒꯤ ꯃꯇꯨꯡ ꯏꯟꯅ 23 ꯑꯦꯄ꯭ꯔꯤꯜ ꯈꯣꯡꯖꯣꯝ ꯗꯦ ꯆꯠꯂꯤꯕꯀꯣ, ꯑꯗꯨꯗꯒꯤ ꯑꯩꯈꯣꯏꯒꯤ 13 ꯑꯥꯒꯁꯀꯤ ꯇꯧꯔꯤꯕ ꯑꯗꯨꯒꯨꯝꯕ ꯃꯌꯥꯝꯗꯣ, ꯅꯤꯡꯁꯤꯡ ꯀꯨꯝꯑꯣꯟ ꯇꯧꯔꯤꯕꯗꯣ, ꯃꯣꯏ ꯃꯣꯏꯗꯨꯒꯤꯅꯦ, ꯃꯊꯝ ꯃꯣꯏꯗꯨꯒꯤ ꯈꯤꯇꯪ ꯈꯟꯕꯤꯔꯒ ꯀꯅꯥꯒꯤꯗꯃꯛ ꯇꯧꯔꯝꯃꯤꯅꯣ ꯃꯣꯏ ꯃꯇꯝꯗꯨꯗ? ꯃꯥ, ꯇꯤꯀꯦꯟꯗ꯭ꯔꯖꯤꯠꯇꯣ ꯐꯥꯁꯤꯗ ꯆꯪꯗꯣꯏ ꯁꯔꯨꯛꯄꯨꯗꯤ ꯕ꯭ꯔꯤꯇꯤꯁꯀ ꯌꯥꯅꯔꯒ ꯌꯥꯝ ꯅꯨꯡꯉꯥꯏꯅ AC ꯃꯈꯥ ꯂꯩ ꯌꯥꯏꯅ ꯃꯥꯁꯨ꯫ ꯀꯅꯥꯒꯤꯗꯃꯛꯅꯣ? ꯉꯁꯤ ꯃꯣꯏꯅ ꯆꯧꯀ꯭ꯔꯤꯗ ꯉꯥꯎꯔꯤꯉꯩ, ꯄꯩꯁꯥ ꯈꯔ ꯉꯥꯎꯔꯤꯕ, ꯂꯝꯗ ꯗꯦꯁꯇ ꯂꯩ ꯈꯔ ꯂꯣꯏꯔꯦ ꯂꯩꯔꯤꯕ, ꯃꯣꯏ ꯃꯣꯏꯕꯨ ꯍꯤꯡꯅꯕꯒꯤꯗꯃꯛꯇ ꯃꯤꯅ ꯑꯗꯨ ꯁꯦꯂꯦꯟꯗꯔ ꯇꯧꯔꯝꯗ꯭ꯔꯤꯅꯤꯅꯦ꯫ ꯑꯗꯨꯒ ꯉꯁꯤꯅ ꯀꯔꯤꯒꯤ? ꯉꯁꯤꯅ ꯀꯔꯤꯒꯤꯅꯣꯕ? ꯉꯁꯤ ꯂꯥꯟꯖꯗ꯭ꯔꯕ ꯃꯌꯥꯝ ꯑꯃ ꯉꯁꯤ ꯃꯊꯣꯡ ꯃꯔꯝ ꯈꯪꯗꯈꯩ ꯃꯌꯨꯝ ꯃꯁꯥꯒꯤ ꯍꯤꯡꯒꯣꯜ ꯄꯇꯥ ꯂꯩꯅ ꯂꯩꯅ ꯂꯩꯐꯝ ꯈꯪꯗꯗꯅ ꯃꯆꯥ ꯂꯥꯌꯦꯡꯒꯗꯕꯗꯣ ꯃꯌꯨꯝꯗꯨꯗ ꯂꯩꯖꯔꯒꯗꯤ ꯍꯤꯡꯒꯣꯜ ꯃꯆꯦꯠ ꯑꯃꯇ ꯑꯣꯏꯔꯁꯨ ꯕꯟꯙꯥꯟ ꯊꯝꯃꯒ ꯑꯣꯏꯔꯁꯨ ꯂꯥꯌꯦꯡꯕ ꯉꯝꯃꯒ ꯀꯜꯍꯧꯕ ꯉꯝꯗꯕ ꯄꯨꯟꯁꯤ ꯃꯌꯥꯝꯗꯣ ꯀꯟꯕ ꯉꯝꯗꯕꯗꯒꯤꯅꯤ ꯉꯁꯤ ꯀꯩꯅꯣꯅ ꯑꯣꯏꯔꯛꯇꯅ ꯁꯨꯁꯥꯏꯠ ꯇꯧꯔꯛꯏ ꯃꯌꯥꯝꯁꯦ꯫ ꯑꯩꯒꯤ ꯍꯤꯡꯒꯣꯜꯗꯣ ꯂꯩꯔꯒꯗꯤ ꯑꯩꯒꯤ ꯍꯤꯡꯒꯣꯜꯗꯨꯗꯒꯤ ꯕꯟꯙꯥꯟꯕꯨ ꯊꯝꯕ ꯑꯣꯏꯔꯣ, ꯃꯆꯦꯠ ꯑꯃ ꯌꯣꯟꯊꯣꯛꯄ ꯑꯣꯏꯔꯣ, ꯂꯥꯌꯦꯡꯒꯗꯕ ꯉꯝꯗ꯭ꯔꯕꯅꯤ꯫ ꯂꯨꯄꯥ 80ꯅ ꯀꯩꯗꯧꯗꯣꯏꯅꯣ ꯍꯧꯖꯤꯛ? ꯆꯦꯡ ꯈꯔ ꯄꯤꯕꯗꯨꯅ ꯀꯩꯗꯧꯔꯣ? ꯍꯋꯥꯏ ꯈꯔ ꯄꯤꯕꯗꯨꯅ ꯀꯩꯗꯧꯅꯣꯕ? ꯃꯣꯏ ꯑꯝꯇ ꯂꯩꯕꯅ ꯆꯍꯤ 2ꯒ ꯊꯥ 4ꯁꯦ ꯑꯗꯨꯃꯥꯏꯅ꯫ ꯃꯣꯏ ꯃꯣꯏ ꯐꯦꯃꯤꯂꯤ ꯃꯌꯥꯝꯗ ꯂꯩꯌꯣꯕ꯫ ꯀꯩꯝꯇ ꯂꯥꯟꯗꯕ ꯃꯌꯥꯝꯁꯤꯕꯨ ꯉꯁꯤꯗꯤ ꯁꯣꯔꯣꯛꯇ, ꯃꯤꯒꯤ ꯅꯨꯡꯁꯥ ꯁꯥꯈ꯭ꯔꯕ ꯃꯇꯝꯗꯨꯗ ꯀꯦꯟꯗꯜ ꯙꯨꯞ ꯌꯣꯟꯗꯅ, ꯁꯔꯞ ꯌꯣꯟꯗꯅ, ꯇꯧꯍꯩꯗꯕ ꯊꯕꯛ ꯇꯧꯈꯠꯂꯛꯑꯕꯅꯦꯕ ꯍꯧꯖꯤꯛꯁꯦ꯫ ꯁꯤꯐꯥꯎꯗ ꯃꯣꯏꯅ ꯍꯧꯖꯤꯛ ꯅꯣꯡꯃꯩ ꯀꯥꯞꯄꯛꯇꯦ ꯍꯥꯏꯕ ꯈꯛꯇꯒꯤ ꯋꯥꯅꯤ, ꯀꯩꯝꯇ ꯁꯤꯆꯨꯋꯦꯁꯟ ꯍꯣꯡꯕ ꯅꯠꯇꯦꯕ꯫ ꯃꯣꯗꯤꯁꯨ ꯉꯔꯥꯡ ꯅꯪꯍꯧꯔꯣꯏ ꯃꯇꯥꯒꯨꯝ ꯆꯨꯔꯆꯥꯟꯄꯨꯔ ꯍꯥꯟꯅ ꯆꯦꯟꯊꯔꯤꯗꯨ ꯎꯗ꯭ꯔꯣ? ꯏꯝꯐꯥꯜꯁꯦ ꯀꯦꯄꯤꯇꯦꯜꯅꯤ ꯃꯅꯤꯄꯨꯔꯒꯤ, ꯈꯪꯗ꯭ꯔꯦ ꯀꯩꯅꯣ? ꯒꯣꯚꯔꯅꯔ ꯁꯤ ꯐꯝꯃꯤ, ꯔꯥꯖ ꯚꯕꯟ ꯁꯤ ꯂꯩ ꯈꯪꯗ꯭ꯔꯦ, CM bungalow ꯁꯤ ꯂꯩ ꯈꯪꯗ꯭ꯔꯦ꯫ ꯗꯦꯜꯂꯤꯗ ꯂꯩꯔꯒ ꯃꯥ ꯀꯩꯅꯣꯗ, ꯒꯨꯔꯒꯥꯎꯗ ꯍꯥꯟꯅ ꯆꯠꯇꯣꯔꯤꯕ, ꯑꯗꯨꯒꯤ ꯀꯣꯛꯅꯦ ꯃꯣꯏ ꯂꯩꯁꯦ꯫ ꯃꯁꯥꯒꯤ ꯄ꯭ꯔꯣꯇꯣꯀꯣꯜ ꯃꯁꯛ ꯈꯪꯗ꯭ꯔꯕ ꯉꯥꯛꯇꯅꯦꯕ꯫ ꯃꯥꯏ ꯃꯥꯏꯒꯤ ꯄꯋꯥꯔꯗꯨꯅ ꯍꯧꯖꯤꯛ ꯑꯩꯅ ꯁꯤ ꯍꯥꯏꯔꯨꯕꯩꯁꯨ ꯁꯥꯎꯔꯛꯄ ꯌꯥꯏ꯫ ꯄꯣꯄꯤꯂꯥꯅ ꯉꯔꯥꯡ ꯇꯧꯕꯗꯣ ꯃꯤꯆꯪ ꯃꯤꯆꯪ ꯅꯠꯇꯕꯒꯤ ꯋꯥ ꯅꯠꯇꯦ꯫ ꯃꯥꯅ ꯄꯨꯔꯛꯏꯕ ꯄꯣꯠꯇꯣ IDPꯁꯤꯡꯗꯨꯒꯤ ꯃꯥꯒꯤ ꯃꯔꯝꯗꯝꯗꯨꯗ ꯂꯩꯔꯤꯕ ꯃꯌꯥꯝꯗꯨꯒꯤ ꯃꯇꯝꯗꯨꯒꯤ ꯈꯣꯜꯂꯥꯎꯗꯨꯒꯤ ꯇꯧꯔꯒ ꯃꯥꯁꯨ, ꯃꯥꯅ ꯗꯥꯏꯔꯦꯛ ꯎꯅꯒꯦ ꯍꯥꯏꯕꯗꯤ ꯅꯠꯇꯦ ꯍꯥꯏ꯫ ꯃꯥꯒꯤ ꯉꯔꯥꯡꯒꯤ ꯀꯩꯅꯣꯗꯨꯗ ꯇꯥꯖꯕꯅꯤꯀꯣ, ꯚꯤꯗꯤꯑꯣ ꯀ꯭ꯂꯤꯞꯇꯨꯗ꯫ ꯃꯥꯒꯤ ꯍꯥꯏ, ꯃꯥꯒꯤ ꯑꯣꯐꯤꯁ ꯕꯤꯌꯔ ꯀꯩꯀꯩꯗ ꯈꯔ ꯄꯤꯁꯟꯕꯤꯔꯒ ꯌꯧꯖꯁꯅꯨ ꯍꯥꯏꯕ ꯄꯣꯠ, ꯑꯗꯨꯗꯤ ꯀꯩꯁꯨ ꯀꯥꯏꯕ ꯄꯣꯠ ꯅꯠꯇꯦꯅ꯫ CMꯁꯤꯕꯨ, ꯄ꯭ꯔꯥꯏꯝ ꯃꯤꯅꯤꯁꯇꯔꯁꯤꯕꯨ ꯑꯩꯈꯣꯏꯒꯤ ꯏꯟꯗꯤꯌꯥꯒꯤ ꯅꯠꯇ꯭ꯔꯕ꯭ꯔꯥꯕ? BJP ꯈꯛꯀꯤꯔꯕ? ꯃꯥꯅ ꯌꯥꯕ ꯃꯤ ꯈꯔꯗꯒꯤꯔꯕ? ꯄ꯭ꯔꯥꯏꯝ ꯃꯤꯅꯤꯁꯇꯔꯁꯨ ꯀꯣꯡꯒ꯭ꯔꯦꯁꯅ ꯑꯣꯏꯒꯦ ꯑꯣꯏꯔꯣ, BJPꯅ ꯑꯣꯏꯒꯦ ꯑꯣꯏꯔꯣ, JDUꯅ ꯑꯣꯏꯒꯦ ꯑꯣꯏꯔꯣ, ꯄ꯭ꯔꯥꯏꯝ ꯃꯤꯅꯤꯁꯇꯔꯁꯤ ꯚꯥꯔꯠꯀꯤ꯫ ꯚꯥꯔꯠꯇꯅꯦ ꯃꯅꯤꯄꯨꯔ ꯍꯥꯏꯕ ꯇꯤꯜꯂꯤꯁꯦ꯫ ꯁꯤꯗꯤ ꯂꯣꯏꯅꯃꯛꯀꯤ ꯌꯦꯡꯒꯗꯕꯅꯦꯕ꯫ ꯊꯥꯗꯣꯛꯀꯗꯕꯅꯦꯕ꯫ ꯑꯣꯄꯣꯖꯤꯁꯟꯒꯤ ꯐꯝꯒꯦ ꯐꯝꯃꯨ, ꯖꯂꯥꯟꯅ ꯀꯩꯅꯣ NPPꯗ ꯐꯝꯒꯦ ꯐꯝꯃꯨ, ꯄꯥꯕꯨꯡꯅ JDUꯗ ꯐꯝꯒꯦ ꯐꯝꯃꯨ, ꯊꯥꯡꯒꯠꯂꯛꯄ ꯄꯣꯠꯇꯨꯗꯤ ꯃꯤꯒꯤ ꯚꯥꯔꯠꯀꯤ ꯄ꯭ꯔꯥꯏꯝ ꯃꯤꯅꯤꯁꯇꯔ ꯍꯥꯏꯒꯦ ꯍꯥꯏꯕꯅꯦꯕ ꯃꯣꯏꯅ ꯍꯥꯏꯕꯗꯤ꯫ BJPꯒꯤ ꯀꯩꯅꯣ ꯄ꯭ꯔꯁꯤꯗꯦꯟꯗ ꯍꯥꯏꯒꯦ ꯍꯥꯏꯕ ꯅꯠꯇꯦꯕ꯫ ꯈꯦꯠꯅꯔꯤꯗꯨꯕꯣꯕ? ꯑꯗꯨ ꯀꯔꯝꯕ ꯒ꯭ꯔꯥꯎꯟꯅꯣꯕ? ꯑꯁꯤ ꯃꯤꯆꯪ ꯃꯤꯆꯪ ꯅꯠꯇꯕꯩ ꯋꯥ ꯅꯠꯇꯦ ꯑꯩꯅ ꯍꯥꯏꯖꯕꯗꯤ꯫ ꯇꯧꯕꯇꯕꯨ ꯇꯧ ꯇꯥꯔꯒꯗꯤ ꯑꯆꯨꯝꯕꯁꯦ ꯑꯗꯨꯝ ꯇꯧꯍꯟꯕꯗ ꯈꯔ ꯈꯔꯁꯨ ꯇꯧꯍꯟꯁꯤ ꯍꯥꯏꯕ ꯄꯣꯠꯇꯨꯅꯤ꯫ ꯃꯁꯤꯗ ꯑꯩꯅ ꯀꯅꯥꯁꯨ ꯇꯣꯉꯥꯟꯅ ꯄꯥꯔꯁꯣꯅꯦꯜ ꯗꯨꯁꯃꯅꯤ ꯑꯝꯇ ꯅꯠꯇꯦ꯫ ꯃꯤꯅ ꯑꯔꯥꯟꯕꯗ ꯉꯝꯃꯒ ꯑꯩꯈꯣꯏꯒꯤ ꯑꯆꯨꯝꯕ ꯇꯧꯔꯨꯕ ꯃꯌꯥꯝꯅ ꯉꯁꯤ ꯀꯔꯤꯒꯤꯗꯃꯛꯇ ꯚꯣꯂꯟꯇꯤꯌꯥꯔ ꯑꯣꯏꯔꯤꯅꯣ ꯍꯥꯏꯕ ꯄꯣꯠꯇꯨꯅꯦꯕ ꯑꯩꯅ ꯍꯪꯖꯔꯤꯗꯤ꯫ ꯑꯣꯀꯦ꯫ ꯃꯇꯥꯡꯁꯤꯗ ꯑꯩꯈꯣꯏꯒꯤ ꯑꯗꯨꯃꯛ ꯈꯪꯉꯒꯁꯨ ꯂꯥꯛꯑꯕꯅꯤ, ꯀꯅꯥꯅ ꯂꯩꯕꯥꯛ ꯊꯨꯒꯥꯏꯅꯕ ꯍꯣꯠꯅꯔꯤꯕꯅꯣ ꯅꯠꯇ꯭ꯔꯒꯅ ꯂꯩꯕꯥꯛꯀꯤ ꯏꯟꯇꯔꯦꯁꯀꯤ ꯋꯥꯡꯃꯗ ꯊꯕꯛ ꯇꯧꯔꯤꯕꯅꯣ ꯍꯥꯏꯕꯒꯤ ꯄꯣꯠꯁꯦ꯫ ꯑꯗꯨꯕꯨ ꯄ꯭ꯔꯖꯥꯁꯤꯡꯁꯤꯅꯁꯨ ꯑꯩꯈꯣꯏ ꯒ꯭ꯌꯥꯟ ꯇꯥꯕꯒꯤ ꯃꯇꯝꯗꯣ ꯑꯗꯨꯃꯛ ꯑꯣꯏꯔꯦ ꯍꯥꯏꯕ ꯋꯥꯐꯝꯗꯨꯅꯤ꯫ ꯑꯗꯨꯕꯨ ꯉꯔꯥꯡꯃꯛꯇꯁꯨ ꯑꯩꯈꯣꯏꯅ ꯒ꯭ꯔꯥꯎꯟ ꯔꯤꯌꯦꯂꯤꯇꯤ ꯑꯩꯈꯣꯏꯒꯤ ꯐꯤꯜꯗ ꯇꯥꯖꯔꯨꯕ ꯃꯇꯝꯗꯁꯨ ꯑꯗꯨꯃꯛ ꯑꯩꯈꯣꯏꯒꯤ ꯂꯥꯛꯄꯁꯤꯡꯗꯁꯨ ꯑꯗꯨꯃꯛ ꯑꯩꯈꯣꯏꯒꯤ ꯄ꯭ꯔꯖꯥ ꯁꯦꯛꯁꯟ ꯈꯔ ꯑꯗꯨꯝ ꯊꯦꯡꯅꯖꯔꯛꯏ꯫ ꯃꯗꯨꯗ ꯑꯩꯈꯣꯏꯒꯤ ꯃꯤꯅ ꯍꯧꯔꯒ ꯂꯥꯛꯄꯅꯤ ꯍꯥꯏꯕꯒꯨꯝꯕ, ꯑꯗꯨꯒ ꯄꯥꯟꯗꯝ ꯌꯥꯎꯗꯕꯤꯗ ꯑꯩꯈꯣꯏꯒꯤ ꯆꯨꯝꯅꯈꯛꯀꯤ ꯑꯩꯈꯣꯏꯒꯤ ꯄ꯭ꯔꯥꯏꯝ ꯃꯤꯅꯤꯁꯇꯔ ꯂꯥꯛꯑꯦ ꯍꯥꯏꯕꯗꯨꯗ ꯌꯦꯡꯕ ꯂꯥꯛꯄꯅꯤ ꯍꯥꯏꯕꯒꯤ ꯄꯣꯠ, ꯑꯗꯨꯒꯨꯝꯕ ꯃꯌꯥꯝ ꯑꯃꯁꯨ ꯑꯩꯈꯣꯏꯅꯁꯨ ꯊꯦꯡꯅꯖꯔꯛꯄꯁꯨ ꯑꯗꯨꯃꯛ ꯌꯥꯎꯏ꯫ ꯑꯩ ꯃꯊꯪꯁꯦ ꯑꯣꯖꯥ ꯖꯂꯥꯗ ꯂꯥꯛꯆꯒꯦ꯫ ꯑꯣꯖꯥ, ꯑꯩꯈꯣꯏꯒꯤ ꯄ꯭ꯔꯥꯏꯝ ꯃꯤꯅꯤꯁꯇꯔꯒꯤ ꯚꯤꯖꯤꯠꯀꯤ ꯃꯇꯥꯡꯗ ꯑꯗꯨꯃꯛ ꯈꯟꯅꯔꯒꯁꯨ ꯂꯥꯛꯑꯕꯅꯤ꯫ ꯉꯔꯥꯡ ꯂꯥꯛꯇ꯭ꯔꯤꯀꯥꯟꯗꯒꯤꯁꯨ ꯍꯧꯅ ꯂꯥꯛꯑꯀꯥꯟꯗ ꯀꯔꯤ ꯇꯧꯔꯝꯒꯗꯧꯔꯤꯅꯣ ꯍꯥꯏꯕꯒꯤ ꯃꯇꯥꯡꯗ ꯑꯗꯨꯝ ꯈꯟꯅꯔꯒ ꯂꯥꯛꯑꯕꯅꯤ꯫ ꯑꯗꯨꯕꯨ ꯉꯔꯥꯡ ꯂꯥꯛꯈ꯭ꯔꯦ꯫ ꯂꯥꯛꯄ ꯃꯇꯝꯗ ꯑꯩꯈꯣꯏꯒꯤ ꯇꯧꯔꯝꯃꯤꯕ ꯊꯕꯛꯁꯤꯡꯗꯨꯗ ꯑꯩꯈꯣꯏꯒꯤ ꯄ꯭ꯔꯖꯥꯁꯤꯡꯅ ꯄꯦꯟꯕꯒꯤ ꯄꯣꯠꯁꯤ ꯏꯎ ꯎꯗꯕ ꯍꯥꯏꯕ ꯇꯥꯔꯦ꯫ ꯑꯗꯨꯕꯨ ꯍꯧꯖꯤꯛ ꯂꯩꯔꯤꯕꯁꯤ ꯑꯩꯈꯣꯏꯒꯤ ꯐꯣꯡꯗꯣꯛꯑꯝꯕ ꯋꯥꯐꯝꯁꯤꯡꯗ ꯑꯩꯈꯣꯏꯒꯤ IDPꯁꯤꯡ ꯎꯅ ꯇꯥꯔꯒꯁꯨ ꯀꯔꯤ ꯋꯥꯐꯝ ꯐꯣꯡꯗꯣꯛꯑꯝꯃꯤ ꯍꯥꯏꯕ ꯈꯪꯗꯕ, ꯑꯗꯨꯒ ꯉꯁꯤꯃꯛꯇꯁꯨ ꯆꯨꯔꯆꯥꯟꯄꯨꯔꯗ ꯏꯔꯥꯡ ꯊꯣꯛꯄꯒꯤ ꯄꯣꯠꯁꯦ, ꯍꯧꯖꯤꯛ ꯍꯧꯖꯤꯛꯁꯨ ꯏꯔꯥꯡ ꯊꯣꯛꯄꯒꯤ ꯄꯣꯠꯁꯦ ꯑꯗꯨꯃꯛ ꯂꯩꯔꯤꯕꯅꯤ꯫ ꯃꯃꯥꯡꯗ ꯑꯩꯈꯣꯏꯒꯤ ꯄ꯭ꯔꯥꯏꯝ ꯃꯤꯅꯤꯁꯇꯔ ꯂꯥꯛꯀꯗꯕꯒꯤ ꯅꯣꯡꯃ ꯋꯥꯠꯂꯤꯀꯥꯟꯗ ꯑꯩꯈꯣꯏꯒꯤ ꯏꯔꯥꯡ ꯊꯣꯛꯈꯤꯕ ꯃꯇꯝꯗ ꯐꯥꯖꯤꯟꯈꯤꯕ ꯃꯤꯁꯤꯡꯗꯨꯒꯤ ꯃꯇꯥꯡꯗ ꯑꯩꯈꯣꯏ ꯊꯥꯗꯣꯔꯛꯑꯣ ꯍꯥꯏꯅ ꯍꯧꯖꯤꯛꯁꯨ ꯏꯔꯥꯡ ꯀꯟꯅ ꯊꯣꯛꯏꯕꯅꯤ꯫ ꯃꯗꯨꯗ ꯑꯩꯈꯣꯏꯒꯤ ꯚꯦꯂꯤ ꯑꯦꯔꯤꯌꯥꯗ ꯍꯥꯏꯕ ꯇꯥꯔꯦ, ꯑꯩꯈꯣꯏꯒꯤ ꯏꯔꯥꯡ ꯊꯣꯛꯂꯛꯄ ꯃꯇꯝꯗ ꯌꯥꯝꯅ ꯊꯧꯅꯥ ꯐꯕ ꯑꯩꯈꯣꯏꯒꯤ ꯁꯦꯟꯇ꯭ꯔꯦꯜ ꯁꯦꯀ꯭ꯌꯨꯔꯤꯇꯤ ꯐꯣꯔꯁ ꯐꯥꯎꯕꯗ ꯑꯩꯈꯣꯏ ꯆꯪꯕ ꯉꯝꯗꯕꯒꯤ ꯄꯣꯠ ꯑꯃꯈꯛ ꯑꯩꯈꯣꯏꯅꯁꯨ ꯑꯗꯨꯃꯛ ꯍꯧꯖꯤꯛꯁꯦ, ꯑꯗꯨꯒ ꯁꯣꯁꯤꯌꯦꯜ ꯃꯤꯗꯤꯌꯥꯗꯁꯨ ꯑꯗꯨꯃꯛ ꯎꯖꯔꯦ꯫ ꯃꯇꯥꯡꯁꯤꯗ ꯂꯥꯛꯏꯕꯁꯦ, ꯑꯗꯨꯒ ꯂꯥꯛꯆꯅꯤꯡꯉꯤꯕ ꯄꯣꯏꯟꯠꯇꯤ ꯄ꯭ꯔꯥꯏꯝ ꯃꯤꯅꯤꯁꯇꯔꯒꯤ ꯚꯤꯖꯤꯠꯇ ꯁꯦꯄꯔꯦꯠ ꯑꯣꯏꯅ ꯆꯨꯔꯆꯥꯟꯄꯨꯔ ꯑꯃꯗꯤ ꯏꯝꯐꯥꯜꯗ ꯇꯣꯉꯥꯟ ꯇꯣꯉꯥꯟꯅ ꯆꯠꯂꯤꯕꯁꯤꯒꯤ ꯃꯔꯝꯁꯦ ꯀꯔꯤꯅꯣ ꯍꯥꯏꯕꯁꯤꯅꯤ꯫ ꯐꯥꯔꯁ ꯑꯣꯏꯅ ꯑꯩꯈꯣꯏ ꯃꯌꯥꯝꯒꯤ ꯋꯥꯈꯜꯂꯣꯟꯗ ꯂꯥꯛꯏꯕꯁꯦ ꯃꯅꯤꯄꯨꯔꯁꯦ ꯁꯦꯄꯔꯦꯠ ꯑꯣꯏꯔꯕ꯭ꯔꯥ ꯍꯥꯏꯕ ꯀꯣꯏꯁꯟꯗꯨꯅꯤ ꯍꯧꯖꯤꯛ ꯂꯥꯛꯏꯕꯁꯦ꯫ ꯑꯣꯖꯥ, ꯀꯃꯥꯏꯅ ꯊꯝꯕꯤꯅꯤꯡꯉꯤ? ꯁꯔ, ꯑꯩꯈꯣꯏꯒꯤ ꯃꯇꯥꯡꯁꯤꯗ ꯑꯩꯈꯣꯏꯅ ꯂꯥꯛꯆꯅꯤꯡꯕ ꯋꯥꯐꯝꯁꯤ, ꯑꯩꯈꯣꯏꯒꯤ ꯁꯦꯟ ꯇꯣꯟꯕꯁꯦ, ꯃꯁꯤ ꯁꯨꯝ ꯁꯦꯟ ꯊꯧꯕ ꯄꯤꯌꯣ ꯁꯨꯌꯥ ꯌꯥꯔꯛꯇ꯭ꯔꯕ, ꯁꯨꯝ ꯄꯤꯌꯣ ꯌꯥꯗꯕ, ꯑꯗꯣ ꯁꯦꯟ ꯇꯣꯜꯂꯤꯕ ꯃꯤꯗꯨꯅꯗꯤ ꯁꯦꯟꯁꯦ ꯍꯥꯠꯇꯣꯏꯅꯦꯕꯀꯣ꯫ ꯑꯗꯣ ꯁꯦꯟ ꯊꯧꯕ ꯂꯥꯛꯄ ꯃꯤꯁꯤꯗ "ꯅꯪ ꯁꯦꯟꯁꯦ ꯄꯤꯔꯔꯣꯏ, ꯑꯩ ꯁꯦꯟ ꯍꯥꯠꯂꯒꯦ" ꯍꯥꯏꯕꯁꯦ ꯁꯨꯡꯍꯥꯏ ꯍꯥꯏꯅꯗꯦꯕ꯫ ꯄꯤꯅꯤ, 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 ꯄꯤꯅꯤ ꯍꯥꯏꯔꯒ ꯁꯨꯝ ꯄꯤꯗꯕ꯫ ꯊꯧꯔꯤ ꯃꯤꯗꯨꯅ ꯇꯜꯂꯛꯑꯀꯥꯟꯗꯕꯀꯣ, ꯊꯧꯕ ꯂꯦꯞꯈꯤꯕ, ꯑꯗꯨꯒ ꯄꯩꯁꯥ ꯇꯣꯜꯂꯤ ꯃꯤꯗꯨꯅ ꯑꯗꯨꯝ ꯄꯩꯁꯥ ꯁꯤꯡꯍꯧꯗꯕ, ꯃꯗꯨꯏꯗꯨꯕꯨ ꯀꯧꯋꯦꯕ ꯁꯦꯟ ꯍꯥꯠꯄ ꯍꯥꯏꯔꯤꯁꯦ꯫ ꯑꯗꯨꯅ ꯑꯩꯈꯣꯏꯒꯤ ꯃꯅꯤꯄꯨꯔꯁꯤ ꯊꯨꯒꯥꯏꯒꯗ꯭ꯔꯥ ꯍꯥꯏꯅ ꯍꯪꯕꯀꯣ, ꯊꯨꯒꯥꯏꯔꯣꯏ, ꯊꯨꯒꯥꯏꯔꯣꯏ, ꯊꯨꯒꯥꯏꯔꯣꯏ ꯁꯨꯝ ꯍꯥꯏꯕ꯫ ꯊꯨꯒꯥꯏꯔꯣꯏꯅꯦ, ꯅꯣꯏꯒꯤ ꯑꯦꯒ꯭ꯔꯤꯃꯦꯟ ꯏꯅꯈ꯭ꯔꯤꯗꯨꯗꯤ ꯊꯨꯒꯥꯏꯔꯣꯏ, ꯊꯨꯒꯥꯏꯔꯣꯏ, ꯊꯨꯒꯥꯏꯔꯣꯏ ꯑꯗꯨꯝ ꯍꯥꯏꯗꯣꯏꯅꯦꯕ꯫ ꯍꯌꯦꯡ ꯀꯥꯏꯕ ꯅꯨꯃꯤꯠꯇꯣ ꯑꯗꯨ ꯐꯥꯎꯕꯗ ꯊꯨꯒꯥꯏꯔꯣꯏ ꯑꯗꯨꯝ ꯍꯥꯏꯗꯣꯏꯅꯦ꯫ ꯑꯗꯣ ꯇꯧꯔꯤꯕ ꯊꯕꯛꯁꯦ ꯃꯅꯤꯄꯨꯔ ꯊꯨꯒꯥꯏꯗꯅꯕ ꯇꯧꯕ ꯊꯕꯛꯂꯥ, ꯃꯅꯤꯄꯨꯔ ꯀꯟꯅꯕ, ꯃꯅꯤꯄꯨꯔ ꯀꯥꯏꯍꯟꯗꯅꯕ, ꯃꯅꯤꯄꯨꯔꯗ ꯂꯩꯔꯤꯕ, ꯂꯩꯃꯤꯟꯅꯔꯤꯕ ꯐꯨꯔꯨꯞꯆꯥ ꯃꯌꯥꯝꯁꯦ ꯃꯁꯤꯒꯤ ꯃꯔꯛꯇ ꯃꯥꯒꯤ ꯃꯥꯒꯤ ꯇꯣꯉꯥꯟ ꯇꯣꯉꯥꯟꯕ ꯋꯥꯈꯜꯂꯣꯟ ꯂꯩꯅꯔꯛꯄ ꯇꯥꯔꯒꯁꯨ, ꯁꯦꯄꯔꯦꯇꯤꯁ ꯑꯣꯏꯕ ꯃꯥꯏꯟꯁꯦꯠ ꯇꯣꯉꯥꯟ ꯇꯣꯉꯥꯟꯅ ꯂꯩꯅꯔꯛꯄ ꯇꯥꯔꯒꯁꯨ, ꯃꯗꯨ ꯌꯥꯝꯅ ꯐꯖꯅ ꯑꯦꯃꯤꯀꯦꯕꯜ ꯁꯣꯂꯨꯁꯟ ꯑꯃ, ꯑꯦꯃꯤꯀꯦꯕꯜ ꯑꯟꯗꯔꯁ꯭ꯇꯦꯟꯗꯤꯡ ꯑꯃ ꯁꯦꯟꯇꯔꯅ ꯐꯦꯁꯤꯂꯤꯇꯦꯇꯔ ꯑꯣꯏꯕꯤꯔꯒ, ꯑꯩꯈꯣꯏ ꯃꯁꯦꯜꯒꯤ ꯃꯔꯛꯇ ꯂꯩꯔꯤꯕ ꯚꯥꯞ ꯇꯥꯅꯗꯕꯗꯨ ꯁꯣꯂꯨꯁꯟ ꯇꯧꯕꯤꯔꯒ, ꯃꯌꯥꯝꯁꯦ ꯃꯈꯥ ꯇꯥꯅ ꯅꯤꯡꯗꯣꯟ ꯄꯣꯝꯅꯗꯅꯕ, ꯆꯥꯟꯅ ꯆꯤꯟꯅꯅ ꯂꯩꯃꯤꯟꯅꯅꯕ, ꯁꯦꯟꯇꯔꯗꯒꯤ ꯄꯤꯊꯔꯤꯕ ꯐꯟꯁꯤꯡꯁꯦ ꯃꯁꯤꯒꯤ ꯀꯩꯅꯣꯗ, ꯗꯤꯁꯇ꯭ꯔꯤꯕ꯭ꯌꯨꯁꯟꯗ ꯆꯥꯛꯌꯦꯟ ꯁꯥꯌꯦꯟ ꯉꯥꯌꯦꯟ ꯇꯧꯃꯤꯟꯅꯕꯗ ꯄꯨꯛꯅꯤꯡ ꯄꯦꯟꯅꯗꯕ, ꯅꯨꯡꯉꯥꯏꯇꯕ, ꯆꯥꯎꯈꯠ ꯊꯧꯔꯥꯡꯒꯤ ꯃꯇꯥꯡꯗ ꯑꯣꯏꯔꯣ, ꯅꯠꯇ꯭ꯔꯒ ꯃꯥꯒꯤ ꯃꯥꯒꯤ ꯀꯜꯆꯔꯒꯤ ꯑꯥꯏꯗꯤꯌꯥ, ꯃꯥꯒꯤ ꯂꯩꯔꯤꯕ ꯀꯩꯅꯣ ꯃꯌꯥꯝꯁꯤꯗꯩꯁꯤꯗ ꯑꯩꯈꯣꯏꯒꯤ ꯊꯥꯖꯕ ꯋꯥꯠꯅꯕ, ꯄꯦꯟꯅꯗꯕ ꯀꯩꯗꯧꯕ ꯏꯁꯨ ꯂꯩꯕ ꯄꯨꯝꯅꯃꯛꯁꯦ ꯐꯖꯅ ꯒ꯭ꯌꯥꯟ ꯇꯥꯅ ꯀ꯭ꯂꯣꯖ ꯗꯣꯔꯗ, ꯇꯦꯕꯜꯗ ꯐꯖꯅ ꯐꯝꯃꯤꯟꯅꯔꯒ ꯁꯣꯂꯨꯁꯟ ꯇꯧꯔꯒ ꯁꯨꯃꯥꯏꯅ ꯆꯥꯟꯅ ꯆꯤꯟꯅꯅ ꯅꯣꯏꯒꯤ ꯃꯅꯤꯄꯨꯔꯒꯤ ꯑꯄꯨꯟꯕ ꯁꯛꯇꯝꯁꯤꯗꯤ ꯀꯥꯏꯗꯅ ꯁꯨꯃꯥꯏꯅ ꯂꯩꯌꯨꯀꯣ ꯍꯥꯏꯅ ꯁꯣꯂꯨꯁꯟ ꯇꯧꯕꯤꯒꯗꯧꯕ ꯁꯦꯟꯇ꯭ꯔꯦꯜ ꯒꯚꯔꯟꯃꯦꯟꯠꯁꯤꯅ ꯀꯃꯥꯏꯅ ꯇꯧꯔꯒꯦ ꯍꯥꯏ ꯀꯥꯟꯗ, ꯑꯩꯈꯣꯏꯗ ꯆꯍꯤ 2ꯒ ꯊꯥ 4-5ꯃꯨꯛꯁꯦ ꯃꯁꯤ ꯑꯩꯈꯣꯏꯗ ꯐ꯭ꯔꯤ ꯍꯦꯟꯗ ꯊꯥꯗꯣꯛꯑꯒ ꯃꯌꯥꯝꯁꯤ ꯂꯥꯟ ꯇꯧꯅꯍꯜꯂꯒ ꯊꯝꯃꯦꯕ꯫ ꯉꯥꯏꯍꯥꯛ ꯉꯥꯏꯍꯥꯛꯀꯤ ꯑꯣꯏꯕ ꯌꯥꯝꯅ ꯀꯥ ꯍꯦꯟꯖꯟꯕ ꯐꯤꯕꯝ ꯑꯃ ꯂꯥꯛꯀꯗꯕ ꯁꯤꯆꯨꯋꯦꯁꯟꯗꯨꯕꯨꯗꯤ ꯃꯣꯏ ꯍꯦꯛ ꯍꯦꯛ ꯀꯩꯅꯣ ꯇꯧꯏꯀꯣ, ꯏꯟꯇꯔꯚꯦꯟꯁꯟ ꯍꯦꯛ ꯍꯦꯛ ꯇꯧꯔꯛꯏꯀꯣ꯫ ꯃꯔꯛꯇ ꯔꯦꯐ꯭ꯔꯤ ꯈꯣꯡꯕꯒꯤ ꯇꯥꯏꯞꯇ ꯑꯩꯈꯣꯏꯒꯤ ꯀꯩꯅꯣꯗ, ꯑꯩꯈꯣꯏꯒꯤ ꯀꯔꯤ ꯍꯥꯏꯇꯥꯔꯦ, MMA ꯀꯩꯅꯣꯒꯨꯝꯕ, ꯐꯥꯏꯇꯤꯡꯒꯨꯝꯕꯗꯒ ꯑꯩꯈꯣꯏꯒꯤ ꯃꯔꯛꯇꯁꯨ ꯔꯦꯐ꯭ꯔꯤ ꯑꯗꯨꯝ ꯂꯩꯗꯅ꯫ ꯑꯗꯣ ꯀꯩꯒꯨꯝꯕ ꯃꯣꯏꯁꯨ ꯔꯨꯜ ꯈꯔꯗꯤ ꯂꯩꯗꯅ, ꯁꯤꯐꯥꯎ ꯃꯅꯨꯡꯗ ꯊꯤꯡꯒꯥꯏꯅꯧ, ꯁꯤꯐꯥꯎ ꯃꯅꯨꯡꯗ ꯀꯥꯏꯅꯔꯁꯨ ꯇꯣꯏꯅꯔꯁꯨ ꯑꯗꯨꯝ ꯇꯧꯅꯧ, ꯑꯗꯨꯒ ꯁꯨꯝꯕ ꯁꯤ ꯍꯦꯟꯖꯜꯂꯨꯔꯒꯗꯤ ꯅꯪ ꯔꯦꯗ ꯀꯥꯔꯗ ꯄꯤꯅꯤ, ꯑꯗꯨ ꯄꯤꯅꯤ ꯍꯥꯏꯕꯅꯆꯤꯡꯕ ꯈꯔꯗꯤ ꯂꯩꯔꯤꯑꯕ ꯃꯣꯏꯁꯨ꯫ ꯃꯥꯏ ꯃꯤꯠ ꯀꯥꯏꯅꯒꯗꯕ ꯒꯦꯝꯗꯨ ꯑꯣꯏꯔ ꯐꯥꯎꯗ꯫ ꯑꯗꯨꯃꯥꯏꯅ ꯔꯦꯐ꯭ꯔꯤ ꯈꯣꯡꯕꯒꯤ ꯇꯥꯏꯞꯇ ꯁꯦꯟꯇꯔꯁꯤꯗ ꯂꯩꯔ ꯕꯐꯔ ꯖꯣꯟ ꯍꯥꯏꯅ ꯑꯃ ꯁꯤꯁꯦ ꯇꯧꯁꯜꯂꯒ ꯃꯌꯥꯏꯗ ꯔꯦꯐ꯭ꯔꯤ ꯈꯣꯡꯉ ꯂꯩꯕꯒꯤ ꯇꯥꯏꯞꯇ ꯑꯩꯈꯣꯏ ꯃꯌꯥꯝꯁꯦ ꯊꯥꯗꯣꯛꯑꯒ ꯄꯨꯔꯥ ꯑꯩꯈꯣꯏ ꯀꯩꯅꯣ ꯃꯅꯨꯡꯗ ꯀꯥꯎꯅꯍꯟꯕꯗꯧꯅ, ꯌꯦꯝꯄꯥꯛ ꯀꯥꯎꯅꯍꯟꯕꯗꯧꯅ, ꯑꯗꯒꯤ ꯃꯤ ꯐꯥꯏꯇꯤꯡ ꯀꯩꯅꯣꯗ ꯖꯣꯟꯗ ꯃꯤ ꯐꯨꯅꯍꯜꯂ ꯊꯝꯕꯗꯧꯅ ꯊꯝꯃꯨꯔꯦ꯫ ꯃꯁꯤꯒꯤ ꯀꯩꯅꯣ ꯑꯣꯏꯅ, ꯏꯝꯄꯦꯛ ꯑꯣꯏꯅ ꯑꯩꯈꯣꯏꯒꯤ ꯄ꯭ꯔꯖꯥꯁꯦ ꯍꯥꯏꯅꯤꯡꯉꯥꯏ ꯂꯩꯇꯅ ꯋꯥꯔꯦ꯫ ꯑꯩꯈꯣꯏꯒꯤ ꯏꯀꯣꯅꯣꯃꯤ ꯍꯥꯏꯅꯤꯡꯉꯥꯏ ꯂꯩꯇꯅ ꯁꯤꯔꯦ꯫ ꯑꯗꯒꯤ ꯑꯩꯈꯣꯏꯒꯤ ꯂꯩꯔꯤꯕ ꯑꯉꯥꯡꯁꯤꯡꯁꯤꯒꯤ ꯃꯣꯔꯦꯜ ꯍꯥꯏꯅꯤꯡꯉꯥꯏ ꯂꯩꯇꯅ ꯁꯣꯛꯈ꯭ꯔꯦ꯫ ꯑꯩꯈꯣꯏꯒꯤ ꯑꯉꯥꯡꯁꯤꯡꯁꯤꯒꯤ ꯏꯖꯨꯀꯦꯁꯟꯒꯤ ꯐꯤꯕꯝ ꯍꯥꯏꯅꯤꯡꯉꯥꯏ ꯂꯩꯇꯅ ꯁꯣꯛꯈ꯭ꯔꯦ꯫ ꯑꯩꯈꯣꯏꯒꯤ ꯁꯤꯗꯩꯁꯤꯗ ꯀꯔꯤꯒꯨꯝꯕ ꯀꯔꯕꯥꯔ ꯃꯆꯥ ꯃꯁꯨ ꯇꯧꯔꯒ ꯍꯤꯡꯖꯕ ꯃꯤꯑꯣꯏ ꯀꯌꯥ ꯑꯃꯈꯛ ꯍꯥ ꯀꯥꯔꯒ ꯍꯤꯡꯉꯦ꯫ ꯅꯨꯡꯉꯥꯏ ꯍꯥꯏꯕ ꯀꯅꯥꯒꯨꯝꯕ ꯑꯃꯠꯇ ꯂꯩꯇ꯭ꯔꯦ꯫ ꯃꯁꯤ ꯇꯝꯄꯥꯛ ꯈꯛꯇꯔꯥ ꯍꯥꯏꯕꯕꯨ, ꯆꯤꯡꯗ ꯂꯩꯔꯤꯕ ꯆꯤꯡꯒꯤ ꯏꯆꯤꯜ ꯏꯅꯥꯎꯁꯤꯡꯁꯤꯁꯨ ꯑꯩꯈꯣꯏꯅ ꯁꯝꯇꯥꯏꯝꯁ ꯄꯥꯎ ꯐꯥꯎꯅꯔꯨꯕ, ꯀꯔꯤꯒꯨꯝꯕ ꯃꯇꯝꯗ ꯊꯦꯡꯅꯕ ꯃꯇꯝꯗ ꯑꯩꯈꯣꯏ ꯍꯪꯅꯕꯗ, ꯊꯤꯅꯕꯗ ꯅꯨꯡꯉꯥꯏ ꯍꯥꯏꯕꯁꯦ ꯀꯅꯥꯒꯨꯝꯕ ꯑꯃ ꯐꯥꯎꯕ ꯂꯩꯍꯟꯗ꯭ꯔꯦꯕ꯫ ꯁꯨꯃꯥꯏꯅ ꯃꯌꯥꯝꯁꯦ ꯈꯝ ꯊꯦꯡꯅ ꯑꯩꯈꯣꯏꯒꯤ ꯀꯩꯅꯣꯁꯦ, ꯑꯩꯈꯣꯏꯒꯤ ꯀꯔꯤ ꯍꯥꯏꯇꯥꯔꯦ, ꯅꯨꯡꯉꯥꯏꯕꯒꯤ, ꯍꯔꯥꯎꯕꯒꯤ, ꯑꯗꯒꯤ ꯇꯨꯡꯒꯤ ꯑꯁꯥꯁꯦ ꯄꯨꯝꯂꯧ ꯂꯧꯊꯣꯛꯄꯤꯔꯒ ꯑꯩꯈꯣꯏꯒꯤ ꯃꯇꯤꯡ ꯁꯠꯇꯣꯛꯄꯤꯔꯕ ꯈꯨꯟꯅꯥꯏ ꯑꯃꯈꯛ ꯑꯣꯏꯅ ꯍꯤꯛꯊꯍꯜꯂꯒ ꯊꯝꯕ ꯍꯥꯏꯗꯣ, ꯑꯗꯨꯒꯤ ꯊꯥꯛꯇꯨ ꯊꯝꯃ ꯃꯇꯨꯡꯗ ꯄ꯭ꯔꯥꯏꯝ ꯃꯤꯅꯤꯁꯇꯔꯅ ꯃꯅꯤꯄꯨꯔꯗ ꯂꯥꯛꯀꯗꯧꯔꯤ ꯍꯥꯏ꯫ ꯑꯗꯣ ꯄ꯭ꯔꯥꯏꯝ ꯃꯤꯅꯤꯁꯇꯔꯁꯦ ꯂꯥꯛꯇꯦ ꯂꯥꯛꯇꯦꯅ ꯅꯍꯥꯟꯗꯒꯤ ꯑꯩꯈꯣꯏ ꯄꯨꯝꯅꯃꯛꯅ, ꯑꯩꯈꯣꯏ ꯃꯌꯥꯝ ꯄꯨꯝꯅꯃꯛꯅ ꯅꯤꯡꯗꯣꯟ ꯄꯣꯝꯅꯕ, ꯄꯦꯟꯅꯗꯕ, ꯂꯥꯎꯅꯕ ꯃꯌꯥꯝ ꯑꯃ ꯂꯩꯔꯀꯥꯟꯗ ꯄ꯭ꯔꯥꯏꯝ ꯃꯤꯅꯤꯁꯇꯔ ꯂꯥꯛꯀꯗꯧꯔꯦ ꯍꯥꯏꯕ ꯃꯇꯝꯁꯦ, ꯃꯁꯤꯗꯅ ꯑꯃꯨꯛꯀ ꯍꯦꯟꯅ ꯑꯩꯈꯣꯏ ꯍꯦꯟꯅ ꯑꯦꯄ꯭ꯔꯤꯍꯦꯟꯁꯟ ꯂꯥꯛꯈ꯭ꯔꯦꯕ꯫ ꯀꯔꯤꯒꯤꯅꯣ ꯍꯥꯏꯀꯥꯟꯗ ꯄ꯭ꯔꯥꯏꯝ ꯃꯤꯅꯤꯁꯇꯔ ꯂꯥꯛꯇ꯭ꯔꯤꯉꯩꯒꯤ ꯃꯃꯥꯡꯗ ꯊꯕꯛ ꯈꯔ ꯂꯧꯈꯠꯂꯛꯑꯦꯕ꯫ ꯂꯧꯈꯠꯂꯛꯄ ꯊꯕꯛꯁꯤꯡꯗꯨ ꯎꯕ ꯃꯇꯝꯗ ꯑꯩꯈꯣꯏꯁꯦ, "ꯑꯣ, ꯀꯩꯒꯨꯝꯕ ꯈꯔꯗꯤ ꯊꯣꯛꯀꯗꯧꯔ ꯃꯥꯜꯂꯦ" ꯍꯥꯏꯕꯒꯤ ꯀꯩꯅꯣꯝꯃ ꯂꯥꯛꯈ꯭ꯔꯦꯕ꯫ ꯑꯩꯈꯣꯏꯒꯤ ꯁꯤꯗꯩꯁꯤꯗ ꯑꯩꯈꯣꯏꯒꯤ ꯁꯤꯖꯐꯥꯌꯔ ꯍꯦꯛꯇ ꯍꯥꯏꯒꯦ ꯇꯧꯏ, ꯁꯨꯁꯦ, ꯁꯁꯄꯦꯟꯁꯟ ꯑꯣꯐ ꯑꯣꯄꯔꯦꯁꯟꯁꯦ, ꯃꯁꯤ ꯇꯧꯅꯔꯒ ꯂꯩꯕ ꯀꯥꯡꯕꯨꯁꯦ ꯃꯇꯝ ꯍꯦꯟꯈ꯭ꯔꯦ꯫ ꯃꯣꯏ ꯆꯍꯤ ꯑꯃ ꯈꯔ ꯍꯦꯟꯅ ꯃꯇꯝ ꯍꯦꯟꯗꯣꯛꯈ꯭ꯔꯦ꯫ ꯑꯗꯨ ꯍꯦꯟꯈ꯭ꯔꯕ ꯀꯥꯡꯕꯨꯁꯦ ꯃꯁꯤ ꯍꯟꯗꯛꯀꯤ ꯊꯣꯛꯏꯕ ꯚꯥꯏꯑꯣꯂꯦꯟꯁꯁꯤꯗ ꯑꯩꯈꯣꯏ ꯃꯤꯁꯤ ꯃꯅꯥꯏ ꯌꯥꯎꯕ ꯚꯥꯏꯑꯣꯂꯦꯟꯁꯀꯤ ꯀꯦꯝꯄꯦꯟ ꯑꯃ ꯌꯥꯝꯅ ꯗ꯭ꯔꯥꯁꯇꯤꯀꯦꯂꯤ, ꯑꯩꯈꯣꯏ ꯀꯝꯄ꯭ꯔꯤꯍꯦꯟꯁꯤꯞꯂꯤ ꯑꯩꯈꯣꯏ ꯆꯠꯊꯈꯤꯕꯅꯤ ꯍꯥꯏꯗꯅ ꯃꯤꯌꯥꯝꯅ ꯇꯐꯣꯡ ꯇꯐꯣꯡꯅ ꯈꯪꯅꯈ꯭ꯔꯕ, ꯄ꯭ꯔꯨꯐ ꯏꯚꯤꯗꯦꯟꯁ ꯃꯌꯥꯝ ꯑꯃ ꯑꯩꯈꯣꯏꯅ ꯈꯪꯈ꯭ꯔꯕ, ꯎꯈ꯭ꯔꯕ ꯑꯗꯨꯒꯨꯝꯕ ꯃꯤꯂꯤꯇꯦꯟ ꯀꯥꯡꯂꯨꯞꯇꯣ, ꯃꯗꯨ ꯂꯤꯖꯤꯇꯤꯃꯥꯏꯁ ꯇꯧꯅꯅꯕ, ꯃꯈꯣꯏꯒꯤ ꯂꯤꯖꯤꯇꯤꯃꯦꯁꯤ ꯑꯃ ꯄꯤꯅꯅꯕ, ꯃꯈꯣꯏꯁꯤꯡ ꯑꯗꯣ ꯑꯥꯏꯟꯅ ꯌꯥꯔꯒ, ꯑꯥꯏꯟꯅ ꯄ꯭ꯔꯣꯇꯦꯛ ꯇꯧꯔꯒ, ꯃꯈꯣꯏꯁꯤꯡꯗꯨ ꯐꯖꯅ ꯅꯦꯅꯥ ꯇꯥꯕ ꯄꯨꯟꯁꯤ ꯑꯃꯗ ꯊꯝꯕ ꯑꯃꯨꯛ ꯑꯗꯨꯒꯤ ꯇꯥꯡꯀꯛꯇꯨꯗ ꯂꯥꯛꯅꯕ ꯍꯣꯠꯅꯕ ꯃꯇꯝꯗ, ꯍꯥꯟꯅ ꯑꯩꯈꯣꯏ ꯃꯁꯤꯒꯤ ꯃꯇꯥꯡꯗ ꯃꯈꯣꯏꯁꯤꯡ ꯑꯗꯨꯗ ꯂꯩꯔꯝꯕ ꯑꯩꯈꯣꯏꯒꯤ ꯁꯁꯄꯦꯟꯁꯟ ꯑꯣꯐ ꯑꯣꯄꯔꯦꯁꯟꯗꯨ ꯑꯦꯕ꯭ꯔꯣꯒꯦꯠ ꯇꯧ ꯍꯥꯏꯗꯅ ꯑꯩꯈꯣꯏꯒꯤ ꯀꯩꯅꯣꯅ, ꯑꯦꯁꯦꯝꯕ꯭ꯂꯤꯅ ꯋꯥꯔꯦꯞ ꯂꯧꯕꯁꯨ ꯂꯩꯈ꯭ꯔꯕꯅꯤꯅ, ꯃꯗꯨꯒꯤ ꯁꯤꯆꯨꯋꯦꯁꯟꯗꯨ ꯄꯨꯔꯛꯄ ꯌꯥꯅꯅꯕꯒꯤꯗꯃꯛꯇ ꯁ꯭ꯇꯦꯠꯁꯤꯗ ꯃꯦꯖꯣꯔꯤꯇꯤ ꯀꯃꯥꯟ ꯇꯧꯔꯤꯕ BJPꯒꯤ ꯑꯗꯨꯒꯨꯝꯕ ꯒꯕꯔꯃꯦꯟꯠꯁꯦ, ꯁꯦꯟꯇꯔꯗ BJP ꯂꯩꯅ ꯂꯩꯅ ꯃꯅꯨꯡꯗ ꯂꯤꯗꯔꯁꯤꯞꯀꯤ ꯀ꯭ꯔꯥꯏꯁꯤꯁ ꯊꯣꯛꯑꯦ ꯍꯥꯏꯅ ꯁꯤꯗꯩꯁꯤꯗ ꯀ꯭ꯔꯥꯏꯁꯤꯁꯁꯦ ꯃꯈꯣꯏꯅ ꯑꯥꯔꯇꯤꯀꯨꯂꯦꯠ ꯇꯧꯕ, ꯁꯦꯟꯇꯔꯒꯤ ꯂꯤꯗꯔꯁꯤꯡꯁꯤꯅ ꯑꯥꯔꯇꯤꯀꯨꯂꯦꯠ ꯇꯧꯕ ꯀ꯭ꯔꯥꯏꯁꯤꯁ ꯑꯃ ꯑꯩꯈꯣꯏꯒꯤ ꯁ꯭ꯇꯦꯠꯁꯤꯗ ꯂꯩꯔꯤꯕ ꯂꯤꯗꯔꯁꯤꯡꯒꯤ ꯃꯔꯛꯇ ꯊꯣꯛꯍꯜꯂꯒ, ꯃꯗꯨꯗ ꯈꯨꯗꯣꯡꯆꯥꯕ ꯂꯧꯔꯒ ꯑꯩꯈꯣꯏꯁꯦ ꯄ꯭ꯔꯁꯤꯗꯦꯟ ꯔꯨꯜ ꯅꯝꯁꯤꯟꯕꯤꯔꯒ ꯊꯝꯃꯕ꯫ ꯑꯗꯨꯒꯤ ꯃꯇꯨꯡꯗ ꯄ꯭ꯔꯁꯤꯗꯦꯟ ꯔꯨꯜꯗꯨ ꯂꯩꯔꯤꯉꯩꯒꯤ ꯃꯅꯨꯡꯗꯨꯗ ꯍꯧꯖꯤꯛꯀꯤ ꯊꯕꯛꯁꯤ ꯇꯧꯁꯤꯜꯂꯛꯏꯅꯦꯕ꯫ ꯀꯔꯤꯒꯨꯝꯕ ꯄꯣꯄꯨꯂꯔ ꯒꯚꯔꯟꯃꯦꯟꯠꯁꯦ ꯂꯩꯔꯝꯕ ꯇꯥꯔꯒꯗꯤ, ꯐꯅ ꯌꯥꯝꯅ ꯑꯩꯈꯣꯏ ꯄꯦꯟꯗꯕ ꯇꯥꯔꯒꯁꯨ, ꯄꯣꯄꯨꯂꯔ ꯒꯚꯔꯟꯃꯦꯟꯠꯁꯤꯅ ꯇꯨꯃꯤꯟꯅ ꯂꯩꯔꯝꯒꯗ꯭ꯔꯕ? ꯑꯦꯁꯦꯝꯕ꯭ꯂꯤ ꯀꯧꯔꯒ ꯀꯔꯤꯒꯨꯝꯕ ꯈꯔꯗꯤ ꯃꯗꯨꯒꯤ ꯃꯥꯌꯣꯛꯇ ꯋꯥꯔꯦꯞ ꯂꯧꯔꯛꯑꯝꯒꯅꯦꯕ꯫ ꯃꯗꯨꯒꯤ ꯈꯨꯗꯣꯡꯆꯥꯕꯗꯨ ꯂꯩꯍꯟꯗꯅꯕ ꯁꯦꯟꯇꯔꯁꯤꯅ ꯀꯌꯥꯝ ꯐꯖꯅ ꯍꯩꯅ ꯁꯥꯟꯅꯔꯛꯈ꯭ꯔꯕꯅꯣꯕ? ꯁꯤꯒꯤ ꯄꯣꯠꯁꯤꯒꯤ ꯃꯇꯨꯡꯗ ꯑꯃꯨꯛ ꯀꯔꯤ ꯇꯧꯔꯦ? ꯃꯅꯤꯄꯨꯔꯗ ꯄ꯭ꯔꯥꯏꯝ ꯃꯤꯅꯤꯁꯇꯔ ꯂꯥꯛꯑꯅꯤ ꯍꯥꯏꯔꯦ꯫ ꯄ꯭ꯔꯥꯏꯝ ꯃꯤꯅꯤꯁꯇꯔ ꯂꯥꯛꯀꯅꯤ ꯍꯥꯏꯕꯁꯤ ꯃꯍꯧꯁꯥ ꯆꯜ ꯄ꯭ꯔꯥꯏꯝ ꯃꯤꯅꯤꯁꯇꯔꯅ ꯅꯠꯇ꯭ꯔꯒꯅ ꯍꯣꯝ ꯃꯤꯅꯤꯁꯇꯔꯅ ꯚꯥꯔꯠꯀꯤ ꯂꯨꯆꯤꯡꯕ ꯑꯃꯅ ꯃꯅꯤꯄꯨꯔꯗ ꯂꯥꯛꯄꯁꯦ ꯃꯁꯤ ꯑꯣꯄꯟ ꯑꯣꯏꯅ, ꯑꯣꯐꯤꯁꯤꯌꯦꯜ ꯑꯣꯏꯅ ꯂꯥꯛꯀꯅꯦꯅ ꯂꯥꯎꯊꯣꯛꯄꯅꯤ꯫ ꯃꯥꯒꯤ ꯂꯩꯒꯗꯕ ꯃꯇꯝ, ꯃꯐꯝ, ꯑꯗꯨꯒ ꯃꯥꯒꯤ ꯇꯧꯒꯗꯕ ꯊꯕꯛ, ꯊꯥ 1ꯒꯤ ꯃꯃꯥꯡꯗ, ꯊꯥ 2ꯒꯤ ꯃꯃꯥꯡꯗ, ꯊꯥ ꯃꯈꯥꯏ 1ꯒꯤ ꯃꯃꯥꯡꯗꯒꯁꯤ ꯌꯥꯝ ꯇꯦꯟꯕꯅꯤ꯫ ꯑꯗꯨꯒꯤ ꯃꯃꯥꯡꯗ ꯍꯥꯟꯅ ꯁꯦꯗꯨꯜ ꯁꯦꯝꯃꯒ ꯂꯥꯎꯊꯣꯛꯄꯅꯤ꯫ ꯑꯗꯣ ꯑꯩꯈꯣꯏꯒꯤ ꯁꯤꯗꯩꯁꯤꯗ ꯀꯔꯤꯒꯤ ꯑꯣꯐꯤꯁꯤꯌꯦꯜ ꯑꯣꯏꯅ ꯉꯟꯅ ꯂꯥꯎꯊꯣꯛꯇꯕꯅꯣ? ꯃꯌꯥꯝꯁꯦ ꯄ꯭ꯔꯥꯏꯝ ꯃꯤꯅꯤꯁꯇꯔ ꯂꯥꯛꯀꯗꯧꯔꯤ ꯍꯥꯏꯕꯁꯤꯒꯤ ꯀꯔꯤꯒꯨꯝꯕ ꯑꯔꯣꯟꯕ ꯃꯦꯁꯦꯖꯗꯤ ꯂꯥꯛꯑꯕꯗꯨꯅ ꯑꯣꯏꯕ ꯇꯥꯕꯅꯤ꯫ ꯆꯤꯐ ꯁꯦꯀ꯭ꯔꯦꯇꯔꯤꯒꯤꯗ ꯃꯤꯇꯤꯡ ꯇꯧꯔꯤꯕ ꯁꯦꯀꯨꯔꯤꯇꯤꯒꯤ, ꯒꯕꯔꯅꯔꯒꯤꯗ ꯃꯤꯇꯤꯡ ꯇꯧꯔꯤꯕ ꯁꯦꯀꯨꯔꯤꯇꯤꯒꯤ, ꯃꯗꯨ ꯂꯥꯛꯑꯕꯅꯤ꯫ ꯑꯗꯨꯕꯨ ꯂꯥꯛꯏ ꯍꯥꯏꯕꯁꯤ ꯍꯥꯏꯗꯣꯛꯇꯕꯤꯗ ꯀ꯭ꯂꯥꯟꯗꯦꯁꯇꯥꯏꯟꯂꯤ ꯊꯝꯃꯒ ꯀꯔꯤꯒꯤꯅꯣ ꯄ꯭ꯔꯥꯏꯝ ꯃꯤꯅꯤꯁꯇꯔꯅ ꯂꯥꯛꯄꯗ ꯍꯨꯔꯥꯟ ꯂꯅꯥꯗ ꯄ꯭ꯔꯥꯏꯝ ꯃꯤꯅꯤꯁꯇꯔ ꯃꯅꯤꯄꯨꯔꯗ ꯂꯥꯛꯄꯒꯤ ꯃꯔꯝ ꯀꯔꯤꯒꯤꯅꯣ? What was the motive behind this? ꯀꯔꯤꯒꯤ ꯍꯨꯔꯥꯟ ꯂꯅꯥꯗ ꯂꯥꯛꯀꯗꯧꯔꯤꯕꯅꯣ? ꯃꯁꯤꯅ ꯍꯦꯟꯅ ꯃꯥꯒꯤ ꯑꯦꯖꯦꯟꯗꯥ ꯑꯃ ꯃꯅꯨꯡꯗ ꯂꯩꯔꯦ ꯍꯥꯏꯕꯁꯤ ꯑꯩꯈꯣꯏ ꯈꯪꯐꯝ ꯊꯣꯛꯄꯅꯤ꯫ ꯑꯩꯈꯣꯏꯒꯤ ꯁ꯭ꯇꯦꯠꯀꯤ ꯂꯩꯔꯤꯕ ꯑꯗꯨꯒꯨꯝꯕ ꯂꯨꯆꯤꯡꯕꯁꯤꯡꯁꯤꯅ ꯃꯁꯤ ꯗꯥꯏꯇ ꯂꯩꯅ ꯃꯁꯤ ꯀꯔꯤꯅꯣ ꯍꯥꯏꯕꯁꯤ ꯈꯪꯐꯝ ꯊꯣꯛꯄꯅꯤ꯫ ꯃꯣꯏꯅ ꯇꯧꯕ ꯃꯈꯩ ꯑꯩꯈꯣꯏꯅ ꯌꯥꯒꯗ꯭ꯔꯕ? ꯑꯩꯈꯣꯏ ꯈꯪꯐꯝ ꯊꯣꯛꯄꯅꯤ꯫ ꯃꯗꯨ ꯅꯤꯌꯣꯝ ꯆꯨꯝꯗ꯭ꯔꯒꯗꯤ ꯁꯤꯡꯅꯒꯗꯧꯕꯅꯤ꯫ ꯑꯩꯈꯣꯏ ꯃꯤꯌꯥꯝꯒ ꯂꯣꯏꯅꯅ ꯑꯩꯈꯣꯏ ꯆꯞ ꯆꯥꯅ ꯆꯦꯂꯦꯟꯖ ꯇꯧꯒꯗꯧꯕꯅꯤ꯫ ꯑꯗꯨ ꯇꯧꯕꯤꯗꯕ꯫ ꯑꯗꯒꯤ ꯃꯈꯥ ꯇꯥꯔꯛꯄꯗ ꯀꯔꯤ ꯇꯧꯔꯦ? ꯁꯦꯀꯨꯔꯤꯇꯤꯒꯤ ꯊꯕꯛꯁꯦ ꯄꯥꯏꯈꯠꯄ ꯍꯧꯔꯛꯑꯦ ꯄꯥꯛꯁꯟꯅ꯫ ꯑꯗꯩꯗꯤ ꯀꯔꯤ ꯇꯧꯔꯦ? ꯁꯦꯗꯨꯜ ꯂꯥꯛꯀꯗꯧꯔꯦ ꯍꯥꯏꯕꯒꯤ ꯄꯣꯠꯁꯤ ꯂꯥꯛꯑꯦ꯫ ꯂꯥꯛꯄ ꯃꯇꯝꯁꯦ ꯀꯃꯥꯏꯅ ꯇꯧꯋꯦ? ꯑꯩꯈꯣꯏꯒꯤ ꯃꯅꯤꯄꯨꯔꯒꯤꯗꯃꯛꯇ ꯁ꯭ꯄꯦꯁꯤꯐꯤꯛ ꯑꯣꯏꯕ ꯄ꯭ꯔꯣꯒ꯭ꯔꯥꯝ ꯑꯃ ꯁꯦꯝꯃꯒ ꯂꯥꯛꯄꯤꯕ ꯌꯥꯗꯕ꯭ꯔꯥ ꯍꯥꯏꯕ, ꯑꯩꯈꯣꯏꯁꯤ ꯀꯌꯥꯃꯨꯛ ꯌꯥꯝꯅ ꯑꯩꯈꯣꯏꯁꯤ ꯇꯣꯟꯕ B category ꯐꯥꯎꯕꯗ ꯂꯩꯔꯔꯣꯏꯅꯦ, C category ꯐꯥꯎꯕꯗ ꯆꯜꯂꯔꯣꯏꯕ꯫ ꯃꯣꯏꯅ ꯇ꯭ꯔꯤꯠ ꯇꯧꯔꯤꯕ ꯃꯑꯣꯡꯁꯤ ꯎꯔꯨꯕ ꯃꯇꯝꯗ ꯑꯩꯈꯣꯏ ꯏꯟꯗꯤꯌꯥꯒꯤ ꯁꯤꯇꯤꯖꯦꯟ ꯑꯃꯅꯤ ꯍꯥꯏꯕꯗ, ꯑꯩꯈꯣꯏ ꯂꯝꯗꯝꯁꯤꯗ ꯄꯣꯛꯄꯅꯤ ꯍꯥꯏꯕꯗ ꯏꯀꯥꯏꯕ ꯑꯃ ꯐꯥꯎꯔꯦꯕ꯫ ꯉꯔꯥꯡꯁꯨ ꯑꯩ ꯍꯥꯏꯖꯕꯗꯨꯅꯤ, ꯑꯩꯈꯣꯏ ꯑꯗꯨꯒꯨꯝꯕ ꯊꯪꯒꯥꯜ ꯖꯦꯅꯔꯦꯜ ꯄꯣꯛꯈꯤꯕ ꯂꯝꯗꯝꯅꯤ, ꯍꯤꯔꯥꯆꯟꯗ꯭ꯔ ꯄꯣꯛꯈꯤꯕ ꯂꯝꯗꯝꯅꯤ, ꯈꯥꯒꯦꯝꯕ ꯄꯣꯛꯈꯤꯕ ꯂꯝꯗꯝꯅꯤ, ꯑꯩꯈꯣꯏ ꯆꯤꯡꯂꯦꯟ ꯅꯣꯡꯗ꯭ꯔꯦꯟꯈꯣꯝꯕ ꯄꯣꯛꯈꯤꯕ ꯂꯝꯗꯝꯅꯤ, ꯑꯗꯨꯒ ꯑꯩꯈꯣꯏꯒꯤ ꯂꯦꯇꯔ ꯄꯥꯔꯠꯇ ꯑꯩꯈꯣꯏꯒꯤ ꯃꯅꯤꯄꯨꯔꯒꯤ ꯆꯤꯐ ꯃꯤꯅꯤꯁꯇꯔ ꯑꯣꯏꯕꯤꯔꯝꯕ ꯑꯂꯤꯃꯨꯗꯤꯟ ꯄꯣꯛꯈꯤꯕ ꯂꯝꯗꯝꯅꯤ꯫ ꯃꯗꯨꯒꯤ ꯃꯆꯥ ꯃꯁꯨꯅꯤ꯫ ꯑꯩꯈꯣꯏ ꯏꯀꯥꯏꯕ ꯐꯥꯎꯋꯦꯕ, ꯁꯦꯡꯅ ꯍꯥꯏꯔꯀꯥꯟꯗ꯫ ꯑꯩꯈꯣꯏ ꯌꯥꯗ꯭ꯔꯗꯤ ꯒꯠꯁ ꯂꯩꯅ ꯁꯦꯟꯇꯔꯁꯤ ꯑꯩꯈꯣꯏ ꯆꯦꯂꯦꯟꯖ ꯇꯧꯕ ꯇꯥꯕꯅꯦꯕ꯫ ꯃꯥꯒꯤ ꯊꯥꯡꯉꯤꯕ ꯈꯣꯡꯊꯥꯡꯁꯦ ꯑꯩꯈꯣꯏ ꯐꯖꯅ ꯆꯦꯛ ꯇꯧꯕ ꯇꯥꯕꯅꯦ꯫ ꯑꯗꯨꯕꯨ ꯂꯥꯛꯑꯦ, ꯂꯥꯛꯑꯕ ꯃꯇꯨꯡꯗ ꯃꯥꯅ ꯀꯔꯤ ꯇꯧꯏ? ꯃꯥꯒꯤ ꯄ꯭ꯔꯣꯒ꯭ꯔꯥꯝꯁꯤꯗ ꯈꯤꯇꯪ ꯂꯟꯗꯟꯂꯝꯕ ꯍꯥꯏꯒꯗ꯭ꯔꯥ, ꯃꯅꯤꯄꯨꯔꯤꯗ ꯂꯟꯗꯟꯕ ꯍꯥꯏꯒꯗ꯭ꯔꯥ, ꯉꯥꯏꯍꯥꯛꯇꯪ ꯑꯩꯈꯣꯏꯒꯤ ꯀꯩꯅꯣ ꯇꯧꯔꯝꯕꯗꯣ, ꯑꯩꯈꯣꯏꯒꯤ ꯉꯥꯏꯍꯥꯛꯇꯪ ꯂꯦꯞꯄꯝꯕꯗꯣ, ꯉꯥꯏꯍꯥꯛꯇꯪ ꯄꯜꯂꯝꯕꯗꯣ, ꯑꯗꯨꯅꯦꯕ ꯈꯣꯡꯆꯠꯁꯤ꯫ ꯑꯩꯈꯣꯏ ꯁꯤꯗꯩꯁꯤꯗ ꯑꯍꯥꯟꯕꯗ ꯏꯝꯐꯥꯜꯗ ꯂꯦꯟꯗꯤꯡ ꯇꯧꯗꯕꯅꯤ, ꯑꯁꯣꯝꯗꯒꯤ ꯍꯦꯂꯤꯀꯣꯞꯇꯔꯅ ꯂꯥꯟꯁꯤꯜꯂꯛꯀꯅꯤ꯫ ꯃꯥꯏ ꯃꯤꯖꯣꯔꯥꯝ ꯑꯁꯣꯝꯗꯒꯤ ꯀꯩꯅꯣꯝ ꯇꯧꯔ, ꯃꯥꯏꯗꯨ ꯋꯦꯕ ꯑꯃꯗ ꯑꯗꯨꯝ ꯂꯥꯛꯑꯒꯦ ꯇꯧꯕꯖꯥꯠꯅꯤꯗ, ꯑꯁꯣꯝꯗꯒꯤ ꯀꯩꯅꯣꯝꯃ ꯃꯦꯁꯦꯖ ꯑꯃ ꯐꯖꯅ ꯄꯤꯔꯒ꯫ ꯑꯗꯣ ꯁꯤꯖꯐꯥꯌꯔ ꯄꯤꯈ꯭ꯔꯦ꯫ ꯁꯤꯖꯐꯥꯌꯔ ꯄꯤꯕꯗ ꯋꯥꯐꯝ ꯑꯃ ꯌꯥꯎꯔꯤꯕ, ꯆꯟ, ꯌꯥꯝꯅ ꯃꯔꯨ ꯑꯣꯏꯕ, political dialogue within the limited time, meaningful ꯑꯣꯏꯕ, ꯁꯨ ꯀꯥꯡꯕꯨꯗ ꯃꯥꯅ ꯑꯗꯨꯒꯤ ꯒꯦꯔꯦꯟꯇꯤ ꯇꯧꯔꯤꯕ ꯄꯣꯂꯤꯇꯤꯀꯦꯜ ꯗꯥꯏꯂꯣꯒ꯫ ꯁꯣꯝ ꯅꯥꯀꯟꯗꯅ ꯃꯅꯤꯄꯨꯔꯒꯤ ꯏꯟꯇꯤꯒ꯭ꯔꯤꯇꯤ ꯀꯥꯏꯔꯣꯏ ꯍꯥꯏꯕ, ꯃꯅꯤꯄꯨꯔꯗꯒꯤ ꯁꯦꯄꯔꯦꯠ ꯑꯣꯏꯕ ꯑꯗꯨꯒꯨꯝꯕ ꯂꯩꯄꯥꯛ ꯑꯃ ꯐꯪꯒꯗꯕꯅꯤ ꯍꯥꯏꯅ ꯗꯤꯃꯥꯟ ꯇꯧꯔꯤꯕ ꯑꯗꯨꯒꯤ ꯀꯥꯡꯕꯨꯗꯨꯗ ꯄꯣꯂꯤꯇꯤꯀꯦꯜ ꯗꯥꯏꯂꯣꯒ, ꯃꯤꯅꯤꯡꯐꯨꯜ ꯑꯣꯏꯕ ꯗꯥꯏꯂꯣꯒ ꯇꯧꯒꯅꯤ, ꯑꯗꯨꯒ ꯃꯗꯨꯒꯤ ꯁꯣꯂꯨꯁꯟ ꯄꯨꯔꯛꯀꯅꯤ ꯍꯥꯏꯅ ꯀꯃꯤꯠꯃꯦꯟ ꯑꯃ ꯄꯤꯔꯤꯑꯕ꯫ ꯑꯗꯨꯒꯤ ꯃꯊꯪꯗ ꯅꯦꯛꯁ ꯆꯨꯔꯥꯆꯥꯟꯄꯨꯔꯗ ꯂꯦꯟꯗꯤꯡ ꯇꯧꯔꯦ, ꯑꯗꯨꯒ 7,300 ꯀ꯭ꯔꯣꯔ ꯄꯦꯀꯦꯖ ꯑꯃ ꯄꯤꯔꯦ꯫ 7,300 ꯀ꯭ꯔꯣꯔꯁꯦ ꯃꯈꯣꯏꯒꯤ ꯄ꯭ꯔꯖꯥꯁꯤꯡꯗꯨꯅ ꯐꯪꯒꯗꯧꯔꯤꯕ꯭ꯔꯥ, ꯁꯨ ꯇꯧꯔꯤꯕ ꯀꯥꯡꯕꯨꯁꯤꯡꯗꯨꯗ ꯄꯤꯔꯤꯕ꯭ꯔꯥ, ꯃꯗꯨ ꯑꯩꯈꯣꯏ ꯈꯪꯕ ꯉꯝꯗ꯭ꯔꯦ꯫ ꯍꯌꯦꯡ ꯀꯃꯥꯏꯅ ꯇꯧꯗꯣꯏꯅꯣ ꯍꯥꯏꯗꯣ ꯃꯣꯏꯒꯤ ꯃꯅꯨꯡꯗ ꯆꯦ ꯆꯥꯡꯗ ꯇꯧꯅꯒꯗꯕ ꯊꯕꯛꯅꯤꯅ, ꯑꯩꯈꯣꯏ ꯈꯪ ꯉꯝꯗ꯭ꯔꯦ꯫ 7,300 ꯀ꯭ꯔꯣꯔ ꯃꯁꯤ ꯄꯤꯔꯦ꯫ ꯃꯗꯨꯒ ꯂꯣꯏꯅꯅ ꯃꯗꯨꯗꯒꯤ ꯑꯃꯨꯛꯀ ꯊꯣꯔꯛꯑ ꯃꯇꯨꯡꯗ ꯑꯩꯈꯣꯏꯒꯤ ꯏꯝꯐꯥꯜꯗ ꯉꯥꯏꯍꯥꯛꯇꯪ ꯂꯦꯟꯗꯜꯂꯒ, ꯏꯝꯐꯥꯜꯗ ꯂꯩꯔꯤꯕ ꯃꯌꯥꯝꯁꯤꯗ ꯀꯔꯤ ꯇꯧꯔꯦ? ꯅꯈꯣꯏꯗꯤ ꯔꯤꯆ ꯀꯜꯆꯔꯅꯤ, ꯅꯈꯣꯏꯗꯤ ꯀꯩꯅꯣꯅꯤ, ꯑꯗꯨꯅꯤ ꯑꯗꯥꯅꯤ, ꯕꯤꯔ ꯆꯀ꯭ꯔ ꯑꯦꯋꯥꯔꯗꯤ, ꯑꯩꯈꯣꯏ ꯁꯤꯗꯒꯤ ꯕꯤꯔ ꯆꯀ꯭ꯔ ꯑꯦꯋꯥꯔꯗꯤ ꯑꯅꯤꯈꯛ ꯌꯥꯎꯖꯕ꯫ ꯑꯗꯣ ꯑꯃ ꯃꯉꯣꯟꯗ ꯈꯔ ꯑꯦꯂꯔꯖꯤꯛ ꯑꯣꯏꯕꯒꯤꯔꯥ, ꯃꯈꯣꯏꯗ ꯑꯩꯈꯣꯏꯒꯤ ꯀꯩꯅꯣꯁꯤ, MD ꯀꯥꯡꯕꯨ, ꯑꯩꯈꯣꯏꯒꯤ ꯀꯩꯅꯣꯁꯤ, ꯃꯨꯁꯂꯤꯝꯒꯤ ꯃꯃꯤꯡꯁꯤ ꯈꯤꯇꯪ ꯍꯥꯏꯕꯗ ꯈꯤꯇꯪ ꯇꯟ ꯐꯥꯠꯄꯒꯤꯔꯥ ꯈꯪꯗꯦ, ꯔꯤꯖꯋꯥꯟ ꯃꯥꯂꯤꯛ ꯍꯥꯏꯅ ꯑꯩꯈꯣꯏꯒꯤ ꯁ꯭ꯀ꯭ꯋꯥꯗ꯭ꯔꯣꯟ ꯂꯤꯗꯔ, ꯁ꯭ꯀ꯭ꯋꯥꯗ꯭ꯔꯣꯟ ꯂꯤꯗꯔꯁꯤ, ꯑꯪꯀꯜ, ꯃꯁꯤ ꯀꯩꯅꯣ, ꯑꯦꯗꯤꯁꯅꯦꯜ SPꯒꯨꯝꯕ ꯄꯨꯂꯤꯁꯇ ꯍꯥꯏꯔꯒꯗꯤ ꯑꯗꯨꯒꯤ ꯔꯦꯡꯛ ꯑꯣꯏꯔꯝꯒꯅꯤꯅꯦ꯫ ꯋꯤꯡ ꯀꯃꯥꯟꯗꯔꯒ ꯀꯥꯔꯒ SPꯒꯨꯝꯕꯒꯤ ꯔꯦꯡꯛ ꯑꯣꯏꯔꯝꯒꯅꯦꯕ꯫ ꯑꯗꯨ ꯁ꯭ꯀ꯭ꯋꯥꯗ꯭ꯔꯣꯟ ꯂꯤꯗꯔ ꯑꯃ, ꯑꯗꯨꯁꯨ ꯀꯔꯝꯕ ꯐꯥꯏꯇꯔ ꯄꯥꯏꯂꯣꯠ꯫ ꯑꯗꯨ ꯄꯥꯀꯤꯁꯇꯥꯟꯒꯤ ꯁꯣꯏꯜꯗ ꯄꯥꯏꯔꯒ ꯃꯣꯏꯒꯤ ꯏꯅꯦꯃꯤꯒꯤ ꯍꯥꯏꯗ ꯑꯥꯎꯠꯇ ꯄꯥꯏꯁꯤꯜꯂꯒ ꯕꯣꯝ ꯊꯥꯗꯔꯒ ꯁꯛꯁꯦꯁꯐꯨꯜꯂꯤ ꯃꯥꯏ ꯄꯥꯛꯅ ꯑꯦꯛ ꯇꯧꯔꯨꯕ ꯑꯗꯨꯒꯨꯝꯕ ꯏꯟꯗꯤꯌꯥꯒꯤ ꯄ꯭ꯔꯥꯏꯗ ꯑꯣꯏꯕ ꯅꯨꯄꯥ ꯑꯃ ꯂꯝꯗꯝꯁꯤꯗꯒꯤ ꯌꯥꯎꯕꯗꯣ, ꯑꯗꯨꯒꯤ ꯃꯃꯤꯡꯗꯤ ꯄꯜꯂꯝꯗꯦꯕ ꯃꯥꯀꯣ꯫ ꯑꯇꯣꯞꯄ ꯑꯃ ꯃꯤꯖꯣꯔꯥꯝꯒꯤꯗꯤ ꯃꯤꯖꯣꯔꯥꯝꯒꯤꯗꯤ ꯄꯜꯂꯝꯃꯤ, ꯑꯩꯈꯣꯏ ꯁꯤꯗꯒꯤ ꯃꯅꯤꯄꯨꯔꯗꯒꯤ ꯑꯃꯗꯤ ꯄꯜꯂꯤ, ꯌꯥꯝ ꯂꯥꯏꯕꯛ ꯐꯕꯅꯤ꯫ ꯑꯃ ꯏꯆꯤꯟ ꯏꯅꯥꯎ ꯑꯩꯈꯣꯏꯒꯤ ꯂꯩꯈꯤꯗꯕ ꯑꯃ ꯀꯟꯁꯇꯦꯕꯜ ꯑꯃ, ꯃꯥꯁꯨ ꯕꯤꯔ ꯆꯀ꯭ꯔ ꯑꯦꯋꯥꯔꯗꯤ ꯐꯪꯉꯤ, ꯃꯥꯕꯨ ꯄꯟꯕꯤꯔꯛꯄꯁꯤꯗꯤ ꯌꯥꯝ ꯂꯥꯏꯕꯛ ꯐꯩ ꯃꯅꯤꯄꯨꯔꯒꯤ ꯑꯣꯏꯅ꯫ ꯑꯩꯈꯣꯏꯅ ꯄꯜꯍꯟꯅꯤꯡꯕ ꯑꯃꯁꯨ ꯄꯟꯕꯤꯗꯕꯗꯨꯒꯤ ꯅꯨꯡꯉꯥꯏꯇꯕꯗꯨꯗꯤ ꯐꯤꯜ ꯇꯧꯋꯤ꯫ ꯁꯨꯃꯥꯏꯅ ꯂꯩꯔꯀꯥꯟꯗ ꯃꯥ ꯍꯟꯈꯤꯕꯅꯤ꯫ ꯁꯤꯗꯩꯁꯤꯗ ꯑꯩꯅ ꯂꯥꯛꯆꯅꯤꯡꯉꯤꯕ ꯋꯥꯍꯪꯗꯤ, ꯃꯊꯪ ꯂꯥꯛꯄ ꯇꯥꯔꯒꯗꯤ ꯎꯈ꯭ꯔꯨꯜꯗꯁꯨ ꯆꯠꯄꯤꯒꯗꯧꯔꯤꯕ꯭ꯔꯥ ꯄ꯭ꯔꯥꯏꯝ ꯃꯤꯅꯤꯁꯇꯔꯁꯦ? ꯅꯠꯇ꯭ꯔꯒ ꯂꯤꯂꯣꯡꯗꯁꯨ ꯂꯥꯛꯄꯤꯒꯗꯧꯔꯤꯕ꯭ꯔꯥ? ꯑꯩꯈꯣꯏ ꯃꯨꯁꯂꯤꯝꯁꯤꯡ ꯁꯥꯎꯕ ꯈꯔ ꯂꯩ, ꯑꯩꯈꯣꯏ ꯗꯤꯃꯥꯟ ꯑꯃ ꯂꯩꯌꯦꯅ ꯂꯤꯂꯣꯡꯗꯒꯁꯨ ꯂꯥꯛꯄꯤꯒꯗꯧꯔꯤꯕ꯭ꯔꯥ? ꯅꯠꯇ꯭ꯔꯒ ꯎꯈ꯭ꯔꯨꯜꯗ ꯆꯠꯄꯤꯗꯧꯔꯤꯕ꯭ꯔꯥ? ꯇꯃꯦꯡꯂꯣꯡ ꯆꯠꯄꯤꯒꯗꯧꯔꯤꯕ꯭ꯔꯥ? ꯄ꯭ꯔꯥꯏꯝ ꯃꯤꯅꯤꯁꯇꯔ ꯀꯛꯆꯤꯡꯗꯁꯨ ꯆꯠꯇꯣꯔꯤꯕ꯭ꯔꯥ? ꯑꯩꯈꯣꯏꯁꯤ ꯗꯤꯁꯇ꯭ꯔꯤꯛ ꯋꯥꯏꯁꯀꯤ ꯑꯣꯏꯅ ꯑꯩꯈꯣꯏꯁꯤ ꯀꯦꯄꯤꯇꯦꯜꯁꯤ ꯀꯥꯟ ꯀꯥꯜꯂꯒ ꯆꯠꯂꯨꯔꯒ ꯍꯜꯂꯛꯑꯒ ꯀꯦꯄꯤꯇꯦꯜꯗ ꯉꯥꯏꯍꯥꯛꯇꯪ ꯂꯦꯞꯄꯝꯃꯒ ꯍꯟꯈꯤꯗꯣꯏꯔꯥ? ꯁꯤꯒꯤ ꯋꯥꯍꯪꯁꯤꯃ ꯂꯩꯀꯣ꯫ ꯑꯗ IDPꯁꯤꯡꯒꯤ ꯀꯔꯤ ꯁꯣꯂꯨꯁꯟ ꯄꯨꯔꯛ ꯂꯥꯛꯑꯦ? ꯆꯞ ꯆꯥꯕ IDPꯁꯤꯡꯒꯤ ꯑꯣꯏꯕ, ꯃꯥꯅ IDP ꯎꯅꯔꯤ ꯍꯥꯏꯔꯤꯁꯦ, IDP ꯎꯅꯔꯤ ꯎꯅꯔꯤ ꯍꯥꯏꯔꯤꯁꯦ, just to eye watch, just to show off, just to show off to the people, to the audience. ꯃꯌꯥꯝꯗ ꯃꯥꯅ ꯉꯥꯏꯍꯥꯛꯇꯪꯒꯤ ꯃꯤꯁꯅꯥ ꯊꯥꯕꯜ ꯇꯧꯕꯅꯦ, ꯃꯤꯁꯅꯥ ꯊꯧꯒꯜ ꯇꯧꯕꯅꯦ꯫ ꯃꯁꯤꯗꯤ ꯀꯩꯅꯣ ꯅꯠꯇꯦ꯫ ꯃꯥ IDPꯁꯤꯒꯤ ꯀꯔꯤ ꯄꯣꯠ ꯄꯨꯔꯛ ꯂꯥꯛꯏ? ꯄꯤꯁꯀꯤꯗꯃꯛꯇ ꯆꯞ ꯆꯥꯕ ꯃꯥꯅ ꯁꯥꯟꯇꯤ ꯄꯨꯔꯛꯑꯣ ꯍꯥꯏꯌꯦꯕꯀꯣ꯫ ꯁꯥꯟꯇꯤꯁꯤꯕꯨ ꯀꯅꯥꯅ ꯄꯨꯔꯛꯀꯗꯣꯔꯤꯅꯣ? ꯁꯥꯟꯇꯤꯁꯤꯕꯨ ꯑꯩꯈꯣꯏꯅ ꯁꯥꯟꯇꯤ ꯀꯧꯕ ꯑꯃ ꯁꯦꯝꯃꯒ ꯄꯨꯁꯜꯂ ꯊꯝꯃꯨꯔꯗ ꯌꯥꯗꯣꯏꯗ꯭ꯔꯕ? ꯁꯥꯟꯇꯤ ꯄꯨꯔꯛꯀꯗꯕꯗꯨꯒꯤ ꯑꯣꯊꯣꯔꯤꯇꯤ ꯃꯀꯣꯛꯇꯣ ꯃꯥꯅꯦꯕ꯫ ꯑꯗꯣ ꯃꯥꯅ ꯁꯥꯟꯇꯤꯁꯤ ꯄꯨꯔ ꯂꯥꯛꯀꯗꯕꯅꯦꯕ ꯁꯤꯗ꯫ ꯁꯥꯟꯇꯤꯒꯤ ꯄ꯭ꯔꯄꯣꯖꯦꯜꯗꯣ, ꯃꯥꯒꯤ ꯄꯦꯀꯦꯖꯗꯣ ꯄꯨꯔ꯫ ꯑꯗꯣ ꯁꯥꯟꯇꯤꯁꯤ ꯆꯨꯔꯥꯆꯥꯟꯄꯨꯔꯗꯁꯨ ꯃꯥꯅ ꯍꯥꯏꯔꯝꯃꯤꯁꯤ ꯁꯥꯟꯇꯤ ꯅꯣꯏ ꯄꯨꯊꯣꯔꯛꯑꯣ ꯍꯥꯏꯔꯝꯃꯤ꯫ ꯑꯗꯩ ꯏꯝꯐꯥꯜꯗꯁꯨ ꯁꯥꯟꯇꯤ ꯅꯣꯏ ꯄꯨꯊꯣꯔꯛꯑꯣ ꯍꯥꯏ꯫ ꯁꯥꯟꯇꯤꯁꯤ ꯑꯩꯈꯣꯏ ꯂꯣꯠꯁꯤꯜꯂ ꯊꯝꯕ ꯇꯥꯔꯦꯀꯣ꯫ ꯑꯗꯨꯅ ꯁꯤꯒꯤ ꯄꯣꯠꯁꯤ ꯇꯧꯔꯝꯃ ꯆꯠꯂꯦ꯫ ꯑꯗꯨꯅ ꯄ꯭ꯔꯥꯏꯝ ꯃꯤꯅꯤꯁꯇꯔꯅ ꯃꯅꯤꯄꯨꯔꯗ ꯂꯥꯛꯑꯝꯕꯁꯦ, ꯃꯁꯤ ꯑꯩꯒꯤ ꯑꯣꯏꯅꯗꯤ ꯑꯩꯈꯣꯏ ꯃꯅꯤꯄꯨꯔꯤꯁꯤꯡꯒꯤ ꯃꯥꯏꯗ ꯈꯣꯡꯄꯥꯛꯅ ꯀꯥꯎꯕ ꯂꯥꯛꯄꯅꯤ꯫ ꯑꯣꯀꯦ꯫ ꯑꯩꯈꯣꯏꯒꯤ ꯄ꯭ꯔꯥꯏꯝ ꯃꯤꯅꯤꯁꯇꯔ ꯑꯗꯨꯅ ꯑꯩꯈꯣꯏꯒꯤ ꯁꯤꯗꯩꯁꯤꯗ ꯂꯩꯔꯤꯕ ꯑꯣꯀꯦ, ꯑꯣꯀꯦ, ꯍꯥꯏꯕꯤꯌꯨ꯫ ꯄꯣꯂꯤꯇꯤꯁꯤꯌꯥꯟꯁꯤꯡꯅ ꯁꯤꯒꯨꯝꯕ ꯚꯥꯔꯠꯀꯤ ꯂꯨꯆꯤꯡꯕꯅꯤ ꯍꯥꯏꯗꯅ ꯂꯩꯔꯤꯕꯁꯤꯡꯁꯤꯅ ꯉꯁꯤ ꯑꯩꯈꯣꯏꯒꯤ ꯂꯝꯗꯝꯁꯦ ꯃꯁꯤ ꯀꯥꯏꯍꯟꯅꯅꯕꯒꯤ ꯈꯣꯡꯊꯥꯡ ꯑꯃ, ꯑꯔꯣꯟꯕ ꯑꯦꯖꯦꯟꯗꯥꯗꯣ ꯐꯣꯡꯉꯛꯑꯕ, ꯌꯥꯝꯅ ꯐꯣꯡꯅ ꯊꯥꯡꯖꯜꯂꯛꯑꯕ ꯃꯇꯝ꯫ ꯁꯤ ꯐꯥꯎꯕꯗ ꯑꯩꯈꯣꯏ ꯑꯗꯨꯒꯨꯝꯕ ꯀꯥꯡꯂꯨꯞꯁꯤꯡꯗꯨꯒꯤ ꯃꯇꯨꯡ ꯏꯜꯂꯒ ꯔꯥꯖꯅꯤꯇꯤ ꯇꯧꯈꯤꯅꯤ, ꯑꯗꯨꯒ ꯃꯅꯤꯄꯨꯔꯒꯤ ꯐ꯭ꯌꯨꯆꯔ ꯁꯦꯝꯈꯤꯅꯤ ꯍꯥꯏꯅ ꯃꯈꯣꯏꯅ ꯈꯜꯂꯒ ꯉꯥꯏꯕꯒꯤ ꯃꯇꯝꯁꯦ, ꯃꯁꯤ ꯉꯥꯏꯐꯝ ꯊꯣꯛꯏꯕ꯭ꯔꯥ ꯊꯣꯛꯇꯕ꯭ꯔꯥ? ꯁꯨꯝ ꯃꯗꯨꯒꯤ ꯋꯥꯈꯜꯗꯨꯗ ꯂꯩꯕ ꯇꯥꯔꯒꯗꯤ ꯑꯩꯈꯣꯏꯒꯤ ꯃꯤꯌꯥꯝꯁꯤꯅ ꯃꯤꯀꯞ ꯊꯣꯛꯑꯣ ꯌꯥꯗ꯭ꯔꯕ ꯑꯩꯈꯣꯏꯒꯤ ꯂꯤꯗꯔꯁꯤꯡꯁꯦ ꯃꯤꯀꯞ ꯊꯣꯛꯍꯟꯅꯅꯕ ꯈꯣꯡꯊꯥꯡ ꯂꯧꯕꯒꯤ ꯃꯇꯝ ꯌꯧꯗ꯭ꯔꯤꯕ꯭ꯔꯥ? ꯑꯣꯀꯦ꯫ ꯃꯁꯤꯒꯤ ꯋꯥꯐꯝꯁꯤ ꯑꯃꯈꯛꯇꯪ ꯑꯩ ꯊꯝꯖꯒꯦ, ꯁꯥꯔ꯫ ꯑꯣꯀꯦ, ꯌꯥꯝ ꯐꯖꯅ ꯊꯝꯕꯤꯈ꯭ꯔꯦ꯫ ꯑꯩꯈꯣꯏꯒꯤ ꯃꯃꯥꯡꯗꯁꯨ ꯑꯗꯨꯃꯛ, ꯑꯩꯈꯣꯏꯒꯤ ꯄꯥꯕꯨꯡꯅꯁꯨ ꯑꯗꯨꯃꯛ ꯍꯥꯏꯔꯒꯁꯨ ꯂꯥꯛꯄꯅꯦ, ꯑꯩꯈꯣꯏꯒꯤ ꯖꯨꯟ 18ꯒꯤ ꯗꯕꯜ ꯑꯣꯏꯕ ꯑꯩꯈꯣꯏꯒꯤ ꯄ꯭ꯔꯖꯥꯒꯤ ꯏꯍꯧ ꯑꯃꯈꯛꯇꯤ ꯑꯩꯈꯣꯏ ꯃꯁꯤꯗ ꯑꯩꯈꯣꯏꯒꯤ ꯏꯍꯧ ꯍꯥꯏ ꯍꯥꯏꯗꯅ ꯑꯩꯈꯣꯏꯒꯤ ꯌꯥꯝꯅ ꯚꯥꯏꯂꯦꯟꯁꯀꯤ ꯊꯕꯛ ꯑꯗꯨꯒꯨꯝꯕ ꯅꯠꯇꯕꯤꯗ ꯑꯩꯈꯣꯏ ꯄ꯭ꯔꯖꯥꯁꯤꯡꯒꯤ ꯂꯨꯆꯤꯡꯉꯒ ꯂꯩꯒꯅꯤ ꯍꯥꯏꯔꯤꯕ ꯔꯤꯄ꯭ꯔꯖꯦꯟꯇꯦꯇꯤꯞꯁꯤꯡꯁꯤꯅ ꯑꯩꯈꯣꯏꯒꯤ ꯄ꯭ꯔꯖꯥꯁꯤꯡꯒꯤ ꯁꯦꯟꯇꯤꯃꯦꯟ ꯈꯪꯅ ꯊꯕꯛ ꯇꯧꯕꯤꯔꯛꯇꯕꯗꯨꯅ ꯃꯔꯝ ꯑꯣꯏꯔꯀꯥꯟꯗ ꯄ꯭ꯔꯖꯥꯁꯤꯡ ꯋꯥꯕꯅ ꯈꯝ ꯊꯦꯡꯉꯛꯑꯕꯅꯤꯅ ꯃꯁꯤꯗ ꯀꯔꯤꯒꯨꯝꯕ ꯁ꯭ꯇꯦꯞ ꯈꯔ ꯂꯧꯈꯠꯂꯛꯄꯁꯦ ꯇꯉꯥꯏ ꯐꯗꯕ꯭ꯔꯥ ꯍꯥꯏꯕ ꯋꯥꯐꯝꯅꯤ꯫ ꯂꯣꯏꯁꯤꯜꯂꯛꯄ ꯑꯔꯣꯏꯕꯒꯤ ꯔꯥꯎꯟꯁꯦ ꯑꯩ ꯄꯥꯕꯨꯡꯗꯒꯤ ꯂꯥꯛꯆꯒꯦ꯫ ꯑꯗꯨꯃꯛ ꯇꯦꯟꯇꯛꯅ ꯑꯗꯨꯃꯛ ꯍꯥꯏꯕꯤꯅꯕ ꯑꯩꯈꯣꯏꯒꯤ ꯄꯦꯅꯦꯂꯤꯁ ꯑꯍꯨꯝꯃꯛꯇ ꯑꯩ ꯍꯥꯏꯖꯔꯤ꯫ ꯄꯥꯕꯨꯡ, ꯑꯩꯈꯣꯏꯒꯤ ꯑꯔꯣꯏꯕ ꯔꯥꯎꯟꯗ ꯑꯩꯅ ꯍꯪꯖꯅꯤꯡꯉꯤꯕ ꯋꯥꯐꯝꯁꯦ ꯑꯩꯈꯣꯏꯒꯤ ꯆꯨꯔꯆꯥꯟꯄꯨꯔꯒꯤ ꯄꯕ꯭ꯂꯤꯛ ꯃꯤꯇꯤꯡꯗ ꯑꯩꯈꯣꯏꯒꯤ ꯃꯅꯤꯄꯨꯔꯒꯤ ꯍꯧꯖꯤꯛ ꯍꯧꯖꯤꯛ ꯑꯩꯈꯣꯏꯒꯤ ꯄ꯭ꯔꯦꯁꯤꯗꯦꯟꯠꯁ ꯔꯨꯜ ꯆꯂꯥꯏꯔꯒ ꯂꯩꯕꯅꯤꯅ ꯒꯚꯔꯅꯔꯅ ꯔꯨꯜ ꯇꯧꯔꯒ ꯂꯩꯕ ꯑꯩꯈꯣꯏ ꯂꯝꯗꯝ ꯑꯃ ꯑꯣꯏꯔꯤꯕꯅꯤ꯫ ꯑꯗꯨꯕꯨ ꯆꯨꯔꯆꯥꯟꯄꯨꯔꯒꯤ ꯃꯤꯐꯝꯗ ꯑꯩꯈꯣꯏꯒꯤ ꯄ꯭ꯔꯥꯏꯝ ꯃꯤꯅꯤꯁꯇꯔꯒꯤ ꯃꯃꯥꯡꯃꯛꯇ ꯍꯥꯏꯕ ꯇꯥꯔꯦ, ꯑꯩꯈꯣꯏꯒꯤ ꯃꯅꯤꯄꯨꯔꯒꯤ ꯒꯚꯔꯅꯔꯅ ꯐꯣꯡꯗꯣꯛꯈꯤꯕ ꯁ꯭ꯄꯤꯆꯇ ꯑꯩꯈꯣꯏ ꯏꯂꯤꯒꯦꯜ ꯏꯃꯤꯒ꯭ꯔꯦꯟꯠꯁꯀꯤ ꯄꯣꯠꯁꯦ ꯌꯥꯝ ꯐꯖꯅ ꯃꯌꯦꯛ ꯁꯦꯡꯅ ꯊꯝꯃꯤ꯫ ꯏꯂꯤꯒꯦꯜ ꯏꯃꯤꯒ꯭ꯔꯦꯟꯠꯁꯤꯡ ꯑꯩꯈꯣꯏꯒꯤ ꯁꯤꯡꯁꯦ ꯃꯁꯤꯗ ꯀꯝꯄ꯭ꯔꯣꯃꯥꯏꯁ ꯑꯃꯠꯇ ꯇꯧꯔꯣꯏ꯫ ꯃꯁꯤꯗꯁꯨ ꯑꯩꯈꯣꯏ ꯆꯪꯁꯤꯜꯂꯛꯄꯁꯤꯡꯁꯤꯗ ꯑꯩꯈꯣꯏꯒꯤ ꯃꯅꯤꯄꯨꯔꯒꯤ ꯂꯩꯔꯤꯕ ꯏꯟꯗꯤꯖꯤꯅꯁ ꯄꯤꯄꯜꯁꯤꯡꯁꯤꯅꯁꯨ ꯆꯪꯖꯐꯝ ꯄꯤꯒꯅꯨ ꯍꯥꯏꯕ ꯋꯥꯐꯝ ꯑꯃꯈꯛꯁꯨ ꯄꯜꯂꯦ꯫ ꯑꯗꯨꯕꯨ ꯃꯃꯥꯡꯗꯒꯤꯁꯨ ꯍꯧꯅ ꯃꯅꯤꯄꯨꯔꯒꯤ ꯀꯣꯟꯐ꯭ꯂꯤꯛꯁꯤꯗ ꯑꯩꯈꯣꯏꯒꯤ ꯏꯂꯤꯒꯦꯜ ꯏꯃꯤꯒ꯭ꯔꯦꯟꯠꯁꯀꯤ ꯌꯥꯝꯅ ꯆꯥꯎꯕ ꯑꯩꯈꯣꯏꯒꯤ ꯄꯣꯠ ꯑꯃꯈꯛ ꯌꯥꯎꯋꯦ ꯍꯥꯏꯕꯁꯤꯗꯤ ꯈꯪꯉꯒ ꯂꯩꯔꯕꯅꯦ꯫ ꯑꯗꯨꯕꯨ ꯒ꯭ꯔꯥꯎꯟ ꯔꯤꯌꯦꯂꯤꯇꯤꯗ ꯌꯦꯡꯉꯀꯥꯟꯗ ꯑꯩꯈꯣꯏꯒꯤ ꯑꯦꯛꯁꯟ ꯑꯣꯏꯅ ꯂꯧꯈꯠꯄꯤꯗꯕ ꯍꯥꯏꯕ ꯇꯥꯔꯦ꯫ ꯆꯪꯉꯛꯄ ꯏꯂꯤꯒꯦꯜ ꯏꯃꯤꯒ꯭ꯔꯦꯟꯠꯁꯤꯡꯁꯦ ꯃꯁꯛ ꯈꯪꯗꯣꯛꯅꯕ, ꯑꯗꯨꯒ ꯃꯈꯣꯏꯁꯤꯡꯁꯤꯕꯨ ꯗꯤꯄꯣꯔꯠ ꯇꯧꯅꯕꯒꯤ ꯄꯣꯠꯁꯦ ꯑꯦꯛꯁꯟ ꯑꯣꯏꯅ ꯂꯧꯈꯠꯇꯕꯒꯤ ꯄꯣꯠꯇꯨꯅ ꯉꯁꯤ ꯐꯥꯎꯕꯗ ꯑꯗꯨꯃꯛ ꯏꯂꯤꯒꯦꯜ ꯏꯃꯤꯒ꯭ꯔꯦꯟꯠꯁꯤꯡꯁꯤꯒꯤ ꯄꯣꯠꯁꯦ, ꯀ꯭ꯔꯥꯏꯁꯤꯁꯁꯦ, ꯀꯩ ꯍꯥꯏꯅꯤ, ꯑꯩꯈꯣꯏꯒꯤ ꯃꯁꯦ ꯂꯣꯏꯁꯤꯟꯕ ꯌꯥꯗꯕꯒꯤ ꯄꯣꯠ ꯑꯃꯈꯛꯇ ꯂꯩꯕꯅꯦ꯫ ꯑꯗꯨꯕꯨ ꯒꯚꯔꯅꯔꯒꯤ ꯁ꯭ꯄꯤꯆꯁꯤꯅ ꯑꯩꯈꯣꯏꯒꯤ ꯄꯕ꯭ꯂꯤꯛ ꯁ꯭ꯄꯤꯆ ꯈꯛ ꯑꯣꯏꯔꯒ ꯇꯣꯛꯀꯗꯧꯔꯤꯕ꯭ꯔꯥ, ꯃꯁꯤꯅ ꯀꯗꯥꯏ ꯐꯥꯎꯕ ꯊꯕꯛ ꯑꯣꯏꯅ ꯄꯥꯏꯈꯠꯂꯛꯀꯅꯤ ꯍꯥꯏꯕꯒꯤ ꯄꯣꯠꯁꯤꯗꯤ ꯑꯗꯨꯃꯛ ꯅꯨꯡꯉꯥꯏꯅꯤꯡꯉꯥꯏ ꯑꯣꯏꯕ ꯄꯣꯠ ꯑꯃꯈꯛ ꯂꯩꯕꯅꯤ꯫ ꯄꯥꯕꯨꯡ ꯀꯃꯥꯏꯅ ꯊꯝꯕꯤꯅꯤꯡꯉꯤ? ꯍꯧꯖꯤꯛꯀꯤ ꯄ꯭ꯔꯥꯏꯝ ꯃꯤꯅꯤꯁꯇꯔꯅꯒ ꯍꯥꯏꯒꯗꯕ ꯄꯣꯠꯅꯤ꯫ ꯑꯗꯨꯗ ꯒꯚꯔꯅꯔꯅ ꯑꯩꯈꯣꯏꯒꯤ ꯁ꯭ꯇꯦꯠꯁꯤꯒꯤ ꯃꯀꯣꯛ ꯍꯥꯏꯇꯥꯔꯦ, ꯃꯥꯅ ꯑꯣꯏꯅ ꯍꯥꯏꯕꯤꯔꯦ꯫ ꯄ꯭ꯔꯥꯏꯝ ꯃꯤꯅꯤꯁꯇꯔ ꯂꯥꯛꯄꯒꯤ ꯐꯪꯁꯟ ꯑꯗꯨꯗ welcome address ꯄꯤꯕꯗ ꯃꯥꯅ, ꯍꯥꯏꯗꯤ ꯑꯗꯨꯒꯨꯝꯕ ꯃꯌꯥꯝ, ꯑꯍꯦꯟꯕ ꯃꯌꯥꯝ ꯑꯁꯤ ꯏꯟꯗꯤꯌꯥꯒꯤ ꯄ꯭ꯔꯥꯏꯝ ꯃꯤꯅꯤꯁꯇꯔꯅ ꯍꯥꯏꯒꯗꯕꯗꯨ ꯒꯚꯔꯅꯔꯅ ꯏꯂꯤꯒꯦꯜ ꯏꯃꯤꯒ꯭ꯔꯦꯟꯠꯁꯤꯡ ꯑꯁꯦ ꯃꯁꯤ ꯇꯛꯊꯣꯛꯀꯗꯕꯅꯤ, ꯇꯛꯊꯣꯛꯅꯕ ꯍꯣꯠꯅꯔꯤ ꯍꯥꯏꯗꯅ ꯍꯥꯏꯕꯁꯤ ꯃꯥꯅ ꯑꯣꯏꯅꯕꯨ ꯍꯥꯏꯕꯤꯔꯝꯃꯦꯕ꯫ ꯑꯗꯨꯅ ꯍꯧꯖꯤꯛ ꯂꯩꯔꯤꯕꯁꯤꯗ ꯑꯩꯈꯣꯏꯒꯤꯁꯤ ꯌꯥꯝꯅ ꯁꯣꯟꯃꯟꯗꯅ ꯁꯦꯟꯇ꯭ꯔꯦꯜ ꯒꯚꯔꯟꯃꯦꯟꯠꯅ ꯑꯩꯈꯣꯏꯕꯨ ꯌꯥꯝꯅ ꯍꯟꯊꯅ ꯌꯦꯡꯕ, ꯌꯥꯝ ꯂꯥꯟꯅ ꯌꯦꯡꯕ, ꯑꯗꯨꯒ ꯂꯣꯏꯅꯅ ꯑꯃꯨꯛꯁꯨ ꯀ꯭ꯔꯥꯏꯝ ꯇꯧꯕꯗ ꯁꯧꯒꯠꯄ, ꯑꯦꯛꯠ ꯑꯣꯐ ꯇꯦꯔꯣꯔꯤꯖꯝ ꯇꯧꯕꯗ ꯁꯧꯒꯠꯄ, ꯑꯉꯥꯡꯕꯨ ꯐꯥꯔꯒ, ꯅꯨꯄꯤꯕꯨ ꯐꯥꯔꯒ ꯅꯨꯃꯤꯠ ꯈꯔꯅꯤ ꯊꯝꯃꯒ ꯃꯉꯛ ꯀꯛꯇꯅ ꯏꯁꯤꯡꯗ ꯊꯥꯗꯔꯛꯄ, ꯑꯗꯨꯗꯒꯤ ꯀ꯭ꯋꯥꯛꯇꯥꯗ ꯃꯄꯥ ꯃꯆꯥ ꯇꯨꯝꯃꯤꯉꯩꯗ ꯍꯥꯠꯂꯕ, ꯑꯗꯒꯤ ꯏꯁꯤꯡ ꯆꯟꯕ ꯆꯠꯄ ꯌꯥꯝꯈ꯭ꯔꯦ꯫ ꯑꯗꯨꯒꯨꯝꯕꯗꯤ ꯍꯥꯏꯕꯗ ꯂꯣꯏ ꯅꯥꯏꯔꯔꯣꯏ꯫ ꯑꯗꯒꯤ ꯃꯤꯂꯤꯇꯔꯤ ꯀꯟꯇꯣꯟꯃꯦꯟꯗ ꯃꯤ ꯃꯥꯡꯍꯜꯂꯕ, ꯑꯗꯒꯤ ꯃꯨꯀꯦꯁ ꯀꯧꯕ ꯅꯨꯄꯥ ꯃꯆꯥ ꯑꯃ ꯃꯥꯡꯉꯕ, ꯀꯃꯜ ꯕꯥꯕꯨ ꯃꯥꯡꯈ꯭ꯔꯕ, ꯁꯤꯒꯤ ꯃꯌꯥꯝꯁꯦ ꯃꯁꯤꯗ ꯀꯔꯤꯝ ꯇꯧꯗꯅ ꯍꯣꯠꯅꯔꯤ, ꯍꯣꯠꯅꯔꯤ, ꯇꯧꯔꯤ, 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 ꯇꯧꯔꯤ ꯍꯥꯏꯅ ꯂꯩꯕ ꯀ꯭ꯔꯥꯏꯝ ꯇꯧꯕꯁꯤꯡ ꯑꯁꯤꯕꯨ ꯌꯣꯛꯈꯠꯂꯕꯗꯤ, ꯃꯣꯏꯅ ꯍꯥꯏꯈꯤꯕꯗꯥꯏꯅꯦ, ꯉꯔꯥꯡꯂ ꯅꯍꯥꯟꯂ ꯀꯩꯅꯣꯗ ꯄ꯭ꯔꯥꯏꯝ ꯃꯤꯅꯤꯁꯇꯔꯅ ꯍꯥꯏꯈꯤꯕꯅ ꯀꯗꯥꯏꯗꯅꯣ ꯑꯃ, ꯀꯣꯡꯒ꯭ꯔꯦꯁꯅ ꯀ꯭ꯔꯥꯏꯝ ꯇꯧꯕ ꯃꯌꯥꯝ ꯌꯣꯛꯈꯠꯄꯅꯤꯅ, ꯕꯦꯛ ꯇꯧꯕꯅꯤꯅ, ꯃꯣꯏꯁꯦ ꯑꯔꯥꯟꯕ ꯇꯧꯕꯗ ꯕꯦꯛ ꯇꯧꯕꯅꯤ ꯍꯥꯏꯅ ꯃꯥꯅ ꯍꯥꯏꯌꯦꯕꯀꯣ꯫ ꯀꯔꯤ ꯂꯝꯒꯤꯅꯣ ꯑꯃꯗ꯫ ꯑꯗꯨꯃꯥꯏꯅ ꯑꯩꯅ ꯍꯥꯏꯔꯤꯕꯅ, ꯀ꯭ꯔꯥꯏꯝ ꯇꯧꯔꯕ ꯃꯌꯥꯝ ꯑꯁꯤꯕꯨ ꯌꯦꯡꯗꯅ ꯂꯩꯕ ꯑꯗꯨꯒꯨꯝꯕꯁꯦ, ꯃꯁꯤ ꯙꯔꯃꯗ ꯍꯥꯏꯔꯒ, ꯑꯦꯅꯤ ꯔꯤꯂꯤꯖꯟꯗ ꯑꯣꯏꯔꯣ, ꯑꯔꯥꯟꯕ ꯇꯧꯕ ꯄꯥꯄꯤꯁꯤꯡ ꯑꯗꯨꯒꯤ ꯊꯕꯛ ꯑꯗꯨꯗ ꯌꯥꯎꯁꯤꯟꯕ ꯅꯠꯇ꯭ꯔꯒ ꯌꯦꯡꯗꯨꯅ ꯂꯩꯔꯕ ꯅꯠꯇ꯭ꯔꯒ ꯈꯥꯝꯗ꯭ꯔꯕ ꯅꯠꯇ꯭ꯔꯒ ꯄꯨꯛꯅꯤꯡ ꯊꯧꯒꯠꯂꯕ, ꯑꯗꯨ ꯑꯣꯏꯔꯗꯤ ꯍꯤꯟꯗꯨꯒꯤ ꯂꯣꯟꯗ ꯑꯗꯨꯅ ꯄꯥꯞ ꯑꯣꯏꯒꯅꯦꯕ꯫ ꯍꯥꯏꯕꯗꯤ ꯅꯣꯔꯣꯛ ꯇꯥꯅꯤ ꯍꯥꯏꯕꯗꯨ ꯂꯩꯕ ꯂꯩꯇꯕꯅ ꯈꯪꯗ꯭ꯔꯦꯀꯣ, ꯍꯤꯟꯗꯨꯒꯤꯗ ꯍꯥꯏꯅꯔꯤꯕꯁꯦ꯫ ꯑꯔꯥꯟꯕ ꯇꯧꯕ, ꯃꯤꯍꯥꯠꯄ, ꯃꯤꯄꯨꯟꯕ ꯑꯁꯦ ꯃꯍꯥꯄꯥꯄꯤ, ꯄꯥꯞꯀꯤ ꯊꯕꯛꯁꯦ, ꯃꯁꯤ ꯇꯧꯕꯁꯤ ꯄꯥꯞ ꯑꯣꯏꯒꯅꯤ꯫ ꯑꯗꯨꯒ ꯂꯣꯏꯅꯅ ꯂꯣꯗ ꯑꯃꯨꯛ ꯍꯥꯏꯔꯒꯅ ꯑꯔꯥꯟꯕ ꯇꯧꯕ ꯑꯗꯨꯕꯨ ꯌꯥꯎꯁꯤꯜꯂꯨꯔꯕ, ꯑꯦꯕꯦꯠ ꯇꯧꯔꯨꯔꯕ, ꯀꯟꯁꯄꯥꯏꯔꯦꯁꯤ ꯇꯧꯔꯨꯔꯕ, ꯑꯗꯨ ꯑꯣꯏꯔꯗꯤ ꯃꯥꯁꯨ ꯑꯦꯛꯠ ꯑꯣꯐ ꯇꯦꯔꯣꯔꯤꯖꯝꯗꯨꯗ ꯈꯥꯝꯗ꯭ꯔꯕ, ꯁꯧꯒꯠꯂꯨꯔꯕ, ꯌꯣꯛꯈꯠꯂꯨꯔꯕ, ꯑꯗꯨ ꯑꯣꯏꯔꯗꯤ ꯃꯥꯁꯨ ꯀ꯭ꯔꯥꯏꯝ ꯇꯧꯕꯒꯤ ꯄꯅꯤꯁꯦꯕꯜ ꯑꯣꯏꯒꯅꯦꯕ꯫ ꯁꯝꯅ ꯍꯥꯏꯔꯕꯗ, ꯔꯥꯖꯤꯕ ꯒꯥꯟꯙꯤꯗ ꯕꯣꯝꯅ ꯇꯧꯔꯒ, ꯅꯨꯄꯤ ꯑꯃꯅ ꯕꯣꯝꯒꯤ ꯂꯩ ꯇꯧꯔꯒ ꯍꯣꯛꯑꯒ ꯄꯣꯛꯈꯥꯏꯔꯒ ꯁꯤꯕꯗꯣ, ꯃꯥꯒꯤ ꯃꯔꯨ ꯑꯣꯏꯕ ꯃꯤ ꯑꯃ, ꯑꯅꯤ, ꯑꯍꯨꯝ ꯈꯛꯇ ꯐꯥꯗꯦꯕ꯫ ꯃꯤ 27, 28꯫ ꯕꯣꯝ ꯀꯗꯥꯏꯗ ꯁꯥꯕ, ꯑꯗꯩ ꯃꯩꯈꯦꯠ ꯀꯅꯥꯅ ꯄꯤꯕ, ꯃꯣꯏꯗꯨ ꯆꯥꯛ ꯀꯅꯥꯅ ꯄꯤꯖꯕ, ꯀꯔꯝꯕ ꯌꯨꯝꯗ ꯂꯦꯛꯄ, ꯂꯩꯔꯤꯕ ꯃꯌꯥꯝ ꯑꯗꯣ ꯑꯦꯕꯦꯇꯔ, ꯀꯃꯟ ꯏꯟꯇꯦꯟꯁꯟ, ꯑꯗꯨꯒ ꯂꯣꯏꯅꯅ ꯀꯟꯁꯄꯥꯏꯔꯦꯁꯤꯒꯤ ꯃꯈꯥꯗ ꯄꯨꯝꯅꯃꯛ ꯑꯗꯨ ꯐꯥꯏꯌꯦꯕ꯫ ꯃꯤ ꯑꯃꯈꯛꯇ ꯗꯟꯗꯤ ꯐꯪꯗꯦꯕ꯫ ꯃꯤ ꯈꯔ, ꯃꯤ ꯑꯍꯨꯝ ꯃꯔꯤ, ꯑꯇꯩꯗꯨꯅ ꯀꯥ ꯍꯦꯟꯅ ꯌꯥꯎꯔꯝꯗꯕꯒꯤ ꯃꯆꯥ ꯃꯆꯥ ꯐꯪꯉꯁꯨ ꯐꯪꯉꯦꯕ꯫ ꯑꯗꯨꯃꯥꯏꯅ ꯀ꯭ꯔꯥꯏꯝ ꯑꯃ ꯇꯧꯕꯗ ꯃꯗꯨꯕꯨ ꯈꯥꯝꯗ꯭ꯔꯕ, ꯌꯦꯡꯗꯨꯅ ꯂꯩꯔꯕ, ꯁꯝꯅ ꯍꯥꯏꯔꯕꯗ ꯔꯥꯁꯀꯦꯜ ꯑꯃꯅ ꯂꯝꯕꯤꯗ ꯅꯨꯄꯤꯗ ꯑꯔꯥꯟꯕ ꯑꯃ ꯆꯠꯇꯨꯅ ꯂꯩꯔꯦ, ꯅꯠꯇ꯭ꯔꯒ ꯅꯨꯄꯥ ꯑꯃ ꯊꯥꯡꯅ ꯊꯤꯟꯗꯒꯤ ꯀꯣꯏꯇꯥꯟ ꯇꯥꯟꯅꯔꯦ꯫ ꯑꯐꯕ ꯑꯩꯒꯨꯝꯕ ꯑꯃꯅ, "ꯑꯁ, ꯑꯣꯟꯊꯣꯛꯄꯅꯤꯗ, ꯁꯤꯗꯤ ꯁꯥꯊꯤꯅ ꯐꯠꯇ꯭ꯔꯦꯍꯦ, ꯏꯃꯥ ꯏꯄꯦꯝꯃ ꯀ꯭ꯔꯤꯁꯅ ꯀ꯭ꯔꯤꯁꯅ, ꯆꯠꯂꯣ, ꯆꯠꯂꯣ, ꯆꯠꯂꯣ" ꯍꯥꯏꯗꯅ ꯆꯠꯄ ꯇꯥꯔꯗꯤ, ꯀ꯭ꯔꯥꯏꯝ ꯑꯗꯨ ꯇꯧꯔꯤꯕ ꯃꯤ ꯑꯗꯣ, ꯑꯗꯨꯗꯒꯤ ꯑꯩꯅ ꯍꯦꯟꯅ ꯀ꯭ꯔꯥꯏꯝ ꯇꯧꯕꯅꯦ ꯍꯥꯏꯅ ꯂꯧꯒꯅꯦꯕ꯫ ꯑꯗꯨꯒꯨꯝꯅ ꯃꯅꯤꯄꯨꯔꯗ ꯊꯣꯛꯏꯕ ꯃꯌꯥꯝꯁꯤ ꯃꯅꯤꯄꯨꯔꯒꯤ ꯁꯥꯁꯣꯟ ꯄꯥꯏꯔꯤꯕ ꯔꯨꯂꯤꯡ ꯄꯥꯔꯇꯤꯒꯤ MLAꯁꯤꯡꯅ, ꯃꯟꯇ꯭ꯔꯤꯁꯤꯡꯅ ꯀꯔꯤꯝ ꯇꯧꯕ ꯉꯝꯖꯗꯕ ꯍꯥꯏꯕꯁꯦ, ꯃꯣꯏꯁꯤ ꯄꯥꯞ ꯄꯨꯒꯅꯦꯕ, ꯑꯗꯨꯒ ꯅꯣꯔꯣꯛꯇ ꯇꯥꯒꯅꯦꯕ꯫ ꯑꯗꯨꯒ ꯍꯌꯦꯡ ꯃꯇꯝ ꯑꯃꯗ ꯀ꯭ꯔꯤꯃꯤꯅꯦꯜ FIR ꯄꯥꯟꯗꯅ ꯂꯧꯈꯠꯂꯛꯄ ꯀꯥꯟꯗ ꯃꯣꯏꯁꯤ ꯆꯦꯟꯕ ꯌꯥꯔꯣꯏꯕꯀꯣ꯫ ꯂꯣꯒꯤ ꯃꯤꯠꯌꯦꯡꯗ ꯃꯣꯏ ꯄꯅꯤꯁꯦꯕꯜ ꯑꯣꯏ꯫ ꯑꯗꯨꯒ ꯙꯔꯃꯒꯤ ꯃꯃꯤꯡꯗ ꯄꯥꯞ ꯑꯣꯏꯅ ꯅꯣꯔꯣꯛꯇ ꯇꯥꯒꯗꯕ ꯄꯣꯠ ꯑꯃꯅꯦꯕ꯫ ꯑꯗꯨꯅ ꯍꯧꯖꯤꯛ ꯂꯩꯔꯤꯕ, ꯑꯗꯨꯒꯤ ꯃꯊꯛꯇ ꯃꯌꯥꯝ ꯑꯃꯁꯨ ꯍꯥꯏꯈ꯭ꯔꯦ꯫ ꯑꯩꯈꯣꯏ ꯍꯟꯖꯤꯟ ꯍꯟꯖꯤꯟ ꯍꯥꯏꯔꯗꯅ, ꯄ꯭ꯔꯥꯏꯝ ꯃꯤꯅꯤꯁꯇꯔ ꯂꯥꯛꯄꯕꯨ ꯋꯥ ꯃꯣꯏꯅ ꯅꯩꯅꯕ꯭ꯔꯅꯦ? ꯃꯃꯥꯡꯗ ꯇꯧꯔꯤꯗꯣ, ꯉꯁꯤꯒꯤ ꯃꯃꯥꯡꯗ ꯂꯥꯛꯇ꯭ꯔꯤꯉꯩ ꯃꯃꯥꯡꯗ ꯁꯤꯒꯤ ꯆꯦꯅꯦꯜꯗꯁꯨ ꯑꯇꯩꯗꯁꯨ ꯄ꯭ꯔꯥꯏꯝ ꯃꯤꯅꯤꯁꯇꯔꯁꯤꯕꯨ ꯂꯥꯛꯀꯗ꯭ꯔꯥ? ꯂꯥꯛꯄ ꯌꯥꯏ, ꯂꯥꯛꯑꯣꯏꯗ꯭ꯔꯥ? ꯂꯥꯛꯑꯣꯏꯗ ꯀꯥꯏꯗꯅ ꯅꯩꯅꯕꯁꯤ ꯋꯦꯁ ꯕꯦꯡꯒꯣꯜꯗ, ꯇꯥꯃꯤꯜ ꯅꯥꯗꯨꯗ, ꯑꯣꯔꯤꯁꯥꯗ, ꯀꯗꯥꯏꯗ ꯀꯗꯥꯏꯗ ꯄ꯭ꯔꯥꯏꯝ ꯃꯤꯅꯤꯁꯇꯔ ꯂꯥꯛꯀꯅꯤ? ꯍꯟꯗꯛꯀꯤꯁꯤ ꯄ꯭ꯔꯥꯏꯝ ꯃꯤꯅꯤꯁꯇꯔꯁꯨ ꯂꯥꯛꯀꯗꯣꯔꯤꯕ꯭ꯔꯣ ꯑꯩꯈꯣꯏ ꯇꯥꯃꯤꯜ ꯅꯥꯗꯨꯗ, ꯆꯦꯟꯅꯥꯏꯗ? ꯊꯥꯖꯗꯦꯗ, ꯊꯥꯖꯩ, ꯅꯩꯅꯗꯦ꯫ ꯀꯔꯤꯒꯨꯝꯕ ꯄ꯭ꯔꯦꯁ ꯑꯃꯗ, ꯀꯔꯤꯒꯨꯝꯕ ꯇꯤꯚꯤ ꯗꯤꯁꯀꯁꯟ ꯑꯃꯗ ꯕꯣꯝꯕꯦꯗ ꯄ꯭ꯔꯥꯏꯝ ꯃꯤꯅꯤꯁꯇꯔ ꯌꯧꯔꯛꯀꯗꯕ꯭ꯔꯥ, ꯌꯧꯔꯛꯑꯣꯏꯗꯕ꯭ꯔꯥ ꯅꯩꯅꯗꯦ꯫ ꯂꯥꯛꯀꯅꯤ, ꯗꯛ ꯂꯥꯛꯑꯦ꯫ ꯋꯦꯁ ꯕꯦꯡꯒꯣꯜꯗ ꯆꯠꯀꯅꯤ, ꯗꯛ ꯆꯠꯂꯦ꯫ ꯃꯃꯇꯥ ꯕꯅꯔꯖꯤꯅ ꯑꯩꯗꯤ ꯌꯥꯎꯔꯣꯏ, ꯊꯣꯛ ꯌꯥꯎꯗ꯭ꯔꯦ ꯏꯐꯣꯡ ꯐꯣꯡꯅ꯫ ꯑꯣꯛꯅꯤꯡꯕ ꯀꯥꯡꯕꯨꯅ, ꯃꯥ ꯂꯥꯛꯀꯅꯤ, ꯐꯖꯅ ꯑꯣꯛꯀꯅꯤ꯫ ꯑꯁꯥꯝꯗ ꯂꯥꯛꯀꯅꯤ, ꯊꯛ ꯑꯗꯨꯝ ꯂꯥꯛꯏ꯫ ꯑꯁꯤꯒꯤ ꯄꯣꯠ ꯑꯁꯦ ꯃꯅꯤꯄꯨꯔꯗ ꯋꯥ ꯑꯃ ꯑꯣꯏꯅ ꯅꯩꯅꯔꯤꯁꯤꯕꯨ, ꯃꯅꯤꯄꯨꯔꯒꯤ ꯊꯥꯛꯁꯤꯕꯨ ꯉꯁꯥꯏꯁꯨ ꯍꯥꯏꯅꯔꯦ, ꯌꯥꯝ ꯅꯦꯝꯈ꯭ꯔꯕ꯫ ꯍꯨꯏ ꯍꯧꯗꯣꯡꯅꯕꯨ ꯈꯔ ꯐꯕ ꯃꯥꯜꯂꯦꯅꯦ꯫ ꯍꯨꯏ ꯍꯧꯗꯣꯡꯗꯨꯗꯤ, ꯍꯨꯏꯗꯨꯗꯤ ꯑꯩꯈꯣꯏꯅ ꯐꯨꯔꯨꯔꯕꯗꯤ ꯈꯣꯡꯗꯅ ꯃꯥ ꯂꯃꯟ ꯈꯣꯡꯒꯦ ꯍꯥꯏꯔꯛꯀꯅꯦꯕ꯫ ꯍꯧꯗꯣꯡꯅꯁꯨ ꯉꯥꯎ ꯀꯥꯏꯅ ꯇꯧꯔꯛꯀꯅꯦꯕ꯫ ꯇꯨꯃꯤ ꯀꯥꯡꯗꯤ ꯑꯗꯨꯝ ꯄꯥꯏꯊꯣꯛꯈꯤꯗꯅ ꯍꯥꯠꯂꯒ ꯍꯥꯠꯂꯦ꯫ ꯑꯗꯨꯒꯤ ꯇꯥꯏꯞꯇ ꯑꯩꯈꯣꯏꯁꯤ ꯊꯝꯕꯤꯔꯝꯅꯦꯕ꯫ ꯑꯗꯨꯅ ꯑꯩꯈꯣꯏꯅꯗꯤ ꯑꯩꯈꯣꯏꯒꯤ ꯃꯥꯌꯣꯛꯇ ꯂꯩꯕꯅꯤ, ꯃꯅꯤꯄꯨꯔꯒꯤ ꯑꯄꯨꯟꯕ ꯊꯨꯒꯥꯏꯕꯅꯦꯅ ꯆꯩꯔꯤꯕ ꯍꯨꯜꯂꯤꯕ ꯄꯥꯎꯅꯤꯟꯂꯦꯟ ꯍꯥꯏꯕ MLAꯗꯣ ꯀꯌꯥ ꯊꯧꯅꯥ ꯐꯩ꯫ ꯃꯥꯒꯤ ꯊꯧꯅꯥ ꯐꯕꯗ ꯃꯣꯏꯒꯤ ꯑꯣꯏꯅꯅꯤꯀꯣ꯫ ꯑꯩꯈꯣꯏ ꯃꯅꯤꯄꯨꯔ ꯊꯨꯒꯥꯏꯕꯒꯤ ꯍꯣꯠꯅꯕꯗ ꯃꯅꯤꯄꯨꯔ ꯄꯨꯝꯕꯒꯤ ꯄ꯭ꯔꯖꯥꯁꯤꯡꯁꯨ ꯁꯤꯡꯅꯕꯒ ꯂꯣꯏꯅꯅ ꯁꯦꯟꯇꯔꯗ ꯅꯔꯦꯟꯗ꯭ꯔ ꯃꯣꯗꯤꯁꯨ ꯁꯤꯡꯅꯗꯅ ꯁꯤꯗ ꯍꯥꯏꯗꯥꯏꯅꯦ, ꯃꯥ ꯂꯥꯛꯄꯁꯤ ꯋꯦꯁꯇꯦꯖ ꯑꯣꯐ ꯃꯅꯤ, ꯄꯩꯁꯥ ꯃꯥꯡꯍꯟꯅꯕ ꯂꯥꯛꯄꯅꯤ꯫ ꯀꯌꯥ ꯎꯁꯤꯠꯇꯅ ꯍꯥꯏꯔꯤꯕ꯫ ꯀꯔꯤꯝ ꯇꯧꯗꯦꯁꯦ꯫ ꯅꯪ ꯍꯤꯃꯟꯇ ꯕꯤꯁ꯭ꯋꯥꯁ, Honourable Chief Minister of Assam, ꯊꯧꯅꯥ ꯂꯩꯕ, ꯅꯣꯔꯠ ꯏꯁꯀꯤ ꯂꯩꯔꯤꯕ ꯁ꯭ꯇꯦꯠ ꯃꯌꯥꯝꯁꯤꯗꯒꯤ ꯃꯥꯅ BJPꯁꯦ ꯍꯦꯛꯇ ꯄꯨꯊꯗꯅꯀꯣ, ꯄꯨꯝꯅꯃꯛ ꯇꯧꯔꯤꯕ ꯅꯨꯄꯥ ꯀꯜꯂꯦ ꯍꯥꯏꯔꯤꯕꯁꯦ, ꯑꯁꯤꯗꯒꯤ ꯍꯦꯟꯗꯣꯛꯈ꯭ꯔꯦꯕ ꯄꯥꯎꯅꯤꯟꯂꯦꯟꯁꯤꯅ꯫ NTPꯁꯦ ꯀꯩꯅꯣ, ꯗꯤꯁꯤꯄ꯭ꯂꯤꯅꯔꯤ ꯑꯦꯛꯁꯟꯁꯨ ꯄꯥꯝꯗꯦ꯫ ꯀꯗꯥꯏꯗꯒꯤꯅꯣꯅꯦ? ꯗꯤꯁꯤꯄ꯭ꯂꯤꯅꯔꯤ ꯑꯦꯛꯁꯟ ꯇꯣꯛꯑꯣꯅ ꯑꯃꯨꯛ ꯇꯣꯉꯥꯟꯅ ꯄ꯭ꯔꯥꯏꯝ ꯃꯤꯅꯤꯁꯇꯔꯅ ꯀꯔꯤꯅ ꯀꯔꯤꯅ ꯇꯧꯋꯦꯕ꯫ ꯑꯗꯣ ꯄꯥꯎꯅꯤꯟꯂꯦꯟꯒꯨꯝꯕ ꯑꯇꯩ ꯑꯇꯩ ꯃꯤꯁꯤꯡꯅꯁꯨ ꯍꯥꯏꯅꯤꯡꯉꯤ, ꯄꯥꯎꯅꯤꯟꯂꯦꯟ ꯑꯗꯨꯒꯤꯃꯛ ꯌꯧꯐꯥꯠꯇ꯭ꯔꯕꯁꯨ ꯄꯥꯎꯅꯤꯟꯂꯦꯟ ꯇꯪꯈꯥꯏ ꯑꯃꯒꯤ, "ꯁꯥꯔ, ꯑꯩꯗꯤ ꯌꯥꯖꯔꯣꯏꯗ" ꯍꯥꯏꯕ ꯑꯃꯇꯪꯗꯤ ꯇꯧꯕ ꯉꯝꯗ꯭ꯔꯕ ꯖꯥꯠꯂꯣ? ꯑꯁ, ꯑꯗꯨꯅ ꯑꯩꯈꯣꯏꯅ ꯈꯟꯕꯗꯅꯦ, ꯀꯅꯥ ꯀꯅꯥꯒꯨꯝꯕꯅꯗꯤ ꯍꯥꯏ, "ꯑꯗꯤ MLAꯗ ꯑꯗꯨ ꯇꯧ", ꯑꯩꯈꯣꯏꯅ ꯄꯪꯍꯥꯏꯗ ꯑꯩꯈꯣꯏꯅ ꯍꯥꯏꯅꯤꯡꯕ ꯍꯥꯏꯕꯗꯣ ꯀꯔꯤ ꯇꯧꯗꯣꯏꯅꯣ ꯃꯣꯏꯅ? ꯇꯧꯕ ꯉꯝꯃꯔꯣꯏꯕ꯫ ꯑꯗꯨ ꯅꯨꯡꯕꯨ ꯅꯨꯡꯁꯤꯔꯛꯑꯦꯅꯦ꯫ ꯑꯩꯈꯣꯏꯅ ꯍꯥꯏꯔꯤꯉꯩꯁꯨ ꯈꯨꯝꯃꯛꯑꯔꯣꯏ, "ꯅꯣꯏꯗꯤ ꯚꯨꯠꯅꯤ, ꯅꯣꯏꯗꯤ ꯄ꯭ꯔꯦꯠꯅꯤ, ꯃꯤꯊꯤꯕꯨ ꯃꯤꯇꯝꯕꯅꯤ", ꯑꯗꯨ ꯑꯗꯥ ꯍꯥꯏꯕꯗꯅꯦ ꯈꯨꯝꯃꯛꯀꯗꯧꯕ ꯃꯥꯟꯗ꯭ꯔꯦꯕ꯫ ꯃꯔꯝꯗꯤ ꯑꯗꯨꯒꯤ ꯊꯧꯅꯥꯗꯨ ꯂꯩꯇ꯭ꯔꯦꯕ꯫ ꯑꯗꯨ ꯈꯨꯝꯃꯛꯅꯕ ꯍꯥꯏꯗꯤ ꯑꯀꯟ ꯑꯀꯟꯕꯕꯨ ꯍꯥꯏꯅꯤꯡꯉꯤꯅ꯫ MLAꯁꯤꯡꯁꯦ ꯁꯥꯎꯗꯅ ꯈꯥꯏꯗꯦꯝꯃꯅꯤꯒꯤ ꯃꯊꯛꯇ ꯀꯦꯁ ꯇꯧꯔꯅꯤ, ꯀꯀꯥ ꯑꯝꯇꯪꯕꯨ ꯍꯥꯏꯍꯟꯅꯤꯡꯉꯤꯅ꯫ ꯇꯧꯔꯔꯣꯏꯕ꯫ ꯑꯗꯨꯅ ꯑꯗꯨꯒꯨꯝꯕꯒꯤ ꯄꯣꯠ ꯑꯗꯨꯗ ꯌꯥꯝꯅ ꯍꯟꯊꯅ ꯂꯩꯔꯦ꯫ ꯑꯗꯣ ꯑꯃꯇꯪꯒ ꯂꯣꯏꯔꯛꯄꯗ ꯑꯃꯇꯪꯒ ꯑꯣꯀꯦ, ꯑꯣꯀꯦ, ꯍꯥꯏꯕꯤꯌꯨ꯫ ꯁꯦꯄꯔꯦꯠ ꯑꯦꯗꯃꯤꯅꯤꯁꯇ꯭ꯔꯦꯁꯟꯁꯦ ꯐꯪꯕ ꯌꯥꯔꯣꯏ꯫ ꯑꯩꯅ ꯌꯥꯎꯖꯕ ꯑꯣꯔꯒꯅꯥꯏꯖꯦꯁꯟ ꯎꯀꯤꯜ ꯃꯌꯥꯝ, ꯑꯗꯨꯒ ꯔꯤꯇꯥꯌꯔ ꯖꯖꯁꯨ ꯌꯥꯎꯕ ꯁꯤꯇꯤꯖꯟ ꯐꯣꯔ ꯖꯁꯇꯤꯁꯇꯁꯨ ꯇꯥꯡ 1-2ꯗ ꯍꯥꯏꯈꯤꯕꯗꯨꯅꯤ, ꯁꯦꯞꯇꯦꯝꯕꯔꯒꯤ꯫ ꯁꯦꯄꯔꯦꯠ ꯑꯦꯗꯃꯤꯅꯤꯁꯇ꯭ꯔꯦꯁꯟ ꯑꯩꯈꯣꯏꯒꯤ ꯌꯨꯅꯤꯌꯟ ꯇꯦꯔꯤꯇꯣꯔꯤ ꯂꯦꯖꯤꯁꯂꯦꯆꯔꯒ ꯇꯧꯕ ꯈꯥꯏꯗꯣꯛꯄ ꯍꯥꯏꯕꯁꯦ ꯑꯥꯔꯇꯤꯀꯜ 3ꯗ ꯁ꯭ꯇꯦꯠ ꯑꯃꯗꯒꯤ ꯁ꯭ꯇꯦꯠ ꯑꯃ ꯄꯤꯛꯁꯤꯟꯕ ꯆꯥꯎꯊꯣꯛꯄ ꯉꯝꯃꯦꯅ ꯍꯥꯏꯕꯗꯨ ꯅꯤꯌꯣꯝꯒꯤ ꯋꯥꯅꯤ꯫ ꯄꯥꯔꯂꯤꯌꯥꯃꯦꯟꯠꯅ ꯉꯝꯃꯤ, ꯄ꯭ꯔꯁꯤꯗꯦꯟꯠꯅ ꯉꯝꯃꯤ, ꯃꯦ ꯍꯥꯏꯕꯅꯦꯕꯀꯣ꯫ ꯉꯝꯃꯤꯕꯗꯨ ꯉꯝꯃꯦ ꯑꯗꯨꯅ ꯑꯦꯅꯤ ꯑꯔꯩꯕ ꯁ꯭ꯇꯦꯠ ꯑꯃ ꯉꯁꯤ ꯈꯥꯏꯗꯣꯛꯑꯦ ꯍꯥꯏꯕ ꯌꯥꯗꯦꯕ꯫ ꯔꯤꯖꯅꯦꯕꯜ ꯑꯣꯏꯍꯟꯒꯗꯕꯅꯦꯕ꯫ ꯑꯟꯙ꯭ꯔ ꯄ꯭ꯔꯗꯦꯁꯇꯒꯤ ꯇꯦꯂꯪꯒꯥꯅꯥ ꯈꯥꯏꯗꯣꯛꯏꯕ ꯃꯔꯝ ꯆꯥꯏ꯫ ꯇꯣꯉꯥꯟ ꯇꯣꯉꯥꯟꯕ ꯃꯌꯥꯝ ꯂꯩ꯫ ꯆꯇꯤꯁꯒꯔ ꯈꯥꯏꯗꯣꯛꯏꯕ ꯃꯙ꯭ꯌ ꯄ꯭ꯔꯗꯦꯁꯇꯒꯤ, ꯖꯥꯔꯈꯟ, ꯕꯤꯍꯥꯔꯗꯒꯤ, ꯑꯗꯩ ꯎꯠꯇꯔ ꯄ꯭ꯔꯗꯦꯁꯇꯒꯤ ꯎꯠꯇꯔꯥꯟꯆꯜ, ꯎꯠꯇꯔꯈꯟ ꯈꯥꯏꯗꯣꯛꯏꯕ ꯌꯥꯝ ꯆꯥꯎꯃꯟꯈ꯭ꯔꯦ ꯃꯣꯏꯒꯤꯗꯣꯀꯣ꯫ ꯑꯗꯨꯒꯅꯆꯤꯡꯕꯁꯤ ꯃꯔꯝ ꯆꯥꯕ ꯄꯣꯠ ꯑꯁꯦ ꯃꯊꯪ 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 ꯂꯩ꯫ ꯑꯗꯨꯅ ꯂꯩꯕꯥꯛ ꯄ꯭ꯔꯣꯕ꯭ꯂꯦꯝ ꯑꯣꯏꯈꯤꯗꯦꯕ꯫ ꯃꯐꯝꯗꯨꯒꯤ ꯑꯦꯁꯦꯝꯕ꯭ꯂꯤꯅ ꯌꯥꯖꯗ꯭ꯔ ꯐꯥꯎꯕꯗ ꯍꯪꯉꯝꯃꯨ ꯃꯣꯠ ꯑꯃ ꯂꯧꯔꯅꯤ, ꯑꯩꯈꯣꯏꯗꯤ ꯈꯥꯏꯗꯣꯛꯅꯤꯡꯗꯦ ꯍꯥꯏꯔꯁꯨ, ꯒꯚꯔꯟꯃꯦꯟꯠꯅ, ꯏꯟꯗꯤꯌꯥꯅ ꯈꯥꯏꯗꯣꯛꯀꯦ ꯍꯥꯏꯔꯗꯤ ꯄ꯭ꯔꯁꯤꯗꯦꯟꯠꯅ ꯄꯥꯔꯂꯤꯌꯥꯃꯦꯟꯠꯀꯤ ꯈꯨꯠꯊꯥꯡꯗ ꯈꯥꯏꯗꯣꯛꯀꯦ ꯍꯥꯏꯔꯕꯨꯗꯤ ꯑꯗꯨꯝ ꯌꯥꯏꯑꯕ꯫ ꯕꯠ ꯃꯅꯤꯄꯨꯔꯒꯤꯗꯤ ꯑꯗꯨꯗ ꯅꯠꯇꯅ ꯑꯩꯈꯣꯏ ꯃꯅꯤꯡ ꯇꯝꯕ ꯂꯩꯄꯥꯛ ꯑꯃ ꯑꯣꯏꯔꯝꯃꯒ ꯃꯅꯤꯡ ꯇꯝꯕ ꯂꯩꯄꯥꯛ ꯑꯃꯒ ꯄꯨꯟꯈꯤꯕꯅꯤꯅ, ꯎꯇꯤ ꯄꯣꯁꯤꯗꯦꯇꯤꯁ ꯖꯨꯔꯤꯁ ꯍꯥꯏꯕ ꯑꯃ ꯃꯤꯆꯝꯅꯗꯤ ꯈꯪꯉꯔꯣꯏ꯫ ꯑꯗꯨ ꯑꯩꯈꯣꯏꯒꯤ ꯏꯟꯇꯔꯅꯦꯁꯅꯦꯜꯒꯤ ꯂꯣꯗꯤ ꯅꯠꯇꯦ, ꯄ꯭ꯔꯤꯟꯁꯤꯄꯜꯅ ꯍꯥꯏꯇꯥꯔꯦ꯫ ꯃꯅꯤꯡ ꯇꯝꯃꯝꯕ ꯂꯩꯄꯥꯛ ꯑꯃꯒ ꯂꯩꯄꯥꯛ ꯑꯃꯒ ꯑꯩꯈꯣꯏꯒꯤ ꯀꯩꯅꯣ ꯑꯣꯏꯃꯤꯟꯅꯔꯤꯉꯩꯗ, ꯀꯣꯂꯣꯅꯤꯌꯦꯜꯒꯤ ꯃꯈꯥꯗ ꯂꯩꯃꯤꯟꯅꯔꯤꯉꯩꯗ ꯑꯗꯨꯒꯨꯝꯕꯒꯤ ꯄꯨꯟꯁꯤꯟꯅꯔꯒ ꯈꯥꯏꯗꯣꯛꯄꯗ ꯃꯗꯨ ꯃꯆꯦꯠ ꯇꯥꯅ ꯈꯥꯏꯗꯣꯛꯄ ꯌꯥꯗꯦ ꯍꯥꯏꯕꯅꯆꯤꯡꯕ ꯄ꯭ꯔꯤꯟꯁꯤꯄꯜꯅꯤꯀꯣ꯫ ꯁꯤꯃꯛꯄꯨꯗꯤ ꯂꯣ ꯑꯣꯏꯅ ꯁꯤ ꯏꯟꯒꯗꯕꯅꯤ ꯍꯥꯏꯕꯨꯗꯤ ꯂꯩꯇꯦ꯫ ꯑꯗꯒꯤ 3ꯁꯤꯗ ꯑꯩꯈꯣꯏꯒꯤꯁꯤꯗ ꯏꯟꯗꯤꯌꯥꯅ ꯅꯤꯡꯇꯝꯕ ꯃꯇꯨꯡ 1947ꯒꯤ ꯃꯃꯥꯡꯗ ꯄꯥꯀꯤꯁꯇꯥꯟꯒ ꯍꯤꯟꯗꯨꯁꯇꯥꯟꯒ ꯈꯥꯏꯗꯣꯛꯄꯁꯤꯒꯤ ꯍꯦꯛ ꯃꯇꯨꯡ 15 ꯑꯥꯒꯁ 1947ꯒꯤ ꯃꯇꯨꯡꯗꯒꯤ ꯀꯝꯃꯨꯅꯤꯇꯤ ꯑꯃꯒ ꯀꯝꯃꯨꯅꯤꯇꯤ ꯑꯃꯒ ꯈꯠꯅꯕꯒꯤꯗꯃꯛꯇ ꯁ꯭ꯇꯦꯠ ꯄꯤꯗꯦꯕ꯫ ꯍꯤꯟꯗꯨꯒ ꯃꯨꯁꯂꯤꯝꯒ ꯀꯌꯥꯔꯛ ꯈꯠꯅꯩ, ꯑꯗꯨ ꯍꯤꯟꯗꯨꯒꯤ ꯁ꯭ꯇꯦꯠ, ꯃꯍꯥꯔꯥꯁꯇ꯭ꯔꯁꯤꯅ ꯑꯗꯨ, ꯑꯗꯨꯅ ꯑꯗꯨ ꯍꯥꯏꯕ, ꯑꯟꯙ꯭ꯔ ꯄ꯭ꯔꯗꯦꯁꯅ ꯑꯁꯤꯗ ꯀꯔꯅꯥꯇꯀꯥꯗ ꯃꯨꯁꯂꯤꯝꯁꯨ ꯂꯩ, ꯑꯗꯨꯁꯨ ꯀꯔꯅꯥꯇꯀꯥ ꯇꯪꯈꯥꯏ ꯑꯃꯅ ꯃꯨꯁꯂꯤꯝ ꯁ꯭ꯇꯦꯠ, ꯑꯗꯒꯤ ꯇꯪꯈꯥꯏ ꯑꯃꯅ ꯍꯤꯟꯗꯨ ꯁ꯭ꯇꯦꯠ ꯂꯩꯇꯦꯕ꯫ ꯑꯗꯒꯤ ꯒꯣꯙ꯭ꯔꯥꯗ ꯇꯧꯈ꯭ꯔꯤꯕ ꯃꯌꯥꯝ, ꯑꯍꯃꯗꯥꯕꯥꯗ ꯇꯧꯈ꯭ꯔꯤꯕ, ꯊꯣꯛꯈ꯭ꯔꯤꯕ ꯊꯧꯗꯣꯛ ꯋꯥꯊꯣꯛ ꯃꯌꯥꯝ, ꯃꯤ ꯆꯥ ꯂꯤꯁꯤꯡ ꯂꯥꯛ ꯁꯤꯈ꯭ꯔꯕ ꯃꯌꯥꯝꯁꯦ, ꯀꯝꯃꯨꯅꯦꯜ ꯔꯥꯏꯑꯣꯠꯀꯤ ꯕꯦꯁꯤꯁꯇ, ꯑꯗꯨꯒ ꯏꯊꯅꯤꯛꯀꯤ ꯀ꯭ꯂꯥꯁꯀꯤ ꯕꯦꯁꯤꯁꯇ ꯑꯗꯨꯒꯤ ꯁ꯭ꯇꯦꯠ ꯁꯦꯝꯕ ꯍꯥꯏꯕ ꯑꯃ ꯂꯩꯇꯦꯕ꯫ ꯃꯔꯝ ꯑꯗꯨꯅ ꯃꯌꯥꯝ ꯄꯨꯝꯅꯃꯛꯀꯤꯁꯨ ꯑꯩꯈꯣꯏꯅ, ꯑꯩꯒꯤ ꯁꯤ ꯂꯥꯜꯂꯒꯁꯨ ꯑꯗꯨꯝ ꯈꯟꯅꯁꯤ, ꯃꯌꯥꯝ ꯄꯨꯝꯅꯃꯛꯁꯨ ꯂꯣꯒꯤ ꯀꯩꯅꯣꯗ ꯂꯩꯕ ꯅꯠꯇꯕ ꯃꯤꯆꯝ ꯄ꯭ꯔꯖꯥꯗꯁꯨ ꯀꯥꯏꯒꯅꯤ ꯍꯥꯏꯕ, ꯊꯨꯒꯥꯏꯕ ꯌꯥꯒꯅꯤ ꯍꯥꯏꯕꯁꯤꯃꯗꯤ ꯈꯟꯕꯤꯔꯨꯔꯅꯨ꯫ ꯃꯁꯦ ꯌꯥꯔꯣꯏꯗꯕ ꯄꯣꯠꯅꯤ꯫ ꯑꯗꯨꯒ ꯊꯨꯒꯥꯏꯅꯕ ꯍꯣꯠꯅꯔꯛꯄ ꯀꯥꯟꯗ ꯉꯁꯤ ꯇꯧꯔꯒ ꯊꯨꯒꯥꯏꯔꯦ ꯍꯥꯏꯕ ꯌꯥꯔꯣꯏ꯫ ꯄ꯭ꯔꯣꯁꯦꯁ ꯄꯥꯔꯂꯥꯃꯦꯟ ꯌꯧꯔꯛꯀꯗꯣꯏꯅꯤꯀꯣ, ꯆꯍꯤ 4-5 ꯆꯪꯗꯣꯏꯅꯦꯕ꯫ ꯖꯝꯃꯨ ꯀꯥꯁꯃꯤꯔꯒꯤꯗꯨꯅ ꯁ꯭ꯇꯥꯏꯜ ꯑꯃꯅꯤ, ꯃꯣꯏꯗꯤ ꯃꯔꯖꯔ ꯑꯦꯒ꯭ꯔꯤꯃꯦꯟ ꯇꯧꯈꯤꯕꯁꯨ ꯅꯠꯇꯦ, ꯃꯅꯤꯄꯨꯔꯒ ꯇꯣꯉꯥꯟꯅ ꯈꯔ ꯈꯦꯠꯅꯕ ꯂꯩꯌꯦꯕ꯫ ꯃꯁꯦ ꯒꯚꯔꯟꯃꯦꯟꯠ ꯑꯣꯐ ꯏꯟꯗꯤꯌꯥꯒꯤ ꯊꯤꯡꯛ ꯇꯦꯡꯛꯇ ꯂꯩꯔꯤꯕ ꯀꯥꯡꯕꯨꯅ ꯈꯪꯉꯦꯕ꯫ ꯃꯁꯤꯗꯤ ꯃꯤꯒꯤ ꯗꯤꯃꯥꯟ ꯇꯧꯕꯅꯤꯅ, "ꯑꯦ, ꯅꯣꯏꯗꯨ ꯇꯧꯒꯅꯨ, ꯌꯥꯔꯔꯣꯏ" ꯍꯥꯏꯕꯗꯨꯗꯤ ꯌꯥꯗꯦꯗꯅ꯫ ꯗꯤꯃꯥꯟ ꯍꯥꯏꯁꯤꯗꯤ ꯅꯨꯃꯤꯠꯄꯨ ꯅꯣꯡꯆꯨꯞꯂꯣꯝꯗ ꯊꯣꯛꯍꯜꯂꯨ ꯍꯥꯏꯕ ꯗꯤꯃꯥꯟ ꯇꯧꯕ ꯌꯥꯏꯅꯦ꯫ ꯑꯗꯒꯤ ꯁꯃꯨꯗ꯭ꯔ ꯃꯌꯥꯏꯗ ꯗꯂꯥꯟ ꯑꯃ ꯁꯥꯕꯤꯌꯨ, ꯑꯃꯦꯔꯤꯀꯥꯁꯦ ꯑꯩꯒꯤꯅꯦꯅ ꯂꯥꯎꯊꯣꯛꯄꯤꯌꯨ ꯍꯥꯏꯅ ꯍꯥꯏꯕ ꯌꯥꯏꯅꯦ꯫ ꯃꯤꯅ ꯑꯗꯨꯝ ꯃꯁꯤꯗꯤ ꯕꯦꯔꯥꯅꯤ ꯍꯥꯏꯔꯒ ꯑꯗꯨꯝ ꯂꯧꯖꯔꯁꯨ ꯍꯥꯏꯕꯗꯤ ꯌꯥꯏꯑꯕ꯫ ꯑꯗꯨꯒꯤ ꯋꯥꯅꯤ꯫ ꯑꯗꯨꯅ ꯑꯩꯈꯣꯏꯅ ꯀꯥꯏꯔꯅꯤ ꯍꯥꯏꯕꯗꯨꯗꯤ ꯁꯨꯡꯊꯨ ꯊꯨꯒꯥꯏꯕ ꯉꯝꯃꯣꯏ꯫ ꯑꯗꯨꯕꯨ ꯑꯩꯈꯣꯏꯒꯤ ꯊꯅꯨꯡꯗ, ꯏꯃꯣꯁꯟꯗ ꯀꯨꯀꯤ ꯑꯔꯤꯕ ꯏꯆꯤꯜ ꯏꯅꯥꯎ ꯑꯣꯏꯕ ꯂꯩꯔꯤꯀꯣ, ꯃꯣꯏꯒ ꯑꯩꯈꯣꯏ, ꯃꯣꯏꯁꯨ ꯀꯥꯏꯅꯅꯤꯡꯕ ꯄꯥꯝꯕ ꯅꯠꯇꯦ꯫ ꯑꯩꯈꯣꯏꯅ ꯃꯅꯨꯡꯗ ꯂꯣꯟꯅ ꯐꯥꯎꯅꯕꯗ ꯀꯥꯏꯅꯅꯤꯡꯗꯦꯕ꯫ ꯑꯗꯨꯕꯨ ꯃꯄꯥꯟꯗꯒꯤ ꯆꯪꯉꯛꯄ ꯀꯥꯡꯕꯨ, ꯑꯗꯨꯗꯒꯤ ꯃꯅꯨꯡꯗ ꯂꯩꯕ ꯃꯅꯤꯄꯨꯔ ꯊꯨꯒꯥꯏꯕ ꯄꯥꯝꯕ ꯑꯗꯨꯒꯨꯝꯕ ꯀꯥꯡꯕꯨꯒꯤ ꯂꯧꯗꯨꯗ ꯊꯨꯗꯅ, ꯈꯨꯠꯂꯥꯏ ꯄꯥꯏꯕꯁꯤꯡꯗꯨꯒꯤ ꯊꯨꯗꯅ ꯃꯣꯏ ꯋꯥ ꯉꯥꯡꯕ ꯉꯝꯗꯕꯅꯦꯕ꯫ ꯑꯩꯈꯣꯏ ꯄꯤꯛꯊꯅ ꯐꯥꯎꯅꯩ꯫ ꯄꯤꯛꯊꯅ ꯐꯥꯎꯅꯩ, ꯃꯃꯤꯡ ꯃꯊꯥꯗꯕꯨ ꯄꯟꯕ ꯌꯥꯗ꯭ꯔꯦ꯫ ꯑꯆꯧ ꯑꯆꯧꯕ ꯀꯨꯀꯤꯖꯣꯒꯤ ꯈꯪꯗꯦ, ꯑꯃꯒꯤ ꯈꯪꯗꯦ, ꯑꯗꯨꯝ ꯐꯥꯎꯅꯩꯌꯦꯕ꯫ ꯃꯣꯏ ꯀꯥꯏꯅꯕ ꯄꯥꯝꯗꯦꯕ꯫ ꯑꯗꯨꯅ ꯑꯗꯨꯃꯛꯄꯨ ꯑꯩꯈꯣꯏꯒꯤ ꯂꯩꯔꯤꯕ ꯃꯤꯐꯠꯇ ꯈꯔꯅ ꯇꯧꯔꯒ ꯑꯩꯈꯣꯏ ꯄꯨꯝꯅꯃꯛꯄꯨ ꯇꯧꯔꯤꯕꯁꯦ, ꯃꯁꯤ ꯑꯩꯈꯣꯏ ꯑꯇꯣꯞꯄꯗ ꯏꯟꯗꯤꯌꯥ ꯒꯣꯔꯃꯦꯟꯗ ꯀꯔꯤ ꯇꯧꯕꯤꯗꯦ, ꯇꯧꯕꯤꯌꯨ ꯍꯥꯏꯗꯅ ꯗꯦꯃꯣꯀ꯭ꯔꯦꯁꯤ ꯆꯠꯄꯅꯦ꯫ ꯑꯩꯈꯣꯏꯕꯨ ꯏꯟꯗꯤꯌꯥ ꯑꯣꯏꯔꯕꯅꯤꯅ ꯌꯥꯅꯤꯡꯉꯦ ꯌꯥꯅꯤꯡꯉꯦ, we are all Indian꯫ ꯏꯟꯗꯤꯌꯥꯟ ꯑꯣꯏꯔꯕꯅꯤꯅ ꯏꯟꯗꯤꯌꯥ ꯃꯆꯥ ꯑꯃ ꯑꯣꯏꯕꯒꯤ ꯇ꯭ꯔꯤꯠꯃꯦꯟꯗꯣ, ꯕꯦꯡꯒꯣꯂꯤ ꯏꯟꯗꯤꯌꯥꯟ ꯑꯃꯗ, ꯃꯗ꯭ꯔꯥꯁꯤ ꯏꯟꯗꯤꯌꯥꯟ ꯑꯃꯗ, ꯌꯨ.ꯄꯤ ꯋꯥꯂꯥ ꯏꯟꯗꯤꯌꯥꯟ ꯑꯃꯗ ꯇꯧꯕ ꯇ꯭ꯔꯤꯠꯃꯦꯟꯗꯣ ꯃꯅꯤꯄꯨꯔꯤ ꯏꯟꯗꯤꯌꯥꯟ ꯑꯃꯗ ꯇꯧꯕꯤꯌꯨ ꯍꯥꯏꯕꯅꯦꯕ꯫ ꯑꯗꯨ ꯅꯠꯇ꯭ꯔꯒꯗꯤ ꯃꯗꯨ ꯇꯧꯅꯕ ꯍꯣꯠꯅꯕꯗ ꯃꯣꯏꯅ ꯇꯧꯕꯤꯗ꯭ꯔꯒꯗꯤ ꯑꯩꯈꯣꯏ ꯃꯁꯦꯟꯁꯦ, ꯃꯅꯤꯄꯨꯔꯗ ꯂꯩꯔꯤꯕ ꯔꯥꯖꯅꯤꯇꯤ ꯗꯣꯜ ꯌꯥꯎꯕꯁꯤꯡ, ꯌꯥꯎꯗꯕꯁꯤꯡ, ꯅꯍꯥꯔꯣꯜꯁꯤꯡ, ꯑꯍꯜꯂꯣꯟꯁꯤꯡ, ꯃꯩꯔꯥ ꯄꯥꯏꯕꯤ ꯃꯌꯥꯝ ꯑꯁꯤ ꯄꯨꯜꯂꯦ ꯍꯥꯏꯔꯒ ꯑꯩꯈꯣꯏ ꯀꯔꯤ ꯇꯧꯒꯗꯒꯦ ꯍꯥꯏꯕꯗꯨ, ꯔꯤꯚꯣꯂꯨꯁꯟ ꯑꯃ, ꯇꯣꯇꯦꯜ ꯔꯤꯚꯣꯂꯨꯁꯟꯒꯨꯝꯕ ꯑꯃ ꯑꯁꯤ ꯇꯧꯕꯒꯤ ꯃꯊꯧ ꯇꯥꯏ꯫ ꯏꯔꯣꯏ ꯍꯦꯛ ꯂꯣꯏꯕꯗ ꯅꯦꯁꯅꯦꯜ ꯄꯣꯂꯤꯇꯤꯀꯦꯜ ꯄꯥꯔꯇꯤ ꯑꯁꯤꯅ ꯑꯩꯈꯣꯏꯕꯨ ꯅꯨꯡꯉꯥꯏꯍꯟꯕ ꯉꯝꯃꯣꯏꯗꯕ ꯂꯩꯔꯕꯗꯤ, ꯑꯩꯈꯣꯏꯒꯤ ꯏꯔꯝꯗꯝ ꯑꯁꯤꯒꯤ ꯂꯩꯍꯧꯒ ꯆꯨꯅꯕ ꯔꯤꯖꯅꯦꯜ ꯄꯣꯂꯤꯇꯤꯀꯦꯜ ꯄꯥꯔꯇꯤ ꯑꯃ, ꯍꯥꯟꯅ ꯂꯩꯕꯗ ꯁꯦꯝꯒꯗ꯭ꯔꯥ, ꯑꯅꯧꯕ ꯇꯧꯒꯗ꯭ꯔꯥ, ꯄꯨꯂꯞ ꯄꯨꯟꯁꯤꯜꯂꯒ ꯔꯤꯖꯅꯦꯜ ꯄꯥꯔꯇꯤꯒꯤ ꯐ꯭ꯔꯟꯠꯀꯨꯝꯕ ꯑꯃ ꯇꯧꯔꯒ ꯊꯦꯡꯅꯕ ꯆꯨꯝꯒꯅꯤ꯫ ꯑꯣꯀꯦ, ꯌꯥꯝ ꯐꯖꯅ ꯊꯝꯕꯤꯈ꯭ꯔꯦ꯫ ꯑꯩꯈꯣꯏꯒꯤ ꯅꯦꯁꯅꯦꯜ ꯄꯥꯔꯇꯤꯁꯤꯡ ꯂꯩꯔꯤꯕꯁꯤꯡꯁꯤꯅ ꯄ꯭ꯔꯖꯥꯒꯤ, ꯑꯩꯈꯣꯏꯒꯤ ꯃꯅꯤꯄꯨꯔꯒꯤ ꯏꯟꯇꯤꯒ꯭ꯔꯤꯇꯤꯗ ꯑꯃꯗꯤ ꯄ꯭ꯔꯖꯥꯁꯤꯡꯒꯤ ꯁꯦꯟꯇꯤꯃꯦꯟ ꯈꯪꯅ ꯊꯕꯛ ꯇꯧꯔꯛꯇ ꯇꯥꯔꯒꯗꯤ ꯑꯩꯈꯣꯏ ꯔꯤꯖꯅꯦꯜ ꯄꯥꯔꯇꯤ ꯑꯃ ꯐꯣꯔꯝ ꯇꯧꯕꯁꯦ ꯇꯉꯥꯏ ꯐꯗ꯭ꯔꯕ꯭ꯔꯥ ꯍꯥꯏꯕ ꯋꯥꯐꯝꯅꯤ꯫ ꯑꯩ ꯏꯃꯥ ꯁꯨꯖꯥꯇꯥꯗ ꯂꯥꯛꯆꯒꯦ꯫ ꯏꯃꯥ, ꯉꯔꯥꯡꯒꯤ ꯄꯕ꯭ꯂꯤꯛꯀꯤ ꯋꯦꯚꯇꯣ ꯌꯦꯡꯉꯀꯥꯟꯗꯗꯤ ꯑꯩꯈꯣꯏ ꯄ꯭ꯔꯥꯏꯝ ꯃꯤꯅꯤꯁꯇꯔꯅ ꯃꯅꯤꯄꯨꯔꯗ ꯏꯔꯥꯡ ꯊꯣꯛꯑꯦ ꯍꯥꯏꯕꯁꯦ ꯊꯥꯖꯗꯕꯒꯤ ꯄꯣꯠ ꯑꯃꯈꯛ ꯑꯣꯏꯗꯣꯏꯅꯤ꯫ ꯑꯩꯈꯣꯏꯒꯤ ꯌꯥꯝꯅ ꯌꯥꯝꯈ꯭ꯔꯦ ꯍꯥꯏꯇꯥꯔꯦ꯫ ꯑꯩꯈꯣꯏꯅ ꯀꯪꯂꯥꯗꯨꯗ ꯑꯩꯈꯣꯏꯒꯤ ꯂꯩꯈ꯭ꯔꯤꯕ ꯃꯤꯌꯥꯝꯁꯤꯡ ꯍꯥꯏꯕ ꯇꯥꯔꯦ, ꯄ꯭ꯔꯥꯏꯝ ꯃꯤꯅꯤꯁꯇꯔ ꯂꯥꯛꯄ, ꯑꯣꯛꯄ ꯂꯥꯛꯄ ꯃꯤꯌꯥꯝꯁꯤꯡ ꯑꯗꯨꯛꯀꯤ ꯃꯇꯤꯛ ꯌꯥꯝꯈ꯭ꯔꯦ꯫ ꯑꯗꯨꯕꯨ ꯂꯥꯛꯏꯕ ꯄꯣꯠꯇꯤ ꯑꯩꯈꯣꯏꯒꯤ ꯃꯐꯝ ꯑꯅꯤ ꯊꯣꯛꯅ ꯈꯥꯏꯗꯣꯛꯄ ꯃꯇꯝꯗ ꯑꯩꯈꯣꯏꯒꯤ ꯇꯪ ꯇꯥꯕ ꯄꯥꯟꯗꯝ ꯑꯃꯒ ꯂꯣꯏꯅꯅ ꯑꯩꯈꯣꯏ ꯆꯨꯔꯆꯥꯟꯄꯨꯔꯗꯗꯤ ꯑꯩꯈꯣꯏꯒꯤ ꯇꯧꯏ, ꯑꯗꯨꯒ ꯁꯣꯝ ꯅꯥꯀꯟꯗꯗꯤ ꯑꯗꯨꯃꯛ ꯄꯕ꯭ꯂꯤꯛ ꯃꯤꯇꯤꯡꯗ ꯑꯗꯨꯃꯛ ꯌꯥꯎꯔꯒ ꯂꯩꯕ ꯍꯥꯏꯕ ꯇꯥꯔꯦ꯫ ꯑꯗꯨꯕꯨ ꯃꯅꯤꯄꯨꯔꯒꯤ ꯏꯔꯥꯡꯁꯤꯒꯤ ꯃꯇꯥꯡꯗꯗꯤ ꯄꯟꯗꯕꯤꯗ ꯅꯦꯄꯥꯜꯒꯤ ꯋꯥꯐꯝꯅ ꯅꯝꯅ ꯄꯜꯂꯝꯕꯒꯤ ꯄꯣꯠ ꯑꯃꯈꯛ ꯑꯩꯈꯣꯏ ꯄ꯭ꯔꯥꯏꯝ ꯃꯤꯅꯤꯁꯇꯔꯒꯤ ꯁ꯭ꯄꯤꯆꯇ ꯄꯤꯕꯒꯤ ꯃꯇꯥꯡꯗꯁꯨ ꯑꯩꯈꯣꯏ ꯅꯨꯡꯉꯥꯏꯇꯕ ꯌꯥꯝ ꯐꯣꯡꯗꯣꯛꯅꯔꯛꯄꯒꯤ ꯄꯣꯠ ꯑꯃꯈꯛꯁꯨ ꯂꯩꯔꯦ꯫ ꯑꯗꯨ ꯑꯣꯏꯇꯥꯔꯒꯗꯤ ꯃꯈꯥ ꯇꯥꯕ ꯁ꯭ꯇꯦꯞꯁꯦ ꯑꯩꯈꯣꯏꯒꯤ ꯄ꯭ꯔꯖꯥꯁꯤꯡꯗ ꯑꯗꯨꯃꯛ ꯍꯥꯟꯅꯒꯤ ꯍꯥꯃꯨ ꯍꯥꯃꯨꯗꯧꯅ ꯑꯗꯨꯃꯛ ꯋꯥꯔꯒ ꯂꯩꯕꯒꯤ ꯄꯣꯠꯇ ꯑꯣꯏꯒꯗꯧꯔꯤꯕ꯭ꯔꯥ? ꯑꯩꯈꯣꯏꯒꯤ ꯃꯇꯥꯡꯁꯤꯗꯗꯤ ꯑꯩꯈꯣꯏ ꯂꯤꯗꯔꯁꯤꯡꯁꯤꯅ ꯋꯥ ꯉꯥꯡꯗꯕꯒꯤ ꯄꯣꯠꯁꯦ ꯀꯩ ꯍꯥꯏꯕꯤꯅꯤꯡꯉꯤ, ꯏꯃꯥ? ꯑꯗꯨꯃꯛ ꯍꯥꯏꯔꯒꯁꯨ ꯂꯥꯛꯑꯕꯅꯤ ꯏꯃꯥꯅ꯫ ꯆꯟ, ꯁꯤꯁꯦ ꯇꯁꯦꯡꯅ ꯍꯥꯏꯔꯕꯗ ꯅꯦꯄꯥꯜꯒꯤ ꯃꯥꯅ ꯍꯥꯏꯕ ꯍꯥꯏꯗꯕ ꯂꯣꯏ ꯇꯣꯛꯊꯣꯛꯈ꯭ꯔꯣꯀꯣ꯫ ꯃꯉꯣꯟꯗ ꯃꯤꯌꯥꯝ ꯇꯤꯟꯕ, ꯍꯣꯏ, ꯀꯩꯁꯨ ꯀꯥꯏꯗꯦ, ꯇꯤꯟꯁꯅꯨ꯫ ꯇꯧꯕꯇꯕꯨ ꯃꯥ ꯄ꯭ꯔꯥꯏꯝ ꯃꯤꯅꯤꯁꯇꯔꯅꯤ, ꯃꯥ ꯆꯍꯤ 2.5ꯒꯤ ꯔꯤꯄꯣꯔꯠꯇꯤ ꯃꯉꯣꯟꯗ ꯂꯣꯏ ꯌꯧꯔꯝꯒꯅꯤ꯫ ꯃꯤꯌꯥꯝꯗꯨꯅ ꯇꯤꯜꯂꯦ ꯍꯥꯏꯔꯒꯁꯨ ꯍꯣꯏ, ꯑꯩ ꯉꯁꯥꯏ ꯁꯥꯎꯅꯤꯡꯕꯗꯒꯤꯕꯨꯗꯤ ꯃꯣꯏ ꯃꯌꯥꯝꯗꯣ ꯍꯥꯏꯈ꯭ꯔꯦ꯫ ꯇꯧꯕꯇꯕꯨ ꯑꯩꯅ ꯄꯥꯝꯕꯗꯤ ꯃꯤꯌꯥꯝ ꯇꯤꯟꯕ ꯇꯤꯟꯗꯕ ꯅꯠꯇꯦ꯫ ꯑꯩꯈꯣꯏꯒꯤ ꯁꯦꯡꯅ ꯍꯥꯏꯔꯕꯗ ꯑꯣꯄꯣꯖꯤꯁꯟꯁꯨ ꯉꯥꯏꯔꯦꯀꯣ, ꯃꯦꯗꯤꯌꯥꯗꯗꯤ ꯀꯩꯗꯗꯤ ꯂꯥꯎꯏ, ꯑꯗꯒꯤ ꯑꯦꯁꯦꯝꯕ꯭ꯂꯤꯗꯗꯤ ꯂꯥꯛꯑꯣ, ꯐꯤ ꯀꯜꯂꯝꯁꯤ, ꯄ꯭ꯔꯥꯏꯝ ꯃꯤꯅꯤꯁꯇꯔ ꯑꯃꯨꯛꯇ ꯎꯅ ꯆꯠꯁꯤ ꯀꯥꯏꯅ ꯌꯥꯝ ꯍꯥꯏꯕꯗꯤ ꯂꯩ꯫ ꯑꯗꯨꯒ ꯗꯥꯏꯔꯦꯛ ꯃꯈꯣꯡ ꯊꯣꯡꯅ ꯂꯥꯛꯄ ꯀꯥꯟꯗꯅ ꯀꯅꯥꯒꯨꯝꯕꯤ ꯑꯝꯇ ꯂꯣꯏꯔꯀꯥꯟꯗ ꯄ꯭ꯔꯦꯁ ꯃꯤꯠ ꯇꯧꯕ, ꯄ꯭ꯔꯦꯁ ꯃꯤꯠꯇ ꯉꯥꯎꯅꯈ꯭ꯔꯦꯕ ꯑꯩꯈꯣꯏ ꯃꯤꯍꯨꯠꯁꯤꯡꯁꯤꯗꯤ꯫ ꯑꯣꯟ ꯒ꯭ꯔꯥꯎꯟꯗ ꯑꯣꯏꯔꯛꯏꯕ ꯄꯣꯠꯇꯨꯗꯗꯤ ꯅꯍꯥꯟ ꯐ꯭ꯔꯤ ꯃꯨꯚꯃꯦꯟ ꯆꯠꯄ ꯌꯥꯅꯤ ꯍꯥꯏꯕꯗ MLA ꯈꯔ ꯑꯗꯨꯝ ꯑꯩꯒꯤ ꯀꯦꯟꯗ꯭ꯔꯒꯤꯁꯨ ꯌꯥꯎꯕ꯭ꯔꯥ ꯀꯩꯅꯣꯝ ꯇꯧꯋꯤꯀꯣ, ꯍꯔꯥꯎꯗꯅ ꯇꯧꯈꯤꯕꯗꯣ ꯑꯩꯈꯣꯏꯅ ꯎꯠꯂꯤꯗꯨꯗꯤ ꯅꯍꯥꯟ ꯑꯩ ꯆꯠꯂꯦ ꯒꯥꯔꯤꯗ ꯇꯧꯔꯒꯀꯣ, ꯌꯥꯔꯛꯇ꯭ꯔꯦꯅ ꯃꯌꯥꯡꯗꯨꯒꯤ ꯐꯖꯅ ꯀꯩꯅꯣ ꯚꯤꯗꯤꯑꯣ ꯑꯗꯨꯝ ꯈꯪꯉꯕꯅꯤ꯫ ꯑꯗꯨ ꯑꯣꯏꯇꯥꯔꯗꯤ ꯑꯩꯅ ꯈꯟꯖꯕ, ꯑꯩꯈꯣꯏꯅ ꯈꯟꯖꯕ, ꯑꯩꯈꯣꯏꯒꯤ ꯃꯤꯌꯥꯝ ꯏꯃꯥꯁꯤꯡꯗꯨꯅ ꯈꯟꯖꯕꯗꯤ ꯑꯗꯨꯒꯨꯝꯕꯗꯨꯅ ꯍꯌꯦꯡ ꯂꯥꯛꯄꯗꯨꯗ ꯄꯣꯠꯇꯣ ꯊꯥꯡꯒꯠꯅꯕ ꯅꯍꯥꯟ ꯑꯩꯈꯣꯏꯅ ꯃꯦꯃꯣꯔꯦꯟꯗꯝ ꯑꯃꯁꯨ ꯒꯣꯚꯔꯅꯔ ꯑꯃꯁꯨꯡ ꯁꯔꯗꯥꯗꯁꯨ ꯄꯤꯖꯈ꯭ꯔꯕꯅꯤ, ꯏꯆꯦꯃ, ꯃꯣꯏ ꯄꯥꯔꯇꯤ ꯄ꯭ꯔꯁꯤꯗꯦꯟꯗꯁꯨ꯫ ꯃꯌꯥꯝꯗꯣ ꯇꯧꯗ꯭ꯔꯕꯅꯤꯅ ꯃꯤꯌꯥꯝꯁꯤꯁꯨ ꯑꯩꯈꯣꯏꯅ ꯒ꯭ꯌꯥꯟ ꯇꯥꯎ ꯇꯥꯅꯨ ꯍꯥꯏꯕꯒꯤ ꯃꯊꯧ ꯇꯥꯗꯦꯕ꯫ ꯑꯣꯏꯔꯛꯏꯕ ꯄꯣꯠꯁꯤꯗ ꯃꯣꯏꯅ ꯀꯩꯒꯨꯝꯕꯤ ꯑꯝꯇ ꯇꯧꯗ꯭ꯔꯦ ꯍꯥꯏꯔꯒꯗꯤ ꯃꯣꯏ ꯃꯤꯁꯤꯡꯁꯦ ꯑꯩꯈꯣꯏꯅ ꯀꯃꯥꯏꯅ ꯁꯤꯒꯤ ꯃꯤꯍꯨꯠꯁꯦ ꯂꯩꯍꯟꯕ ꯌꯥꯏ ꯌꯥꯗꯦ ꯍꯥꯏꯕꯁꯦ ꯆꯟ ꯑꯩꯅ ꯍꯥꯏꯒꯗꯕ ꯅꯠꯇꯦꯕ꯫ ꯁꯤꯗꯤ ꯅꯪꯁꯨ ꯅꯁꯥꯅ ꯈꯪꯖꯒꯗꯕꯅꯦꯕ꯫ ꯎꯠꯂꯤꯕ ꯄꯣꯠꯇꯣ ꯇꯧꯔꯛꯏꯕ ꯁꯣꯝꯗꯅ ꯃꯦꯗꯤꯌꯥꯗꯅ ꯄꯨꯡꯉꯥꯡꯗ ꯉꯥꯡꯉꯦ, ꯃꯤꯍꯨꯠ ꯃꯌꯥꯝꯁꯤꯅ ꯀꯣꯡꯒ꯭ꯔꯦꯁꯁꯨ ꯉꯥꯏꯔꯦꯕꯀꯣ꯫ ꯃꯥꯒꯤ ꯄꯣꯄꯤꯂꯥꯟꯗꯨꯅ ꯆꯠꯆꯕꯗꯨꯃꯕꯨꯗꯤ ꯐꯔꯦꯅꯦ, ꯃꯥꯒꯤ ꯃꯐꯝꯗꯨꯒꯤ ꯃꯥꯒꯤ ꯄ꯭ꯔꯖꯥꯗꯨꯒꯤ ꯃꯥ ꯄꯨꯖꯔꯒ ꯂꯥꯛꯆꯕꯅꯤ ꯍꯥꯏꯔꯦ꯫ ꯑꯗꯨꯒ ꯑꯩꯈꯣꯏꯒꯤ ꯑꯣꯄꯣꯖꯤꯁꯟꯒꯤꯅꯦ ꯂꯩꯔꯤꯕ ꯀꯥꯡꯕꯨꯗꯨꯁꯨ ꯃꯣꯏ ꯌꯥꯅꯗꯕ꯭ꯔꯕ? ꯄ꯭ꯔꯥꯏꯝ ꯃꯤꯅꯤꯁꯇꯔ ꯂꯥꯛꯄꯁꯦ ꯑꯣꯄꯣꯖꯤꯁꯟꯗꯤ ꯎꯅꯕ ꯌꯥꯗꯕ꯭ꯔꯥ? ꯃꯣꯏ ꯄꯥꯔꯂꯤꯌꯥꯃꯦꯟꯇꯗꯤ ꯐꯝꯃꯤꯟꯅꯔꯤꯗꯨꯗꯤ꯫ ꯃꯣꯏꯁꯨ ꯃꯣꯏꯅ ꯎꯅꯒꯦ ꯍꯥꯏꯕꯗꯤ ꯄꯥꯕꯨꯡ ꯀꯩꯁꯨ ꯀꯥꯏꯔꯝꯒꯗꯕ꯭ꯔꯥꯗꯤ ꯈꯟꯗꯦꯕ ꯑꯩꯅ꯫ ꯅꯠꯇ꯭ꯔꯣ? ꯀꯥꯏꯔꯝꯒꯗꯕ꯭ꯔꯥꯗꯤ ꯈꯟꯗꯦꯕ ꯑꯩ ꯋꯥꯈꯜꯗ꯫ ꯅꯠꯇꯗꯅ ꯂꯣꯏꯔꯀꯥꯟꯗ ꯄ꯭ꯔꯦꯁ ꯃꯤꯠ ꯊꯣꯛꯑ ꯀꯩꯗꯧꯗꯣꯏꯅꯣ? ꯃꯥꯅ ꯍꯥꯏꯔꯝꯕꯗꯣ ꯃꯑꯣꯡ ꯇꯥꯏꯅꯦ ꯇꯥꯗꯦꯅꯦ ꯍꯥꯏꯗꯣꯏ ꯁꯔꯨꯛꯄꯨꯗꯤ ꯃꯈꯣꯡꯅ ꯊꯣꯡꯅ ꯂꯥꯛꯏꯉꯩꯗꯨꯗ ꯃꯣꯏꯅ ꯑꯣꯏꯔꯁꯨ ꯀꯪꯂꯥ ꯃꯃꯥꯡꯒꯤ ꯒꯦꯠꯇꯨꯗ ꯐꯝꯃꯒ, "ꯑꯦ, ꯉꯁꯤꯒꯤ ꯅꯨꯃꯤꯠꯁꯤꯗꯗꯤ ꯅꯍꯥꯟ ꯃꯦ 3ꯗꯒꯤ ꯇꯧꯔꯛꯏꯕ ꯄꯣꯠ ꯑꯩꯈꯣꯏ ꯌꯥꯝ ꯄ꯭ꯔꯖꯥꯁꯦ ꯂꯣꯏ ꯋꯥꯔ ꯂꯩꯔꯦ"꯫ ꯃꯣꯏꯁꯨ ꯃꯤꯍꯨꯠ ꯑꯃꯅꯦꯕ, ꯑꯦꯁꯦꯝꯕ꯭ꯂꯤꯗ ꯐꯝꯃꯤꯟꯅꯩꯅꯦꯕ꯫ ꯃꯣꯏꯁꯨ ꯍꯥꯏꯕ ꯌꯥꯏꯑꯕ꯫ ꯅꯠꯇꯗꯅ ꯃꯥꯏ ꯃꯥꯏ ꯀꯦꯟꯗ꯭ꯔꯗ ꯆꯠꯈ꯭ꯔꯒ ꯃꯦꯗꯤꯌꯥꯗ ꯄꯨꯡꯂꯥꯎꯗ ꯂꯥꯎꯄ ꯇꯧꯕꯗꯨꯗꯤ ꯀꯥꯟꯗꯦꯕ꯫ ꯑꯃꯠꯇꯅ ꯌꯥꯅꯤꯡꯗ꯭ꯔꯦꯕ ꯑꯩꯗꯤ꯫ ꯕꯥꯔꯇꯣꯟ ꯊꯥꯔꯝꯗꯕꯁꯨ ꯌꯥꯏꯗ꯫ ꯕꯥꯔꯇꯣꯟ ꯊꯥꯔꯝꯗꯕꯁꯨ ꯌꯥꯏ꯫ ꯕꯥꯔꯇꯣꯟ ꯊꯥꯔꯝꯗꯕꯗꯣ ꯄꯥꯕꯨꯡ ꯃꯣꯏꯅꯁꯨ ꯒꯣꯚꯔꯅꯔꯗ ꯃꯣꯏꯁꯨ ꯔꯤꯀ꯭ꯋꯦꯁ ꯇꯧꯕꯗꯤ ꯌꯥꯏꯗꯅ, ꯀꯩꯗꯧꯕꯩꯁꯨ ꯌꯥꯔꯣꯏꯗꯣꯏꯅꯣ? ꯍꯧꯖꯤꯛ ꯄ꯭ꯔꯁꯤꯗꯦꯟ ꯔꯨꯜꯅꯦꯕ ꯂꯩꯔꯤꯁꯦ꯫ ꯒꯣꯚꯔꯅꯔꯗ ꯀꯩꯁꯨ ꯑꯇꯩ ꯑꯇꯩ ꯄ꯭ꯔꯣꯕ꯭ꯂꯦꯝꯗꯗꯤ ꯃꯣꯏ ꯍꯥꯏꯕ ꯆꯠꯂꯤꯗꯨꯗꯤ꯫ ꯑꯗꯨ ꯑꯣꯏꯇꯥꯔꯗꯤ ꯑꯗꯨꯒꯤ ꯄꯣꯠꯇꯨꯁꯨ ꯁꯨꯃꯥꯏꯅ ꯇꯧꯗꯅ ꯕꯥꯇꯣꯟꯗꯤ ꯊꯥꯔꯝꯗ꯭ꯔꯦ, ꯑꯗꯨꯕꯨ ꯑꯩꯈꯣꯏꯒꯤꯗꯤ ꯂꯩꯕꯥꯛꯁꯤꯒꯤ ꯑꯣꯏꯔꯤꯕ ꯁꯤꯆꯨꯋꯦꯁꯟꯁꯤꯅ ꯂꯥꯛꯏꯉꯩꯁꯤꯗ ꯑꯩꯈꯣꯏꯅ ꯎꯅꯒꯦꯗꯤ ꯐꯪꯗ꯭ꯔꯦ꯫ ꯃꯣꯏ ꯗꯦꯜꯂꯤꯗꯁꯨ ꯀꯌꯥꯝ ꯆꯦꯜꯂꯒ ꯍꯣꯠꯅꯖꯔꯨꯏ, ꯄ꯭ꯔꯁꯤꯗꯦꯟ ꯑꯣꯏꯅ ꯎꯅꯔꯨꯔꯦ ꯀꯥꯏꯅ ꯂꯥꯟ ꯍꯧꯔꯛꯄ ꯃꯇꯝꯗ ꯍꯥꯏꯔꯤ ꯍꯥꯏꯕ꯫ ꯑꯗꯨ ꯑꯣꯏꯇꯥꯔꯗꯤ ꯃꯈꯣꯡꯅ ꯊꯣꯡꯅ ꯃꯤꯅꯤꯠ 5 ꯐꯪꯒꯦꯔꯥ, 10 ꯐꯪꯒꯦꯔꯥ, ꯑꯩꯈꯣꯏꯕꯨꯗꯤ ꯎꯄꯥꯏ ꯂꯩꯔꯣꯏ ꯈꯪꯕꯅꯤꯅ ꯑꯩꯈꯣꯏꯗꯤ ꯃꯥꯒꯤ ꯍꯥꯏꯔꯤꯕ ꯄꯣꯠꯇꯨ ꯆꯨꯝꯃꯤ ꯅꯠꯇ꯭ꯔꯒ ꯂꯥꯜꯂꯤ ꯍꯥꯏꯕꯗꯨꯒꯤ ꯈꯪꯖꯒꯦ ꯍꯥꯏꯗꯅ ꯑꯥꯗ ꯐꯝꯃꯒ ꯂꯩꯕꯩ ꯋꯥꯅꯦꯕ꯫ ꯁꯥꯏꯂꯦꯟ ꯄꯤꯁꯇ ꯄ꯭ꯔꯣꯇꯦꯁ ꯇꯧꯕꯩ ꯋꯥꯅꯦꯕ꯫ ꯑꯗꯨꯒ ꯌꯥꯗ꯭ꯔꯦ ꯍꯥꯏꯕ ꯄꯣꯠꯇꯨꯁꯨ ꯍꯌꯦꯡꯅꯦ ꯍꯥꯏꯕꯗꯁꯨ ꯑꯩꯈꯣꯏ ꯈꯪꯉꯒ ꯎꯠꯈ꯭ꯔꯦ, ꯅꯨꯃꯤꯠꯇꯨꯗꯁꯨ ꯑꯩꯈꯣꯏ ꯎꯠꯂꯤꯗꯨꯅꯦꯕ ꯄꯣꯠꯇꯣ꯫ ꯑꯗꯨ ꯑꯣꯏꯇꯥꯔꯗꯤ ꯑꯗꯨ ꯃꯌꯥꯝꯗꯣ ꯂꯩꯕꯅꯤꯅ ꯑꯩꯅ ꯍꯥꯏꯅ ꯂꯣꯏꯅꯃꯛꯀꯤ ꯋꯥꯔꯤꯅꯦꯕ, ꯑꯩꯅ ꯃꯤꯍꯨꯠ ꯂꯣꯏꯅꯃꯛꯀꯤ ꯋꯥꯔꯤꯅꯤ꯫ ꯑꯩ ꯄꯥꯔꯁꯣꯅꯦꯜ ꯀꯅꯥꯝꯇꯗ ꯅꯨꯡꯉꯥꯏꯇꯕ ꯂꯩꯇꯦ꯫ ꯇꯧꯕꯇꯕꯨ ꯀꯦꯟꯗ꯭ꯔ ꯀꯨꯝꯊꯔꯒ ꯂꯥꯎꯕꯗꯨ ꯅꯠꯇꯦꯕ ꯑꯩꯅ ꯄꯥꯝꯕꯗꯤ꯫ ꯊꯦꯡꯅꯁꯦ ꯍꯥꯏꯔꯀꯥꯟꯗꯤ ꯑꯣꯟ ꯒ꯭ꯔꯥꯎꯟ, ꯑꯣꯟ ꯐꯤꯜꯗ ꯍꯥꯏꯗꯣ, ꯂꯥꯛꯏꯉꯩꯗꯨꯗ ꯃꯣꯏ ꯗꯦꯜꯂꯤ ꯆꯠꯄꯗ ꯎꯅꯕ ꯐꯪꯗꯕꯗꯣ ꯂꯥꯛꯑꯕꯅꯤꯅ ꯃꯣꯏꯁꯨ ꯍꯥꯟꯅ ꯑꯦꯗꯚꯥꯟꯇꯦꯖ, ꯃꯣꯏꯗꯤ ꯍꯥꯏꯕ ꯋꯥꯗꯅꯤ, ꯑꯩꯈꯣꯏꯗꯒꯤꯗꯤ ꯃꯣꯏꯅ ꯍꯦꯟꯅ ꯈꯤꯇꯪꯗꯤ ꯄꯥꯎ ꯏꯟꯐꯣꯔꯃꯦꯁꯟꯁꯦ ꯈꯔꯗꯤ ꯑꯗꯨꯝ ꯐꯪꯅꯦꯕ꯫ ꯃꯣꯏꯗꯤ ꯒꯣꯚꯔꯅꯔ ꯃꯅꯥꯛ ꯆꯪꯒꯦꯁꯨ ꯑꯗꯨꯝ ꯆꯪꯕ ꯉꯝꯃꯤ꯫ ꯑꯩꯈꯣꯏꯅ ꯆꯪꯒꯦꯅ ꯍꯥꯏꯕꯗꯕꯨ ꯆꯪꯕ ꯌꯥꯗꯕꯩ ꯋꯥꯅꯤ꯫ ꯗꯤꯐ꯭ꯔꯦꯟꯁꯇꯣ ꯈꯔꯗꯤ ꯂꯩꯅꯩꯗꯅ, ꯃꯣꯏꯅ ꯃꯤꯍꯨꯠ ꯑꯗꯨ ꯑꯣꯏꯔꯤ ꯍꯥꯏꯕ ꯁꯁꯄꯦꯟꯗ ꯂꯩꯔꯒꯁꯨ꯫ ꯄꯨꯔꯥ ꯗꯤꯖꯣꯜꯕ ꯇꯧꯔꯒ ꯅꯧꯅ ꯀꯩꯅꯣ ꯇꯧꯕꯗꯤ ꯅꯠꯇꯦꯗꯅ꯫ ꯑꯗꯨ ꯑꯣꯏꯇꯥꯔꯗꯤ ꯑꯩꯅ ꯍꯥꯏꯁꯤꯅ ꯃꯣꯏ, ꯑꯗꯨꯅꯅꯦꯕ ꯑꯩꯅ ꯍꯥꯏꯖꯕꯗꯤ, ꯑꯩ ꯃꯣꯏꯗ ꯀꯅꯥꯒꯨꯝꯕꯤ ꯑꯝꯇ, ꯑꯦꯅꯤꯕꯣꯗꯤ, ꯃꯣꯏꯁꯤ ꯂꯩꯔꯤ ꯃꯌꯥꯝꯁꯦ ꯑꯩ ꯀꯅꯥꯝꯇ ꯗꯨꯁꯃꯅꯤ ꯅꯠꯇꯦ꯫ ꯇꯧꯕꯇꯕꯨ ꯂꯩꯕꯥꯛꯀꯤ ꯑꯣꯏꯔꯛꯄꯗꯗꯤ ꯉꯥꯡꯈꯤꯕ ꯄꯣꯠꯇꯣ ꯂꯥꯛꯑꯦ, ꯆꯍꯤ 2ꯒ ꯊꯥ 2-4ꯁꯤꯒꯤ ꯃꯇꯨꯡꯗ꯫ ꯃꯗꯩꯗꯨꯗ ꯃꯥꯟꯅꯔꯒ ꯇꯧꯍꯧꯕꯗꯤ ꯑꯝꯇ ꯇꯧꯗ꯭ꯔꯦꯕ꯫ ꯁꯤꯅꯦꯕ ꯁꯣꯏꯔꯤꯁꯦ, ꯆꯟ꯫ ꯑꯗꯨꯅ ꯃꯔꯝ ꯑꯣꯏꯔꯒ ꯄ꯭ꯔꯖꯥꯗꯗꯤ ꯍꯥꯏꯗꯅꯁꯨ ꯂꯥꯛꯑꯦ, ꯍꯥꯏꯃꯟꯗꯅꯁꯨ ꯋꯥꯔꯦ꯫ ꯑꯩꯅ ꯏꯁꯥ ꯒ꯭ꯌꯥꯟ ꯇꯥ ꯇꯥꯕꯅꯤ, ꯑꯩꯒꯤ ꯏꯃꯨꯡꯅ ꯒ꯭ꯌꯥꯟ ꯇꯥꯒꯗꯕꯅꯤ, ꯑꯩꯒꯤ ꯀꯦꯟꯗ꯭ꯔꯗꯣ ꯑꯩꯒꯤ ꯂꯩꯕꯥꯛ ꯂꯩꯔꯒ ꯑꯩ ꯀꯦꯟꯗ꯭ꯔ ꯂꯥꯛꯀꯗꯕꯅꯤ ꯍꯥꯏꯕꯁꯦ ꯈꯟꯒꯗꯕꯅꯤ꯫ ꯑꯩꯅ ꯀꯔꯝꯕ ꯃꯤꯍꯨꯠ ꯊꯥꯒꯠꯂꯒ ꯍꯌꯦꯡ ꯇꯨꯡꯒꯤ ꯂꯩꯕꯥꯛꯁꯦ ꯀꯟꯒꯗꯒꯦ, ꯇꯨꯡꯒꯤ ꯐ꯭ꯌꯨꯆꯔ ꯏꯆꯥ ꯏꯁꯨ ꯀꯃꯥꯏꯅ ꯀꯟꯒꯗꯒꯦ ꯍꯥꯏꯕꯗꯣ ꯈꯟꯒꯗꯕꯅꯤ꯫ ꯃꯁꯤ ꯑꯩꯅ ꯁꯨꯖꯥꯇꯥꯅ ꯂꯣꯏ ꯍꯥꯏꯔꯒ ꯌꯥꯅꯤ ꯍꯥꯏꯕ ꯂꯩꯇꯦꯕ꯫ ꯃꯤ ꯃꯤ ꯑꯣꯄꯤꯅꯤꯌꯟ, ꯑꯩ ꯁꯤꯗ ꯍꯥꯏꯔꯤꯁꯤꯗꯁꯨ ꯁꯥꯎꯅꯤꯡꯕ ꯀꯌꯥꯝꯁꯨ ꯌꯥꯎꯔꯝꯗꯣꯏꯅꯦꯕ, ꯈꯪꯕ꯭ꯔꯥ? ꯃꯥꯅ ꯉꯥꯡꯖ ꯁꯥꯔꯤꯁꯦꯅ ꯖꯂꯥꯜ ꯑꯩꯅ ꯍꯥꯏꯁꯦ꯫ ꯑꯁꯦꯡꯕꯅꯦ꯫ ꯑꯗꯨꯅꯅꯦ, ꯑꯗꯨꯅ ꯑꯩꯅ ꯑꯗꯨꯒ ꯔꯤꯖꯅꯦꯜꯒꯤ ꯑꯃꯨꯛꯇꯪꯒ ꯍꯥꯏꯖꯔꯝꯒꯦ, ꯄꯥꯕꯨꯡꯅꯗꯤ ꯍꯥꯏꯕ꯫ ꯔꯤꯖꯅꯦꯜꯁꯤꯁꯨ ꯁꯤꯑꯣꯁꯣꯒꯤ ꯇꯥꯏꯞꯇ ꯊꯣꯛꯂꯛꯇꯣꯔꯦꯕ ꯁꯤꯁꯨ, ꯈꯪꯕ꯭ꯔꯥ? ꯅꯠꯇꯦ, ꯍꯧꯖꯤꯛ ꯃꯉꯥ, ꯄꯥꯕꯨꯡ ꯃꯉꯥ ꯁꯨꯖꯜꯂꯛꯑꯕꯅꯦ, ꯃꯉꯥ ꯇꯔꯨꯛ ꯁꯨꯔꯕꯅꯦ ꯑꯩꯅ ꯁꯨꯝ ꯊꯤꯕꯗ꯫ ꯑꯗꯣ ꯁꯤ ꯑꯣꯏꯇꯥꯔꯒꯗꯤ ꯑꯩꯈꯣꯏ ꯑꯗꯨꯝ ꯃꯥꯡꯒꯅꯤ꯫ ꯑꯗꯨꯅ ꯃꯔꯝ ꯑꯣꯏꯔꯒ ꯋꯥꯈꯜ ꯃꯨꯟꯅ ꯈꯟꯁꯤ, ꯂꯩꯕꯥꯛ ꯀꯟꯁꯤ, ꯇꯨꯡꯒꯤ ꯐ꯭ꯌꯨꯆꯔ ꯁꯦꯝꯁꯤ ꯍꯥꯏꯇꯥꯔꯒꯗꯤ ꯑꯃꯠꯇ ꯑꯣꯏꯅꯅꯦ ꯊꯕꯛ ꯇꯧꯁꯤ꯫ ꯃꯗꯨ ꯅꯠꯇ꯭ꯔꯒꯗꯤ ꯎꯄꯥꯏ ꯁꯨꯡꯂꯩ ꯂꯩꯔꯣꯏꯕ꯫ ꯑꯩꯈꯣꯏ ꯁꯤꯑꯣꯁꯣꯗ ꯉꯥꯡꯕꯗꯣ ꯍꯧꯖꯤꯛ ꯔꯤꯖꯅꯦꯜ ꯄꯥꯔꯇꯤꯗ ꯁꯨꯝ ꯊꯣꯛꯂꯛꯇꯣꯔꯦꯕ꯫ ꯑꯣꯀꯦ꯫ ꯑꯣꯀꯦ, ꯔꯤꯖꯅꯦꯜ ꯄꯥꯔꯇꯤꯒꯤ ꯃꯇꯥꯡꯁꯦ ꯑꯩꯈꯣꯏ ꯄꯥꯕꯨꯡꯅꯁꯨ ꯑꯗꯨꯃꯛ ꯊꯝꯕꯤꯔꯦ, ꯑꯗꯨꯕꯨ ꯔꯤꯖꯅꯦꯜ ꯄꯥꯔꯇꯤ ꯊꯣꯛꯂꯛ ꯇꯥꯔꯒꯁꯨ ꯑꯃꯈꯛꯇꯪꯗ ꯌꯨꯅꯤꯇꯤ ꯑꯣꯏꯔꯀꯥꯟꯗ ꯑꯃꯈꯛꯇꯪ ꯑꯣꯏꯅ ꯑꯣꯏꯕ, ꯑꯗꯨ ꯅꯠꯇꯕꯤꯗ ꯍꯥꯏꯗꯤ ꯃꯌꯥꯝ ꯅꯦꯁꯅꯦꯜ ꯄꯥꯔꯇꯤꯒꯤ ꯇꯥꯏꯞꯇ ꯑꯩꯈꯣꯏ ꯃꯌꯥꯝ ꯊꯣꯛꯂꯛ ꯇꯥꯔꯒꯗꯤ ꯆꯞ ꯃꯥꯟꯅꯕ ꯅꯦꯁꯅꯦꯜ ꯄꯥꯔꯇꯤꯒꯤ ꯇꯥꯏꯞꯇ ꯑꯗꯨꯃꯛ ꯂꯩꯈꯤꯕ ꯌꯥꯕꯒꯤ ꯄꯣꯠ ꯑꯃꯈꯛ ꯑꯣꯏꯔꯤꯕꯅꯤ꯫ ꯑꯩ ꯂꯣꯏꯁꯤꯜꯂꯛꯄ ꯀꯟꯀ꯭ꯂꯨꯖꯟ ꯄꯣꯏꯟꯠ ꯑꯣꯖꯥ ꯖꯂꯥꯜꯗ ꯂꯥꯛꯆꯒꯦ꯫ ꯑꯣꯖꯥ, ꯏꯃꯥ ꯁꯨꯖꯥꯇꯥꯅꯁꯨ ꯌꯥꯝ ꯐꯖꯅꯁꯨ ꯊꯝꯕꯤꯈ꯭ꯔꯦ, ꯑꯗꯒꯤ ꯄꯥꯕꯨꯡꯅꯁꯨ ꯌꯥꯝ ꯐꯖꯅꯁꯨ ꯊꯝꯕꯤꯈ꯭ꯔꯦ꯫ ꯑꯗꯨꯕꯨ ꯂꯩꯔꯤꯕ ꯄꯣꯠꯁꯦ ꯍꯧꯖꯤꯛ ꯂꯣꯏꯁꯤꯜꯂꯛꯄꯒꯤ ꯑꯣꯏꯅ ꯑꯩꯈꯣꯏꯒꯤ ꯄ꯭ꯔꯥꯏꯝ ꯃꯤꯅꯤꯁꯇꯔꯒꯤ ꯚꯤꯖꯤꯠꯇ ꯑꯩꯈꯣꯏꯒꯤ ꯀꯔꯤꯒꯨꯝꯕ ꯑꯁꯥ ꯑꯃꯠꯇ ꯎꯗꯕꯒꯤ ꯄꯣꯠ ꯑꯃꯈꯛ ꯂꯩꯈ꯭ꯔꯦ꯫ ꯑꯗꯨꯕꯨ ꯉꯁꯥꯏ ꯑꯣꯖꯥ ꯖꯂꯥꯜꯅ ꯊꯝꯕꯤꯈꯤꯕꯗ ꯑꯩꯈꯣꯏꯒꯤ ꯁꯨ ꯑꯦꯒ꯭ꯔꯤꯃꯦꯟꯠꯀꯤ ꯃꯇꯥꯡꯒꯤꯗ ꯑꯩꯈꯣꯏ ꯄꯣꯂꯤꯇꯤꯀꯦꯜ ꯗꯥꯏꯂꯣꯒꯀꯤ ꯃꯇꯥꯡ ꯑꯃꯈꯛ ꯄꯟꯕꯤꯈꯤ꯫ ꯃꯇꯥꯡꯗꯨꯗ ꯑꯩꯅ ꯄꯨꯈꯠꯆꯅꯤꯡꯕ ꯇꯣꯄꯤꯛꯁꯦ ꯑꯩꯈꯣꯏ, ꯋꯥꯐꯝꯁꯦ ꯑꯩꯈꯣꯏꯒꯤ ꯍꯥꯏꯔꯤꯕ ꯁꯨ ꯑꯦꯒ꯭ꯔꯤꯃꯦꯟꯠꯁꯦ ꯇꯧꯈ꯭ꯔꯀꯥꯟꯗ ꯅꯣꯡꯉꯥꯜꯂꯀꯥꯟꯗ ꯑꯩꯈꯣꯏꯒꯤ ꯌꯥꯅꯔꯦ ꯍꯥꯏꯅ ꯊꯣꯛꯂꯛꯈ꯭ꯔꯦ, ꯅꯦꯁꯅꯦꯜ ꯍꯥꯏꯋꯦ ꯍꯥꯡꯗꯣꯛꯑꯦꯅ ꯍꯥꯏꯈ꯭ꯔꯦ꯫ ꯑꯗꯨꯕꯨ ꯅꯣꯡꯉꯥꯜꯂꯀꯥꯟꯗ UPFꯀꯤ ꯁ꯭ꯄꯣꯛꯁꯄꯔꯁꯟꯅ ꯑꯩꯈꯣꯏ ꯄ꯭ꯔꯦꯁ ꯅꯣꯠ ꯑꯃꯈꯛ ꯊꯣꯛꯂꯛꯑꯦ꯫ ꯃꯗꯨꯗ ꯊꯣꯛꯂꯛꯄꯁꯦ ꯑꯩꯈꯣꯏꯒꯤ ꯃꯈꯣꯏꯒꯤ ꯍꯥꯟꯅꯒꯤ ꯂꯩꯔꯤꯕ ꯗꯤꯃꯥꯟ ꯇꯧꯔꯒ ꯂꯩꯔꯤꯕ ꯁꯦꯄꯔꯦꯠ ꯑꯦꯗꯃꯤꯅꯤꯁꯇ꯭ꯔꯦꯁꯟ, ꯌꯨꯅꯤꯌꯟ ꯇꯦꯔꯤꯇꯣꯔꯤꯒꯤ ꯗꯤꯃꯥꯟꯁꯤꯗ ꯑꯩꯈꯣꯏꯒꯤ ꯃꯥꯡꯂꯣꯝꯗ ꯄꯣꯖꯤꯇꯤꯚ ꯋꯦꯗ ꯆꯪꯁꯤꯜꯂꯛꯄ ꯌꯥꯕꯒꯤ, ꯄꯣꯂꯤꯇꯤꯀꯦꯜ ꯗꯥꯏꯂꯣꯒ ꯇꯧꯔꯛꯄ ꯌꯥꯕꯒꯤ ꯁ꯭ꯇꯦꯞꯁꯤꯡ ꯂꯧꯈꯠꯂꯛꯄꯒꯤ ꯈꯣꯡꯊꯥꯡ ꯑꯣꯏꯕꯒꯤ ꯄꯣꯠ ꯑꯃꯈꯛꯇ ꯐꯣꯡꯗꯣꯛꯄ ꯍꯥꯏꯇꯥꯔꯦ꯫ ꯑꯗꯨ ꯑꯣꯏꯇꯥꯔꯒꯗꯤ ꯁꯦꯟꯇꯔꯁꯤꯅ ꯀꯔꯣꯝ ꯅꯥꯀꯟꯗ, ꯀꯔꯝꯕ ꯒ꯭ꯔꯥꯎꯟꯗ ꯑꯩꯈꯣꯏꯒꯤ ꯁꯨꯒꯤ ꯑꯦꯒ꯭ꯔꯤꯃꯦꯟꯠ ꯅꯧꯅ ꯁꯥꯏꯟ ꯇꯧꯅꯔꯤꯕꯅꯣ, ꯁꯦꯄꯔꯦꯠ ꯑꯦꯗꯃꯤꯅꯤꯁꯇ꯭ꯔꯦꯁꯟꯒꯤ ꯋꯥꯐꯝꯁꯦ ꯑꯗꯨꯃꯛ ꯁꯄꯣꯔꯠ ꯇꯧꯔꯤꯕ꯭ꯔꯥ ꯍꯥꯏꯕꯒꯤ ꯀꯣꯏꯁꯟꯁꯨ ꯍꯧꯖꯤꯛ ꯂꯥꯛꯇꯕꯁꯨ ꯅꯠꯇꯦ꯫ ꯃꯇꯝꯗꯨꯗꯁꯨ ꯑꯗꯨꯃꯛ ꯅꯩꯅꯒꯦ, ꯑꯣꯖꯥꯒꯤ ꯑꯣꯏꯕ ꯑꯣꯄꯤꯅꯤꯌꯟꯁꯨ ꯊꯝꯕꯤꯌꯨ ꯂꯣꯏꯁꯤꯜꯂꯛꯄ ꯑꯣꯏꯅ꯫ ꯍꯧꯖꯤꯛ ꯑꯩꯈꯣꯏꯒꯤ ꯀꯩꯅꯣꯁꯤꯡꯁꯦ, ꯑꯩꯈꯣꯏꯒꯤ ꯃꯅꯤꯄꯨꯔ ꯀꯧꯕ ꯑꯩꯈꯣꯏꯒꯤ ꯂꯩꯄꯥꯛꯁꯦ, ꯃꯁꯤ ꯚꯥꯔꯠꯇ ꯇꯤꯟꯗ꯭ꯔꯤꯉꯩꯒꯤ ꯃꯃꯥꯡꯗ ꯑꯩꯈꯣꯏ ꯏꯁꯥꯒꯤ ꯑꯣꯏꯕ ꯅꯤꯡꯇꯝꯕ, ꯏꯟꯇꯔꯅꯦꯁꯅꯦꯜ ꯂꯣꯅ ꯃꯁꯛ ꯈꯪꯉꯕ, ꯏꯟꯇꯔꯅꯦꯁꯅꯦꯜ ꯂꯣꯅ ꯑꯦꯛꯁꯦꯞ ꯇꯧꯔꯕ ꯑꯗꯨꯝꯕ ꯕꯥꯎꯟꯗꯔꯤ ꯑꯩꯈꯣꯏꯒꯤ ꯂꯩꯖꯩꯌꯦꯕ꯫ ꯑꯩꯈꯣꯏꯒꯤ ꯃꯅꯤꯄꯨꯔꯤ ꯕꯥꯎꯟꯗꯔꯤ ꯑꯦꯒ꯭ꯔꯤꯃꯦꯟꯠ ꯍꯥꯏꯔ ꯈꯪꯅꯕ ꯑꯦꯡꯒ꯭ꯂꯣ ꯃꯅꯤꯄꯨꯔ ꯇ꯭ꯔꯤꯇꯤ ꯀꯣ, ꯑꯗꯨꯒ ꯃꯁꯤ ꯖꯦꯔꯤ ꯇ꯭ꯔꯤꯇꯤ ꯍꯥꯏꯔꯒꯁꯨ ꯈꯪꯅꯩ꯫ ꯑꯗꯣ 1833 ꯁꯤꯔꯀ ꯏꯔꯥꯗ ꯇꯧꯅꯈꯤꯕ, ꯁꯥꯏꯟ ꯇꯧꯅꯈꯤꯕꯅꯤ꯫ ꯀꯅꯥ ꯀꯅꯥꯒꯤ ꯃꯔꯛꯇ? ꯑꯩꯈꯣꯏꯒꯤ F.J. Grant ꯍꯥꯏꯕ ꯕ꯭ꯔꯤꯇꯤꯁ ꯀꯃꯤꯁꯅꯔꯗꯨꯒ ꯑꯩꯈꯣꯏꯒꯤ ꯏꯅꯤꯡꯊꯧ ꯑꯩꯈꯣꯏꯒꯤ ꯃꯍꯥꯔꯥꯖꯥ ꯒꯝꯚꯤꯔ ꯁꯤꯡꯍ, ꯆꯤꯡꯂꯦꯟ ꯅꯣꯡꯂꯦꯟꯈꯣꯝꯕ ꯍꯥꯏꯔꯒꯁꯨ ꯑꯩꯈꯣꯏ ꯈꯪꯅꯕ, ꯃꯍꯥꯛꯁꯤꯒ ꯃꯈꯣꯏ ꯑꯅꯤꯒꯤ ꯃꯔꯛꯇ ꯇꯧꯅꯕ ꯁꯥꯏꯟꯅꯤ꯫ ꯑꯗꯣ ꯃꯁꯤ ꯋꯦꯁꯇꯔꯟ ꯁꯥꯏꯠꯇ ꯍꯥꯏꯇꯥꯔꯦ, ꯑꯩꯈꯣꯏꯒꯤ ꯖꯦꯔꯤ ꯔꯤꯚꯔ ꯍꯥꯏꯕꯁꯤꯅ ꯕꯥꯎꯟꯗꯔꯤ ꯑꯣꯏꯔꯒ, ꯏꯁꯇꯔꯟ ꯁꯥꯏꯠꯇꯅ ꯑꯩꯈꯣꯏꯒꯤ ꯅꯤꯡꯊꯤ ꯇꯨꯔꯦꯟ, ꯆꯤꯟꯋꯤꯟ ꯔꯤꯚꯔ ꯍꯥꯏꯕꯁꯦ, ꯃꯁꯤꯅ ꯕꯥꯎꯟꯗꯔꯤ ꯑꯣꯏꯕ꯫ ꯑꯗꯨꯒꯤ ꯑꯩꯈꯣꯏ ꯀꯩꯅꯣ ꯑꯃꯈꯛ, ꯑꯩꯈꯣꯏꯒꯤ ꯃꯅꯤꯄꯨꯔꯒꯤ ꯏꯟꯇꯔꯅꯦꯁꯅꯦꯜ ꯂꯣꯅ ꯃꯁꯛ ꯈꯪꯉꯕ, ꯏꯟꯇꯔꯅꯦꯁꯅꯦꯜ ꯂꯣꯅ ꯌꯥꯔꯕ ꯑꯗꯨꯝꯕ ꯊꯥꯛꯇ ꯂꯩꯕ ꯕꯥꯎꯟꯗꯔꯤ ꯑꯃ ꯑꯩꯈꯣꯏꯒꯤ ꯂꯩꯈ꯭ꯔꯕ ꯂꯩꯄꯥꯛ ꯑꯃꯅꯦꯕ꯫ ꯃꯁꯤ ꯚꯥꯔꯠꯁꯦ ꯁꯤꯗꯩꯁꯤꯗ ꯚꯥꯔꯠꯀꯤ ꯐꯤꯕꯥꯟꯅꯨꯡꯗ ꯃꯅꯤꯄꯨꯔꯅ ꯇꯤꯟꯕ ꯃꯇꯝꯗ ꯁꯤꯒꯤ ꯍꯥꯏꯔꯤꯕ ꯇꯦꯔꯤꯇꯣꯔꯤꯒꯤ ꯁꯔꯨꯛ ꯑꯁꯤ ꯌꯥꯎꯅ ꯇꯤꯟꯈꯤꯕꯅꯦꯕꯀꯣ꯫ ꯑꯗꯣ ꯚꯥꯔꯠꯅ ꯃꯁꯤꯗ ꯇꯤꯟꯈ꯭ꯔꯕ ꯃꯇꯨꯡꯗ ꯑꯩꯈꯣꯏꯒꯤ ꯀꯩꯅꯣꯗ, ꯑꯩꯈꯣꯏꯒꯤ ꯍꯥꯏꯔꯤꯕ ꯕꯥꯎꯟꯗꯔꯤ ꯑꯦꯒ꯭ꯔꯤꯃꯦꯟ ꯑꯁꯤꯒꯤ ꯃꯈꯥꯗ ꯂꯩꯖꯕ ꯑꯩꯈꯣꯏꯒꯤ ꯇꯦꯔꯤꯇꯣꯔꯤꯒꯤ ꯁꯔꯨꯛ ꯃꯌꯥꯝ ꯑꯃꯈꯛꯁꯨ ꯑꯇꯣꯞꯄ ꯂꯩꯄꯥꯛꯇ ꯄꯤꯊꯣꯛꯈ꯭ꯔꯕꯅꯦꯕ꯫ ꯃꯁꯤꯒꯤ ꯄꯣꯠꯁꯦ ꯃꯅꯤꯄꯨꯔꯤꯁꯤꯡꯅ ꯂꯦꯖꯤꯇꯤꯃꯦꯠ ꯑꯣꯏꯕ ꯑꯩꯈꯣꯏꯅ ꯐꯪꯖꯒꯗꯕ, ꯑꯩꯈꯣꯏꯅ ꯚꯥꯔꯠꯇꯒꯤ ꯑꯩꯈꯣꯏꯅ ꯃꯁꯤ ꯗꯤꯃꯥꯟ ꯇꯧꯕ ꯌꯥꯕ, ꯑꯩꯈꯣꯏꯅ ꯐꯪꯖꯒꯗꯕ ꯍꯛ ꯑꯃ ꯑꯩꯈꯣꯏ ꯄꯦꯟꯗꯤꯡ ꯂꯩꯔꯤꯕꯅꯦꯕ꯫ ꯁꯤꯒꯤ ꯃꯔꯛꯁꯤꯗꯩꯁꯤꯗ ꯃꯅꯤꯄꯨꯔꯒꯤ ꯂꯩꯔꯤꯕ ꯕꯥꯎꯟꯗꯔꯤ, ꯃꯅꯤꯄꯨꯔꯒꯤ ꯃꯁꯥꯒꯤ ꯕꯥꯎꯟꯗꯔꯤ ꯌꯥꯎꯅ ꯇꯤꯟꯈꯤꯕ ꯂꯩꯄꯥꯛꯁꯤ ꯑꯃꯨꯛ ꯍꯟꯅ ꯃꯅꯤꯄꯨꯔꯁꯦ ꯃꯁꯤ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ ꯅꯝꯕꯔ 2 ꯑꯃꯁꯨꯡ 3ꯒꯤ ꯃꯈꯥꯗ ꯊꯨꯒꯥꯏꯒꯅꯤ ꯍꯥꯏꯕ ꯋꯥꯐꯝ ꯂꯥꯛꯄ ꯇꯥꯔꯒꯗꯤ, ꯃꯗꯨ ꯑꯩꯈꯣꯏ ꯏꯟꯇꯔꯅꯦꯁꯅꯦꯜ ꯀꯣꯔꯠ ꯑꯣꯐ, ꯑꯩꯈꯣꯏ ꯑꯪꯀꯜꯁꯨ ꯌꯥꯎꯕꯤꯔꯤ, subject to correction, International Court of Justiceꯇ ꯐꯥꯎꯕ ꯑꯩꯈꯣꯏ ꯌꯧꯅ ꯑꯩꯈꯣꯏ ꯃꯅꯤꯄꯨꯔꯤꯁꯤꯡꯅ ꯊꯦꯡꯅꯕ ꯌꯥꯕꯒꯤ ꯍꯛ ꯂꯩꯔꯛꯀꯅꯤꯅ ꯑꯩ ꯂꯧꯋꯦꯕꯀꯣ꯫ ꯃꯁꯤ ꯏꯂꯥꯏ ꯂꯥꯏꯕ ꯄꯣꯠ ꯑꯃꯗꯤ ꯅꯠꯇꯦ꯫ ꯑꯃꯁꯨꯡ ꯃꯅꯤꯄꯨꯔ ꯊꯨꯒꯥꯏꯔꯒ ꯃꯅꯤꯄꯨꯔꯗꯒꯤ ꯇꯣꯉꯥꯟꯕ ꯑꯩꯈꯣꯏ ꯀꯥꯡꯂꯨꯞ ꯐꯨꯔꯨꯞꯇ ꯌꯨꯝꯐꯝ ꯑꯣꯏꯔꯒ ꯂꯩꯄꯥꯛ ꯁꯦꯝꯒꯅꯤ ꯍꯥꯏꯕꯒꯤ ꯊꯕꯛꯁꯦ ꯉꯁꯤ ꯉꯔꯥꯡꯇ ꯊꯣꯛꯂꯛꯄ ꯊꯕꯛ ꯑꯃ ꯅꯠꯇꯦꯕ ꯆꯜꯀꯣ꯫ ꯌꯥꯝ ꯁꯥꯡꯈ꯭ꯔꯕ ꯂꯤꯁꯥꯡ ꯁꯤꯠꯄ ꯃꯣꯏꯒꯤ ꯁꯤꯁꯇꯦꯃꯦꯇꯤꯛ ꯑꯣꯏꯕ ꯄ꯭ꯔꯣꯁꯦꯁ ꯑꯃꯈꯛꯀꯤ ꯃꯈꯥꯗ ꯇꯧꯔꯛꯏꯅꯦꯕꯀꯣ꯫ ꯃꯁꯤꯒꯤ ꯋꯥꯔꯤꯁꯤ ꯍꯧꯖꯤꯛ ꯉꯥꯏꯍꯥꯛꯇꯪ ꯐꯝꯃꯒ ꯅꯩꯅꯕꯁꯤꯗ ꯌꯥꯝꯅ ꯃꯀꯨꯞ ꯇꯥꯅ ꯈꯟꯅꯕ ꯌꯥꯔꯣꯏ꯫ ꯑꯩꯈꯣꯏ ꯇꯣꯉꯥꯟ ꯇꯣꯉꯥꯟꯕ ꯑꯦꯔꯤꯌꯥ ꯃꯌꯥꯝ ꯑꯃꯈꯛꯇ ꯌꯥꯝꯅ ꯀꯨꯏꯅ ꯁꯥꯡꯅ ꯄ꯭ꯂꯥꯟ ꯇꯧꯔꯛꯄꯒꯤ ꯃꯃꯤ ꯃꯌꯥꯝ ꯇꯥꯈ꯭ꯔꯦꯕꯀꯣ꯫ ꯃꯗꯨꯒꯤ ꯁꯤꯁꯇꯦꯃꯦꯇꯤꯛ ꯑꯣꯏꯅ ꯊꯥꯡꯖꯤꯜꯂꯛꯄ ꯈꯣꯡꯊꯥꯡ ꯑꯃꯒꯤ ꯃꯈꯥꯗ ꯍꯟꯗꯛ ꯁꯨ ꯑꯦꯒ꯭ꯔꯤꯃꯦꯟ ꯇꯧꯅꯕꯁꯦ, ꯁꯤꯗꯩꯁꯤꯗ ꯁꯨ ꯑꯦꯒ꯭ꯔꯤꯃꯦꯟ ꯇꯧꯅꯕ ꯃꯇꯝꯗ ꯑꯩꯈꯣꯏ ꯁꯤꯗꯒꯤ ꯃꯔꯨꯑꯣꯏꯅ ꯇꯝꯄꯥꯛꯇꯒꯤ ꯑꯩꯈꯣꯏꯒꯤ ꯔꯤꯄꯔꯀꯁꯟ ꯊꯣꯔꯛꯀꯅꯤ, ꯇꯝꯄꯥꯛꯇꯒꯤ ꯑꯦꯒ꯭ꯔꯦꯁꯤꯞ ꯑꯣꯏꯕ ꯔꯤꯄꯔꯀꯁꯟ ꯊꯣꯔꯛꯀꯅꯤ ꯍꯥꯏꯕꯁꯤ ꯃꯣꯏꯅ ꯍꯥꯟꯅ ꯃꯥꯡꯖꯧꯅꯅ ꯑꯦꯟꯇꯤꯁꯤꯄꯦꯠ ꯇꯧꯅꯕ ꯄꯣꯠ ꯑꯃꯅꯦꯕ꯫ ꯃꯔꯝꯗꯤ ꯀꯩꯅꯣ ꯍꯥꯏꯀꯥꯟꯗ ꯁꯨ ꯑꯦꯒ꯭ꯔꯤꯃꯦꯟ ꯇꯧꯅꯈ꯭ꯔꯤꯕ, ꯅꯧꯅ ꯑꯃꯨꯛ ꯁꯨ ꯑꯦꯒ꯭ꯔꯤꯃꯦꯟ ꯇꯧꯅꯔꯤꯕ ꯀꯥꯡꯕꯨꯁꯦ ꯍꯟꯗꯛꯀꯤ ꯚꯥꯏꯑꯣꯂꯦꯟꯁꯁꯤꯗ ꯏꯟꯚꯣꯜꯞ ꯇꯧꯕ ꯀꯥꯡꯕꯨ ꯉꯥꯛꯇꯅꯦꯕ꯫ ꯃꯁꯤ ꯚꯥꯔꯠ ꯂꯩꯉꯥꯛꯅ ꯃꯈꯣꯏꯗ ꯆꯩꯉꯥꯛ ꯄꯤꯕ ꯌꯥꯕ꯭ꯔꯥ? ꯄꯤꯔꯗꯤ ꯄꯤꯔꯣꯅ, ꯑꯩꯈꯣꯏꯒꯤꯁꯨ ꯇꯝꯄꯥꯛꯇ ꯂꯩꯔꯤꯕ ꯑꯩꯈꯣꯏ ꯀꯩꯅꯣ ꯃꯌꯥꯝꯁꯤ, ꯏꯂꯤꯃꯦꯟ ꯃꯌꯥꯝꯁꯤꯡꯁꯤ ꯂꯣꯏ ꯄꯤꯈ꯭ꯔꯣꯅ꯫ ꯅꯥꯀꯟ ꯑꯅꯤꯃꯛꯇ ꯊꯣꯡ ꯃꯥꯟꯅꯅ ꯀꯩꯒꯤ ꯄꯤꯔꯤꯅꯣ, ꯅꯥꯝꯃꯈꯛꯇ ꯀꯩꯒꯤ ꯄꯤꯔꯤꯅꯣ ꯍꯥꯏꯕ ꯀꯣꯏꯁꯟ ꯂꯥꯛꯀꯅꯤ꯫ ꯑꯩꯈꯣꯏ ꯁꯤꯗꯩ ꯈꯪꯉꯦꯕ꯫ ꯁꯤꯒꯤ ꯃꯌꯥꯝꯁꯦ ꯃꯁꯤ ꯗꯥꯏꯚꯔꯠ ꯇꯧꯅꯅꯕ, ꯁꯤꯒꯤ ꯏꯁꯨꯁꯦ ꯗꯥꯏꯚꯔꯠ ꯇꯧꯅꯅꯕ ꯌꯥꯝ ꯍꯩꯁꯤꯡꯅ ꯉꯥꯏꯍꯥꯛꯇꯪ ꯑꯩꯈꯣꯏꯒꯤ ꯐ꯭ꯔꯤ ꯃꯨꯚꯃꯦꯟ ꯌꯥꯍꯜꯂꯅꯤ ꯍꯥꯏꯕꯁꯦ ꯉꯥꯏꯍꯥꯛꯇꯪꯒꯤ ꯃꯌꯥꯝ ꯃꯃꯥꯡꯗ ꯑꯥꯏ ꯋꯥꯆꯅꯦꯕ꯫ ꯑꯗꯨꯒꯤ ꯆꯞ ꯆꯥꯕ ꯃꯌꯦꯛ ꯂꯥꯔꯕ ꯈꯨꯗꯝꯗꯤ ꯍꯧꯖꯤꯛꯀꯤ ꯍꯥꯏꯔꯤꯕ ꯀꯥꯡꯕꯨꯁꯤꯡꯗꯨꯅ ꯑꯩꯈꯣꯏ ꯀꯩꯅꯣꯒꯤ ꯃꯈꯥꯗ ꯃꯤꯌꯥꯝꯒꯤ ꯑꯄꯥꯝꯕꯒꯤ ꯃꯇꯨꯡ ꯏꯟꯅ ꯑꯩꯈꯣꯏ ꯆꯠꯀꯅꯦꯅ ꯍꯥꯏꯔꯒ ꯑꯗꯨꯝ ꯂꯣꯏꯁꯤꯟꯈ꯭ꯔꯦ꯫ ꯑꯗꯣ ꯃꯤꯌꯥꯝꯗꯨꯒꯤ ꯀꯩꯅꯣꯅꯦ ꯍꯥꯏꯗꯅ ꯖꯣꯃꯤ ꯀꯥꯎꯟꯁꯤꯜ ꯀꯧꯕ ꯑꯃꯒ ꯀꯩꯅꯣꯅ ꯑꯃꯒ, ꯀꯔꯤ, VCC ꯍꯥꯏꯕ꯭ꯔꯥ ꯀꯩꯅꯣ ꯑꯃꯒ ꯊꯣꯛꯂꯛꯑꯒ ꯑꯩꯈꯣꯏ ꯀꯩꯅꯣ, ꯑꯩꯈꯣꯏ ꯁꯤꯗꯩꯁꯤꯗ ꯆꯠꯄ ꯌꯥꯔꯣꯏꯅ ꯑꯗꯨꯝ ꯍꯥꯏꯔꯒ ꯂꯣꯏꯁꯤꯟꯈ꯭ꯔꯦ꯫ ꯑꯗꯣ ꯍꯧꯖꯤꯛ ꯃꯈꯥ ꯇꯥꯔꯛꯄꯗ ꯑꯩꯈꯣꯏꯅ ꯍꯥꯏꯅꯤꯡꯕ, ꯂꯣꯏꯁꯤꯜꯂꯛꯄꯗ ꯑꯩꯅ ꯍꯥꯏꯅꯤꯡꯕꯗꯤ, ꯃꯅꯤꯄꯨꯔ ꯁꯤꯗꯩꯁꯤꯗ ꯑꯩꯈꯣꯏꯒꯤ ꯁꯦꯄꯔꯦꯇꯤꯁ ꯏꯂꯤꯃꯦꯟꯠꯁꯤꯡꯁꯦ, ꯃꯁꯤꯅ ꯇꯣꯉꯥꯟ ꯇꯣꯉꯥꯟꯕ ꯇ꯭ꯔꯦꯞꯀꯤꯡ ꯃꯌꯥꯝ ꯑꯃꯈꯛ, ꯑꯩꯈꯣꯏꯁꯦ ꯂꯥꯡ ꯃꯌꯥꯝ ꯑꯃꯈꯛ ꯊꯥꯛꯑꯦꯕ꯫ ꯁꯦꯄꯔꯦꯇꯤꯁꯁꯤꯡꯅ ꯃꯈꯣꯏꯒꯤ ꯄꯥꯟꯗꯝꯁꯦ ꯃꯄꯨꯡ ꯐꯥꯅꯅꯕꯒꯤꯗꯃꯛꯇ ꯑꯩꯈꯣꯏꯒꯤ ꯁꯤꯗ ꯃꯅꯤꯄꯨꯔ ꯀꯥꯏꯕ ꯌꯥꯔꯣꯏ ꯍꯥꯏꯅ ꯍꯣꯠꯅꯖꯔꯤꯕ, ꯃꯅꯤꯄꯨꯔ ꯀꯥꯏꯍꯟꯗꯅꯅꯕ ꯍꯣꯠꯅꯖꯔꯤꯕꯁꯤꯡꯁꯦ, ꯃꯁꯤꯒꯤ ꯃꯄꯥꯡꯒꯜ ꯁꯣꯟꯊꯅꯅꯕ, ꯃꯁꯤꯒꯤ ꯃꯔꯛꯇ ꯃꯆꯦꯠ ꯃꯀꯥꯏ ꯑꯃꯨꯛ ꯇꯥꯅꯔꯛꯇꯅꯕ ꯇꯣꯉꯥꯟ ꯇꯣꯉꯥꯟꯕ ꯂꯥꯡ ꯃꯈꯜ ꯃꯌꯥꯝ ꯑꯃꯈꯛ ꯊꯥꯛꯑꯦꯕ꯫ ꯃꯁꯤ ꯑꯩꯈꯣꯏꯒꯤ ꯂꯩꯔꯤꯕ ꯃꯅꯤꯄꯨꯔ ꯀꯟꯕ ꯄꯥꯝꯕ, ꯃꯅꯤꯄꯨꯔ ꯀꯟꯅꯅꯕꯒꯤ ꯏꯟꯇꯔꯦꯁꯇ ꯉꯥꯎꯖꯔꯤꯕ ꯑꯩꯈꯣꯏꯒꯤ ꯃꯤꯌꯥꯝꯁꯤꯅ ꯚꯥꯞ ꯇꯥꯗꯕ ꯑꯦꯔꯤꯌꯥ ꯌꯥꯝ ꯂꯩꯔꯤꯑꯕ꯫ ꯑꯗꯨꯒ ꯅꯥꯀꯜ ꯑꯃꯔꯣꯝꯗ ꯀꯔꯤ, ꯑꯩꯈꯣꯏꯒꯤ ꯌꯥꯝ ꯐꯣꯡꯅ ꯈꯟꯅꯕꯁꯨ ꯐꯔꯦ, ꯂꯣꯟꯅ ꯊꯨꯞꯅ ꯍꯥꯏꯕꯁꯦ ꯏꯅꯣꯁꯦꯟ ꯄꯤꯄꯜꯁꯤꯡꯅ ꯚꯥꯞ ꯇꯥꯕ ꯉꯝꯗꯕꯒꯤ ꯄꯣꯠ ꯑꯃ ꯂꯥꯛꯑꯦ꯫ ꯅꯥꯒꯄꯨꯔꯒꯤ ꯑꯦꯂꯤꯃꯦꯟꯠꯁꯤꯡꯁꯤꯅ ꯑꯩꯈꯣꯏ ꯁꯤꯗꯩꯁꯤꯗ ꯂꯥꯡ ꯃꯈꯜ ꯃꯌꯥꯝ ꯑꯃ ꯊꯥꯛꯑꯦꯕ꯫ ꯑꯗꯨꯒꯤ ꯂꯥꯡꯗꯣ ꯃꯇꯝ ꯆꯥꯅ ꯆꯥꯅ ꯀꯥꯏꯔꯤꯑꯕ꯫ ꯅꯥꯒꯄꯨꯔꯗ ꯑꯩꯈꯣꯏꯒꯤ ꯀꯩꯅꯣ ꯑꯣꯟꯕ, ꯃꯔꯨꯝ ꯊꯨꯕ, ꯑꯗꯨꯒ ꯑꯩꯈꯣꯏ ꯁꯤꯗꯩꯁꯤꯗ ꯃꯆꯥ ꯑꯣꯟꯕ, ꯑꯩꯈꯣꯏꯒꯤ ꯑꯗꯨꯒꯨꯝꯕ ꯏꯂꯤꯃꯦꯟ ꯁꯣꯏꯅꯥꯎ ꯈꯔ ꯈꯔ ꯊꯣꯔꯛꯑꯒꯅꯦ, ꯑꯩꯈꯣꯏ ꯁꯤꯗꯩꯁꯤꯗ ꯑꯩꯈꯣꯏꯒꯤ ꯃꯁꯦꯜꯒꯤ ꯃꯔꯛꯁꯤꯗꯩꯁꯤꯗ ꯍꯨ ꯀꯥꯝꯃꯒꯅꯦ, ꯑꯩꯈꯣꯏ ꯃꯁꯦꯜꯁꯤꯒꯤ ꯃꯔꯛꯇ ꯊꯣꯛꯍꯟꯅꯤꯡꯗꯕ ꯊꯧꯗꯣꯛ ꯃꯌꯥꯝ ꯑꯃ ꯃꯃꯥꯡꯗꯁꯨ ꯊꯣꯛꯍꯟꯈ꯭ꯔꯦꯕꯀꯣ꯫ ꯍꯧꯖꯤꯛꯁꯨ ꯃꯈꯥ ꯇꯥꯅ ꯊꯣꯛꯍꯟꯅꯕ ꯍꯣꯠꯅꯕ ꯂꯦꯞꯇꯦꯕ꯫ ꯁꯤꯒꯨꯝꯕꯁꯤꯡ ꯑꯁꯤꯅ ꯃꯔꯝ ꯑꯣꯏꯔꯀꯥꯟꯗ ꯃꯗꯨꯗꯒꯤ ꯊꯣꯔꯛꯄ ꯑꯩꯈꯣꯏꯒꯤ ꯃꯁꯦꯜꯒꯤ ꯃꯔꯛꯇ ꯂꯥꯛꯄ ꯀꯟꯇ꯭ꯔꯥꯗꯤꯛꯁꯟ ꯃꯌꯥꯝꯗꯣ, ꯃꯗꯨꯒꯤ ꯐ꯭ꯔꯨꯠꯇꯣ ꯀꯅꯥꯅ ꯐꯪꯒꯗꯧꯔꯤꯕ ꯍꯥꯏ ꯀꯥꯟꯗ, ꯃꯅꯤꯄꯨꯔꯁꯦ ꯃꯆꯦꯠ ꯃꯀꯥꯏ ꯇꯥꯅꯍꯜꯂꯗꯤ, ꯃꯗꯨꯗ ꯑꯩꯈꯣꯏꯒꯤ ꯇꯣꯡꯖꯔꯤꯕꯁꯤ ꯀꯅꯥꯅꯣ ꯍꯥꯏꯕ ꯃꯇꯝꯗ, ꯑꯩꯈꯣꯏꯒꯤ ꯅꯥꯒꯄꯨꯔꯒꯤ ꯏꯂꯤꯃꯦꯟꯁꯤꯡꯁꯤꯒꯤ ꯃꯣꯏꯅ ꯁꯥꯒꯠꯀꯦꯅ ꯈꯜꯂꯤꯕ ꯃꯣꯏꯒꯤ ꯄ꯭ꯂꯥꯟꯗꯣ, ꯃꯗꯨ ꯐꯨꯜꯐꯤꯜ ꯇꯧꯏ ꯍꯥꯏꯕ ꯃꯣꯏꯒꯤꯁꯨ ꯄꯣꯠ ꯑꯃ ꯂꯩ꯫ ꯑꯗꯨꯅ ꯁꯦꯄꯔꯦꯇꯤꯁ ꯏꯂꯤꯃꯦꯟꯁꯤꯡꯁꯦ ꯌꯣꯛꯄ ꯍꯥꯏꯕꯁꯦ ꯅꯥꯒꯄꯨꯔꯒꯤ ꯑꯗꯨꯝꯕ ꯄ꯭ꯂꯥꯅꯤꯡ ꯑꯁꯤꯒꯤ ꯃꯅꯨꯡ ꯆꯟꯕ ꯑꯣꯏꯅ ꯇꯧꯋꯦꯕ꯫ ꯑꯗꯨꯅ ꯍꯟꯗꯛꯀꯤ ꯃꯇꯥꯡꯁꯤꯗ ꯑꯩꯈꯣꯏꯅ ꯎꯖꯔꯤꯕꯁꯦ, ꯑꯩꯈꯣꯏ ꯀꯟꯐ꯭ꯂꯤꯛ ꯑꯃꯈꯛ, ꯑꯩꯈꯣꯏ ꯈꯠꯅꯕꯁꯦ, ꯂꯥꯟꯁꯤ ꯀꯨꯏꯅ ꯌꯦꯡꯉꯒ ꯁꯨꯝ ꯂꯩꯔꯦꯕꯀꯣ꯫ ꯂꯩꯔꯤꯁꯤ ꯀꯔꯝꯕ ꯂꯥꯟꯅꯣ ꯍꯥꯏꯕ ꯀꯥꯟꯗ, ꯑꯃꯅ ꯃꯅꯤꯄꯨꯔ ꯀꯥꯏꯍꯟꯗꯅꯅꯕ, ꯃꯅꯤꯄꯨꯔꯒꯤ ꯏꯟꯇꯔꯦꯁ ꯀꯟꯅꯅꯕ, ꯚꯥꯔꯠꯀꯤ ꯏꯟꯇꯔꯦꯁ ꯉꯥꯛꯅꯅꯕ, ꯑꯗꯨꯒꯤ ꯀꯩꯅꯣꯗꯨꯗ ꯇꯧꯕ ꯂꯥꯟꯅꯦꯕ꯫ ꯑꯗꯣ ꯑꯃꯅ ꯃꯅꯤꯄꯨꯔꯒꯤ ꯂꯩꯖꯔꯤꯕ ꯑꯄꯨꯟꯕ ꯁꯛꯇꯝꯗꯨ ꯊꯨꯒꯥꯏꯔꯒ ꯑꯅꯧꯕ ꯂꯩꯄꯥꯛ ꯑꯃ ꯁꯦꯝꯒꯦ ꯍꯥꯏꯕꯒꯤ ꯂꯥꯟꯅꯦꯕ꯫ ꯁꯤꯒꯤ ꯂꯥꯟ ꯑꯁꯤꯕꯨ ꯚꯥꯔꯠꯀꯤ ꯂꯨꯆꯤꯡꯕꯁꯤꯡꯅ ꯈꯨꯗꯛꯇ ꯊꯤꯡꯖꯤꯜꯂꯒ, ꯈꯨꯗꯛꯇ ꯂꯣꯏꯁꯤꯜꯂꯒ ꯁꯥꯟꯇꯤ ꯄꯨꯔꯛꯅꯅꯕ ꯇꯧꯗꯗꯅ ꯈꯔ ꯁꯥꯡꯅ ꯊꯥꯗꯣꯛꯑꯒ ꯂꯥꯟꯁꯦ ꯇꯧꯅꯍꯜꯂꯒ ꯈꯔ ꯁꯥꯡꯅ ꯌꯦꯡꯕ ꯍꯥꯏꯔꯤꯁꯦ, ꯃꯅꯤꯄꯨꯔ ꯀꯟꯅꯕ ꯍꯣꯠꯅꯔꯤꯕ ꯀꯥꯡꯂꯨꯞꯇꯨꯗ ꯆꯦꯞꯄꯤꯕ꯭ꯔꯥ, ꯃꯅꯤꯄꯨꯔ ꯀꯥꯏꯍꯟꯅꯅꯕ ꯍꯣꯠꯅꯕꯗꯨꯗ ꯆꯦꯞꯄꯤꯕ꯭ꯔꯥ, ꯃꯁꯤ ꯐꯥꯎꯕ ꯃꯨꯟꯅ ꯈꯟꯊꯕ ꯉꯝꯃꯛꯇ꯭ꯔꯕꯗꯤ ꯑꯩꯈꯣꯏ ꯃꯅꯤꯄꯨꯔ ꯄ꯭ꯔꯖꯥꯁꯤꯡꯁꯦ ꯀꯅꯥꯅ ꯈꯟꯅꯒꯅꯤ? ꯑꯩꯈꯣꯏꯒꯤ ꯔꯤꯄ꯭ꯔꯖꯦꯟꯇꯦꯇꯤꯞꯁꯤꯡꯁꯤꯅ, ꯏꯂꯦꯛꯇꯦꯗ ꯔꯤꯄ꯭ꯔꯖꯦꯟꯇꯦꯇꯤꯞꯁꯤꯡꯁꯤꯅ ꯃꯁꯤ ꯆꯞ ꯆꯥꯅ ꯑꯩꯈꯣꯏꯒꯤ ꯃꯤꯌꯥꯝꯒꯤ ꯃꯍꯨꯠ ꯁꯤꯜꯂꯒ ꯃꯈꯣꯏꯅ ꯆꯦꯛ ꯇꯧꯒꯗꯧꯕꯗꯨ ꯇꯣꯛꯑꯀꯥꯟꯗ, ꯁꯤ ꯐꯥꯎꯕ ꯁꯥꯟꯅꯔꯦ ꯈꯪꯅ ꯈꯪꯅ ꯑꯗꯨꯒꯨꯝꯕ ꯂꯤꯗꯔꯁꯤꯡꯗꯨꯒꯤ ꯃꯈꯣꯡ ꯀꯣꯜꯂꯒ ꯑꯩꯈꯣꯏꯒꯤ ꯃꯅꯤꯄꯨꯔꯒꯤ ꯐ꯭ꯌꯨꯆꯔ ꯄꯨꯔꯛꯀꯗꯧꯔꯤꯕꯅꯤ ꯍꯥꯏꯅ ꯍꯥꯏꯕꯁꯦ, ꯃꯁꯤ ꯑꯩꯈꯣꯏꯅ ꯍꯥꯏꯖꯅꯤꯡꯉꯤꯕꯗꯤ ꯑꯗꯨꯒꯨꯝꯕ ꯃꯤꯑꯣꯏꯁꯤꯡ ꯑꯗꯨꯒꯤ ꯃꯔꯛꯇ ꯑꯩꯈꯣꯏꯅ ꯃꯈꯣꯏꯒꯤ ꯃꯍꯧꯁꯥ ꯎꯖꯕ ꯃꯇꯤꯡ, ꯑꯩꯈꯣꯏꯅ ꯃꯍꯧꯁꯥ ꯈꯪꯖꯕ ꯃꯊꯧꯅꯥ, ꯑꯩꯈꯣꯏꯅ ꯌꯥꯝꯅ ꯀꯜꯂꯛꯆꯕ, ꯑꯩꯈꯣꯏꯅ ꯌꯥꯝꯅ ꯄꯥꯝꯖꯕ, ꯃꯈꯣꯏꯗ ꯌꯥꯎꯕ ꯃꯒꯨꯟ ꯃꯌꯥꯝ ꯑꯃ ꯌꯥꯎꯔꯤꯕ꯫ ꯑꯗꯣ ꯁꯤꯒꯨꯝꯕ ꯀꯥꯡꯂꯨꯞꯁꯤꯡ ꯑꯁꯤ ꯊꯥꯗꯣꯛꯄ ꯃꯇꯝ ꯑꯣꯏꯗ꯭ꯔꯤꯕ꯭ꯔꯥ? ꯑꯗꯨꯒ ꯑꯩꯈꯣꯏꯒꯤ ꯃꯤꯌꯥꯝꯁꯤ ꯂꯨꯆꯤꯡꯉꯒ ꯆꯞ ꯆꯥꯅ ꯑꯩꯈꯣꯏꯒꯤ ꯑꯅꯧꯕ ꯄꯣꯂꯤꯇꯤꯀꯦꯜ ꯑꯗꯨꯒꯨꯝꯕ ꯖꯔꯅꯤ ꯑꯃ ꯑꯩꯈꯣꯏ ꯍꯧꯅꯅꯕ ꯑꯩꯈꯣꯏ ꯆꯞ ꯆꯥꯅ ꯍꯣꯠꯅꯕ ꯃꯇꯝ ꯌꯧꯗ꯭ꯔꯤꯕ꯭ꯔꯥ? ꯍꯧꯖꯤꯛ ꯐꯥꯎꯕ ꯃꯈꯣꯏꯒꯤ ꯃꯈꯣꯡ ꯀꯣꯜꯂꯒ ꯑꯩꯈꯣꯏ ꯃꯅꯤꯄꯨꯔ ꯀꯟꯒꯗꯧꯕꯅꯤ ꯍꯥꯏꯕꯁꯤꯗ ꯊꯥꯖꯕ ꯊꯝꯕꯤꯔꯤꯕ꯭ꯔꯥ? ꯃꯁꯤ ꯋꯥꯍꯪꯁꯤꯃꯈꯛꯇꯪ ꯆꯜ ꯑꯩ ꯑꯔꯣꯏꯕ ꯑꯣꯏꯅ ꯂꯥꯛꯆꯒꯦꯕ꯫ ꯑꯣꯀꯦ, ꯂꯥꯁ ꯑꯣꯏꯅ ꯑꯩꯈꯣꯏꯒꯤ ꯑꯣꯖꯥ ꯖꯂꯥꯜꯅꯁꯨ ꯑꯩꯈꯣꯏꯒꯤ ꯃꯅꯤꯄꯨꯔꯒꯤ ꯂꯩꯔꯤꯕ ꯔꯤꯄ꯭ꯔꯖꯦꯟꯇꯦꯇꯤꯞꯁꯤꯡ, ꯂꯤꯗꯔꯁꯤꯡꯗ ꯍꯥꯏꯕ ꯇꯥꯔꯦ, ꯑꯩꯈꯣꯏꯒꯤ ꯃꯅꯤꯄꯨꯔꯒꯤ ꯏꯟꯇꯔꯦꯁꯇ ꯊꯕꯛ ꯇꯧꯕꯤꯌꯨ ꯍꯥꯏꯕ ꯋꯥꯐꯝꯗꯨꯅꯤ꯫ ꯑꯩꯈꯣꯏꯒꯤ ꯂꯩꯔꯤꯕ ꯃꯅꯤꯄꯨꯔ ꯄ꯭ꯔꯖꯥꯁꯤꯡꯒꯤꯗꯃꯛꯇ ꯑꯩꯈꯣꯏꯒꯤ ꯁꯦꯕꯥ ꯇꯧꯔꯒꯦ ꯍꯥꯏꯅ ꯊꯣꯛꯂꯛꯄ ꯑꯣꯏꯕꯅꯤꯅ, ꯑꯩꯈꯣꯏꯒꯤ ꯃꯅꯤꯄꯨꯔꯒꯤ ꯏꯟꯇꯔꯦꯁꯇ ꯊꯕꯛ ꯇꯧꯕꯤꯌꯨ, ꯃꯅꯤꯄꯨꯔꯒꯤ ꯄ꯭ꯔꯖꯥꯁꯤꯡꯒꯤ ꯋꯦꯜꯐꯤꯌꯔꯒꯤꯗꯃꯛꯇ ꯊꯕꯛ ꯇꯧꯕꯤꯌꯨ꯫ ꯁꯦꯟꯇꯔꯅ ꯀꯔꯤ ꯋꯥꯐꯝ ꯐꯣꯡꯗꯣꯛꯏ, ꯁꯦꯟꯇꯔꯅ ꯀꯔꯝꯕ ꯃꯤꯠꯌꯦꯡ ꯌꯦꯡꯉꯤ ꯍꯥꯏꯕꯁꯨ ꯀꯨꯞꯅ ꯑꯦꯅꯥꯂꯥꯏꯁ ꯇꯧꯔꯀꯥꯟꯗ ꯌꯥꯝꯅ ꯁꯦꯡꯕ ꯑꯩꯈꯣꯏꯒꯤ ꯃꯅꯤꯄꯨꯔꯒꯤ ꯏꯟꯇꯤꯒ꯭ꯔꯤꯇꯤ ꯁꯣꯛꯍꯟꯗꯅꯕꯒꯤꯗꯃꯛꯇ ꯑꯩꯈꯣꯏꯒꯤ ꯊꯕꯛ ꯇꯧꯕꯤꯌꯨ ꯍꯥꯏꯕ ꯋꯥꯐꯝꯁꯤꯅꯤ꯫ ꯌꯥꯝ ꯅꯨꯡꯉꯥꯏꯖꯩ꯫ ꯑꯣꯖꯥ ꯖꯂꯥꯜ ꯑꯃꯗꯤ ꯄꯥꯕꯨꯡ ꯃꯅꯤ, ꯊꯥꯒꯠꯄ ꯐꯣꯡꯗꯣꯛꯆꯔꯤ꯫ ꯏꯁꯥꯒꯤ ꯑꯆꯤꯟꯕ ꯀꯌꯥ ꯃꯔꯨꯝ ꯀꯥꯏꯊꯣꯛꯄꯤꯔꯒ ꯑꯩꯈꯣꯏꯒꯤ ꯁ꯭ꯇꯨꯗꯤꯑꯣꯗ ꯂꯦꯡꯁꯤꯟꯕꯤꯔꯛꯇꯨꯅ ꯗꯥꯏꯂꯣꯒꯀꯤ ꯊꯧꯔꯝ ꯑꯁꯤ ꯃꯄꯨꯡ ꯐꯥꯍꯟꯕꯤꯕꯒꯤꯗꯃꯛꯇꯁꯨ ꯊꯥꯒꯠꯄ ꯐꯣꯡꯗꯣꯛꯆꯔꯤ꯫ ꯃꯇꯥꯡ ꯑꯁꯤꯗ ꯅꯣꯔꯠ ꯏꯁ ꯋꯤꯟꯗꯣꯅ ꯁꯟꯗꯣꯛꯆꯕ ꯅꯣꯔꯠ ꯏꯁ ꯗꯥꯏꯂꯣꯒ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫ Step into a world of endless possibilities with 18 dynamic faculties and 180 plus courses. Unlock your potential with industrial ready training and placements. SGT University, empowering tomorrow's leaders. Welcome to Uttaranchal University. ꯍꯛꯆꯥꯡ ꯐꯅ ꯊꯝꯒꯦ ꯍꯥꯏꯔꯕꯗꯤ ꯏꯔꯝꯗꯝ ꯑꯁꯤꯃꯛꯇꯗ ꯂꯩꯕ ꯈ꯭ꯋꯥꯏꯗꯒꯤ ꯐꯔꯕ ꯍꯣꯁꯄꯤꯇꯥꯜꯁꯤꯡꯒꯤ ꯃꯅꯨꯡꯗ ꯑꯃ ꯑꯣꯏꯔꯤꯕ ꯕꯕꯤꯅꯥ ꯍꯣꯁꯄꯤꯇꯥꯜ ꯂꯩꯖꯔꯤ꯫ ꯃꯐꯝ ꯑꯁꯤꯗ ꯊꯥꯖꯕ ꯌꯥꯔꯕ ꯑꯃꯗꯤ ꯁꯦꯜ ꯌꯥꯝꯅ ꯆꯪꯗꯅ ꯁ꯭ꯄꯦꯁꯤꯌꯦꯜꯇꯤ 20 ꯍꯦꯟꯕꯗ ꯑꯅꯥ ꯂꯥꯌꯦꯡꯕꯒꯤ ꯈꯨꯗꯣꯡꯆꯥꯕ ꯄꯤꯖꯔꯤ꯫ ꯄꯦꯗꯤꯌꯥꯇ꯭ꯔꯤꯛꯁ, ꯀꯥꯔꯗꯤꯑꯣꯂꯣꯖꯤ, ꯀꯣꯁꯃꯦꯇꯤꯛ ꯁꯔꯖꯔꯤ ꯑꯃꯗꯤ ꯁ꯭ꯄꯦꯁꯤꯌꯦꯜꯇꯤ ꯃꯈꯜ ꯃꯈꯥ ꯀꯌꯥꯗ ꯑꯩꯈꯣꯏꯒꯤ ꯁ꯭ꯄꯦꯁꯤꯌꯦꯂꯤꯁꯠꯁꯤꯡꯅ ꯃꯔꯤꯛ ꯆꯨꯝꯅ ꯊꯋꯥꯏ ꯍꯛꯆꯥꯡ ꯌꯥꯎꯅ ꯂꯥꯌꯦꯡꯖꯔꯤ꯫ ꯑꯗꯨꯅ ꯁ꯭ꯇꯦꯠ ꯋꯥꯡꯃꯗ ꯑꯃꯨꯛ ꯀꯔꯤꯒꯤ ꯆꯠꯂꯨꯒꯅꯤ? ꯑꯩꯈꯣꯏꯒꯤ ꯃꯅꯤꯄꯨꯔꯗꯁꯨ ꯍꯧꯖꯤꯛꯇꯤ ꯑꯋꯥꯡꯕ ꯊꯥꯛꯀꯤ ꯍꯦꯜꯊ ꯀꯦꯌꯔ ꯐꯪꯂꯕꯗ꯫ ꯃꯇꯝ ꯃꯥꯡꯍꯟꯕꯤꯔꯒꯅꯨ, ꯁꯦꯜ ꯍꯦꯟꯅ ꯇꯤꯡꯍꯟꯕꯤꯔꯒꯅꯨ꯫ ꯑꯩꯈꯣꯏꯒꯤ ꯁ꯭ꯄꯦꯁꯤꯌꯦꯂꯤꯁꯠꯁꯤꯡꯗꯒꯤ ꯃꯥꯂꯦꯝꯒꯤ ꯑꯐꯕ ꯊꯥꯛꯀꯤ ꯂꯥꯌꯦꯡ ꯄꯊꯥꯞꯇ ꯌꯨꯝꯐꯝ ꯑꯣꯏꯕ ꯁꯔꯚꯤꯁ ꯂꯧꯕꯤꯌꯨ꯫ Babina Hospital, where hope meets compassion. ꯑꯀꯨꯞꯄ ꯃꯔꯣꯜꯒꯤꯗꯃꯛ ꯕꯕꯤꯅꯥ ꯍꯣꯁꯄꯤꯇꯥꯜ, ꯁꯖꯤꯋꯥ ꯖꯦꯜ ꯔꯣꯗ, ꯈꯥꯕꯩꯁꯣꯏ, ꯏꯝꯐꯥꯜ ꯏꯁꯇ ꯂꯦꯡꯁꯤꯟꯕꯤꯔꯛꯎ꯫ ꯅꯠꯇ꯭ꯔꯒ ꯑꯩꯈꯣꯏꯒꯤ ꯐꯣꯟ ꯅꯝꯕꯔ 6909390666ꯇ ꯀꯣꯜ ꯇꯧꯕꯤꯔꯛꯎ꯫